ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯄꯨꯝꯅꯃꯛꯄꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ, ꯏꯀꯣꯛ ꯅꯣꯟꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜꯒꯤꯗꯃꯛ ꯁꯤꯖꯤꯟꯅꯖꯔꯤꯕ ꯅꯝꯕꯔ 9077282001ꯅꯤ꯫ ꯉꯁꯤꯒꯤ ꯊꯧꯔꯝ ꯑꯁꯤ ꯁꯟꯗꯣꯛꯆꯔꯤꯕ ꯋꯥꯍꯣꯡ ꯔꯦꯗꯤꯑꯣ 90.0, ꯃꯅꯤꯄꯨꯔꯗ ꯏꯅꯧ ꯅꯧꯅ ꯁꯥꯐꯣꯡꯖꯔꯛꯂꯤꯕ ꯔꯦꯗꯤꯑꯣ ꯆꯦꯅꯦꯜ ꯑꯁꯤꯗ ꯊꯧꯔꯝ ꯑꯁꯤ ꯁꯟꯗꯣꯛꯆꯔꯤ, ꯂꯣꯏꯅꯅ ꯑꯥꯏꯁꯀꯣꯝꯒꯤ 129 ꯍꯣꯝ ꯆꯦꯅꯦꯜꯗ ꯊꯧꯔꯝ ꯑꯁꯤ ꯁꯟꯗꯣꯛꯆꯔꯤ꯫ ꯃꯁꯤ ꯈꯛꯇ ꯅꯠꯇꯅ ꯑꯗꯣꯝꯅ ꯃꯣꯕꯥꯏꯜꯒꯤ ꯑꯦꯞꯇ SKTV Manipur download ꯇꯧꯕꯤꯔꯒꯗꯤ ꯍꯥꯏꯔꯤꯕꯁꯤ OTTꯒꯤ ꯄ꯭ꯂꯦꯠꯐꯣꯔꯝꯗꯁꯨ ꯃꯤꯠꯌꯦꯡ ꯇꯥꯕ ꯐꯪꯕꯤꯒꯅꯤ꯫ ꯂꯣꯏꯅꯅ ꯗꯥꯏꯃꯟ TV Facebook, YouTube, ꯂꯣꯏꯅꯅ ꯃꯅꯤꯄꯨꯔ ꯑꯣꯟꯂꯥꯏꯟ ꯔꯦꯗꯤꯑꯣ ꯑꯃꯗꯤ ꯈꯨꯠꯁꯦꯝ ꯔꯦꯗꯤꯑꯣ ꯍꯥꯏꯔꯤꯕꯁꯤ ꯑꯦꯠ the ꯁꯦꯝ ꯇꯥꯏꯝ ꯑꯃꯨꯛꯇꯗ ꯄ꯭ꯂꯦꯠꯐꯣꯔꯝ ꯇꯔꯦꯠꯇ ꯃꯤꯌꯥꯝꯒꯤ ꯊꯧꯒꯜ ꯇꯧꯖꯕ ꯑꯗꯨꯒꯨꯝꯕ ꯊꯧꯔꯝ ꯑꯃꯅꯤ꯫ ꯉꯁꯤꯒꯤ ꯊꯧꯔꯝ ꯑꯁꯤꯒꯤꯗꯃꯛ ꯁꯤꯖꯤꯟꯅꯖꯔꯤꯕ ꯚꯤꯗꯤꯑꯣ ꯀꯣꯜꯗ ꯑꯗꯣꯝꯅ ꯁꯔꯨꯛ ꯌꯥꯕꯤꯒꯦ ꯍꯥꯏꯔꯒꯗꯤ 7005707808 ꯍꯥꯏꯔꯤꯕꯁꯤꯗꯅꯤ꯫ ꯑꯍꯥꯟꯕꯗ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯈꯔ ꯂꯧꯈꯠꯆꯒꯦ꯫ ꯀꯗꯥꯏꯗ ꯀꯔꯤ ꯊꯣꯛꯂꯤꯕꯒꯦ ꯍꯥꯏꯕꯗꯨ ꯌꯦꯡꯃꯤꯟꯅꯁꯤ꯫ ꯃꯅꯤꯄꯨꯔꯒꯤ ꯀꯥꯆꯤꯟ ꯀꯌꯥꯗ ꯊꯣꯛꯈꯤꯕ ꯊꯧꯗꯣꯛ ꯋꯥꯊꯣꯛꯁꯤꯡꯅ ꯌꯨꯝꯐꯝ ꯑꯣꯏꯕ ꯄꯥꯎꯁꯤꯡ ꯂꯧꯈꯠꯆꯒꯦ, ꯑꯗꯨꯒ ꯃꯤꯌꯥꯝꯒꯤ ꯄꯨꯛꯅꯤꯡꯗ ꯐꯥꯎꯕꯤꯔꯛꯄ ꯋꯥꯈꯜꯂꯣꯟꯁꯤꯡ ꯑꯗꯨ ꯑꯃꯨꯛ ꯃꯤꯌꯥꯝꯅ ꯁꯤꯌꯥꯔ ꯇꯧꯕꯤꯌꯨ, ꯐꯣꯡꯗꯣꯛꯄꯤꯌꯨ꯫ ꯉꯁꯤꯒꯤ ꯑꯩꯈꯣꯏꯒꯤ ꯅꯝꯕꯔ 9077282001꯫ ꯑꯍꯥꯟꯕꯃꯛꯇꯗ ꯁꯅꯥ ꯂꯩꯄꯥꯛꯀꯤ ꯄꯥꯎꯆꯦꯗꯒꯤ ꯍꯦꯗꯂꯥꯏꯟꯁ ꯂꯧꯈꯠꯆꯔꯤ꯫ ꯃꯩꯇꯩ ꯀꯨꯀꯤ ꯂꯥꯟ ꯆꯍꯤ ꯑꯃ ꯍꯧꯈ꯭ꯔꯦ, ꯂꯣꯏꯁꯤꯟꯅꯅꯕ ꯊꯧꯔꯥꯡ ꯀꯔꯤꯒꯨꯝꯕ ꯑꯃꯠꯇ ꯎꯗ꯭ꯔꯤ꯫ ꯁꯨ ꯆꯠꯅꯔꯤꯕ ꯀꯨꯀꯤ ꯈꯨꯠꯂꯥꯏ ꯄꯥꯏꯕꯁꯤꯡ ꯇꯦꯔꯣꯔꯤꯁ ꯑꯣꯔꯒꯅꯥꯏꯖꯦꯁꯟꯅꯤ ꯍꯥꯏꯅ ꯂꯥꯎꯊꯣꯛꯀꯗꯕꯅꯤ ꯍꯥꯏꯅ ꯀꯣꯀꯣꯃꯤꯅ ꯐꯣꯡꯗꯣꯔꯛꯈ꯭ꯔꯦ꯫ ꯂꯣꯏꯅꯅ ꯐꯣꯛꯁꯅ ꯁꯤꯟꯗꯨꯅ ꯏꯃꯥ ꯂꯩꯕꯥꯛꯇ ꯁꯤꯡꯅꯔꯛꯄ ꯅꯨꯃꯤꯠ ꯊꯧꯔꯝ ꯄꯥꯡꯊꯣꯛꯈ꯭ꯔꯦ꯫ ꯃꯅꯤꯄꯨꯔ ꯊꯨꯒꯥꯏꯍꯟꯗꯕ ꯀꯣꯟꯁꯇꯤꯇ꯭ꯌꯨꯁꯟꯒꯤ ꯑꯥꯔꯇꯤꯀꯜ 3 ꯁꯦꯝꯗꯣꯛꯄ ꯆꯪꯏ ꯍꯥꯏꯅ ꯑꯃꯨꯛ ꯀꯣꯟꯅ ꯐꯣꯡꯗꯣꯛꯈ꯭ꯔꯦ꯫ ꯃꯤ ꯍꯥꯠꯄꯒꯤ ꯀꯦꯁꯁꯤꯡ ꯆꯍꯤ 30 ꯍꯦꯜꯂꯕ ꯐꯥꯎꯕ ꯂꯣꯏꯁꯤꯟꯗꯕꯒꯤꯗꯃꯛ MHRCꯅ ꯊꯧꯕꯥꯜꯒꯤ SP, OC ꯀꯧꯈꯠꯈ꯭ꯔꯦ꯫ ꯂꯣꯏꯅꯅ ꯂꯥꯟ ꯂꯣꯏꯁꯤꯜꯂꯨ ꯍꯥꯏꯅ ꯏꯃꯥ ꯇꯔꯦꯠꯅ ꯃꯔꯨ ꯀꯣꯛꯊꯣꯛꯂꯒ ꯁꯦꯛꯃꯥꯏꯗꯒꯤ ꯀꯪꯂꯥ ꯐꯥꯎꯕ ꯁꯥꯏꯀꯜꯒꯤ ꯔꯦꯂꯤ ꯆꯠꯈ꯭ꯔꯦ꯫ BJPꯒꯤ ꯊꯧꯁꯤꯜꯅ ꯃꯅꯤꯄꯨꯔꯗ ꯏꯔꯥꯡ ꯊꯣꯛꯍꯟꯕꯅꯤ ꯍꯥꯏꯅ ꯖꯌꯔꯥꯝ ꯔꯥꯃꯦꯁ ꯃꯔꯥꯜ ꯁꯤꯕꯒꯤ ꯋꯥꯐꯝ ꯌꯥꯎꯔꯤ꯫ ꯀꯨꯀꯤ ꯅꯨꯄꯤ ꯑꯅꯤ ꯃꯐꯤ ꯊꯣꯡꯗꯅ ꯆꯤꯡꯂꯒ ꯄꯨꯈꯤꯕ ꯊꯧꯗꯣꯛꯀꯤ ꯆꯥꯔꯖ ꯁꯤꯠ ꯊꯥꯡꯒꯠꯈ꯭ꯔꯦ꯫ ꯋꯥꯔꯜꯗ ꯄ꯭ꯔꯦꯁ ꯐ꯭ꯔꯤꯗꯝ ꯗꯦ, ꯏꯟꯗꯤꯌꯥꯗ ꯂꯥꯎꯊꯣꯛꯇꯕ ꯁ꯭ꯇꯦꯠ ꯑꯣꯐ ꯏꯃꯔꯖꯦꯟꯁꯤꯒꯤ ꯐꯤꯕꯝ, ꯌꯨꯝꯗ ꯃꯩ ꯁꯤꯖꯤꯟꯅꯕ ꯍꯟꯊꯅꯅꯕ ꯕꯤꯜꯗꯤꯡ ꯀꯣꯗ ꯗ꯭ꯔꯥꯐ ꯇꯧꯔꯦꯅ ꯁꯥꯟꯇꯤꯀꯨꯃꯥꯔꯅ ꯐꯣꯡꯗꯣꯛꯄ ꯋꯥꯔꯣꯜ ꯄꯥꯎꯆꯦ ꯑꯁꯤꯒꯤ ꯃꯔꯨꯑꯣꯏꯕ ꯄꯥꯎꯁꯤꯡꯅ ꯌꯥꯎꯔꯤ꯫ ꯆꯍꯤ ꯑꯃ ꯐꯥꯔꯕ ꯐꯥꯎꯕꯗ ꯂꯩꯉꯥꯛꯅ ꯂꯥꯟꯖꯦꯟꯅꯔꯤꯕꯁꯤꯡ ꯃꯁꯥꯒꯤ ꯈꯨꯜꯗ ꯍꯟꯖꯤꯜꯍꯟꯕ ꯉꯝꯗ꯭ꯔꯦ ꯍꯥꯏꯕ ꯋꯥꯐꯝ ꯑꯃꯁꯨ ꯌꯥꯎꯔꯤ꯫ ꯂꯩꯈꯤꯗ꯭ꯔꯕ ꯑꯊꯧꯕꯁꯤꯡꯗ ꯏꯀꯥꯏ ꯈꯨꯝꯅꯕꯒꯤ ꯇꯣꯉꯥꯟ ꯇꯣꯉꯥꯟꯕ ꯃꯅꯤꯄꯨꯔꯒꯤ ꯃꯐꯝꯗ ꯊꯣꯛꯈꯤꯕ ꯏꯔꯥꯡ ꯑꯁꯤꯗ ꯂꯩꯈꯤꯗꯕꯁꯤꯡꯒꯤ ꯏꯀꯥꯏ ꯈꯨꯝꯅꯕ ꯎꯠꯈ꯭ꯔꯦ ꯍꯥꯏꯕ ꯋꯥꯔꯣꯜꯁꯨ ꯌꯥꯎꯔꯤ꯫ ꯄꯥꯟꯗꯝꯒꯤ ꯍꯦꯗꯂꯥꯏꯟꯁꯇꯁꯨ ꯀꯣꯀꯣꯃꯤꯅ ꯁꯤꯟꯗꯨꯅ ꯃꯤꯌꯥꯝꯒꯤ ꯃꯤꯐꯝ ꯄꯥꯡꯊꯣꯛꯈ꯭ꯔꯦ ꯍꯥꯏꯕ ꯋꯥꯔꯣꯜꯁꯤꯗ ꯌꯥꯎꯔꯤ꯫ ꯂꯣꯏꯅꯅ ꯗꯕꯜ ꯏꯟꯖꯤꯟ ꯂꯩꯉꯥꯛꯅ ꯄꯣꯂꯤꯁꯤ ꯍꯩꯇꯕꯗꯒꯤ ꯃꯅꯤꯄꯨꯔ ꯃꯤꯌꯥꯝꯗ ꯑꯋꯥꯕ ꯃꯥꯌꯣꯛꯅꯕꯅꯤ ꯍꯥꯏꯅ ꯏꯟꯗꯤꯌꯥ ꯕ꯭ꯂꯣꯛꯅ ꯐꯣꯡꯗꯣꯛꯈ꯭ꯔꯦ꯫ ꯁꯑꯣꯝꯕꯨꯡꯗ ꯏꯟꯃꯦꯠꯁꯤꯡ ꯋꯥꯀꯠ ꯃꯤꯐꯝ ꯐꯝꯈ꯭ꯔꯦ꯫ ꯀꯨꯀꯤꯅ ꯌꯦꯜꯍꯧ ꯐꯨꯔꯨꯞꯁꯤꯡꯗ ꯂꯥꯟꯗꯥꯔꯛꯄ ꯍꯥꯏꯕ ꯕꯦꯅꯔ ꯃꯈꯥꯗ ꯔꯦꯂꯤ ꯆꯠꯈ꯭ꯔꯦ꯫ ꯄꯣꯁꯇꯦꯜ ꯕꯦꯂꯣꯠ ꯄꯦꯄꯔꯁꯤꯡꯒꯤ ꯊꯝꯐꯝ ꯍꯣꯡꯗꯣꯛꯈ꯭ꯔꯦ꯫ ꯃꯣꯔꯦꯒꯤ ꯑꯦꯗꯤꯁꯅꯦꯜ SP ꯇꯣꯡꯕ ꯖꯤꯞꯁꯤ ꯑꯦꯛꯁꯤꯗꯦꯟ ꯊꯣꯛꯄꯗ ꯄꯔꯁꯅꯦꯜ ꯑꯃ ꯂꯩꯈꯤꯗ꯭ꯔꯦ꯫ ꯐꯣꯛꯁꯅ ꯁꯤꯟꯗꯨꯅ ꯏꯃꯥ ꯂꯩꯕꯥꯛꯀꯤ ꯁꯤꯡꯅꯔꯛꯄ ꯅꯨꯃꯤꯠ ꯍꯥꯏꯕꯁꯤ ꯄꯥꯂꯟ ꯇꯧꯈ꯭ꯔꯦ ꯍꯥꯏꯕ ꯄꯥꯎ꯫ ꯀꯨꯀꯤ MLA 10ꯒꯤ ꯏꯐꯤꯖꯤ ꯃꯩ ꯊꯥꯈ꯭ꯔꯦ꯫ ꯂꯣꯏꯅꯅ ꯀꯨꯀꯤꯅ ꯃꯩꯇꯩꯗ ꯂꯥꯟꯗꯥꯔꯛꯈꯤꯕ ꯆꯍꯤ ꯑꯃ ꯃꯄꯨꯡ ꯐꯥꯔꯛꯄꯒꯤ ꯅꯤꯡꯁꯤꯡ ꯊꯧꯔꯝ ꯄꯥꯡꯊꯣꯛꯈ꯭ꯔꯦ꯫ ꯃꯁꯤ ꯈꯛꯇ ꯅꯠꯇꯅ ꯏꯟꯗꯤꯌꯥꯒꯤ ꯈꯨꯠ ꯌꯥꯎꯕꯅ ꯀꯨꯀꯤ ꯍꯟꯕ ꯂꯩꯇꯅ ꯂꯥꯟꯗꯥꯕ ꯉꯝꯂꯤꯕꯅꯤ ꯍꯥꯏꯅ ꯅꯟꯗꯣ ꯂꯨꯋꯥꯡꯅ ꯐꯣꯡꯗꯣꯛꯄ ꯋꯥꯔꯣꯜ ꯌꯥꯎꯔꯤ꯫ ꯂꯣꯏꯅꯅ ꯀꯪꯂꯩꯄꯥꯛꯀꯤ ꯃꯩꯔꯥꯗꯁꯨ ꯏꯃꯥ ꯇꯔꯦꯠꯅ ꯃꯔꯨ ꯀꯣꯛꯊꯣꯛꯇꯨꯅ ꯃꯅꯤꯄꯨꯔꯗ ꯁꯥꯟꯇꯤ ꯍꯟꯖꯤꯜꯂꯛꯅꯕ ꯁꯦꯛꯃꯥꯏꯗꯒꯤ ꯀꯪꯂꯥ ꯐꯥꯎꯕꯗ ꯁꯥꯏꯀꯜ ꯔꯦꯂꯤ ꯆꯠꯈ꯭ꯔꯦ ꯍꯥꯏꯕ ꯄꯥꯎꯁꯤ ꯍꯦꯗꯂꯥꯏꯟꯁꯇ ꯌꯥꯎꯔꯤ꯫ ꯃꯁꯤ ꯈꯛꯇ ꯅꯠꯇꯅ ꯑꯦꯛꯁꯤꯗꯦꯟꯗ ꯄꯨꯂꯤꯁ ꯀꯟꯁꯇꯦꯕꯜ ꯑꯃ ꯂꯩꯈꯤꯗ꯭ꯔꯦ, ꯑꯃ ꯁꯣꯛꯂꯦ ꯍꯥꯏꯕ ꯋꯥꯔꯣꯜ꯫ ꯔꯤꯂꯤꯐ ꯀꯦꯝꯞꯇ ꯂꯩꯔꯛꯄ ꯆꯍꯤ ꯑꯃ ꯃꯄꯨꯡ ꯐꯥꯔꯦ, ꯂꯩꯉꯥꯛꯅ ꯌꯨꯝꯗ ꯍꯜꯍꯟꯕꯤꯔꯣ ꯍꯥꯏꯅ ꯏꯟꯃꯦꯠꯁꯤꯡꯅ ꯀꯛꯆꯤꯡꯗ ꯋꯥꯀꯠ ꯃꯤꯐꯝ ꯐꯝꯈ꯭ꯔꯦ ꯍꯥꯏꯕ ꯋꯥꯐꯝ꯫ ꯍꯥꯎꯃꯤꯅ ꯁꯤꯟꯗꯨꯅ ꯃꯦꯒꯤ 3 ꯑꯅꯤꯁꯨꯕ ꯏꯟꯗꯤꯖꯤꯅꯁ ꯖꯦꯅꯣꯁꯥꯏꯠ ꯗꯦ ꯍꯥꯏꯅ ꯊꯧꯔꯝꯁꯤ ꯄꯥꯡꯊꯣꯛꯈ꯭ꯔꯦ꯫ ꯍꯨꯏꯌꯦꯟ ꯂꯥꯟꯄꯥꯎꯒꯤ ꯍꯦꯗꯂꯥꯏꯟꯁꯇ ꯆꯍꯤ 7 ꯉꯥꯛꯄꯤꯒꯅꯤ, ꯆꯍꯤ ꯑꯃ ꯃꯩ ꯋꯥꯏꯔꯛꯂꯕ ꯃꯅꯤꯄꯨꯔꯒꯤ ꯂꯥꯟꯒꯤ ꯆꯩꯊꯦꯡ ꯈꯥꯡꯕ ꯉꯝꯗ꯭ꯔꯕ ꯃꯤꯌꯥꯝꯒꯤ ꯑꯅꯧꯕ ꯈꯣꯡꯖꯪ ꯍꯧꯔꯛꯂꯦ꯫ ꯅꯨꯄꯤ ꯇꯔꯦꯠꯅ ꯂꯨ ꯀꯣꯛꯊꯣꯛꯂꯒ ꯁꯦꯛꯃꯥꯏꯗꯒꯤ ꯀꯪꯂꯥ ꯐꯥꯎꯕ ꯄꯤꯁ ꯔꯦꯂꯤ ꯆꯠꯈ꯭ꯔꯦ ꯍꯥꯏꯕ ꯋꯥꯔꯣꯜ꯫ ꯄꯥꯎꯃꯤꯁꯤꯡ ꯄꯥꯔꯃꯤꯠ ꯌꯥꯎꯗꯦ ꯍꯥꯏꯗꯨꯅ ꯀꯪꯂꯥ ꯃꯅꯨꯡꯗ ꯆꯪꯍꯟꯈꯤꯗꯦ꯫ ꯑꯃꯔꯣꯝꯗ ꯀꯨꯀꯤ MLA 10ꯒꯤ ꯆꯔꯨꯅ ꯁꯥꯕ ꯃꯤꯇꯝ ꯃꯩ ꯊꯥꯈ꯭ꯔꯦ꯫ ꯅꯤꯡꯊꯧꯈꯣꯡꯗ ꯌꯦꯜꯍꯧꯃꯤꯒꯤ ꯃꯤꯀꯞ ꯊꯣꯛꯄ ꯅꯨꯃꯤꯠ ꯄꯥꯡꯊꯣꯛꯇꯨꯅ ꯈꯣꯡꯖꯪ ꯆꯪꯁꯤꯟꯈꯤ꯫ ꯊꯧꯕꯥꯜ ꯑꯃꯁꯨꯡ ꯀꯛꯆꯤꯡꯒꯤ ꯃꯐꯝꯗ ꯁꯣꯂꯤꯗꯔꯤꯇꯤ ꯗꯦꯒꯤ ꯊꯧꯔꯝ ꯄꯥꯡꯊꯣꯛꯈ꯭ꯔꯦ꯫ MUꯒꯤ ꯃꯍꯩꯔꯣꯏꯁꯤꯡꯅ ꯃꯅꯤꯄꯨꯔ ꯑꯃꯁꯨꯡ ꯏꯟꯗꯤꯌꯥ ꯂꯩꯉꯥꯛꯅ ꯀꯌꯥꯝ ꯀꯨꯏꯅ ꯌꯦꯡꯈꯤꯒꯗꯧꯔꯤꯕꯅꯣ ꯍꯥꯏꯅ ꯍꯪꯕ ꯋꯥꯔꯣꯜ ꯑꯃꯁꯨ ꯌꯥꯎꯔꯤ꯫ ꯂꯣꯏꯅꯅ ꯊꯧꯕꯥꯜ ꯄꯨꯂꯤꯁ ꯁ꯭ꯇꯦꯁꯟꯗ ꯃꯤ ꯍꯥꯠꯄꯒꯤ ꯀꯦꯁ ꯆꯍꯤ 31, ꯆꯍꯤ 10ꯗꯒꯤꯅ 30 ꯐꯥꯎꯕꯗ ꯄꯦꯟꯗꯤꯡ ꯂꯩꯔꯝꯕꯗ ꯀꯃꯤꯁꯟꯅ DIG, SP ꯑꯃꯗꯤ OC notice ꯊꯥꯈ꯭ꯔꯦ꯫ ꯖꯤꯔꯤꯕꯥꯝꯗ ꯕꯣꯝ ꯑꯅꯤ ꯄꯣꯈꯥꯏꯍꯜꯂꯝꯃꯤ, ꯀꯨꯀꯤ ꯇꯦꯔꯣꯔꯤꯁꯀꯤ ꯗ꯭ꯔꯣꯟ ꯀꯥꯞꯊꯈ꯭ꯔꯦ꯫ ꯂꯣꯏꯅꯅ ꯇꯦꯡꯅꯧꯄꯜ ꯄꯨꯂꯤꯁꯀꯤ ꯑꯦꯗꯤꯁꯅꯦꯜ SP accident ꯊꯣꯛꯄꯗ ꯀꯟꯁꯇꯦꯕꯜ ꯑꯃ ꯂꯩꯈꯤꯗ꯭ꯔꯦ, ꯃꯁꯥ ꯁꯣꯛꯂꯦ꯫ ꯑꯔꯕꯤꯟ ꯀꯦꯖ꯭ꯔꯤꯋꯥꯜꯗ ꯏꯟꯇꯔꯤꯝ ꯕꯦꯜ ꯄꯤꯕꯒꯤ ꯋꯥꯐꯝ ꯁꯨꯄ꯭ꯔꯤꯝ ꯀꯣꯔꯠꯅ ꯂꯩꯕꯥꯛꯄꯣꯛꯄ ꯅꯨꯃꯤꯠꯇ ꯈꯟꯅꯒꯗꯧꯔꯤ꯫ ꯃꯅꯤꯄꯨꯔꯒꯤ ꯂꯥꯟ ꯑꯁꯤ ꯆꯍꯤ ꯑꯃ ꯐꯥꯔꯛꯂꯕꯁꯨ ꯃꯣꯗꯤꯅ ꯇꯨꯃꯤꯟꯅ ꯂꯩꯁꯤꯜꯂꯤ ꯍꯥꯏꯅ ꯀꯣꯡꯒ꯭ꯔꯦꯁ ꯃꯔꯥꯜ ꯁꯤꯈ꯭ꯔꯦ꯫ ꯔꯥꯍꯨꯜ ꯒꯥꯟꯙꯤ ꯔꯥꯏꯕꯔꯦꯂꯤꯗꯁꯨ ꯃꯤꯔꯦꯞ ꯑꯣꯏꯅꯅꯕ ꯅꯣꯃꯤꯅꯦꯁꯟ ꯐꯥꯏꯜ ꯇꯧꯈ꯭ꯔꯦ꯫ ꯏꯆꯥꯁꯛꯅ ꯌꯣꯛꯆꯔꯛꯄ ꯏꯌꯥ ꯅꯨꯄꯥꯒꯤ ꯃꯔꯤ ꯃꯈꯣꯡ ꯈꯪꯈꯤꯗ꯭ꯔꯦ ꯍꯥꯏꯅ ꯃꯣꯔꯦꯒꯤ ꯈꯨꯟꯖꯥ ꯑꯃꯅ ꯐꯣꯡꯗꯣꯔꯛꯄ ꯋꯥꯔꯣꯜꯗꯁꯨ ꯍꯛꯊꯦꯡꯅꯕ ꯄꯥꯎꯗꯝꯗ ꯌꯥꯎꯔꯤ꯫ ꯉꯁꯤꯒꯤ ꯑꯔꯣꯏꯕ ꯄꯥꯎꯆꯦ ꯄꯣꯛꯅꯐꯝꯒꯤ ꯍꯦꯗꯂꯥꯏꯟꯁꯇꯁꯨ N ꯕꯤꯔꯦꯟꯗꯤ ꯑꯁꯣꯏꯕ ꯈꯨꯗꯤꯡꯃꯛꯀꯤ ꯃꯔꯥꯜ ꯁꯤꯖꯤꯟꯐꯝ ꯁ꯭ꯀꯦꯞꯒꯣꯠ ꯑꯣꯏꯔꯦ ꯍꯥꯏꯅ ꯕꯤꯃꯣꯜꯅ ꯐꯣꯡꯗꯣꯔꯛꯂꯤ꯫ ꯏꯃꯥ ꯇꯔꯦꯠꯅ ꯃꯔꯨ ꯀꯣꯛꯊꯣꯛꯂꯒ ꯑꯩꯈꯣꯏ ꯋꯥꯕꯅ ꯈꯝ ꯊꯦꯡꯂꯦ ꯍꯥꯏꯕꯒꯤ ꯄꯥꯎꯖꯦꯜ ꯄꯨꯗꯨꯅ ꯁꯥꯏꯀꯜ ꯔꯦꯂꯤ ꯆꯠꯈ꯭ꯔꯦ ꯍꯥꯏꯕꯁꯤ ꯄꯥꯎꯆꯦ ꯑꯌꯥꯝꯕꯗ ꯂꯣꯏꯅꯃꯛ ꯌꯥꯎꯔꯦ꯫ ꯂꯣꯏꯅꯅ ꯁꯥꯟꯇꯤꯒꯤ ꯂꯝꯕꯤꯗ ꯄꯨꯟꯅ ꯆꯪꯁꯤꯟꯃꯤꯟꯅꯅꯕ ꯃꯊꯧ ꯇꯥꯏ ꯍꯥꯏꯕ ꯍꯨꯡꯄ꯭ꯔꯣ ꯁꯤꯝꯕ꯭ꯔꯦꯅ ꯐꯣꯡꯗꯣꯔꯛꯄ ꯋꯥꯔꯣꯜ ꯌꯥꯎꯔꯤ꯫ ꯃꯄꯥꯟꯗ ꯂꯩꯕ ꯃꯩꯇꯩ ꯂꯨꯞꯁꯤꯡꯅ ꯁꯥꯟꯇꯤ ꯍꯟꯖꯤꯟꯅꯅꯕ ꯗꯤꯃꯥꯟ ꯇꯧꯔꯛꯂꯤ ꯍꯥꯏꯕ ꯋꯥꯔꯣꯜ ꯌꯥꯎꯔꯤ꯫ ꯃꯁꯤꯒ ꯂꯣꯏꯅꯅ ꯀꯨꯀꯤ ꯂꯥꯜꯍꯧꯕꯅ ꯀꯧꯇ꯭ꯔꯨꯛꯇ ꯅꯣꯡꯃꯩ ꯀꯥꯞꯊꯔꯛꯇꯨꯅ ꯆꯍꯤ ꯐꯥꯕꯒꯤ ꯑꯍꯥꯟꯕ ꯂꯥꯟꯗꯥ ꯆꯠꯊꯈ꯭ꯔꯦ꯫ ꯔꯥꯏꯠꯁ ꯀꯃꯤꯁꯟꯅ ꯄꯨꯂꯤꯁꯇ ꯅꯣꯇꯤꯁ ꯄꯤꯈ꯭ꯔꯦ ꯍꯥꯏꯕ ꯋꯥꯔꯣꯜ ꯑꯁꯤꯒ ꯂꯣꯏꯅꯅ ꯃꯄꯥꯟꯒꯤ ꯑꯣꯏꯕ ꯄꯥꯎꯗ ꯊꯥꯒꯤ ꯌꯦꯅꯈꯥꯗꯒꯤ ꯁꯦꯝꯄꯜ ꯂꯧꯅꯅꯕ ꯆꯥꯏꯅꯥꯒꯤ ꯄ꯭ꯔꯣꯕ ꯂꯣꯟꯆ ꯇꯧꯈ꯭ꯔꯦ꯫ ꯇꯔꯀꯤꯌꯥꯅ ꯏꯖꯔꯦꯜꯒ ꯀꯔꯕꯥꯔ ꯇꯧꯕ ꯇꯣꯛꯈ꯭ꯔꯦ꯫ ꯁꯥꯎꯊ ꯀꯣꯔꯤꯌꯥ ꯑꯃꯁꯨꯡ ꯖꯔꯃꯅꯤꯅ ꯀꯣꯔꯤꯌꯥ ꯑꯅꯤ ꯄꯨꯟꯁꯤꯟꯅꯕꯒꯤ ꯃꯇꯥꯡꯗ ꯋꯥ ꯈꯟꯅꯈ꯭ꯔꯦ꯫ ꯅꯣꯔꯊ ꯀꯣꯔꯤꯌꯥ ꯑꯃꯁꯨꯡ ꯏꯔꯥꯟꯒꯤ ꯃꯔꯛꯇ ꯃꯤꯂꯤꯇꯔꯤꯒꯤ ꯃꯇꯦꯡ ꯄꯤꯅꯕꯔꯥ ꯍꯥꯏꯅ ꯆꯤꯡꯅꯍꯜꯂꯦ ꯍꯥꯏꯕ ꯋꯥꯔꯣꯜ ꯌꯥꯎꯔꯤ꯫ ꯃꯁꯤ ꯈꯛꯇ ꯅꯠꯇꯅ ꯕ꯭ꯔꯥꯖꯤꯜꯒꯤ ꯏꯁꯤꯡ ꯏꯆꯥꯎ ꯑꯃꯗꯤ ꯂꯦꯟꯁ꯭ꯂꯥꯏꯗꯇ ꯃꯤꯑꯣꯏ 29 ꯁꯤꯈ꯭ꯔꯦ, 69ꯅ ꯍꯧꯖꯤꯛ ꯐꯥꯎꯕꯗ ꯊꯤꯕ ꯈꯪꯈꯤꯗ꯭ꯔꯦ꯫ ꯃꯦꯛꯁꯤꯀꯣ, ꯀꯦꯅꯦꯗꯥ ꯑꯃꯗꯤ ꯐ꯭ꯔꯥꯟꯁꯁꯨ ꯑꯦꯖꯤꯇꯦꯁꯟ ꯍꯧꯈ꯭ꯔꯦ꯫ ꯒꯥꯖꯥꯒꯤ ꯂꯥꯟꯗ ꯖꯔꯅꯦꯂꯤꯁ 140 ꯍꯦꯟꯅ ꯍꯥꯠꯄꯤꯈꯤ, ꯔꯤꯄꯣꯔꯠ꯫ ꯀꯥꯡꯂꯣꯟ ꯀꯥꯏꯅ ꯆꯪꯂꯛꯄꯁꯤꯡ ꯇꯛꯊꯣꯛꯀꯅꯤ ꯍꯥꯏꯅ ꯇ꯭ꯔꯝꯞꯅ ꯐꯣꯡꯗꯣꯛꯈ꯭ꯔꯦ꯫ ꯀꯦꯅꯤꯌꯥ ꯑꯃꯗꯤ ꯇꯥꯟꯖꯥꯅꯤꯌꯥꯗ ꯏꯁꯤꯡ ꯏꯆꯥꯎꯗ ꯃꯤꯑꯣꯏ 400 ꯍꯦꯟꯅ ꯁꯤꯈ꯭ꯔꯦ꯫ ꯂꯣꯏꯅꯅ ꯕꯁ ꯂꯣꯛꯈꯥꯗ ꯑꯣꯟꯊꯕꯗ ꯃꯤꯑꯣꯏ 20 ꯂꯩꯈꯤꯗ꯭ꯔꯦ꯫ ꯂꯣꯏꯅꯅ ꯀꯤꯝ ꯖꯣꯡ ꯎꯟꯅ ꯂꯨꯍꯣꯡꯗ꯭ꯔꯤꯕꯤ ꯁꯛꯍꯦꯟꯕꯤ 25 ꯄ꯭ꯂꯦꯖꯔ ꯁ꯭ꯀ꯭ꯋꯥꯗꯀꯤꯗꯃꯛ ꯈꯟꯒꯠꯈ꯭ꯔꯦ ꯍꯥꯏꯔꯤ꯫ ꯂꯣꯏꯅꯅ ꯔꯁꯤꯌꯥꯅ ꯀꯦꯃꯤꯀꯦꯜ ꯒ꯭ꯌꯥꯁ ꯁꯤꯖꯤꯟꯅꯔꯦ ꯍꯥꯏꯅ USꯅ ꯔꯤꯄꯣꯔꯠ ꯑꯃ ꯐꯣꯡꯗꯣꯛꯂꯤ꯫ ꯃꯁꯤꯅꯤ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁꯇ ꯌꯥꯎꯔꯤꯕ ꯋꯥꯐꯝꯁꯤꯡ ꯃꯤꯌꯥꯝꯗ ꯄꯥꯊꯣꯛꯇꯨꯅ ꯈꯪꯍꯟꯖꯕ꯫ ꯄꯨꯛꯅꯤꯡꯒꯤ ꯋꯥꯔꯣꯜ ꯊꯧꯔꯝ ꯑꯁꯤꯗ ꯑꯩꯈꯣꯏꯒꯤ ꯅꯝꯕꯔꯗ ꯀꯣꯜ ꯇꯧꯕꯤꯗꯨꯅ ꯑꯗꯣꯝ ꯑꯗꯣꯝꯒꯤ ꯄꯨꯛꯅꯤꯡꯗ ꯐꯥꯎꯔꯛꯄ ꯋꯥꯈꯜꯂꯣꯟꯁꯤꯡ ꯁꯤꯌꯔ ꯇꯧꯕꯤꯌꯨ, ꯐꯣꯡꯗꯣꯛꯄꯤꯌꯨ꯫ ꯉꯁꯤꯒꯤ ꯊꯧꯔꯝ ꯑꯁꯤꯗ ꯁꯤꯖꯤꯟꯅꯖꯔꯤꯕ ꯅꯝꯕꯔ ꯍꯥꯡꯗꯣꯛꯆꯔꯤ꯫ ꯅꯝꯕꯔꯁꯤꯗ ꯀꯣꯜ ꯇꯧꯕꯤꯔꯒ ꯑꯗꯣꯝꯅ ꯃꯄꯨꯡ ꯐꯥꯅ ꯁꯔꯨꯛ ꯌꯥꯕꯤꯌꯨ ꯍꯥꯏꯅ ꯇꯔꯥꯝꯅ ꯑꯣꯛꯆꯔꯤ꯫ ꯉꯁꯤꯒꯤ ꯐꯦꯁꯕꯨꯛ ꯂꯥꯏꯚꯇ ꯂꯩꯕꯤꯔꯤꯕ ꯃꯤꯑꯣꯏ 38ꯕꯨꯁꯨ, ꯑꯗꯨꯒ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕ ꯊꯧꯔꯝ ꯑꯁꯤꯒꯤ ꯑꯍꯧꯕꯃꯛꯇꯗ ꯌꯥꯎꯕꯤꯔꯤꯕ ꯃꯤꯑꯣꯏ 337ꯄꯨꯁꯨ ꯇꯔꯥꯝꯅ ꯑꯣꯛꯆꯔꯤ꯫ ꯍꯟꯅ ꯁꯔꯨꯛ ꯌꯥꯕꯤꯌꯨ, ꯀꯣꯜ ꯇꯧꯕꯤꯌꯨ, ꯑꯗꯣꯝ ꯑꯗꯣꯝꯁꯨ ꯐꯣꯡꯗꯣꯛꯄꯤꯌꯨ꯫ ꯉꯁꯤꯒꯤ ꯊꯧꯔꯝ ꯑꯁꯤꯗ ꯑꯗꯣꯝꯒꯤ ꯄꯨꯛꯅꯤꯡꯗ ꯐꯥꯎꯔꯛꯄ ꯋꯥꯈꯜꯂꯣꯟꯁꯤꯡ ꯑꯗꯨ ꯁꯤꯌꯔ ꯇꯧꯕꯤꯌꯨ꯫ ꯊꯧꯔꯝ ꯍꯧꯗ꯭ꯔꯤꯉꯩꯗ ꯀꯣꯜ ꯇꯧꯕꯤꯔꯝꯕꯁꯤꯡ, ꯍꯧꯖꯤꯛ ꯊꯧꯔꯝꯁꯤꯒꯤ ꯄꯥꯎꯆꯦ ꯄꯥꯊꯣꯛꯆꯕ ꯂꯣꯏꯔꯕꯅꯤꯅ ꯀꯣꯜ ꯇꯧꯕꯒꯤ ꯇꯥꯟꯖꯥꯗꯨ ꯂꯧꯕꯤꯔꯣ꯫ ꯊꯧꯔꯝꯁꯤꯗ ꯑꯍꯥꯟꯕ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯁꯥꯔ, ꯍꯩꯔꯣꯛ ꯄꯥꯔꯠ 2 ꯃꯌꯥꯏ ꯂꯩꯀꯥꯏꯗꯒꯤ ꯔꯥꯃꯦꯅꯦ꯫ ꯑꯣꯖꯥ ꯔꯥꯃꯦ, ꯇꯔꯥꯝꯅ ꯑꯣꯛꯆꯔꯤ꯫ ꯀꯔꯤ ꯋꯥꯐꯝ ꯍꯥꯏꯕꯤꯅꯤꯡꯕ? ꯑꯁ, ꯁꯥꯔ, ꯑꯩꯈꯣꯏꯒꯤ ꯏꯟꯁꯄꯦꯛꯇꯔ ꯇꯌꯥꯏꯒꯤ 1005 ꯁꯨꯕꯒꯤ ꯁꯩꯔꯦꯡ ꯃꯗꯨꯒꯤ ꯃꯇꯥꯡꯗꯣ, ꯑꯁ, ꯌꯥꯝꯅ ꯅꯨꯡꯁꯤꯕ ꯑꯃ ꯌꯥꯎꯋꯦ꯫ ꯑꯩꯈꯣꯏ ꯃꯅꯤꯄꯨꯔꯒꯤ ꯑꯣꯏꯕ ꯍꯧꯖꯤꯛ ꯍꯧꯖꯤꯛ ꯇꯧꯔꯤꯕ ꯊꯧꯗꯣꯛ ꯂꯥꯟꯁꯤꯗ ꯁꯨꯛꯀꯥꯏ ꯀꯥꯏꯗꯅ ꯁꯥꯟꯅꯕꯤꯔꯛꯄꯗꯣ ꯌꯥꯝ ꯅꯨꯡꯉꯥꯏ ꯌꯦꯡꯕꯗ, ꯇꯥꯕꯗ꯫ ꯊꯥꯒꯠꯆꯔꯤ, ꯑꯣꯖꯥ ꯔꯥꯃꯦ꯫ ꯑꯗꯨꯒ ꯁꯥꯔ ꯑꯗꯨꯒꯤ ꯏꯁꯩꯗꯨꯗ ꯏꯁꯩ ꯃꯌꯦꯛ ꯑꯃ ꯌꯥꯎꯕꯗꯣ, ꯃꯗꯨꯒꯤ ꯃꯌꯦꯛ "ꯀꯅꯥ ꯂꯩꯇꯦ ꯏꯆꯦ ꯅꯠꯇꯅ" ꯍꯥꯏꯅ ꯇꯧꯕꯗꯣ, ꯆꯦꯆꯦ ꯅꯠꯇꯅ꯫ ꯃꯗꯨꯒꯤ ꯃꯌꯦꯛꯇꯨ ꯁꯥꯔꯅ ꯏꯕꯤꯕ꯭ꯔꯥ, ꯀꯅꯥꯅ ꯏꯕ꯭ꯔꯥ, ꯑꯇꯣꯞꯄ ꯂꯩꯕ꯭ꯔꯣ? ꯑꯣꯖꯥ ꯔꯥꯃꯦ, ꯑꯩꯅ ꯑꯗꯨꯝ ꯏꯖꯕꯅꯤ, ꯑꯇꯩ ꯊꯣꯏꯗꯣꯛꯄ ꯀꯅꯥꯁꯨ ꯏꯕ ꯂꯩꯇꯦ꯫ ꯑꯩꯅ ꯇꯧꯖꯕꯅꯤ꯫ ꯐꯖꯩ, ꯁꯥꯔ꯫ ꯑꯩꯈꯣꯏꯒꯤ ꯁꯥꯔꯒꯤ ꯈꯅꯥꯎꯁꯦ ꯑꯩꯅ ꯁꯨꯝ ꯌꯦꯡꯕꯗ ꯇꯦꯡꯈꯜ ꯑꯅꯤ ꯑꯍꯨꯝꯒ ꯄꯥꯜꯂꯝꯒꯗꯕ ꯃꯥꯜꯂꯤ꯫ ꯑꯩꯈꯣꯏꯒꯤ ꯁꯨꯝ ꯑꯣꯟꯊꯣꯛ ꯑꯣꯟꯁꯤꯟ ꯇꯧꯔꯒ ꯁꯥꯗꯣꯛ ꯁꯥꯖꯤꯟ ꯇꯧꯕ ꯌꯥꯝꯅ ꯃꯇꯥꯡ ꯆꯥꯅ ꯍꯥꯏꯕ ꯍꯥꯏꯅ ꯑꯣꯟꯊꯣꯛ ꯑꯣꯟꯁꯤꯟ ꯇꯧꯕꯗꯣ꯫ ꯑꯗꯨꯒ ꯁꯥꯔ, ꯑꯩꯈꯣꯏꯅ ꯈꯔ ꯄꯤꯛꯂꯤꯉꯩ, ꯍꯣꯏ, ꯄꯤꯛꯂꯤ ꯍꯥꯏꯇꯥꯔꯦ, ꯆꯍꯤ 17, 8 ꯁꯨꯔꯛꯄ ꯑꯗꯨꯋꯥꯏꯗ ꯑꯩꯈꯣꯏ ꯑꯃꯦꯔꯤꯀꯥꯅ ꯑꯁꯨꯃꯥꯏꯅ ꯍꯥꯏꯈꯤ ꯍꯥꯏꯌꯦ꯫ ꯏꯟꯗꯤꯌꯥꯒꯤ ꯂꯇꯥ ꯃꯪꯒꯦꯁꯀꯔꯒꯤ ꯈꯅꯥꯎꯁꯤ ꯍꯌꯦꯡ ꯃꯥꯅ ꯁꯤꯔꯀꯥꯟꯗ ꯑꯩꯈꯣꯏ ꯂꯩꯔꯒ ꯑꯝꯇ ꯌꯦꯡꯖꯒꯦ, ꯑꯃꯦꯔꯤꯀꯥꯅ ꯑꯗꯨꯃꯥꯏꯅ ꯍꯥꯏꯈꯤ ꯍꯥꯏ꯫ ꯑꯗꯨꯃꯥꯏꯅ ꯁꯥꯔ ꯖꯦꯝꯁꯀꯤ ꯈꯅꯥꯎꯁꯤ ꯀꯗꯥꯏꯗꯒꯤꯅꯣ? ꯌꯦꯡꯕ ꯌꯥꯎꯈꯤꯕ꯭ꯔꯥ? ꯑꯣꯖꯥ ꯔꯥꯃꯦ, ꯃꯤꯅ ꯇꯥꯔ ꯅꯣꯛꯀꯅꯤꯗ, ꯀꯩꯁꯨ ꯂꯩꯇꯦꯗ꯫ ꯆꯞ ꯃꯥꯟꯅꯩꯗ ꯑꯗꯨꯝ, ꯑꯩꯅ ꯀꯅꯥꯗꯩ ꯀꯔꯤ ꯀꯩꯁꯨ ꯍꯦꯟꯕ ꯂꯩꯇꯦ꯫ ꯑꯩꯈꯣꯏꯅ ꯁꯨꯝ ꯃꯌꯥꯝꯒꯤ ꯊꯕꯛ ꯊꯧꯔꯝ ꯇꯧꯖꯕꯅꯤꯅ, ꯃꯌꯥꯝꯅ ꯁꯨꯝ ꯅꯨꯡꯁꯤꯕꯤꯕ ꯍꯥꯏꯕꯗꯨꯅꯤ, ꯑꯣꯖꯥ ꯔꯥꯃꯦꯀꯣ꯫ ꯊꯣꯏꯗꯣꯛꯄ ꯀꯔꯤꯁꯨ ꯂꯩꯕꯖꯥꯠ ꯅꯠꯇꯦ꯫ ꯑꯩ ꯏꯁꯥꯃꯛꯁꯨ ꯑꯗꯨꯝ ꯉꯛꯄ ꯑꯃ ꯌꯥꯎꯋꯦꯕ, ꯈꯅꯥꯎꯁꯦ ꯑꯣꯟꯊꯣꯛꯄꯁꯦ ꯊꯨꯅ, ꯌꯥꯝꯅ ꯊꯨꯅ ꯑꯣꯟꯊꯣꯛꯄꯁꯦ ꯍꯩꯕ ꯍꯥꯏꯇꯥꯔꯦ꯫ ꯈꯅꯥꯎꯗꯣ ꯑꯗꯨꯛꯀꯤ ꯃꯇꯤꯛ ꯑꯗꯨꯝ ꯌꯥꯕ ꯍꯥꯏꯇꯥꯔꯦ꯫ ꯍꯣꯏ, ꯍꯣꯏ꯫ Thank you, thank you, ꯌꯥꯝ ꯅꯨꯡꯉꯥꯏꯖꯩ, ꯊꯥꯒꯠꯆꯔꯤ, ꯑꯣꯖꯥ ꯔꯥꯃꯦ꯫ ꯊꯣꯏꯗꯣꯛꯄ ꯀꯩꯁꯨ ꯂꯩꯇꯦꯗ, ꯑꯩꯈꯣꯏ ꯈꯣꯟꯖꯦꯜ ꯐꯖꯕ ꯈꯣꯠꯄ ꯀꯥꯏꯅ ꯀꯩꯁꯨ ꯂꯩꯕꯖꯥꯠ ꯅꯠꯇꯦ꯫ ꯁꯨꯝ ꯃꯌꯥꯝꯒꯤ ꯊꯧꯒꯜ ꯇꯧꯖꯕꯒꯤ ꯑꯦꯡꯒꯜ ꯑꯃ ꯂꯩ ꯍꯥꯏꯇꯥꯔꯦ꯫ ꯑꯗꯥꯏ ꯑꯦꯡꯒꯜꯗꯨꯗ ꯈꯔ ꯈꯔ ꯁꯨꯝ ꯇꯧꯖꯕꯖꯥꯠꯅꯤ꯫ ꯍꯣꯏ, ꯁꯨꯝ ꯊꯛꯅ ꯋꯥ ꯉꯥꯡꯉꯝꯃꯗꯤ ꯊꯣꯛ ꯑꯣꯟꯊꯣꯛꯈꯤꯕ ꯃꯄꯥ ꯁꯥꯕꯒꯤ ꯈꯣꯟꯖꯦꯜ, ꯅꯍꯥ ꯁꯥꯕꯒꯤ, ꯑꯗꯒꯤ ꯅꯨꯄꯤꯒꯤ ꯈꯣꯟꯖꯦꯜꯒꯤ ꯇꯥꯏꯞ ꯍꯥꯏꯇꯥꯔꯦꯀꯣ, ꯁꯠ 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 ꯑꯣꯟꯊꯣꯛꯄ ꯑꯃꯗꯤ ꯑꯗꯨꯗꯤ ꯆꯪꯉꯦ꯫ ꯑꯗꯨꯒ ꯑꯇꯩꯗꯤ ꯀꯩꯁꯨ ꯌꯥꯝ ꯊꯣꯏꯗꯣꯛꯄ ꯂꯩꯕ ꯅꯠꯇꯦ꯫ ꯃꯌꯥꯝꯁꯨ ꯌꯥꯝ ꯍꯥꯏꯕꯤ, ꯑꯗꯨꯒ ꯃꯅꯤꯄꯨꯔꯗ ꯇꯣꯉꯥꯟ ꯇꯣꯉꯥꯟꯕ ꯋꯥꯔꯤ ꯂꯤꯕ, ꯋꯥꯔꯤ ꯅꯦꯔꯦꯠ ꯇꯧꯕ ꯃꯌꯥꯝ ꯂꯩ ꯍꯥꯏꯇꯥꯔꯦ꯫ ꯑꯗꯨꯕꯨ ꯑꯩꯅ ꯇꯧꯔꯤ ꯁꯨꯃꯥꯏꯅ ꯇꯧꯕꯗꯤ ꯍꯣꯏ ꯂꯩꯗꯤ ꯂꯩꯇꯦ, ꯑꯗꯨꯕꯨ ꯂꯩꯔꯛꯄꯁꯨ ꯑꯗꯨꯝ ꯌꯥꯏ, ꯀꯩꯁꯨ ꯂꯩꯇꯦ꯫ ꯃꯁꯤꯗꯤ ꯌꯥꯝꯅ ꯀꯩꯅꯣꯗ ꯅꯠꯇꯦ ꯍꯥꯏꯇꯥꯔꯦ꯫ ꯑꯗꯨꯒ ꯑꯩꯈꯣꯏꯅ ꯁꯨꯝ ꯂꯤꯂꯥ ꯐꯂꯥ ꯈꯔ ꯁꯨꯝ ꯇꯧꯖꯔꯛꯄꯒꯤ ꯈꯔ ꯁꯨꯝ ꯂꯩꯕ, ꯑꯗꯨ ꯍꯩꯕ ꯀꯔꯤꯒꯤ ꯂꯩꯔꯣꯏ, ꯑꯗꯨꯝ ꯂꯩꯅꯤꯗ꯫ ꯍꯧꯖꯤꯛ ꯐꯥꯎꯒꯤꯗꯤ ꯂꯩꯇꯕꯩ ꯋꯥꯅꯤ꯫ ꯊꯥꯒꯠꯆꯔꯤ꯫ ꯂꯩꯔꯛꯄꯁꯨ ꯑꯗꯨꯝ ꯌꯥꯏ, ꯑꯗꯨꯒ ꯂꯩꯔꯒ ꯇꯧꯊꯣꯛꯇꯕ ꯑꯣꯏꯔꯝꯕꯁꯨ ꯌꯥꯏ, ꯑꯗꯨꯒ ꯄꯥꯝꯗꯕꯒꯤ ꯑꯣꯏꯔꯝꯕꯁꯨ ꯌꯥꯏ, ꯀꯅꯥꯅ ꯈꯪꯅꯤꯀꯣ? ꯅꯠꯇ꯭ꯔꯒ ꯑꯩꯈꯣꯏꯒ ꯃꯥꯟꯅꯍꯟꯅꯤꯡꯗꯕꯒꯤ ꯑꯣꯏꯔꯝꯕꯁꯨ ꯌꯥꯏ꯫ ꯃꯥꯟꯅ ꯃꯥꯟꯅꯅ ꯁꯨꯝ ꯆꯠꯈꯤ ꯇꯥꯔꯗꯤ ꯀꯩꯅꯣ ꯇꯧꯗꯦ꯫ ꯁꯨꯝ ꯑꯩꯅ ꯍꯥꯏꯖꯕꯗꯣ, ꯑꯩꯒꯤ ꯂꯩꯔꯤꯕ ꯏꯁꯤꯡ ꯍꯥꯞꯅꯕ ꯂꯤꯇꯔꯁꯤꯗꯤ ꯑꯩꯗꯤ 500ꯅꯤ꯫ ꯑꯗꯣ ꯇꯣꯝꯕꯒꯤꯗ 5000 ꯍꯥꯞꯄꯦꯅ 5000ꯒꯤ ꯏꯁꯤꯡꯗꯣ ꯑꯩꯒꯤ ꯀꯩꯅꯣꯗꯨꯗ ꯍꯥꯞ ꯌꯥꯄꯣꯟꯇꯦ꯫ ꯑꯗꯩ ꯑꯩꯅ ꯐꯅꯌꯥꯝ ꯁꯥꯅꯤꯡꯗꯅꯁꯨ, ꯀꯔꯤ ꯍꯥꯏꯇꯥꯔꯦ, ꯋꯥꯍꯣꯡ ꯑꯩꯅ ꯀ꯭ꯋꯥꯛꯀꯤ ꯃꯇꯨ ꯊꯦꯠꯆꯜꯂꯒ ꯀ꯭ꯋꯥꯛ ꯑꯣꯏ ꯌꯥꯄꯣꯟꯇꯦꯕ꯫ ꯈꯔ ꯈꯔꯗꯤ ꯑꯗꯨꯝ ꯈꯦꯠꯅꯕꯗ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯦ꯫ ꯍꯜꯂꯣ, ꯁꯥꯔ ꯖꯦꯝꯁ, ꯑꯩ ꯁꯃꯥꯟꯅꯁꯤ꯫ ꯑꯩ ꯁꯥꯔ, ꯀꯩꯅꯣꯅꯦ, ꯑꯩ ꯁꯥꯔꯁꯦ ꯑꯗꯨꯝ ꯇꯥꯖꯩ, ꯌꯥꯝ ꯅꯨꯡꯉꯥꯏ ꯅꯨꯡꯉꯥꯏꯅ꯫ ꯑꯗꯨꯝ ꯃꯔꯛꯇ ꯁꯨꯝ ꯑꯩꯒꯤ ꯄꯨꯛꯅꯤꯡꯒꯤ ꯋꯥꯡꯂꯣꯝꯗꯒꯤ ꯀꯔꯤꯒꯨꯝꯕ ꯈꯔ ꯁꯨꯝ ꯃꯌꯥꯝꯒꯤ ꯀꯩꯅꯣꯁꯨ ꯁꯨꯝ ꯇꯥꯔ ꯃꯇꯨꯡꯗ ꯑꯩ ꯁꯨꯝ ꯊꯝꯖꯒꯦ ꯇꯧꯕꯅꯤ꯫ ꯇꯥꯛꯄꯤꯌꯨ, ꯇꯥꯛꯄꯤꯌꯨ꯫ ꯉꯔꯥꯡꯁꯤ ꯏꯃꯥ ꯇꯔꯦꯠꯀꯤ ꯈꯣꯡꯆꯠꯇꯨ ꯃꯅꯤꯄꯨꯔꯒꯤ ꯍꯧꯈꯤꯕ ꯃꯦꯒꯤ ꯇꯥꯡ 3ꯒꯤ ꯂꯥꯟꯒꯤ ꯆꯍꯤ ꯐꯥꯔꯛꯄꯒꯤ ꯊꯧꯔꯝꯗ ꯂꯧꯈꯤꯕ ꯏꯃꯥ ꯇꯔꯦꯠꯀꯤ ꯋꯥꯔꯦꯞꯇꯨ ꯑꯗꯨꯛꯀꯤ ꯃꯇꯤꯛ ꯌꯥꯝ ꯃꯥꯏ ꯄꯥꯛꯄ, ꯌꯥꯝ ꯂꯦꯝꯅꯐꯝ ꯑꯣꯏꯔꯕ ꯋꯥꯔꯦꯞꯅꯤ ꯍꯥꯏꯅ ꯑꯩꯁꯨ ꯗꯥꯏꯃꯟ ꯀꯩꯅꯣ ꯑꯃ ꯑꯣꯏꯅ, ꯑꯗꯒꯤ ꯃꯅꯤꯄꯨꯔ ꯂꯩꯕꯥꯛꯇ ꯄꯣꯛꯆꯕ ꯃꯩꯇꯩ ꯃꯆꯥ ꯑꯃ ꯑꯣꯏꯅ ꯑꯩꯒꯤ ꯋꯥꯈꯜꯗ ꯐꯥꯎꯖꯩ꯫ ꯑꯗꯨꯕꯨ ꯑꯗꯨꯒꯨꯝꯕ ꯏꯃꯥ ꯇꯔꯦꯠꯅ ꯆꯠꯈꯤꯕ ꯈꯣꯡꯖꯪ ꯑꯗꯨꯗ ꯑꯩꯈꯣꯏ ꯃꯩꯇꯩ ꯒ꯭ꯔꯨꯞꯁꯤꯗ ꯑꯩꯈꯣꯏ ꯍꯦꯛ ꯍꯦꯛ ꯃꯇꯝ ꯈꯨꯗꯤꯡꯃꯛꯇ ꯍꯦꯛ ꯒ꯭ꯔꯨꯞ ꯑꯅꯤ ꯑꯅꯤ ꯍꯦꯛ ꯍꯦꯛ ꯂꯩꯕꯗꯧꯅ ꯇꯧꯕ꯫ ꯑꯗꯨꯗꯤ ꯀꯅꯥꯒꯨꯝꯕ ꯒ꯭ꯔꯨꯞ ꯑꯃꯅ ꯍꯦꯛ ꯃꯥꯡ ꯊꯥꯔꯀꯥꯟꯗ ꯒ꯭ꯔꯨꯞ ꯑꯃꯅ ꯍꯦꯛ ꯀ꯭ꯔꯤꯇꯤꯁꯥꯏꯁ ꯇꯧꯕꯒꯨꯝꯕ, ꯍꯥꯏꯕꯗꯤ ꯉꯔꯥꯡꯒꯤ ꯈꯣꯡꯆꯠꯇꯨꯗ ꯏꯟꯗꯤꯌꯥꯒꯤ ꯐ꯭ꯂꯦꯒ ꯊꯦꯠꯂꯤ ꯀꯥꯏꯅ ꯍꯦꯛ, ꯃꯗꯨ ꯁꯂꯥꯏ ꯇꯔꯦꯠꯀꯤ ꯐ꯭ꯂꯦꯒ ꯊꯦꯠꯀꯗꯕꯅꯤ ꯀꯥꯏꯅ ꯍꯦꯛ ꯀꯃꯦꯟ ꯑꯃ ꯍꯦꯛ ꯄꯤ꯫ ꯃꯁꯤ ꯌꯥꯝ ꯅꯨꯡꯉꯥꯏꯖꯗꯕ꯫ ꯑꯗꯒꯤ ꯑꯃꯅ ꯑꯩꯈꯣꯏꯒꯤ ꯗꯥꯏꯃꯟꯒꯤ ꯀꯩꯅꯣꯁꯤꯗ ꯑꯩꯈꯣꯏ ꯌꯥꯝ ꯅꯨꯡꯉꯥꯏ ꯅꯨꯡꯉꯥꯏꯕ, ꯑꯩꯈꯣꯏ ꯌꯥꯝ ꯃꯔꯨ ꯑꯣꯏꯕ ꯃꯌꯥꯝ ꯑꯃ, ꯌꯥꯝ ꯐꯖ ꯐꯖꯕ ꯄꯥꯎꯇꯥꯛ ꯃꯌꯥꯝ ꯄꯤꯕꯤ꯫ ꯈꯨꯗꯝ ꯑꯣꯏꯅ ꯍꯥꯏꯔꯕꯗ ꯑꯩꯈꯣꯏꯒꯤ LMGꯒꯤ ꯑꯣꯖꯥ ꯑꯃꯅ ꯄꯤꯕꯤꯕꯗꯨ ꯌꯥꯝ ꯐꯖꯩ, ꯑꯗꯨꯛꯀꯤ ꯃꯇꯤꯛ ꯇꯥꯕ ꯅꯨꯡꯉꯥꯏ꯫ ꯑꯗꯨꯒ ꯑꯇꯣꯞꯄ ꯅꯠꯇꯕ ꯌꯥꯝ ꯀꯃꯟꯂꯤ ꯅꯨꯡꯇꯤꯒꯤ ꯑꯗꯨꯝ ꯄꯤꯕ, ꯑꯗꯨꯝ ꯇꯥꯕꯗꯤ ꯑꯗꯨꯝ ꯅꯨꯡꯉꯥꯏ꯫ ꯑꯩ ꯃꯤꯡꯗꯤ ꯄꯟꯖꯔꯣꯏꯒꯦ꯫ ꯑꯗꯨꯕꯨ ꯇꯥꯕ ꯁꯨꯝ ꯅꯨꯡꯉꯥꯏ ꯇꯥꯔꯒꯁꯨ ꯁꯨꯝ ꯇꯥꯁꯜꯂꯒꯗꯤ ꯃꯤꯁꯦ ꯑꯩꯈꯣꯏ ꯇꯥꯅꯤꯡꯗꯕꯁꯨ ꯌꯥꯎꯔꯛꯄ꯭ꯔꯥ ꯍꯥꯏꯕꯁꯦ ꯑꯩꯒꯤ ꯀꯩꯅꯣꯝꯃ ꯑꯣꯏꯅ ꯑꯩ ꯃꯗꯨ ꯑꯩ ꯄꯨꯛꯅꯤꯡꯒꯤ ꯋꯥꯐꯝ ꯊꯨꯡꯖꯕꯅꯤ꯫ ꯃꯔꯝꯗꯤ ꯁꯨꯝ ꯃꯥꯅ ꯁꯨꯝ ꯉꯥꯡꯕꯁꯦ ꯃꯇꯣꯝꯇꯅ ꯈꯪꯕ ꯍꯦꯛ ꯃꯥꯟꯕ꯫ ꯑꯗꯨꯒ ꯑꯗꯣ ꯁꯨꯝ ꯇꯥꯔꯒꯗꯤꯀꯣ ꯍꯦꯛ ꯈꯪ ꯈꯪꯕ ꯏꯑꯣꯏ ꯑꯣꯏꯕ꯫ ꯁꯤꯒꯤ ꯄꯣꯠꯁꯦ ꯃꯥ ꯁꯨꯝ ꯃꯁꯤꯅ, ꯃꯁꯤ ꯃꯁꯥ ꯃꯁꯥꯅꯁꯨ ꯈꯤꯇꯪ ꯈꯟꯐꯝꯗꯤ ꯊꯣꯛꯄ꯭ꯔꯥ? ꯃꯁꯤꯅ ꯑꯩꯈꯣꯏꯒꯤ ꯀꯩꯅꯣꯁꯤꯡꯗ ꯗꯥꯏꯃꯟꯒꯤ ꯄꯨꯛꯅꯤꯡꯒꯤ ꯋꯥꯔꯣꯜꯁꯤ ꯇꯥꯅꯤꯡꯗꯕ ꯁꯝꯇꯥꯏꯝ ꯇꯧꯔꯛꯀꯗ꯭ꯔꯥ ꯍꯥꯏꯕꯗꯨ ꯑꯩꯒꯤ ꯁꯨꯝ ꯄꯨꯛꯅꯤꯡꯒꯤ ꯋꯥꯔꯣꯜ ꯊꯝꯖꯕꯅꯤ꯫ ꯑꯗꯒꯤ ꯑꯃꯅ, ꯁꯤꯅ ꯂꯥꯁ ꯑꯣꯏꯗꯣꯏꯅꯤ꯫ ꯑꯩꯈꯣꯏꯒꯤ ꯋꯥ ꯏꯕꯣꯝꯆꯥ ꯃꯥꯒꯤ ꯂꯩꯐꯝꯗꯨꯗꯤ ꯑꯩ ꯌꯥꯝ ꯁꯦꯡꯅ ꯈꯪꯗ꯭ꯔꯦ꯫ ꯍꯣꯏ꯫ ꯃꯥꯅ ꯑꯥꯔꯃꯤꯒꯤ ꯃꯦꯖꯔ ꯒꯥꯏꯁꯤꯗꯤ ꯌꯥꯝ ꯁꯦꯡꯅ ꯍꯥꯏꯔꯕꯗ ꯃꯦꯖꯔꯅ ꯑꯃ ꯄꯤꯔꯛꯏ ꯀꯥꯏꯅ, ꯑꯣꯔꯗꯔꯒꯤ ꯃꯔꯝꯗ ꯑꯃ ꯄꯤꯔꯛꯏ ꯀꯥꯏꯅ ꯇꯧꯕꯗꯣ꯫ ꯍꯣꯏ꯫ ꯃꯗꯨ ꯈꯤꯇꯪ ꯐꯖꯕ ꯋꯥꯠꯄ꯭ꯔꯥ? ꯃꯥꯅꯤ, ꯃꯥꯅꯤ꯫ ꯍꯥꯏꯕꯗꯤ ꯏꯟꯇꯦꯂꯤꯖꯦꯟꯁ ꯑꯥꯔꯃꯤ ꯑꯃ ꯂꯩꯔꯤꯁꯦ, intelligence army, intelligence, IB, NIA ꯃꯌꯥꯝ ꯂꯩꯈ꯭ꯔꯦꯀꯣ꯫ ꯑꯗꯣ ꯁꯤꯒꯤ ꯂꯩꯕꯥꯛꯀꯤ ꯑꯁꯨꯛꯀꯨꯝꯕ ꯌꯥꯝ ꯂꯨꯔꯕ ꯇꯥꯟꯖꯥꯁꯤꯗ ꯑꯩꯈꯣꯏꯁꯨ ꯑꯩꯈꯣꯏꯅ ꯇꯤꯟꯅꯖꯕꯗ ꯑꯩꯈꯣꯏ ꯀꯣꯂꯣꯅꯦꯜꯒꯤ ꯊꯥꯛꯇꯐꯥꯎ ꯑꯩꯈꯣꯏ ꯑꯗꯨꯝ ꯇꯤꯟꯅꯖꯩ꯫ ꯑꯗꯨꯕꯨ ꯑꯥꯔꯃꯤ ꯃꯅꯨꯡꯒꯤ ꯂꯩꯕ ꯄꯣꯠꯁꯤꯗꯤ ꯃꯣꯏꯁꯨ ꯑꯌꯥꯝꯕ ꯇꯧꯗꯦ꯫ ꯑꯗꯨꯒ ꯍꯧꯖꯤꯛꯀꯤ ꯃꯦꯖꯔ ꯑꯃꯅ ꯍꯥꯏꯔꯛꯏ ꯀꯥꯏ ꯑꯗꯨ ꯃꯗꯨꯒꯤ ꯄꯣꯠꯇꯨ ꯇꯁꯦꯡꯅ ꯆꯨꯝꯕ ꯑꯣꯏꯇꯥꯔꯒꯗꯤ ꯃꯗꯨ ꯑꯩꯈꯣꯏꯒꯤ ꯍꯥꯏꯐꯦꯠ ꯃꯗꯨꯒꯤ ꯆꯦ ꯗꯤꯇꯦꯜꯗꯣ ꯑꯩꯈꯣꯏꯒꯤ ꯃꯩꯇꯩꯗ ꯑꯣꯄꯔꯦꯁꯟ ꯇꯧ ꯀꯥꯏꯅ ꯍꯥꯏꯕꯗꯨ ꯄꯣꯠꯇꯣ ꯊꯝꯕꯤꯕꯗꯨꯗ ꯃꯗꯨ ꯑꯩꯈꯣꯏ ꯃꯩꯇꯩ ꯒ꯭ꯔꯨꯞꯀꯤ ꯑꯣꯏꯅ ꯌꯥꯝ ꯅꯨꯡꯉꯥꯏꯕ ꯑꯃ ꯑꯣꯏꯒꯗ꯭ꯔꯥ ꯍꯥꯏꯅ ꯁꯨꯝ ꯑꯩꯒꯤ ꯄꯨꯛꯅꯤꯡꯒꯤ ꯋꯥꯈꯜꯗ ꯁꯨꯝ ꯐꯥꯎꯕ ꯊꯝꯖꯕꯅꯤꯀꯣ꯫ ꯑꯗꯣ ꯁꯤꯗꯒꯤ ꯍꯦꯟꯅ ꯀꯩꯁꯨ ꯍꯥꯏꯅꯤꯡꯉꯥꯏ ꯂꯩꯇꯦ꯫ ꯁꯥꯔ ꯖꯦꯝꯁꯀꯤ ꯑꯩꯈꯣꯏꯒꯤ ꯑꯌꯥꯝꯕ ꯑꯩ ꯑꯗꯨꯝ ꯇꯥꯖꯩ꯫ ꯍꯥꯏꯕꯗ ꯍꯦꯛ ꯃꯇꯝ ꯃꯇꯝꯗ ꯇꯥꯕ ꯉꯝꯗ꯭ꯔꯒꯁꯨ ꯑꯗꯨꯝ ꯇꯥꯕ ꯄꯨꯛꯅꯤꯡꯒꯤ ꯋꯥꯔꯣꯜꯗꯨ ꯉꯔꯥꯡ ꯈꯨꯗꯛꯇ ꯂꯥꯏꯚ ꯇꯥꯗꯦ꯫ ꯑꯗꯨꯒ ꯑꯩ ꯏꯚꯤꯅꯤꯡ ꯇꯥꯖꯕꯅꯤ, ꯑꯩ ꯉꯁꯤꯃꯛꯁꯨ ꯑꯗꯨꯝ ꯇꯥꯖꯕꯅꯤ꯫ ꯑꯗꯨ ꯈꯤꯇꯪ ꯁꯨꯃꯥꯏꯅ ꯁꯨꯝ ꯑꯩꯈꯣꯏ ꯄꯥꯕ꯭ꯂꯤꯛꯁꯤꯡꯁꯦ, ꯑꯗꯒꯤ ꯏꯃꯥ ꯏꯕꯦꯜꯁꯤꯡ ꯃꯌꯥꯝꯅ ꯃꯇꯝ ꯈꯨꯗꯤꯡꯃꯛꯇ ꯍꯦꯛ ꯍꯦꯛ ꯃꯣꯏꯒꯤ ꯋꯥꯈꯜ ꯊꯝꯕꯗꯨ ꯌꯥꯝ ꯅꯨꯡꯉꯥꯏꯖꯩ꯫ ꯑꯗꯨꯁꯨ ꯌꯥꯝ ꯅꯨꯡꯉꯥꯏꯖꯩ, ꯏꯃꯥ ꯏꯕꯦꯜꯁꯤꯡꯅ ꯄꯣꯊꯥꯖꯕ ꯃꯌꯥꯝꯗꯣ꯫ ꯑꯗꯨꯅ ꯌꯥꯔꯤꯈꯩꯗꯤ ꯑꯩꯅ ꯍꯥꯏꯖꯕꯁꯤ ꯑꯩꯒꯤ ꯄꯨꯛꯅꯤꯡ ꯋꯥꯔꯣꯜ ꯊꯝꯖꯕꯅꯤ꯫ ꯑꯩꯅ ꯍꯦꯟꯅ ꯁꯤꯗ ꯀꯥ ꯍꯦꯟꯅ ꯈꯪꯗꯅ ꯍꯩꯗꯅ ꯉꯥꯡꯖꯕ ꯅꯠꯇꯦ꯫ ꯑꯗꯨꯅ ꯌꯥꯔꯤꯈꯩꯗꯤ ꯑꯩꯅ ꯑꯩꯒꯤ ꯋꯥꯈꯜꯂꯣꯟꯗꯗꯤ ꯅꯨꯡꯇꯤꯒꯤ ꯀꯩꯅꯣꯗꯨꯃ, ꯅꯨꯡꯇꯤꯒꯤ ꯁꯨꯝ ꯑꯦꯗꯚꯥꯏꯁ ꯃꯌꯥꯝ ꯄꯤꯕꯗꯣ ꯈꯤꯇꯪ ꯂꯦꯞꯍꯟꯅꯤꯡꯉꯤ꯫ ꯃꯣꯏ ꯃꯁꯥ ꯃꯁꯥꯅ ꯈꯪꯉꯒ꯫ ꯃꯗꯨꯅ ꯃꯣꯏꯒꯤ ꯃꯒꯨꯟꯁꯨ ꯍꯦꯟꯒꯠꯀꯅꯤ ꯍꯥꯏꯕꯒꯤ ꯋꯥꯐꯝꯗꯨ ꯑꯩ ꯁꯥꯔ ꯖꯦꯝꯁꯇ ꯊꯝꯖꯕꯅꯤ꯫ ꯁꯤ ꯅꯠꯇꯅ ꯑꯩ ꯀꯩꯁꯨ ꯍꯥꯏꯅꯤꯡꯉꯥꯏ ꯂꯩꯖꯗꯦ, ꯁꯥꯔ꯫ Thank you, sir. ꯊꯥꯒꯠꯆꯔꯤ꯫ Thank you. ꯄꯨꯛꯅꯤꯡꯒꯤ ꯋꯥꯔꯣꯜꯗ ꯐꯖꯅꯕꯒꯤ ꯃꯥꯏ ꯃꯥꯒꯤ ꯁꯖꯦꯁꯟ ꯍꯥꯏꯕ ꯇꯥꯔꯦ꯫ Thank you, ꯑꯣꯖꯥ ꯁꯃꯥꯅꯟꯗ꯫ ꯊꯥꯒꯠꯆꯔꯤ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯔꯤ꯫ ꯊꯧꯔꯝꯁꯤ ꯑꯗꯨꯝ ꯌꯥꯝ ꯃꯔꯨ ꯑꯣꯏꯕ ꯑꯗꯨꯝ ꯊꯧꯔꯝ ꯑꯃꯅꯤ ꯍꯥꯏꯕ ꯇꯥꯔꯦ꯫ ꯑꯩꯈꯣꯏ ꯁꯤꯗꯩꯗ ꯌꯥꯝ ꯀꯥ ꯍꯦꯟꯅ ꯈꯪꯕꯗꯨ ꯑꯗꯨꯅ ꯌꯥꯎꯕ ꯅꯠꯇꯦ꯫ ꯃꯌꯥꯝ ꯇꯧꯕꯤꯔꯤꯕ ꯌꯥꯎꯕꯤꯔꯤꯁꯤꯡꯁꯦ ꯍꯥꯏꯇꯥꯔꯦ꯫ ꯍꯧꯖꯤꯛꯁꯨ ꯃꯤ 517 ꯂꯩ ꯌꯨꯇ꯭ꯌꯨꯕꯇ꯫ ꯁꯤꯒꯤ ꯇꯥꯏꯃꯤꯡꯁꯤꯗ ꯍꯥꯏꯇꯥꯔꯦ, ꯃꯅꯤꯄꯨꯔꯒꯤ ꯇꯣꯉꯥꯟ ꯇꯣꯉꯥꯟꯕ ꯄ꯭ꯂꯦꯠꯐꯣꯝꯁꯤꯡꯗ ꯆꯪꯉꯒ ꯍꯦꯛꯇ ꯌꯦꯡꯕꯤꯕ ꯃꯇꯝꯗꯀꯣ, ꯍꯧꯖꯤꯛ ꯑꯩꯈꯣꯏꯒꯤ ꯄ꯭ꯂꯦꯠꯐꯣꯝꯁꯦ ꯑꯇꯩ ꯑꯇꯩ ꯆꯪꯉ ꯌꯦꯡꯕꯤꯌꯣ, ꯂꯥꯏꯚꯇ ꯑꯩꯈꯣꯏ ꯂꯩꯔꯤꯕ ꯃꯤ ꯃꯌꯥꯝꯁꯦ ꯁꯤ ꯄꯥꯛ ꯂꯩꯔꯝꯃꯣꯏꯕ ꯍꯧꯖꯤꯛꯀꯤ꯫ ꯑꯩꯈꯣꯏꯅ ꯃꯁꯤ ꯃꯤ ꯂꯩꯌꯦꯅ ꯆꯥꯎꯊꯣꯛꯆꯕ ꯅꯠꯇꯦꯀꯣ꯫ ꯊꯧꯔꯝꯁꯤ ꯌꯥꯝ ꯃꯔꯨ ꯑꯣꯏꯕ ꯊꯧꯔꯝ ꯑꯃꯅꯦ ꯍꯥꯏꯇꯥꯔꯦ꯫ ꯃꯁꯤꯗ ꯑꯗꯨꯝ ꯇꯥꯕꯤꯔꯤꯕ ꯃꯌꯥꯝꯅ ꯑꯗꯒꯤ ꯈꯔ ꯈꯔ ꯁꯨꯝ ꯁꯤꯌꯔ ꯇꯧꯅꯕꯅꯤ꯫ ꯑꯗꯨꯒ ꯀꯔꯤꯒꯤꯗꯃꯛꯇ ꯍꯥꯏꯔꯤꯕ ꯊꯧꯔꯝꯁꯤ ꯃꯤꯌꯥꯝꯅ ꯄꯥꯝꯕꯤꯔꯤꯅꯣ ꯍꯥꯏ ꯀꯥꯟꯗ ꯑꯩꯈꯣꯏꯒꯤ ꯏꯆꯝ ꯆꯝꯅ ꯂꯩꯕ ꯍꯥꯏꯇꯥꯔꯦ, ꯍꯦꯛ ꯏꯆꯝ ꯆꯝꯕ ꯀꯔꯤꯝꯇ ꯈꯪꯕꯗꯒꯤ ꯍꯧꯔꯒ ꯈꯔ ꯈꯔ ꯁꯨꯝ ꯈꯪꯖꯕ ꯃꯌꯥꯝꯁꯤꯅ ꯃꯥꯏ ꯃꯥꯏꯒꯤ ꯋꯥꯈꯜꯂꯣꯟꯗꯣ ꯁꯤꯌꯔ ꯇꯧꯅꯕ ꯍꯥꯏꯇꯥꯔꯦ꯫ ꯊꯥꯒꯠꯆꯔꯤ꯫ ꯍꯦꯟꯅ ꯐꯖꯅꯕ ꯑꯗꯨꯝ ꯄꯨꯟꯅ ꯑꯗꯨꯝ ꯍꯣꯠꯃꯤꯟꯅꯔ ꯂꯣꯏꯔꯦ, ꯀꯩꯁꯨ ꯊꯣꯏꯗꯣꯛꯄ ꯀꯩꯁꯨ ꯂꯩꯇꯦ꯫ ꯑꯗꯨꯒ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ, ꯏꯌꯥꯝꯕ ꯅꯅꯥꯎ ꯁꯦꯛꯁꯄꯤꯌꯔ꯫ ꯇꯥꯛꯄꯤꯌꯨ, ꯁꯦꯛꯁꯄꯤꯌꯔ꯫ ꯁꯦꯛꯁꯄꯤꯌꯔꯒꯤ ꯐꯣꯟꯁꯦ ꯇꯞꯄꯤꯗꯨ ꯇꯧꯏ꯫ ꯍꯣꯏ, ꯏꯌꯥꯝꯕ꯫ ꯈꯤꯇꯪ ꯀꯟꯅ ꯉꯥꯡꯖꯔꯛꯀꯦ, ꯍꯧꯖꯔꯛꯀꯦ꯫ ꯉꯥꯏꯍꯥꯛ ꯂꯩꯔꯕꯨꯗꯤ ꯑꯗꯨꯝ ꯍꯧꯔꯛꯀꯅꯤ ꯑꯗꯨꯝ꯫ ꯍꯣꯏ, ꯏꯌꯥꯝꯕ, ꯑꯩꯈꯣꯏꯒꯤ ꯑꯩꯁꯦ ꯉꯔꯥꯡꯗꯒꯤ ꯁꯨꯝ ꯈꯔꯁꯨ ꯈꯤꯇꯪ ꯀꯔꯤꯝꯕꯨꯗꯤ ꯈꯟꯗꯦꯀꯣ, ꯏꯌꯥꯝꯕ, ꯏꯌꯥꯝꯕꯅꯁꯨ ꯂꯥꯟꯅ ꯂꯧꯕꯤꯒꯅꯨ ꯁꯤꯗꯩꯗ꯫ ꯑꯗꯣ ꯏꯌꯥꯝꯕꯅ ꯑꯩ ꯅꯨꯡꯁꯤꯕꯤꯕꯩꯁꯨ ꯇꯥꯛꯄꯤꯕꯅꯦ꯫ ꯑꯗꯩꯗ ꯍꯧꯖꯤꯛꯀꯤ ꯃꯥꯅꯦ, ꯃꯥꯅꯦ꯫ ꯑꯩꯅ ꯃꯌꯥꯝꯅ ꯍꯥꯏꯖꯩꯅ ꯇꯥꯅꯤꯡꯗꯕ ꯈꯛ ꯌꯥꯎꯔꯒꯁꯨ ꯃꯗꯨ ꯂꯩꯊꯣꯛꯄꯤꯈꯣ꯫ ꯑꯗꯨꯒ ꯑꯩꯗꯤ ꯏꯌꯥꯝꯕꯒꯤ ꯄ꯭ꯂꯦꯠꯐꯣꯝꯗ ꯅꯨꯡꯇꯤꯒꯤ ꯐꯣꯟ ꯇꯧꯔꯛꯀꯅꯦꯕ ꯏꯌꯥꯝꯕꯗꯤ꯫ ꯑꯗꯨ ꯏꯌꯥꯝꯕꯅ ꯍꯦꯛ ꯇꯧꯔꯛꯀꯅꯣ ꯍꯥꯏꯕ ꯅꯨꯃꯤꯠꯇꯨꯗ ꯑꯩ ꯇꯧꯔꯛꯑꯣꯏꯕꯀꯣ꯫ ꯑꯁꯦꯡꯕꯅꯤ ꯏꯌꯥꯝꯕ꯫ ꯑꯗꯣ ꯍꯧꯖꯤꯛꯀꯤ ꯀꯣꯂꯔ ꯑꯃꯗꯨꯅꯁꯨ ꯃꯃꯤꯡ ꯄꯟꯗ꯭ꯔꯤꯗꯣ ꯀꯔꯤꯝ ꯀꯥꯏꯗꯦ, ꯏꯌꯥꯝꯕꯅꯦ, ꯑꯩꯁꯨ ꯏꯀꯥꯏ ꯈꯨꯝꯅꯖꯒꯦ꯫ ꯇꯧꯏꯒꯨꯝ ꯁꯨꯝ ꯄ꯭ꯂꯦꯠꯐꯣꯝꯗ ꯑꯩ ꯍꯪꯖꯒꯦꯕ, ꯑꯗꯣꯝ ꯅꯨꯡꯇꯤꯒꯤ ꯆꯥꯛ ꯆꯥꯕꯗꯣ ꯅꯣꯡꯃ ꯈꯛꯇꯁꯨ ꯇꯟ ꯆꯥꯔꯒ ꯑꯝꯇ ꯌꯦꯡꯕꯤꯌꯨ, ꯑꯍꯤꯡ ꯌꯥꯔꯛꯄ ꯇꯨꯝꯕ ꯅꯨꯡꯉꯥꯏꯕ꯭ꯔꯥ? ꯑꯗꯨꯝ ꯍꯩꯅꯕꯅꯦꯕ ꯈꯔ ꯈꯔ꯫ ꯑꯩꯗꯤ ꯇꯟ ꯆꯥꯔꯒꯁꯨ ꯑꯗꯨꯝ ꯉꯝꯖꯩꯌꯦꯕ꯫ ꯍꯥꯏꯗꯤ ꯂꯥꯟꯅ ꯈꯟꯅꯗꯅꯕꯒꯤ ꯏꯌꯥꯝꯕꯅꯁꯨ ꯁꯄ꯭ꯂꯤꯃꯦꯟꯕꯨꯗꯤ ꯇꯧꯅꯈ꯭ꯔꯦ꯫ ꯑꯗꯨꯒ ꯃꯈꯥ ꯇꯥꯔꯛꯄꯗ ꯏꯌꯥꯝꯕ, ꯑꯩ ꯌꯥꯝ ꯈꯪ ꯍꯩꯔꯦ ꯍꯥꯏꯕꯩꯁꯨ ꯅꯠꯇꯦꯕ꯫ ꯑꯩꯈꯣꯏꯗ ꯇꯧꯔꯤꯁꯦ ꯇꯥꯕꯤꯅꯕ ꯂꯩꯇꯦ, ꯃꯤꯌꯥꯝꯒꯤ ꯈꯣꯜꯂꯥꯎꯁꯦ ꯂꯩꯇꯦꯕ ꯇꯁꯦꯡꯅ꯫ ꯇꯥꯕꯤꯅꯕ ꯂꯩꯇꯦ, ꯑꯗꯨꯅ ꯃꯤꯌꯥꯝ ꯑꯗꯨꯝ ꯋꯥꯈꯤꯅꯤ, ꯋꯥꯃꯤꯟꯅꯕ ꯇꯥꯕꯅꯤ꯫ ꯑꯩꯈꯣꯏꯅ ꯈꯔ ꯀꯩꯅꯣ ꯂꯩꯕꯅꯤꯅ, ꯃꯦꯖꯣꯔꯤꯇꯤ ꯃꯤꯌꯥꯝ, ꯍꯥꯏꯗꯤ ꯑꯌꯥꯝꯕ ꯀꯥꯡꯕꯨꯅꯤꯅ ꯑꯩꯈꯣꯏꯁꯦ ꯈꯔ ꯈꯥꯡꯃꯤꯟꯅꯁꯦꯅꯕꯨ ꯍꯥꯏꯔꯤꯅꯦꯕꯀꯣ꯫ ꯑꯗꯨꯅ ꯈꯥꯡꯕ ꯇꯥꯏ ꯍꯥꯏꯇꯥꯔꯦ꯫ ꯑꯗꯣ ꯏꯔꯣꯏ ꯂꯣꯏꯕꯗ ꯑꯩꯅ ꯍꯥꯏꯖꯅꯤꯡꯉꯤꯅ, ꯌꯥꯝ ꯍꯩꯔꯦ ꯈꯪꯉꯦ ꯍꯥꯏꯕ ꯈꯛꯀꯤ ꯋꯥ ꯅꯠꯇꯅ, ꯃꯄꯥꯟꯗ ꯊꯣꯛꯏꯁꯤꯒ ꯏꯃꯨꯡꯗ ꯁꯨꯝ ꯂꯩꯁꯟꯕꯗꯨꯒ ꯈꯦꯠꯅꯕꯒꯤ ꯃꯑꯣꯡ, ꯈꯦꯠꯅꯔꯤꯁꯦ ꯀꯗꯥꯏꯗꯅꯣ ꯍꯥꯏꯕꯗꯨꯒꯤ ꯁꯨꯝ ꯍꯥꯏꯖꯔꯛꯏꯅꯤꯗ꯫ ꯍꯧꯖꯤꯛ ꯁꯦꯡꯅ ꯍꯥꯏꯔꯕꯗ, ꯔꯥꯖꯁꯊꯥꯟꯗ ꯑꯗꯨꯛꯀꯤ ꯃꯇꯤꯛ ꯁꯥꯔꯩꯅ ꯈꯜꯂꯝꯕꯁꯦ ꯅꯣꯡ ꯃꯇꯝ ꯆꯥꯅ ꯆꯥꯅ ꯆꯨꯏ, ꯑꯗꯨꯒ ꯁꯥꯁꯨ ꯁꯥꯗꯦꯕ꯫ ꯃꯅꯤꯄꯨꯔꯗꯅ ꯃꯌꯥꯝ ꯁꯥꯕ ꯍꯦꯟꯒꯠꯂꯛꯏꯁꯦ ꯀꯔꯤꯒꯤꯅꯣ ꯍꯥꯏꯕꯗ, ꯑꯩꯈꯣꯏꯅ ꯌꯥꯟꯊꯠꯂꯨꯔꯤꯕ ꯎ ꯋꯥꯁꯤꯡꯁꯤꯅ꯫ ꯑꯩꯈꯣꯏꯅ ꯍꯧꯖꯤꯛ ꯊꯥꯖꯤꯟꯕ ꯉꯝꯕ꯭ꯔꯕ? ꯉꯝꯗꯦꯀꯣ, ꯏꯌꯥꯝꯕ, ꯑꯝꯇ꯫ ꯊꯥꯔꯨꯔꯒꯁꯨ ꯍꯧꯗꯦ꯫ ꯃꯁꯤꯒꯤꯁꯦ ꯄꯨꯔꯛꯅꯕ ꯑꯃꯨꯛ ꯍꯣꯠꯅꯕꯗ ꯃꯇꯝ ꯃꯌꯥꯝ ꯆꯪꯒꯅꯦꯕ꯫ ꯑꯗꯨꯅ ꯔꯥꯖꯁꯊꯥꯟꯗꯗꯤ ꯍꯧꯖꯤꯛ ꯁꯥꯕ ꯈꯦꯠꯅꯩ, ꯈꯦꯠꯅꯩ ꯍꯥꯏꯁꯦ, ꯁꯤꯗꯗꯤ ꯁꯥꯔꯛꯇ꯭ꯔꯤꯁꯦ, ꯃꯈꯣꯏꯒꯤꯗꯤ ꯂꯣꯁꯦ ꯑꯗꯨꯛꯀꯤ ꯃꯇꯤꯛ ꯏꯝꯄ꯭ꯂꯤꯃꯦꯟ ꯇꯧꯏ꯫ ꯎ ꯌꯥꯟꯕ ꯌꯥꯗꯦ, ꯑꯗꯒꯤ ꯐꯣꯔꯦꯁ ꯗꯤꯄꯥꯔꯠꯃꯦꯟꯅ ꯊꯤꯡꯉꯤ, ꯌꯨꯝ ꯁꯥꯕ ꯌꯥꯍꯟꯗꯦꯕ ꯃꯇꯥꯡ ꯆꯥꯗꯅ ꯍꯥꯏꯇꯥꯔꯦ, ꯉꯁꯥꯏꯒꯤ ꯐꯣꯔꯦꯁ ꯑꯦꯔꯤꯌꯥꯁꯤꯗꯩꯗ꯫ ꯁꯤꯒꯨꯝꯕ ꯈꯦꯠꯅꯕ ꯀꯌꯥ ꯑꯃ ꯂꯩꯕꯒꯤ ꯁꯨꯝ ꯈꯦꯠꯅꯕꯁꯦ ꯈꯔ ꯈꯔ ꯁꯨꯝ ꯇꯝꯖꯕꯅꯤꯗ꯫ ꯑꯗꯨꯅ ꯃꯌꯥꯝꯅ ꯂꯥꯟꯅ ꯈꯟꯕꯤꯒꯅꯨ꯫ ꯑꯩꯗꯤ ꯅꯨꯡꯇꯤꯒꯤ ꯑꯗꯨꯝ ꯐꯣꯟ ꯇꯧꯖꯔꯛꯀꯦ, ꯏꯌꯥꯝꯕꯅ ꯍꯦꯛ ꯇꯧꯔꯛꯀꯅꯨ ꯍꯥꯏꯕ ꯅꯨꯃꯤꯠꯇ ꯑꯩ ꯂꯦꯞꯆꯒꯦ꯫ ꯑꯗꯨꯒ ꯁꯤꯗ ꯉꯥꯏ ꯊꯝꯖꯒꯦ, ꯊꯥꯒꯠꯆꯔꯤ꯫ ꯁꯦꯛꯁꯄꯤꯌꯔ, ꯀꯩꯁꯨ ꯀꯥꯏꯕ ꯂꯩꯇꯦ, ꯏꯆꯤꯟ ꯏꯅꯥꯎ ꯌꯥꯝ ꯇꯦꯟꯅ ꯇꯦꯟꯅꯁꯨ ꯊꯝꯕꯤꯕꯅꯤ ꯑꯗꯨ ꯁꯦꯛꯁꯄꯤꯌꯔꯗꯤ꯫ ꯑꯗꯨꯒ ꯌꯥꯝ ꯀꯥꯟꯅꯕ ꯏꯁꯨꯁꯤꯡ ꯍꯥꯏꯇꯥꯔꯦ, ꯑꯗꯨꯒ ꯊꯝꯕꯤꯕ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯁꯔꯨꯛ ꯌꯥꯕꯤꯌꯨ, ꯐꯣꯡꯗꯣꯛꯄꯤꯌꯨ꯫ ꯂꯥꯏꯚꯇ ꯂꯩꯕꯤꯔꯤꯕ ꯃꯁꯤꯡ ꯑꯁꯨꯛ ꯌꯥꯝꯈ꯭ꯔꯕ ꯃꯌꯥꯝ ꯄꯨꯝꯅꯃꯛ ꯆꯪꯁꯤꯟꯕꯤꯔꯛꯎ, ꯀꯣꯜ ꯇꯧꯕꯤꯌꯨ꯫ ꯂꯥꯏꯚꯇꯗꯤ ꯃꯤ ꯌꯥꯝꯅ ꯂꯩꯌꯦ, ꯑꯗꯨꯒ ꯀꯣꯜ ꯂꯥꯛꯇ꯭ꯔꯤꯉꯩꯒꯤ ꯇꯥꯟꯖꯥꯁꯤ ꯂꯧꯕꯤꯌꯨ, ꯈꯨꯗꯣꯡꯆꯥꯕ꯫ ꯍꯜꯂꯣ꯫ ꯏꯆꯦ ꯑꯊꯣꯏ ꯀꯣꯜ ꯇꯧꯕꯤꯔꯝꯃꯤ꯫ ꯐꯦꯁꯕꯨꯛ ꯂꯥꯏꯚꯇ ꯂꯩꯕꯤꯔꯤꯕꯁꯤꯡ ꯍꯟꯅ ꯍꯟꯅ ꯊꯥꯒꯠꯆꯔꯤ꯫ ꯐꯦꯁꯕꯨꯛ ꯂꯥꯏꯚꯇꯒꯤꯁꯨ ꯀꯣꯜ ꯇꯧꯕꯤꯔꯛꯑꯣ ꯃꯌꯥꯝ꯫ ꯍꯌꯦꯡꯁꯤ ꯏꯁꯩ ꯁꯤꯡꯒꯔ ꯑꯣꯐ the week, ꯍꯌꯦꯡꯒꯤ ꯊꯧꯔꯝꯁꯤ ꯁꯔꯨꯛ ꯌꯥꯕꯤꯌꯨ꯫ ꯑꯩꯈꯣꯏ ꯃꯇꯦꯡ ꯄꯥꯡꯅꯅꯕꯒꯤꯗꯃꯛ ꯍꯥꯏꯇꯥꯔꯦ, ꯇꯨꯡꯗ ꯎꯠꯆꯔꯤꯕ ꯚꯤꯗꯤꯑꯣꯁꯤꯁꯨ ꯑꯩꯈꯣꯏꯅ ꯃꯇꯦꯡ ꯈꯔ ꯄꯥꯡꯖꯅꯅꯕ ꯍꯣꯠꯅꯖꯔꯤ꯫ ꯃꯁꯤꯗ ꯅꯠꯇꯅ ꯈꯨꯟ ꯉꯥꯛꯄꯁꯤꯡꯒꯤ ꯑꯩꯈꯣꯏ ꯍꯣꯠꯅꯖꯔꯤ꯫ ꯍꯌꯦꯡꯒꯤ ꯁꯩꯁꯛꯄ ꯕꯤꯗ꯭ꯌꯥꯃꯅꯤ, ꯂꯣꯏꯅꯅ ꯀꯦꯅꯦꯗꯤ ꯈꯨꯃꯟ ꯍꯌꯦꯡꯒꯤ ꯑꯣꯏꯅ ꯊꯝꯖꯔꯤꯕ ꯑꯗꯨꯒꯨꯝꯕ ꯁꯩꯁꯛꯄꯅꯤ꯫ ꯍꯜꯂꯣ꯫ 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 ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯁꯤ꯫ ꯁꯉꯥꯏꯌꯨꯝꯐꯝꯗꯒꯤꯅꯦ꯫ ꯁꯉꯥꯏꯌꯨꯝꯐꯝꯗꯒꯤ꯫ ꯃꯤꯡ ꯀꯔꯤ ꯀꯧꯕꯤꯕꯒꯦ? ꯐꯣꯟꯁꯦ ꯀꯩꯅꯣꯝ ꯇꯧꯋꯦ, ꯑꯗꯨꯝ ꯅꯨꯡꯉꯥꯏꯇꯦꯅꯦ꯫ ꯐꯣꯟ ꯅꯨꯡꯉꯥꯏꯇꯤꯌꯦ? ꯑꯣ, ꯑꯩꯈꯣꯏꯗꯤ ꯃꯌꯦꯛ ꯌꯥꯝ ꯁꯦꯡꯅ ꯇꯥꯖꯩ꯫ ꯀꯔꯤ ꯍꯥꯏꯕꯤꯅꯤꯡꯕꯅꯣ? ꯁꯤꯅ ꯂꯣꯏꯕꯤꯔꯕ꯭ꯔꯣ? ꯃꯤꯡ ꯍꯥꯏꯔꯒ ꯂꯣꯏꯔꯕ꯭ꯔꯣ? ꯀꯩꯅꯣꯝ ꯇꯧꯋꯦ ꯐꯣꯟꯁꯦ ꯑꯗꯨꯝ꯫ ꯊꯥꯒꯠꯆꯔꯤ, ꯊꯥꯒꯠꯆꯔꯤ ꯊꯧꯔꯝ ꯁꯔꯨꯛ ꯌꯥꯕꯤꯔꯛꯄ꯫ ꯃꯤ ꯌꯥꯝꯅ ꯂꯩꯕꯒꯤ ꯑꯣꯏꯔ ꯃꯥꯜꯂꯦ, ꯇꯨꯃꯤꯟꯅ ꯆꯞ ꯂꯦꯞꯄ ꯂꯩꯈ꯭ꯔꯦ꯫ ꯊꯥꯒꯠꯆꯔꯤ꯫ ꯍꯜꯂꯣ꯫ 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 ꯇꯔꯥꯝꯅ ꯑꯣꯛꯆꯔꯤ꯫ ꯁꯥꯔ, ꯑꯩ ꯀꯩꯔꯣꯜ ꯊꯣꯏꯕꯤ ꯆꯤꯡꯌꯥꯈꯣꯝꯅꯤ, ꯁꯥꯔ꯫ ꯁꯥꯔ, ꯑꯩꯈꯣꯏꯗꯤ ꯋꯥ ꯀꯠꯄꯁꯦ ꯀꯥ ꯍꯦꯟꯅꯗꯤ ꯍꯩꯖꯗꯦ, ꯑꯗꯣ ꯃꯌꯥꯝꯅꯗꯤ ꯁꯥꯔꯒꯤ ꯁꯦꯀ꯭ꯔꯦꯇꯔꯤꯒꯤ ꯊꯥꯒꯠꯄꯗ ꯁꯨꯝ ꯅꯨꯡꯉꯥꯏꯇꯕꯁꯨ ꯌꯥꯎꯒꯅꯤ꯫ ꯑꯗꯣ ꯁꯥꯔ, ꯏꯁꯩ ꯍꯥꯏꯁꯦ ꯑꯩꯈꯣꯏꯗꯤ ꯇꯥꯍꯧꯗꯕꯗ, ꯅꯣꯡꯃꯒꯤ ꯇꯥꯍꯧꯗꯕꯗ ꯌꯥꯝ ꯅꯨꯡꯉꯥꯏꯇꯕ ꯍꯥꯏꯇꯥꯔꯦ꯫ ꯌꯥꯝ ꯐꯖꯕꯒꯤ ꯍꯧꯖꯤꯛꯁꯦ ꯁꯥꯔꯅ ꯐꯠꯇꯕꯤ ꯁꯥꯕ, ꯃꯅꯦꯝꯄꯣꯛ ꯁꯥꯕꯁꯤꯕꯨ ꯀꯗꯥꯏꯗꯒꯤ ꯇꯝꯃꯨꯕꯅꯣ ꯁꯥꯔꯅ? ꯁꯤꯁꯦ ꯌꯥꯝ ꯈꯪꯅꯤꯡꯕ ꯍꯥꯏꯇꯥꯔꯦ꯫ ꯀꯩꯁꯨ ꯊꯣꯏꯗꯣꯛꯄ ꯂꯩꯇꯦꯗ꯫ ꯇꯝꯃꯨꯕ ꯍꯥꯏꯁꯦ, ꯃꯅꯦꯝꯕꯣꯛ ꯐꯠꯇꯕ ꯁꯥꯒꯦ, ꯑꯗꯨꯒ ꯀꯩꯅꯣ ꯁꯥꯒꯦ ꯍꯥꯏꯅ ꯐꯠꯇꯕ ꯇꯝꯐꯝ ꯂꯩꯕ ꯅꯠꯇꯦꯕ꯫ ꯁꯨꯝ ꯑꯗꯨꯝ ꯑꯦꯛꯇꯤꯡꯗꯣ ꯑꯗꯨꯝ ꯇꯧꯖꯕꯖꯥꯠꯅꯤꯗ, ꯈꯔ ꯈꯔ ꯁꯨꯝ ꯇꯧꯖꯕꯖꯥꯠꯅꯤ ꯃꯌꯥꯝꯅ꯫ ꯑꯣ, ꯍꯣꯏ꯫ ꯑꯗꯣ ꯁꯥꯔ, ꯍꯣꯏ, ꯐꯖꯗꯤ ꯐꯖꯩ ꯍꯥꯏꯅꯤ, ꯊꯤꯔꯗꯤ ꯊꯤ ꯍꯥꯏꯅꯤ, ꯊꯥꯒꯠꯄꯗꯁꯨ ꯁꯥꯎꯅꯤꯡꯉꯥꯏ ꯂꯩꯇꯦ꯫ ꯁꯥꯔꯅꯗꯤ ꯑꯩ ꯊꯥꯒꯠꯄꯤꯒꯅꯣ ꯌꯥꯝ ꯍꯥꯏꯖꯩ꯫ ꯑꯗꯨꯕꯨ ꯊꯥꯒꯠꯀꯅꯤ ꯑꯩꯈꯣꯏꯗꯤ ꯁꯥꯔ꯫ ꯀꯩꯅꯣ ꯍꯥꯏꯕꯗꯤ, ꯏꯃꯥ ꯏꯕꯦꯟ ꯃꯌꯥꯝꯒꯤꯗꯤ ꯁꯥꯔꯁꯤ ꯊꯋꯥꯏꯅꯤ, ꯏꯃꯥ ꯏꯕꯦꯟ ꯃꯌꯥꯝꯒꯤ ꯄꯣꯊꯥꯐꯝꯅꯤ, ꯏꯃꯥ ꯏꯕꯦꯟ ꯃꯌꯥꯝꯕꯨ ꯃꯤꯠ ꯄꯥꯡꯍꯟꯕꯤꯔꯤꯕꯅꯤ꯫ ꯑꯩꯈꯣꯏꯅ ꯉꯁꯤ ꯋꯥ ꯉꯥꯡꯕ ꯉꯝꯖꯔꯤꯕ ꯁꯥꯔꯒꯤ ꯃꯄꯥꯟꯗꯒꯤꯅꯤ꯫ ꯑꯩꯈꯣꯏꯅ ꯐꯣꯟ ꯇꯧꯖꯔꯒ ꯏꯁꯩ ꯁꯛꯄ ꯉꯝꯖꯔꯤꯕ, ꯋꯥꯍꯩ ꯑꯃꯅꯤ ꯐꯣꯡꯗꯣꯛꯄ ꯉꯝꯃꯤꯕ ꯁꯥꯔꯒꯤ ꯃꯄꯥꯟꯗꯒꯤꯅꯤ ꯍꯥꯏꯖꯅꯤꯡꯉꯤ꯫ ꯁꯥꯔ ꯊꯥꯒꯠꯇꯕꯗꯤ ꯑꯩꯈꯣꯏꯗꯤ ꯉꯝꯖꯔꯣꯏ꯫ ꯁꯥꯔ ꯑꯗꯨꯝ ꯊꯥꯒꯠꯆꯒꯅꯤ ꯍꯥꯏꯕ ꯋꯥꯐꯝꯗꯨꯗꯪ ꯍꯥꯏꯖꯒꯦ ꯇꯧꯕꯅꯤ, ꯁꯥꯔ꯫ ꯊꯥꯒꯠꯆꯔꯤ꯫ ꯅꯨꯡꯇꯤꯒꯤ ꯏꯟꯁꯄꯦꯛꯇꯔ ꯇꯌꯥꯏꯗꯤ ꯅꯨꯡꯇꯤꯒꯤ ꯐꯣꯡꯕꯅꯤꯅ ꯅꯨꯡꯇꯤꯒꯤ ꯑꯗꯨꯝ ꯀꯣꯃꯦꯟ, ꯐꯤꯗꯕꯦꯛ ꯑꯗꯨꯝ ꯂꯥꯛꯀꯅꯤ꯫ ꯍꯥꯏꯗꯤ ꯆꯍꯤ ꯑꯃ, ꯊꯥ ꯑꯃꯒꯤ ꯃꯃꯥꯡꯗ ꯐꯖꯈꯤꯕ, ꯇꯥꯈꯤꯕ ꯅꯠꯇ꯭ꯔ ꯁꯟꯗꯣꯛꯈꯤꯕ ꯅꯠꯇꯦꯕ꯫ ꯅꯨꯡꯇꯤꯒꯤ ꯑꯅꯧꯕ ꯑꯃꯃꯝ ꯂꯥꯛꯄꯅꯤꯅ ꯑꯅꯧꯕꯗꯨꯒꯤ ꯑꯗꯨꯝ ꯔꯤꯚ꯭ꯌꯨ, ꯑꯩꯈꯣꯏꯒꯤ ꯐꯤꯗꯕꯦꯛꯁꯦ ꯑꯗꯨꯝ ꯂꯥꯛꯀꯅꯦꯕ꯫ ꯀꯩꯁꯨ ꯀꯥꯏꯕ ꯂꯩꯇꯦꯗ꯫ ꯉꯔꯥꯡꯒꯤ ꯑꯗꯨꯒꯤ ꯇꯥꯡꯀꯛꯇꯣ ꯅꯨꯡꯉꯥꯏ, ꯑꯗꯨꯋꯥꯏꯗꯣ ꯄꯨꯛꯅꯤꯡ ꯂꯧꯁꯤꯡ ꯑꯣꯏꯖꯩ, ꯑꯗꯒꯤ ꯑꯗꯨꯒꯤ ꯃꯇꯥꯡꯗꯣ ꯌꯥꯝꯅ ꯅꯣꯛꯈꯤ, ꯀꯣ, ꯑꯗꯨꯝ ꯍꯥꯏꯕ ꯀꯩꯁꯨꯝ ꯀꯥꯏꯗꯦ꯫ ꯑꯩꯈꯣꯏ, "ꯑꯁ, ꯑꯩ ꯉꯔꯥꯡꯗꯤ ꯌꯥꯝꯅ ꯁꯥꯎꯔꯒ ꯂꯩꯔꯝꯕꯅꯦ, ꯑꯗꯨ ꯑꯗꯨꯒꯤ ꯃꯇꯦꯛꯇꯨ ꯎꯔꯨꯕꯗ ꯅꯣꯛꯈꯤ" ꯍꯥꯏꯁꯦ ꯑꯩꯈꯣꯏꯁꯨ ꯌꯥꯎꯋꯦꯕ꯫ ꯍꯧꯖꯤꯛ ꯈꯛꯇ ꯃꯤꯀꯨꯞ ꯑꯃꯠꯇꯗ ꯀꯔꯤꯒꯨꯝꯕ ꯊꯕꯛ ꯑꯃ ꯇꯧꯕꯒꯤ ꯁꯣꯏꯕ ꯈꯣꯠꯄ ꯌꯥꯎꯕ ꯀꯥꯟꯗ, ꯏꯁꯥꯁꯦ ꯇꯤꯡ ꯂꯥꯎꯅ ꯋꯥꯔꯧꯕꯣꯏ ꯀꯔꯤꯕꯣꯏ ꯏꯊꯟꯗ ꯁꯥꯎꯔꯝꯕꯗꯣ, ꯑꯗ ꯐꯦꯁꯕꯨꯛꯇ ꯑꯣꯏꯔꯁꯨ ꯗꯛ ꯌꯦꯡꯉꯨꯕꯗ ꯅꯣꯛꯅꯤꯡꯕ ꯍꯥꯏꯇꯥꯔꯦ, ꯔꯤꯜꯁꯇ ꯑꯣꯏꯔꯁꯨꯀꯣ, ꯌꯥꯝ ꯅꯣꯛꯅꯤꯡꯕ ꯌꯥꯎꯔꯛꯑꯦꯕ ꯔꯤꯜꯁꯇꯁꯨ꯫ ꯈꯪꯍꯧꯗꯅ ꯃꯈꯣꯟ ꯊꯣꯛꯅ ꯅꯣꯛꯈꯤꯕ ꯒꯥꯏꯁꯦ ꯑꯗꯨꯝ ꯌꯥꯎꯋꯦ ꯍꯥꯏꯕ ꯇꯥꯏ꯫ ꯑꯗꯨ ꯃꯌꯥꯝ ꯐꯤꯗꯕꯦꯛ ꯄꯤꯕꯤꯔꯛꯄ ꯊꯥꯒꯠꯆꯔꯤ ꯏꯕꯦꯝꯃ꯫ ꯌꯥꯝ ꯅꯨꯡꯉꯥꯏꯖꯩ꯫ ꯑꯗꯨꯝ ꯇꯥꯕꯤꯌꯨ꯫ ꯀꯔꯤ ꯀꯔꯤ ꯆꯤꯊꯕ ꯂꯩꯕꯤꯔꯤꯒꯦ? ꯌꯥꯖꯔꯦ ꯁꯥꯔ, ꯁꯥꯔꯅ ꯍꯥꯏꯕ ꯑꯗꯨꯃꯥꯏꯅ ꯋꯥꯈꯜ ꯅꯨꯡꯉꯥꯏꯇꯕꯁꯦ ꯌꯥꯝ ꯄꯣꯊꯥꯅꯤ ꯁꯥꯔ꯫ ꯏꯊꯟꯗ ꯅꯣꯛꯄꯁꯨ ꯌꯥꯎꯏ꯫ ꯁꯥꯔ ꯍꯣꯏꯒꯤ ꯄ꯭ꯔꯣꯒ꯭ꯔꯥꯝꯁꯤ ꯌꯦꯡꯉꯀꯥꯟꯗ ꯃꯤꯅ, ꯑꯎꯕ ꯃꯤꯅ ꯌꯦꯡꯉꯒꯗꯤ ꯑꯁꯤ ꯉꯥꯎꯔꯕ ꯍꯥꯏꯔꯝꯕꯁꯨ ꯌꯥꯎꯔꯝꯕꯁꯨ ꯌꯥꯏ꯫ ꯑꯗꯣ ꯏꯊꯟꯇ ꯅꯣꯛꯄꯁꯦ ꯌꯥꯝ ꯌꯥꯎꯏ ꯁꯥꯔ, ꯋꯥꯈꯜ ꯅꯨꯡꯉꯥꯏꯇꯕꯗꯤ ꯌꯥꯝ ꯀꯥꯎꯍꯜꯂꯦꯅ ꯍꯥꯏꯖꯅꯤꯡꯉꯤ ꯁꯥꯔ꯫ ꯉꯥꯏꯍꯥꯛ ꯊꯝꯖꯔꯦ꯫ Thank you. ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯉꯔꯥꯡ ꯏꯅꯧ ꯅꯧꯅ ꯁꯟꯗꯣꯛꯆꯕ ꯇꯥꯡꯀꯛ ꯑꯃꯅꯤ꯫ ꯉꯔꯥꯡꯒꯤ ꯇꯥꯡꯀꯛꯇ ꯋꯥꯟ ꯗꯦ ꯁ꯭ꯇꯣꯔꯤ ꯍꯥꯏꯅ ꯋꯥꯔꯤ ꯃꯃꯤꯡꯐꯧ ꯊꯣꯟꯅꯤꯡꯉꯥꯏ ꯂꯩꯇꯅꯀꯣ, ꯋꯥꯟ ꯗꯦ ꯁ꯭ꯇꯣꯔꯤ ꯍꯥꯏꯅ ꯊꯣꯜꯂꯦ ꯍꯥꯏꯇꯥꯔꯦ꯫ ꯅꯨꯄꯤ ꯊꯤꯌꯨ ꯌꯥꯗꯕ ꯅꯨꯄꯥ ꯑꯃ, ꯑꯗꯒꯤ ꯑꯁꯣꯝꯗꯁꯨ ꯃꯌꯨꯝ ꯄꯥꯜꯂꯨ ꯌꯥꯗꯕ ꯅꯨꯄꯤ ꯑꯃ ꯍꯥꯏꯕ ꯇꯥꯔꯦ꯫ ꯃꯥꯒꯤꯗꯤ ꯑꯁꯣꯝꯒꯤꯗꯤ ꯃꯌꯨꯝ ꯄꯥꯜꯂꯨ ꯈꯣꯠꯂꯨꯅ ꯄ꯭ꯔꯦꯁꯔꯕꯨꯗꯤ ꯂꯩꯇꯦ, ꯃꯔꯨ ꯑꯣꯏꯅ ꯅꯨꯄꯥꯗꯨꯅꯦꯕ꯫ ꯑꯗꯨꯒ ꯍꯜꯂꯣ꯫ ꯍꯜꯂꯣ꯫ ꯍꯜꯂꯣ, ꯁꯥꯔ, ꯁꯥꯔꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯇꯔꯥꯝꯅ ꯑꯣꯛꯆꯔꯤ꯫ ꯃꯤꯡꯒ ꯂꯩꯐꯝꯒ ꯇꯥꯛꯄꯤꯌꯨ꯫ ꯑꯩ ꯍꯤꯀꯞꯄꯤ ꯁꯥꯕꯤꯇꯤ ꯂꯥꯏꯇꯣꯟꯖꯝꯗꯨꯅꯦ, ꯁꯥꯔ꯫ ꯁꯥꯔ, ꯑꯩꯈꯣꯏꯒꯤ ꯊꯥ ꯑꯃ ꯑꯅꯤ ꯂꯩꯔꯒ ꯑꯃꯨꯛ ꯇꯧꯔꯛꯄꯅꯦ꯫ ꯁꯥꯔꯒꯤꯗꯤ ꯂꯣꯏꯅꯃꯛꯇꯤ ꯇꯥꯖꯩꯌꯦꯕꯀꯣ, ꯁꯥꯔ꯫ ꯁꯨꯝ ꯇꯥꯕꯗꯣ ꯅꯨꯡꯉꯥꯏ꯫ ꯑꯩꯈꯣꯏꯗꯤ ꯋꯥ ꯉꯥꯡꯕꯗꯣ ꯍꯩꯖꯗꯕꯅꯤꯅ, ꯁꯥꯔ, ꯁꯨꯝ ꯇꯥꯖꯕꯩ ꯋꯥꯅꯤ꯫ ꯍꯦꯛꯇ ꯍꯧꯖꯤꯛꯇ ꯀꯩꯁꯨ ꯀꯥꯏꯗꯦ, ꯀꯩꯁꯨ ꯀꯥꯏꯗꯦ꯫ ꯅꯨꯄꯥꯅ ꯍꯥꯏꯔꯝꯃꯤꯗꯨꯅꯦꯕ, ꯅꯨꯄꯤꯒꯤ ꯉꯥꯡꯕ ꯑꯗꯨ ꯇꯧꯋꯦ, ꯑꯗꯥ ꯇꯧꯋꯦꯅ꯫ ꯑꯗꯣ ꯑꯩꯈꯣꯏꯗꯤ ꯁꯤꯛꯁꯄꯤꯌꯥꯔ ꯍꯣꯏ, ꯑꯗꯒꯤ ꯆꯥꯟꯈꯔꯤꯕꯝ ꯍꯣꯏꯒꯁꯨ ꯑꯗꯨꯝ ꯇꯥꯕꯗ ꯅꯨꯡꯉꯥꯏꯖꯩꯅꯤ꯫ ꯑꯗꯣ ꯏꯃꯥ ꯔꯤꯇꯥ ꯀꯧꯕꯤ ꯑꯃꯁꯨ ꯍꯦꯛ ꯍꯦꯛ ꯇꯧꯕꯤꯔꯛꯏꯕ ꯁꯥꯔꯗ ꯌꯥꯝ ꯑꯉꯥꯡ ꯃꯈꯣꯟ ꯌꯥꯝ ꯃꯥꯟꯕꯤꯗꯣ꯫ ꯑꯉꯥꯡ ꯃꯈꯣꯟ ꯌꯥꯝ꯫ ꯑꯧ꯫ ꯁꯥꯔ, ꯑꯩꯈꯣꯏꯗꯤ ꯈꯣꯟꯒꯗꯤ ꯌꯥꯝ ꯆꯥꯎꯏ, ꯐꯖꯗꯦ ꯑꯩꯈꯣꯏ ꯈꯣꯟꯁꯤꯗꯤ ꯑꯩꯈꯣꯏꯅ ꯇꯥꯖꯕꯗ꯫ ꯀꯩꯁꯨ ꯇꯧꯗꯦꯗ, ꯏꯁꯥꯒꯤ ꯈꯣꯟꯖꯦꯜꯁꯦ ꯏꯁꯥꯅ ꯇꯥꯕꯗ ꯀꯩꯅꯣꯝ ꯇꯧꯕꯅꯤ꯫ ꯀꯩꯁꯨ ꯇꯧꯗꯦ ꯑꯩꯈꯣꯏꯅ ꯇꯥꯕꯗꯗꯤ꯫ ꯑꯁ, ꯀꯥꯏꯗꯩꯅꯣ, ꯑꯩꯅ ꯄꯨꯔꯦ ꯍꯜꯂ ꯇꯥꯕꯗꯗꯤ ꯂꯣꯏꯔꯦ, ꯁꯥꯔ꯫ ꯁꯥꯔ, ꯑꯩꯈꯣꯏ ꯁꯨꯝ ꯂꯣꯏ ꯇꯥꯖꯔꯤ, ꯁꯥꯔ, ꯄꯩꯁꯥ ꯍꯟꯗꯛꯇꯤ ꯈꯔ ꯂꯩꯇꯗꯅ ꯀꯥꯞꯇ꯭ꯔꯦ ꯁꯥꯔꯒꯤ ꯏꯁꯩ꯫ ꯑꯍꯥꯟꯕꯒꯤ ꯀꯨꯟꯖꯕꯤꯍꯥꯔꯤꯅ ꯁꯛꯄꯩꯗꯨꯗꯗꯤ ꯅꯨꯡꯗꯥꯡꯗ ꯁꯥꯔ ꯀꯥꯞꯆꯈꯤꯕꯅꯦꯕꯀꯣ, ꯂꯨꯄꯥ 100 ꯈꯛꯇꯪ꯫ ꯌꯥꯝ ꯅꯨꯡꯉꯥꯏꯖꯩꯌꯦ, ꯌꯥꯝ ꯅꯨꯡꯉꯥꯏꯖꯩ, ꯂꯨꯄꯥ 100 ꯀꯥꯞꯄꯤꯕꯗꯣ꯫ ꯑꯧ꯫ ꯏꯌꯥꯝꯕ ꯏꯅꯥꯎꯅ ꯇꯧꯕ ꯑꯉꯥꯡꯗꯨꯗꯤ ꯑꯩꯅ ꯑꯗꯨꯝ ꯀꯥꯞꯍꯟꯕꯅꯦꯕ꯫ ꯁꯥꯔ, ꯏꯁꯩ ꯅꯨꯡꯉꯥꯏꯔꯤꯉꯩꯗꯨꯗ ꯄꯩꯁꯥ ꯌꯥꯝ ꯊꯥꯅꯤꯡꯉꯦꯕꯀꯣ, ꯂꯩꯔꯁꯨ ꯂꯩꯇ꯭ꯔꯁꯨ꯫ ꯑꯗꯨ ꯀꯥꯞꯄ ꯈꯣꯠꯄ ꯃꯤꯉꯣꯟꯗ ꯌꯥꯝ ꯍꯥꯏꯕꯁꯦ ꯌꯥꯝ ꯇꯜꯂꯦꯕ, ꯃꯤꯅ ꯁꯠ ꯁꯠ ꯌꯥꯕꯤꯔꯗꯤ ꯐꯕ꯫ ꯑꯗꯨꯒꯤ ꯅꯥꯇꯩ ꯆꯥꯗꯕꯁꯨ ꯂꯩꯌꯦꯕꯀꯣ, ꯁꯥꯔ꯫ ꯑꯗꯨꯝ ꯃꯇꯥꯡ ꯆꯥꯕꯗ ꯀꯥꯞꯆꯔꯛꯀꯦ꯫ ꯏꯆꯦ ꯁꯨꯅꯤꯇꯥꯒꯗꯣ ꯃꯈꯣꯟ ꯇꯥꯈꯤꯗꯕ ꯌꯥꯝ ꯀꯨꯏꯔꯦ꯫ ꯍꯣꯏ, ꯏꯆꯦ ꯁꯨꯅꯤꯇꯥꯗꯣ ꯅꯨꯡꯉꯥꯏꯕꯅꯦꯕ꯫ ꯅꯥꯔꯕ꯭ꯔꯥ ꯀꯔꯤ ꯇꯧꯔꯕꯅꯣ, ꯄꯥꯎꯁꯨ ꯐꯥꯎꯅꯈꯤꯗ꯭ꯔꯦ꯫ ꯑꯗꯨꯒ ꯍꯣꯏꯕ꯫ ꯏꯆꯦ ꯁꯨꯅꯤꯇꯥꯗꯣ ꯐꯣꯟ ꯌꯥꯝ ꯇꯧꯖꯔꯛꯄꯅꯦ, ꯇꯥꯈꯤꯗ꯭ꯔꯦ꯫ ꯊꯧꯔꯝꯁꯦ, ꯑꯩꯈꯣꯏꯁꯨ ꯊꯧꯔꯝꯁꯦ ꯂꯣꯏꯕꯒꯀꯣ, ꯑꯩꯁꯨ ꯍꯟꯗꯛꯀꯤ ꯍꯞꯇꯥ ꯍꯥꯏꯇꯥꯔꯦ, ꯁ꯭ꯋꯥꯏꯁꯤꯗ ꯄꯨꯝꯅꯃꯛ ꯏꯁꯥꯁꯦ ꯆꯦꯛ ꯇꯧꯒꯗꯕ ꯈꯣꯠꯀꯗꯕ, ꯑꯗꯒꯤ ꯇꯦꯁ ꯃꯌꯥꯝ ꯇꯧꯒꯗꯕ ꯂꯩꯌꯦꯕ꯫ ꯑꯗꯨꯅꯀꯣ, ꯑꯩꯁꯦ ꯀꯔꯤ ꯍꯥꯏꯇꯥꯔꯦ, ꯈꯔ ꯆꯥꯕ ꯊꯛꯄꯗꯒꯤ ꯍꯧꯔꯒ ꯂꯣꯏꯅꯃꯛ ꯑꯩꯈꯣꯏꯒꯤ ꯇꯦꯁ ꯇꯧꯔꯝꯗꯥꯏꯗ ꯏꯆꯝ ꯆꯝꯕ ꯆꯝꯐꯨꯠ ꯆꯥꯏ ꯑꯗꯣ, ꯑꯗꯨ ꯇꯧꯔꯤꯌꯦ ꯍꯧꯖꯤꯛꯁꯦ꯫ ꯑꯗꯨꯅ ꯑꯩꯁꯦ ꯀꯩꯅꯣꯝꯃ ꯇꯧꯔꯀꯥꯟꯗ ꯂꯩꯀꯥꯟꯗ ꯏꯁꯥ ꯈꯔ ꯅꯨꯡꯉꯥꯏꯇꯕ, ꯆꯠꯊꯣꯛꯇꯕ ꯈꯣꯠꯇꯕ, ꯑꯗꯒꯤ ꯀꯣꯜ ꯇꯧꯗꯦ, ꯀꯔꯤꯝ ꯇꯧꯗꯦ ꯀꯥ ꯍꯦꯟꯅ꯫ ꯑꯩꯒꯤ ꯊꯕꯛ ꯇꯧꯕ, ꯑꯦꯗꯤꯇꯤꯡ ꯇꯧꯕ, ꯇꯌꯥꯏ ꯏꯕ ꯈꯣꯠꯄꯁꯨ ꯇꯧꯔ ꯂꯩ꯫ ꯏꯆꯦ ꯁꯨꯅꯤꯇꯥꯗꯨ ꯀꯃꯥꯏꯅ ꯇꯧꯔꯖꯥꯠꯅꯣ ꯑꯝꯇ ꯍꯪꯕꯤꯒꯦ ꯇꯧꯕꯅꯤ, ꯑꯗꯨꯕꯨ ꯅꯪꯗꯗꯅ ꯂꯩꯔꯦ꯫ ꯑꯦꯅꯤꯋꯦ, ꯅꯍꯥꯟꯃꯨꯛꯇꯤ ꯃꯁꯥ ꯅꯨꯡꯉꯥꯏꯇꯦꯅ ꯍꯥꯏꯈꯤꯕꯅꯤ꯫ ꯇꯥꯈꯤꯗꯕ ꯀꯨꯏꯔꯦ꯫ ꯑꯐꯕ ꯑꯣꯏꯁꯅꯨ꯫ ꯑꯩꯁꯨ ꯁꯨꯝ ꯍꯛꯆꯥꯡꯁꯦ ꯁꯣꯛꯊꯩꯌꯦꯅ ꯑꯩꯁꯨ ꯑꯩꯈꯣꯏ ꯁꯤꯒꯤ ꯀꯩꯅꯣꯗ ꯐꯥꯔꯃꯥꯁꯤꯗ ꯇꯦꯁ ꯁꯨꯝ ꯇꯧ ꯌꯦꯡꯕꯅꯦꯕ ꯁꯨꯒꯔꯒꯤ꯫ ꯑꯗꯣ 130ꯒ ꯂꯩꯒꯗꯕꯅꯤ, ꯑꯗꯣ 145 ꯂꯩꯔꯝꯃꯦ꯫ ꯑꯗꯨ ꯃꯣꯏꯅ ꯑꯃꯨꯛ ꯐꯥꯒꯤ ꯇꯧꯔꯛꯏꯅꯤ, "ꯅꯣꯏ ꯁꯥꯔ ꯖꯦꯝꯁꯇꯨꯗ ꯍꯪꯉꯨꯗꯅ, ꯃꯥꯗꯤ ꯂꯣꯏ ꯈꯪꯕꯅꯦꯅ" ꯑꯩꯈꯣꯏ ꯃꯌꯥꯝ ꯗꯨꯀꯥꯟꯗꯨꯗ ꯅꯣꯛꯑꯦꯕ꯫ ꯆꯥꯛꯆꯥ ꯃꯃꯥꯡꯗꯔꯣ ꯂꯩꯔꯝꯃꯤꯕꯣ? ꯑꯧ, ꯆꯥꯛꯆꯥ ꯃꯃꯥꯡꯗ, ꯑꯌꯨꯛ ꯉꯟꯇꯥꯗ꯫ ꯆꯥꯛ ꯆꯥꯗ꯭ꯔꯤꯉꯩꯗ? ꯑꯧ꯫ ꯆꯥꯔꯒ ꯑꯃꯨꯛꯇꯪꯒ ꯌꯦꯡꯕꯤꯌꯣ꯫ ꯑꯣ꯫ ꯆꯥꯔꯒꯅꯦ, ꯁꯨꯃꯥꯏꯅ ꯇꯧꯕꯤꯌꯨ꯫ ꯑꯩ ꯑꯝꯇ ꯍꯥꯏꯖꯒꯦꯕꯀꯣ, ꯑꯩ ꯌꯥꯝ ꯈꯪꯉꯨꯕꯩ ꯅꯠꯇꯦ꯫ ꯑꯗꯨꯒ ꯍꯣꯏ꯫ ꯑꯩꯗꯤ ꯏꯃꯥꯁꯦ ꯑꯗꯨꯝ ꯑꯗꯨꯗꯒꯤ ꯅꯥꯔꯒ ꯑꯗꯨꯝ ꯇꯧꯈꯤꯕꯅꯤꯅ, ꯁꯨꯝ ꯏꯃꯥ ꯍꯣꯏ ꯁꯦꯟꯅꯕꯗꯒꯤ ꯇꯧꯕꯗꯣ ꯑꯗꯨꯝ ꯈꯪꯉꯦꯕ꯫ ꯑꯗꯨꯅ ꯑꯇꯩꯒꯤ ꯅꯠꯇꯅꯀꯣ, ꯆꯥꯛꯇꯣ ꯑꯝꯇꯪ ꯆꯥꯕꯤꯔꯣ꯫ ꯑꯍꯥꯟꯕ ꯆꯥꯕꯒꯤ ꯁꯨꯃꯥꯏꯅ ꯍꯨꯛꯄꯗꯣ, ꯀꯅꯥꯒꯨꯝꯕꯅ ꯆꯥꯕ ꯂꯣꯏꯕꯗꯒꯤ ꯇꯧꯕꯤ, ꯑꯗꯣ ꯑꯩꯒꯤ ꯑꯣꯏꯅꯗꯤ ꯑꯁꯨꯝ ꯍꯥꯏꯕ ꯇꯥꯔꯦ, ꯐꯥꯔꯁ ꯕꯥꯏꯠ ꯍꯥꯏꯇꯥꯔꯦ, ꯑꯍꯥꯟꯕ ꯁꯨꯃꯥꯏꯅ ꯆꯥꯛꯇꯪ ꯍꯨꯛꯄꯗꯣ, ꯍꯨꯛꯄꯗꯨꯒꯤ ꯑꯗꯨ ꯃꯤꯅꯤꯠ ꯑꯃ ꯌꯦꯡꯕꯤꯌꯣꯕ꯫ ꯄꯨꯡ 9ꯒ ꯃꯤꯅꯤꯠ 40 ꯍꯥꯏꯔꯁꯨ, 10ꯒ 40, 10:20, 10 ꯃꯤꯅꯤꯠ 5, ꯍꯥꯏꯗꯤ ꯍꯦꯛ ꯁꯨꯃꯥꯏꯅ ꯑꯍꯥꯟꯕ ꯍꯨꯛꯄꯗꯣ ꯘꯔꯤ ꯐꯣꯟꯗꯣ ꯄꯥꯏꯔ ꯃꯃꯥꯏꯗ ꯌꯦꯡꯕꯤꯔꯣ꯫ ꯑꯗꯨꯗꯒꯤꯅꯦ, ꯑꯗꯨꯗꯒꯤ ꯄꯨꯡ 2 ꯇꯥꯔꯝꯗꯥꯏꯗ ꯆꯠꯄꯤꯌꯣꯕ꯫ ꯍꯥꯏꯗꯤ ꯁꯝꯅ ꯍꯥꯏꯔꯕꯗ ꯄꯨꯡ 10ꯗ ꯑꯗꯣꯝꯅ ꯆꯥꯛꯇꯣ ꯆꯥꯔꯦꯅ ꯈꯜꯂꯁꯤ, 10, 11, 12 ꯍꯥꯏꯕꯗꯣ ꯄꯨꯡ 12ꯗꯣ, ꯑꯗꯨ ꯌꯧꯒꯗꯕ ꯃꯤꯅꯤꯠ 10ꯃꯨꯛ ꯋꯥꯠꯂꯤꯉꯩ ꯆꯠꯄꯤꯔꯣ꯫ ꯄꯨꯡ 2 ꯒꯦꯞ ꯂꯩꯕꯤꯔꯣ꯫ ꯄꯨꯡ 2 ꯒꯦꯞ ꯂꯩꯔꯣ꯫ ꯑꯗꯣ ꯄꯨꯡ 2 ꯒꯦꯞ ꯂꯩꯔꯤꯉꯩ ꯃꯅꯨꯡꯗꯗꯤ ꯀꯩꯝ ꯆꯥ ꯌꯥꯗꯦꯀꯣ꯫ ꯍꯥꯏꯕꯗꯤ ꯆꯥꯛ ꯆꯥ ꯃꯇꯨꯡꯗ ꯑꯩ ꯍꯣꯏ ꯇꯦꯁ ꯇꯧꯕ ꯆꯠꯂꯨꯒꯦ ꯍꯥꯏꯔ ꯍꯩꯀ꯭ꯔꯨ ꯑꯃ ꯆꯤꯛꯑ ꯆꯥꯔꯗꯤ ꯌꯥꯗꯦꯀꯣ꯫ ꯉꯁꯥꯏ ꯆꯥꯈꯤꯕꯗꯣ ꯑꯗꯨꯗꯒꯤ ꯆꯥꯕ ꯂꯣꯏꯕꯗꯨꯗꯒꯤ ꯀꯔꯤꯝ ꯆꯥꯕꯤꯗꯅ ꯂꯩꯕꯤꯔꯣ꯫ ꯁꯨꯡꯆꯥ ꯆꯥꯕꯤꯔꯣ, ꯀꯔꯤꯝ ꯆꯤꯛꯄ ꯌꯥꯗ꯭ꯔꯦ꯫ ꯄꯨꯡ 2ꯁꯦ ꯒꯦꯞ ꯂꯩꯕꯤꯔꯣ꯫ ꯑꯗꯨꯒ ꯆꯥꯛꯆꯥ ꯇꯣꯛꯄ ꯃꯇꯨꯡꯒꯤꯗꯨ ꯆꯠꯂꯒ ꯍꯧꯖꯤꯛꯀꯤ ꯐꯥꯔꯃꯥꯁꯤ ꯍꯥꯏꯕꯗꯣ ꯑꯗꯩꯗ ꯑꯝꯇꯪ ꯑꯣꯟꯕꯤꯌꯣ꯫ ꯆꯥꯛꯆꯥ ꯃꯇꯨꯡꯗ ꯀꯌꯥ ꯂꯩ ꯍꯥꯏꯕ ꯑꯃꯇꯪꯒ ꯈꯪꯕꯤꯌꯣ ꯍꯥꯏꯇꯥꯔꯦ꯫ ꯑꯗꯨꯒ ꯑꯗꯨꯝ ꯑꯩꯈꯣꯏꯅ ꯈꯪꯕ ꯈꯤꯇꯪ ꯁꯤꯌꯥꯔ ꯇꯧꯖꯒꯦ꯫ ꯑꯗꯨꯒ ꯁꯨꯝ ꯌꯦꯡꯐꯝꯕꯨ ꯑꯣꯏꯔꯣ, ꯗꯣꯛꯇꯔ ꯇꯥꯟꯅꯐꯝꯕꯨ ꯑꯣꯏꯔꯣ, ꯑꯄꯥꯝꯕꯗꯨ ꯑꯗꯨꯝ ꯌꯦꯡꯕꯤꯌꯨ, ꯀꯩꯁꯨ ꯀꯥꯏꯕ ꯂꯩꯇꯦ꯫ ꯑꯗꯨꯒ ꯃꯦꯁꯦꯖ ꯍꯦꯛꯇ ꯊꯥꯕꯤꯔꯛꯑꯣ ꯅꯣꯡꯃ꯫ ꯍꯣꯏ, ꯍꯣꯏ, ꯁꯥꯔ꯫ ꯑꯩꯈꯣꯏꯒꯤ ꯁꯨꯝ ꯍꯧꯖꯤꯛꯀꯤ ꯍꯥꯏꯔꯤꯕ ꯃꯇꯩ ꯃꯅꯥꯎꯁꯤꯡꯁꯦ ꯑꯩꯈꯣꯏ ꯐꯥꯔꯃꯥꯁꯤ ꯐꯝꯕ ꯁꯤꯒꯤ ꯋꯥꯍꯦꯡꯕꯝ ꯇꯥꯗ ꯏꯕꯣꯟꯅꯦꯕ꯫ ꯃꯣꯏꯁꯨ ꯌꯥꯝ ꯇꯥꯏꯌꯦꯕ, ꯃꯣꯏ ꯃꯇꯩ ꯃꯅꯥꯎꯁꯨ꯫ ꯍꯣꯏ, ꯍꯣꯏ, ꯍꯣꯏ꯫ ꯑꯩꯈꯣꯏꯁꯨ ꯌꯥꯝ ꯅꯨꯡꯉꯥꯏ, ꯌꯥꯝ ꯂꯣꯏ ꯅꯨꯡꯉꯥꯏ꯫ ꯇꯥꯔꯤꯅꯤ ꯏꯕꯦꯝꯃ, ꯑꯩꯈꯣꯏꯅ ꯁꯨꯝ ꯐꯣꯟ ꯇꯧꯖꯗꯕꯩ ꯋꯥꯅꯦꯅ ꯃꯣꯏꯅ ꯁꯨꯝ ꯍꯥꯏꯔꯛꯄ, ꯅꯣꯏ ꯑꯗꯨꯝ ꯈꯔ ꯈꯔ ꯐꯣꯟ ꯇꯧꯔꯛꯏꯅꯦꯅ꯫ ꯑꯗ ꯅꯍꯥꯟ ꯐꯥꯔꯃꯥꯁꯤꯗ ꯆꯠꯄꯗ ꯃꯣꯏꯅ ꯍꯥꯏꯔꯛꯄ꯫ ꯑꯆꯨꯝꯕꯅꯦ, ꯌꯥꯝ ꯑꯆꯨꯝꯕꯅꯦ꯫ ꯈꯪꯉꯦ ꯑꯩꯅ꯫ ꯅꯣꯛꯅꯔꯤꯔꯣ? ꯅꯠꯇꯦꯅꯦ, ꯑꯁꯦꯡꯕꯩꯅꯤꯅꯦ, ꯃꯥꯗꯤ ꯂꯣꯏ ꯈꯪꯕꯅꯤꯅꯦ꯫ ꯃꯣꯏꯅ ꯁꯨꯝ ꯐꯥꯒꯤ ꯇꯧꯔꯛꯄ ꯁꯥꯔ꯫ ꯂꯣꯏ ꯈꯪꯒꯗꯧꯅꯦ꯫ ꯍꯧꯖꯤꯛꯇꯤ ꯁꯤꯒꯤ ꯅꯣꯂꯦꯖꯁꯦ ꯂꯣꯏ ꯂꯩꯗꯧꯅꯦ꯫ ꯗꯣꯛꯇꯔꯅ ꯈꯪꯒꯗꯕꯅꯦꯕ ꯂꯩꯇꯦꯕ꯫ ꯗꯣꯛꯇꯔꯅ ꯈꯪꯉꯤꯗꯨꯅ ꯑꯩꯈꯣꯏꯅ ꯈꯪꯗꯕ ꯃꯌꯥꯝ ꯈꯪꯒꯗꯕꯅꯦ꯫ ꯑꯗꯨꯒ ꯑꯩꯈꯣꯏ ꯃꯁꯤꯒꯤ ꯑꯦꯋꯥꯔꯅꯦꯁꯁꯤ ꯂꯩꯒꯗꯕꯅꯦꯕ꯫ ꯁꯤꯒꯤ ꯑꯦꯋꯥꯔꯅꯦꯁꯁꯤ ꯂꯩꯇꯥꯔꯗꯤꯅꯦ, ꯑꯩꯈꯣꯏ ꯑꯅꯥꯕ ꯈꯨꯗꯤꯡꯃꯛꯇꯒꯤ ꯑꯩꯈꯣꯏ ꯉꯥꯛꯊꯣꯛꯀꯗꯧꯔꯤꯕꯅꯤ꯫ ꯁꯝꯅ ꯍꯥꯏꯔꯕꯗ, ꯏꯁꯥꯒꯤ ꯆꯍꯤꯁꯦ 30 ꯍꯦꯜꯂꯕ, 30 ꯄ꯭ꯂꯁ ꯁꯨ ꯇꯥꯔꯒꯗꯤ ꯑꯩ ꯆꯦꯛꯁꯤꯟꯕ ꯌꯥꯔꯦ꯫ ꯀꯔꯤ ꯆꯦꯛꯁꯤꯟꯕ ꯌꯥꯔꯦ? ꯍꯥꯟꯅ 30ꯒꯤ ꯃꯈꯥꯗ ꯑꯩ ꯀꯔꯤ ꯂꯩꯒꯦꯅ ꯇꯦꯁ ꯇꯧꯔꯨꯗꯕ ꯇꯥꯔꯒꯁꯨ, 30 ꯌꯧꯔꯛꯑꯒꯗꯤ ꯑꯩ ꯇꯦꯁ ꯇꯧꯕ ꯌꯥꯔꯦ꯫ ꯀꯔꯤ ꯀꯔꯤ ꯇꯦꯁ ꯇꯧꯕ ꯌꯥꯏ? ꯑꯩꯁꯦ ꯀꯣꯂꯦꯁꯇ꯭ꯔꯣꯜ ꯂꯩꯕ꯭ꯔꯥ, ꯀꯣꯂꯦꯁꯇ꯭ꯔꯣꯜꯁꯦ ꯍꯥꯏ ꯑꯣꯏꯕ꯭ꯔꯥ, ꯁꯤ ꯌꯦꯡꯒꯗꯧꯅꯦꯕ꯫ ꯑꯗꯨꯅ ꯀꯣꯂꯦꯁꯇ꯭ꯔꯣꯜꯗꯨ ꯌꯦꯡꯒꯗꯧꯅꯤ, LDL, ꯑꯗꯒꯤ ꯃꯥꯒꯤ ꯒꯨꯗ ꯕꯦꯗ ꯂꯩꯔꯤ, ꯇ꯭ꯔꯥꯏꯒ꯭ꯂꯤꯁꯦꯔꯥꯏꯗ ꯑꯅ ꯂꯩꯔꯤ, ꯑꯗꯨ ꯌꯦꯡꯕꯤꯒꯗꯕꯅꯤ꯫ ꯑꯗꯨꯝ ꯗꯣꯛꯇꯔ ꯌꯥꯎꯗ꯭ꯔꯁꯨ ꯃꯥꯒꯤ ꯂꯦꯚꯦꯜ ꯑꯗꯨꯝ ꯄꯤꯕꯅꯦꯕꯀꯣ꯫ ꯑꯗꯩ ꯀꯣꯂꯦꯁꯇ꯭ꯔꯣꯜꯗꯨ 150 ꯃꯅꯨꯡ ꯂꯩꯗꯧꯅꯤ, ꯇ꯭ꯔꯥꯏꯒ꯭ꯂꯤꯁꯦꯔꯥꯏꯗꯇꯨ 200 ꯃꯅꯨꯡ ꯂꯩꯗꯧꯅꯤ ꯀꯥꯏꯅ ꯑꯗꯨꯝ ꯊꯥꯕꯅꯦꯕ꯫ ꯃꯗꯨꯗꯨ ꯅꯤꯌꯣꯝ ꯆꯨꯝꯅ ꯂꯩꯇꯥꯔꯗꯤ ꯏꯁꯥ ꯅꯣꯏꯈꯠꯂꯁꯨ, ꯌꯥꯡꯂꯦꯟ ꯑꯗꯒꯤ ꯊꯤꯒꯥꯡ ꯆꯥꯎꯊꯣꯛꯑꯁꯨ ꯀꯩꯁꯨ ꯇꯧꯔꯣꯏ꯫ ꯑꯗꯨꯕꯨ ꯊꯤꯒꯥꯡ ꯈꯔ ꯈꯔ ꯆꯥꯎꯊꯣꯛꯏꯕ, ꯄꯨꯛ ꯈꯔ ꯈꯔ ꯊꯥꯒꯠꯂꯤꯕ ꯀꯥꯡꯕꯨꯗꯨꯗꯤ ꯀꯣꯂꯦꯁꯇ꯭ꯔꯣꯜ ꯋꯥꯡꯗꯣꯏꯅꯦꯕ꯫ ꯀꯣꯂꯦꯁꯇ꯭ꯔꯣꯜꯗꯨ ꯁꯨꯝ ꯋꯥꯡꯀꯥꯟꯗ ꯆꯍꯤ 10ꯃꯨꯛ ꯀꯣꯂꯦꯁꯇ꯭ꯔꯣꯜ ꯋꯥꯡꯉ ꯑꯩꯅ ꯒꯨꯂꯤ ꯆꯥꯗꯅ ꯂꯩꯇꯥꯔꯒꯗꯤ ꯃꯥ ꯁꯨꯡꯁꯣꯏ ꯁꯣꯏꯗꯅ BPꯒ ꯗꯥꯏꯕꯦꯇꯤꯁꯀ ꯇꯧꯔꯛꯀꯗꯣꯏꯅꯦꯕ꯫ ꯊꯥꯏꯔꯣꯏꯗ ꯂꯥꯛꯀꯗꯣꯏꯅꯤ, ꯃꯊꯪ ꯃꯊꯪ ꯃꯌꯥꯝ ꯂꯥꯛꯀꯗꯣꯏꯅꯤ ꯍꯥꯏꯇꯥꯔꯦ꯫ ꯑꯗꯨꯅ ꯑꯅꯥꯕ ꯈꯨꯗꯤꯡꯃꯛꯀꯤ ꯍꯧꯔꯛꯐꯝꯅꯦꯅ ꯑꯈꯪ ꯑꯍꯩꯅ ꯍꯥꯏꯅꯔꯤꯕꯅꯤ꯫ ꯑꯗꯨꯅ ꯍꯦꯛ ꯇꯦꯁ ꯇꯧꯊꯣꯛꯄꯤꯔꯒ ꯃꯦꯗꯤꯁꯤꯟ ꯗꯣꯛꯇꯔ ꯑꯃ ꯐꯖꯅ ꯇꯥꯟꯅꯕꯤꯔꯒ ꯑꯩ ꯀꯔꯤ ꯇꯧꯒꯦ, ꯀꯔꯤ ꯇꯧꯒꯦꯅ ꯗꯣꯛꯇꯔ ꯑꯃ ꯃꯅꯥꯛꯇ ꯆꯠꯄꯤꯔꯁꯨ ꯌꯥꯔꯦ, ꯑꯗꯨꯃꯥꯏꯅ ꯇꯧꯕꯤꯔꯁꯨ ꯌꯥꯔꯦ꯫ ꯁꯣ, ꯊꯥꯒꯠꯆꯔꯤ ꯍꯥꯏꯕꯤꯔꯛꯄꯁꯤꯒꯤꯗꯃꯛ꯫ ꯑꯩꯈꯣꯏ ꯍꯦꯜꯊꯀꯤ ꯑꯦꯋꯥꯔꯅꯦꯁ ꯂꯩꯒꯗꯕꯅꯦ꯫ ꯑꯗꯨꯅ ꯃꯁꯤ ꯂꯩꯔꯤꯉꯩ ꯐꯩ ꯍꯥꯏꯇꯥꯔꯦ꯫ ꯑꯗꯨꯅ ꯊꯥꯏꯔꯣꯏꯗ ꯑꯁꯤꯁꯨ ꯇꯨꯃꯤꯟꯅ ꯑꯗꯨꯝ ꯅꯥꯕ ꯄꯣꯠꯁꯛ ꯑꯃꯅꯤ, ꯅꯨꯄꯤꯗꯁꯨ ꯌꯥꯝ ꯅꯥꯒꯟꯕꯅꯤ꯫ ꯑꯗꯨꯒ ꯂꯤꯚꯔ ꯀꯃꯥꯏꯅ ꯇꯧꯔꯤ ꯑꯅ ꯂꯤꯚꯔ ꯑꯗꯨꯝ ꯌꯦꯡꯕ ꯌꯥꯏ, ꯇꯦꯁ ꯈꯔ ꯈꯔ ꯑꯗꯨꯝ ꯇꯧꯕ ꯌꯥꯏ ꯍꯥꯏꯇꯥꯔꯦ꯫ ꯑꯗꯨꯅ ꯍꯧꯖꯤꯛꯇꯤ ꯃꯁꯤꯒꯤ ꯇꯦꯁ ꯇꯧꯕꯁꯤꯁꯨ ꯑꯩꯈꯣꯏꯒꯤ CHC ꯍꯥꯏꯇꯥꯔꯦꯀꯣ, ꯏꯁꯥ ꯏꯁꯥꯒꯤ ꯂꯩꯕ ꯄ꯭ꯔꯥꯏꯃꯥꯔꯤ ꯍꯦꯜꯊ ꯁꯦꯟꯇꯔꯗ ꯐ꯭ꯔꯤꯗ ꯇꯦꯁ ꯇꯧꯕ ꯌꯥꯕꯁꯨ ꯂꯩꯔꯕꯅꯦꯕ꯫ ꯑꯗꯨꯅ ꯃꯗꯨ ꯄꯨꯝꯅꯃꯛꯇꯣ, ꯍꯣꯏ, ꯔꯤꯖꯜꯠꯄꯨꯗꯤ ꯈꯔ ꯈꯤꯇꯪ ꯈꯦꯠꯅꯕ ꯌꯥꯎꯏꯀꯣ, ꯄꯣꯏꯟꯠ 5-10 ꯑꯗꯨꯝ ꯄ꯭ꯂꯁ ꯃꯥꯏꯅꯁ ꯇꯧꯕ ꯌꯥꯎꯏ꯫ ꯑꯗꯣ ꯃꯁꯤ ꯄꯨꯝꯅꯃꯛꯁꯦ ꯑꯩꯈꯣꯏꯒꯤ CHCꯗꯒ ꯆꯠꯂꯒ ꯏ ꯈꯤꯇꯪ ꯆꯤꯡꯉꯒ ꯌꯨꯔꯤꯟ ꯈꯤꯇꯪꯗꯒꯤ ꯇꯦꯁ ꯇꯧꯒꯗꯕꯅꯤ, ꯀꯔꯤꯝꯇ ꯆꯥꯗꯅ ꯆꯠꯄꯤꯔꯒ꯫ ꯑꯗꯨꯒ ꯇꯦꯁ ꯇꯧꯊꯣꯛꯄꯤꯔꯒ ꯌꯥꯝ ꯐꯤꯠꯇ ꯂꯩꯕꯤꯒꯗꯕꯅꯤ ꯍꯥꯏꯇꯥꯔꯦ꯫ ꯑꯩꯒꯤ ꯋꯥꯗꯤ ꯁꯦꯜꯗꯤ ꯇꯥꯜꯂꯒ ꯐꯪꯉꯤ, ꯍꯛꯆꯥꯡ ꯁꯣꯛꯈꯤꯕ ꯈꯣꯠꯈꯤꯕꯁꯤꯗꯤ ꯇꯥꯜꯂꯒ ꯁꯨꯡꯐꯪ ꯐꯪꯉꯣꯏꯀꯣ꯫ ꯍꯌꯦꯡ ꯃꯔꯨꯞ ꯃꯄꯥꯡꯅ ꯅꯨꯡꯁꯤꯔꯤꯃꯤ ꯀꯥꯏꯅ ꯑꯩꯉꯣꯟꯗꯒꯤ ꯍꯛꯆꯥꯡ ꯈꯤꯇꯪ ꯈꯥꯏꯕꯤꯒꯦꯅ ꯌꯥꯔꯛꯇꯧ ꯅꯠꯇꯦ꯫ ꯑꯗꯨꯅ thank you so much, ꯊꯥꯒꯠꯆꯔꯤ꯫ ꯏꯆꯜꯅ ꯍꯥꯏꯕꯤꯔꯛꯄꯁꯤꯒꯤꯗꯃꯛ ꯑꯩꯈꯣꯏ ꯀꯩꯒꯨꯝꯕ ꯈꯔ ꯁꯨꯝ ꯈꯟꯅꯃꯤꯟꯅꯕ ꯍꯥꯏꯇꯥꯔꯦ꯫ Thank you, ꯊꯥꯒꯠꯆꯔꯤ꯫ MD Sharif ꯈꯥꯟ, ꯊꯥꯒꯠꯆꯔꯤ ꯁꯥꯔ ꯂꯩꯔꯝꯕꯒꯤ꯫ ꯐꯪꯂꯔꯣꯏꯗꯧꯕ ꯃꯨꯁꯂꯤꯝ ꯀꯝꯃ꯭ꯌꯨꯅꯤꯇꯤꯒꯤ ꯁꯥꯇ꯭ꯔꯁꯤꯡꯒꯤ ꯁꯥꯏꯀꯜꯁꯤꯡ ꯐꯪꯍꯟꯕꯤꯈꯤ ꯁꯥꯔꯅ ꯇꯥꯛꯄꯤꯔꯦ꯫ ꯊꯥꯒꯠꯆꯔꯤ ꯁꯔꯤꯐ꯫ ꯃꯩꯇꯩ ꯄꯥꯉꯜ ꯅꯨꯄꯤꯁꯤꯡꯗ ꯄꯤꯕ ꯁꯥꯏꯀꯜ 149 ꯈꯔ ꯍꯦꯟꯕ ꯁꯥꯏꯀꯜ ꯄꯤꯔꯒ, ꯁꯥꯏꯀꯜ ꯐꯪꯗꯕꯒꯤ ꯋꯥꯐꯝ ꯑꯃꯈꯛ ꯑꯄꯣꯛꯄ ꯃꯄꯥꯅ ꯐꯣꯡꯗꯣꯔꯛꯄꯗꯒꯤ ꯍꯥꯏꯔꯤꯕ ꯚꯤꯗꯤꯑꯣ ꯑꯗꯨ ꯑꯩꯅ ꯁꯣꯁꯤꯌꯦꯜ ꯃꯦꯗꯤꯌꯥꯗ ꯊꯥꯒꯠꯂꯨꯕ ꯃꯇꯝꯗ ꯚꯥꯏꯔꯦꯜ ꯑꯣꯏꯈꯤ꯫ ꯅꯨꯡꯇꯤꯒꯤ ꯐꯣꯡꯕ ꯄꯥꯎꯆꯦꯁꯤꯡꯗ ꯍꯦꯗꯂꯥꯏꯟꯁ ꯑꯣꯏꯈꯤ꯫ ꯑꯗꯨꯒ ꯐꯪꯂꯔꯣꯏꯗꯧꯕ ꯑꯉꯥꯡꯁꯤꯡꯒꯤ ꯁꯥꯏꯀꯜ ꯍꯥꯏꯇꯥꯔꯦ, ꯍꯣꯏ, ꯐꯪꯕꯗꯤ ꯌꯥꯏ, ꯊꯦꯡꯅ ꯐꯪꯕꯁꯨ ꯌꯥꯏꯀꯣ꯫ ꯁꯥꯏꯀꯜꯁꯤꯡꯗꯣ ꯑꯩꯅ ꯃꯔꯝ ꯑꯣꯏꯔꯀꯥꯟꯗ ꯄꯨꯂꯞ ꯁꯥꯏꯀꯜ 149ꯗꯣ ꯑꯩꯅ ꯂꯣꯏ ꯐꯪꯍꯟꯒꯦ ꯍꯥꯏꯇꯥꯔꯦ꯫ ꯑꯗꯨ ꯀꯔꯝꯕ ꯄ꯭ꯔꯣꯒꯥꯝꯅꯅꯣ ꯍꯥꯏ ꯀꯥꯟꯗ, ꯄꯨꯛꯅꯤꯡꯒꯤ ꯋꯥꯔꯣꯜ ꯍꯥꯏꯔꯤꯕ ꯄ꯭ꯔꯣꯒꯥꯝꯁꯤꯅꯅꯦꯕ꯫ ꯑꯗꯨꯅ ꯑꯩꯈꯣꯏ ꯇꯛꯊꯣꯛ ꯅꯥꯟꯊꯣꯛꯂꯒ ꯌꯥꯝꯅ ꯐꯖꯍꯟꯕ ꯆꯪꯉꯤ꯫ ꯑꯗꯨꯒ ꯑꯐꯕꯗꯗꯤ ꯑꯗꯨꯝ ꯐꯕꯗꯣ, ꯑꯗꯨ ꯋꯥ ꯈꯤꯇꯪ ꯁꯣꯏꯈ꯭ꯔꯗꯤ ꯁꯣꯏꯗꯣꯔꯤꯅꯦꯕ꯫ ꯃꯊꯪ ꯀꯣꯜ ꯂꯥꯛꯑꯦ, ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯈꯥꯉꯕꯣꯛꯇꯒꯤ ꯈꯦꯂꯦꯟ ꯇꯧꯖꯅꯤ꯫ ꯇꯔꯥꯝꯅ ꯑꯣꯛꯆꯔꯤ ꯑꯣꯖꯥ ꯈꯦꯂꯦꯟ, ꯇꯥꯛꯄꯤꯌꯨ꯫ ꯁꯥꯔꯒꯤ, ꯑꯩ ꯑꯍꯥꯟꯕ ꯑꯣꯏꯅ ꯀꯣꯜ ꯇꯧꯖꯔꯛꯄꯅꯦꯕꯀꯣ꯫ ꯌꯥꯝ ꯅꯨꯡꯉꯥꯏꯖꯩ, ꯇꯥꯛꯄꯤꯁꯤ꯫ ꯁꯥꯔꯒꯤ ꯊꯧꯔꯝꯁꯦ ꯑꯩ ꯀꯨꯏꯅ ꯇꯥꯖꯔꯛꯄ, ꯁꯥꯔꯅ ꯗꯥꯏꯃꯟ ꯔꯦꯗꯤꯑꯣꯗ ꯂꯩꯔꯤꯉꯩꯗꯒꯤ ꯍꯧꯖꯤꯛꯐꯥꯎꯗ ꯂꯦꯞꯇꯅ ꯑꯗꯨꯝ ꯇꯥꯖꯔꯤ꯫ ꯌꯥꯝꯅ ꯅꯨꯡꯉꯥꯏꯖꯩ꯫ ꯑꯗꯨꯒ ꯁꯥꯔ, ꯑꯁꯨꯛ ꯐꯖꯅ ꯄꯔꯐꯣꯔꯝ, ꯃꯤ ꯑꯃꯅ ꯑꯃ ꯍꯨꯜꯂꯒ ꯉꯥꯡꯕꯒꯤ ꯃꯍꯨꯠꯇ ꯃꯤꯁꯤꯡꯅ ꯐꯣꯡꯗꯣꯛꯆꯔꯤꯕ ꯀꯔꯤ ꯃꯥꯒꯤ ꯃꯥꯏꯟ ꯑꯣꯐ ꯄ꯭ꯔꯖꯦꯟꯗꯨ ꯊꯥꯒꯠꯄꯤꯔꯒ ꯋꯥꯐꯝ ꯁꯤꯅ ꯌꯥꯝ ꯃꯨꯟꯅ ꯇꯥꯁꯟꯕꯤꯔꯒ, ꯑꯩ ꯃꯤꯡ ꯄꯟꯖꯕ ꯄꯟꯖꯗꯕ ꯍꯥꯏꯕ ꯊꯥꯗꯣꯛꯄꯤꯔꯒ, ꯁꯥꯔꯒꯤ ꯄꯔꯐꯣꯔꯝꯁꯤꯗ ꯈꯪꯖꯗꯕ ꯃꯤꯌꯥꯝꯁꯤꯡꯕꯨ ꯑꯗꯨꯝ ꯑꯦꯋꯥꯔꯅꯦꯁ ꯄꯤꯕꯁꯤꯕꯨ ꯍꯦꯟꯅ ꯍꯟꯅ ꯊꯥꯒꯠꯆꯔꯤ꯫ ꯈꯤꯇꯪ ꯍꯥꯏꯔ ꯂꯣꯏꯁꯤꯟꯖꯔꯒꯦ꯫ ꯊꯥꯒꯠꯆꯔꯤ, ꯑꯣꯖꯥ ꯈꯦꯂꯦꯟ꯫ ꯑꯩꯈꯣꯏ ꯃꯁꯦꯟ ꯁꯞꯄꯣꯔꯠ ꯇꯧꯅꯒꯗꯕꯅꯤ, ꯑꯩꯈꯣꯏ ꯌꯣꯛꯈꯠꯅꯒꯗꯕꯅꯤ ꯍꯥꯏꯇꯥꯔꯦ꯫ ꯍꯣꯏ, ꯍꯣꯏ, ꯌꯥꯝ ꯆꯨꯝꯃꯤ꯫ ꯊꯥꯒꯠꯆꯔꯤ, ꯑꯣꯖꯥ ꯈꯦꯂꯦꯟ꯫ ꯊꯥꯒꯠꯆꯔꯤ꯫ Thank you. ꯌꯥꯝ ꯅꯨꯡꯉꯥꯏꯖꯕꯁꯦ, ꯑꯩꯈꯣꯏꯒꯤ ꯗꯣꯅꯔꯁꯦ, ꯗꯥꯏꯃꯟ ꯗꯣꯅꯔꯁꯀꯤ ꯂꯩꯔꯤꯕ ꯃꯦꯝꯕꯔꯁꯤꯡꯁꯤ ꯑꯌꯥꯝꯕ ꯑꯩꯈꯣꯏꯒꯤ ꯂꯣꯏꯅꯃꯛ ꯀꯩꯅꯣ ꯇꯧꯔꯒ ꯂꯩꯔꯨꯔꯦ ꯍꯥꯏꯕ ꯇꯥꯔꯦ꯫ ꯑꯩꯈꯣꯏ ꯃꯁꯤ ꯂꯥꯟꯁꯤꯅ ꯑꯩꯈꯣꯏ ꯁꯤꯔꯞ ꯇꯧꯔꯒ ꯂꯩꯔꯦ ꯍꯥꯏꯕ ꯇꯥꯔꯦ꯫ ꯀꯔꯤꯅꯣ ꯍꯥꯏꯀꯥꯟꯗ, ꯑꯋꯥ ꯑꯅꯥ ꯃꯌꯥꯝꯁꯤ ꯄꯤꯛ ꯊꯟꯅ ꯊꯣꯛꯄꯅ ꯃꯔꯝ ꯑꯣꯏꯔꯀꯥꯟꯗ, ꯁꯦꯜ ꯈꯥꯏꯕ ꯐꯥꯎꯕ ꯉꯝꯗꯕ, ꯑꯗꯒꯤ ꯁꯦꯜ ꯊꯧꯔꯨꯕꯁꯨ ꯌꯥꯕ ꯅꯠꯇꯦ, ꯃꯔꯨꯞꯀꯨꯝꯕꯁꯨ ꯅꯠꯇꯕꯅꯤꯅ ꯍꯥꯏꯇꯥꯔꯦ꯫ ꯑꯦꯅꯤꯋꯦ, ꯍꯥꯏꯔꯤꯕꯁꯤ ꯍꯟꯗꯛ ꯌꯥꯝꯅ ꯃꯊꯪ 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 ꯑꯦꯛꯇꯤꯚ ꯑꯣꯏꯕ ꯅꯣꯡꯃ ꯅꯣꯡꯃꯒꯤ ꯍꯦꯜꯂꯦ꯫ ꯍꯟꯅ ꯍꯟꯅ ꯊꯥꯒꯠꯆꯔꯤ ꯄꯨꯝꯅꯃꯛꯄꯨ ꯗꯥꯏꯃꯟ ꯗꯣꯅꯔꯁꯀꯤ꯫ ꯑꯗꯨꯝ ꯑꯩ ꯃꯤꯑꯣꯏ 25ꯒꯤ ꯉꯔꯥꯡ ꯚꯤꯗꯤꯑꯣ ꯁꯦꯝꯖꯈ꯭ꯔꯦ, ꯍꯣꯔꯦꯟ ꯒ꯭ꯔꯨꯞꯇ ꯃꯤꯑꯣꯏ 25 ꯑꯃꯒ ꯊꯥꯒꯠꯆꯔꯛꯀꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯌꯨ꯫ ꯑꯣ, ꯍꯩꯉꯥꯡ ꯃꯈꯥ ꯂꯩꯀꯥꯏꯗꯒꯤ ꯏꯕꯦꯝꯆꯥ꯫ ꯑꯩꯁꯦ ꯉꯁꯤ ꯑꯍꯥꯟꯕ ꯇꯧꯖꯔꯛꯄꯅꯦ꯫ ꯑꯩ ꯁꯨꯝ ꯗꯥꯏꯃꯟ ꯔꯦꯗꯤꯑꯣ, ꯑꯧ, ꯁꯥꯔ ꯖꯦꯝꯁꯀꯤ ꯗꯥꯏꯃꯟ ꯇꯤꯚꯤꯁꯦ ꯑꯩ ꯌꯥꯝ ꯊꯋꯥꯏ ꯌꯥꯎꯅꯗꯤ ꯇꯥꯖꯕ, ꯐꯣꯟꯗꯤ ꯑꯃꯨꯛꯇ ꯇꯧꯖꯗꯕ꯫ ꯉꯁꯤꯗꯤ ꯑꯝꯇ ꯌꯦꯡꯒꯦ, ꯌꯦꯡꯕ ꯗꯥꯎ ꯌꯥꯝ ꯀꯩꯁꯨ ꯀꯥꯏꯗꯦ꯫ ꯃꯔꯛ ꯃꯔꯛꯇ ꯑꯅꯧꯕ ꯑꯃ ꯁꯨꯃꯥꯏꯅ ꯌꯥꯎꯔꯛꯄꯁꯨ ꯅꯨꯡꯉꯥꯏꯌꯦ ꯑꯗꯨꯝ꯫ ꯑꯗꯨ ꯀꯔꯤ ꯀꯔꯤ ꯑꯇꯩ ꯍꯥꯏꯕꯤꯅꯤꯡꯕ ꯂꯩꯔꯤꯒꯦ? ꯍꯜꯂꯣ꯫ ꯍꯜꯂꯣ꯫ ꯑꯧ, ꯑꯇꯩ ꯀꯔꯤ ꯀꯔꯤ ꯍꯥꯏꯕꯤꯅꯤꯡꯕ ꯂꯩꯔꯤꯒꯦ? ꯀꯣꯜꯁꯤ ꯈꯤꯇꯪ ꯅꯨꯡꯉꯥꯏꯕ ꯋꯥꯠꯄ ꯃꯥꯜꯂꯦꯀꯣ꯫ ꯗꯥꯏꯃꯟ ꯔꯦꯗꯤꯑꯣ ꯇꯥꯔ ꯇꯥꯔꯒ ꯏꯟꯖꯥꯡ ꯁꯦꯝꯃꯦ꯫ ꯃꯩꯒ ꯑꯗꯒꯤ ꯇꯨꯝꯗꯕ ꯌꯥꯎꯖꯥꯠꯅꯤ꯫ ꯗꯥꯏꯃꯟ ꯇꯤꯚꯤ ꯍꯥꯏꯌꯨꯀꯣ, ꯗꯥꯏꯃꯟ ꯔꯦꯗꯤꯑꯣ ꯗꯥꯏꯃꯟ ꯇꯤꯚꯤꯅ ꯉꯥꯎꯔꯦ ꯑꯩꯗꯤ ꯄꯨꯔꯥ꯫ ꯀꯩꯁꯨ ꯀꯥꯏꯗꯦ, ꯍꯦꯛꯇ ꯁꯣꯏꯕꯅꯦ꯫ ꯑꯩꯅ ꯍꯥꯟꯅ ꯂꯩꯔꯝꯕꯅꯤꯅꯀꯣ꯫ ꯑꯗꯨꯅ ꯐꯔꯦ, ꯐꯔꯦ, ꯃꯇꯨꯡꯗ ꯑꯃꯨꯛ ꯐꯖꯅ ꯇꯧꯖꯔꯛꯑꯒꯦ꯫ Thank you, thank you. ꯌꯥꯝ ꯅꯨꯡꯉꯥꯏꯖꯩ, ꯌꯥꯝ ꯅꯨꯡꯉꯥꯏꯖꯩ꯫ Thank you, thank you. ꯌꯥꯝꯅ ꯇꯦꯛꯇ ꯀꯥꯏꯗꯅ ꯂꯩꯕꯤꯌꯨ, ꯌꯥꯝ ꯅꯨꯡꯉꯥꯏꯅ ꯇꯥꯕꯤꯌꯨ꯫ ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄ ꯑꯁꯤꯒꯤꯗꯃꯛ꯫ ꯁꯤ ꯃꯉꯥꯏꯔꯦ ꯑꯩꯈꯣꯏ ꯃꯌꯥꯝ ꯏꯆꯝ ꯆꯝꯅꯀꯣ, ꯏꯃꯨꯡ ꯃꯅꯨꯡ, ꯃꯆꯤꯟ ꯃꯧꯄ꯭ꯋꯥ, ꯑꯗꯒꯤ ꯃꯄꯥ ꯃꯆꯥ, ꯑꯗꯒꯤ ꯃꯕꯨꯡ ꯃꯧꯄ꯭ꯋꯥ, ꯑꯗꯨꯃꯥꯏꯅ ꯅꯨꯡꯁꯤꯅꯅ ꯂꯩꯕꯁꯦ, ꯁꯤꯗꯩ ꯍꯦꯟꯅ ꯅꯨꯡꯉꯥꯏꯕ ꯀꯩ ꯂꯩ? ꯑꯗꯨꯅ ꯑꯗꯨ ꯍꯥꯏꯔꯦ, ꯑꯗꯥꯅ ꯑꯗꯨ ꯇꯧꯔꯦ, ꯑꯗꯨꯅ ꯑꯗꯨ ꯇꯧꯔꯦ꯫ ꯑꯩꯈꯣꯏ ꯄꯦꯟꯊꯣꯛꯅꯕꯁꯦ ꯃꯁꯤꯅꯤ ꯋꯥꯠꯄꯗꯒꯤꯅꯦ ꯇꯥꯏꯕꯪ ꯃꯤꯑꯣꯏꯕ꯫ ꯃꯤꯑꯣꯏꯕꯅ ꯅꯨꯡꯉꯥꯏꯒꯦ ꯍꯥꯏꯔꯗꯤꯅꯦ, ꯑꯗꯨꯝ ꯅꯨꯡꯉꯥꯏꯕ ꯌꯥꯕ ꯉꯥꯛꯇꯅꯤ꯫ ꯃꯤꯑꯣꯏꯕꯒꯤ ꯅꯨꯡꯉꯥꯏꯕ ꯑꯁꯤ ꯀꯩꯅꯣ? ꯅꯨꯡꯉꯥꯏꯔꯒ ꯁꯨꯝ ꯂꯩꯕ ꯑꯁꯤ ꯀꯩꯅꯣ? ꯅꯨꯡꯁꯤꯅꯕ, ꯑꯃꯅ ꯑꯃꯕꯨ ꯔꯦꯁꯄꯦꯛ ꯇꯧꯕꯗꯨꯅꯦꯕ꯫ ꯑꯗꯨꯅ ꯑꯩꯈꯣꯏ ꯔꯦꯁꯄꯦꯛ ꯇꯧꯅꯗ꯭ꯔꯗꯤꯀꯣ, ꯁꯨꯡꯌꯥ ꯌꯥꯔꯣꯏ꯫ ꯑꯩꯅꯁꯨ ꯃꯤꯁꯦ ꯔꯦꯁꯄꯦꯛ ꯍꯥꯟꯅ ꯇꯧꯔꯀꯥꯟꯗ ꯃꯤꯅꯁꯨ ꯑꯩ ꯔꯦꯁꯄꯦꯛ ꯇꯧꯅꯤ, ꯅꯠꯇ꯭ꯔꯥ ꯃꯌꯥꯝ? ꯑꯩꯅ ꯇꯥꯛꯆꯕ ꯅꯠꯇꯦꯀꯣ, ꯃꯌꯥꯝ ꯁꯨꯝ ꯅꯤꯡꯁꯤꯡꯖꯔꯤꯅꯤꯀꯣ꯫ ꯑꯩ ꯀꯔꯤꯝꯅ ꯑꯩꯅ ꯃꯌꯥꯝꯗ ꯇꯥꯛꯆꯕ ꯉꯝꯕꯩ ꯀꯩꯅꯣ ꯂꯩꯕ ꯅꯠꯇꯦ꯫ ꯑꯗꯨꯅ ꯑꯩꯈꯣꯏ ꯅꯨꯡꯁꯤꯅꯕ ꯃꯊꯧ ꯇꯥꯏ, ꯑꯩꯈꯣꯏ ꯌꯥꯅꯕ ꯃꯊꯧ ꯇꯥꯏ, ꯏꯀꯥꯏ ꯈꯨꯝꯅꯕ ꯃꯊꯧ ꯇꯥꯏ꯫ ꯑꯗꯨꯒ ꯈꯔ ꯄꯦꯟꯊꯣꯛꯄ ꯍꯥꯏꯇꯥꯔꯦ꯫ ꯃꯤꯅ ꯇꯧꯔꯛꯄꯁꯦ ꯑꯗꯨꯝ ꯌꯥꯅꯤꯡꯗꯕꯁꯨ ꯑꯗꯨꯝ ꯌꯥꯎꯋꯤꯗꯅ꯫ ꯌꯨꯝꯗꯁꯨ ꯉꯥꯏꯔꯦ, ꯑꯉꯥꯡꯁꯤꯡ ꯑꯗꯩ ꯂꯩꯃꯤꯟꯅꯩꯁꯤꯡ, ꯑꯩ ꯁꯤ ꯁ꯭ꯇꯥꯐ ꯂꯩꯁꯤꯡꯁꯦ ꯇꯧꯊꯣꯔꯛꯄ ꯊꯕꯛ ꯁꯨꯝ ꯇꯧꯔꯝꯕꯗ ꯑꯩ ꯃꯥꯏ ꯁꯨꯃꯥꯏꯅ ꯂꯩꯔꯝꯕꯗ ꯃꯥꯏ ꯊꯛ ꯁꯨꯛꯑꯦꯕ ꯑꯩꯁꯨ ꯑꯗꯨꯝ꯫ "ꯑꯁ, ꯌꯥꯗ꯭ꯔꯦ, ꯑꯗꯨ ꯁꯣꯏꯔꯦ" ꯑꯗꯨꯝ ꯍꯥꯏꯕ ꯌꯥꯎꯋꯦꯕ꯫ ꯀꯩꯅꯣ ꯍꯥꯏꯀꯥꯟꯗ ꯑꯩꯈꯣꯏꯅ ꯃꯣꯏꯗꯒꯤ ꯑꯦꯛꯁꯄꯤꯔꯤꯌꯦꯟꯁ ꯈꯔ ꯍꯦꯟꯕ ꯊꯦꯡꯅꯕꯗꯣ, ꯄꯛꯇꯕ ꯅꯠꯇ꯭ꯔ ꯇꯧꯍꯟꯅꯤꯡꯗꯕ ꯁꯨꯝ ꯑꯗꯨꯝ ꯌꯥꯎꯋꯤꯗꯅ꯫ ꯁꯤꯗꯤ ꯌꯨꯝꯗꯁꯨ ꯉꯥꯏꯔꯦ, ꯑꯃꯗꯁꯨ ꯉꯥꯏꯔꯦ, ꯃꯔꯨꯞ ꯃꯄꯥꯡ ꯊꯦꯡꯅꯔꯛꯄꯗꯁꯨ ꯉꯥꯏꯔꯦ꯫ ꯒꯨꯅꯦꯁꯣꯔꯤ ꯐꯣꯟ ꯇꯧꯕꯤꯔꯝꯃꯤ, ꯃꯦꯗꯥꯝ ꯒꯨꯅꯦꯁꯣꯔꯤ ꯏꯆꯜ ꯍꯥꯏꯗꯣꯏꯔꯥ? ꯑꯗꯨ ꯀꯣꯜ ꯐꯠ ꯇꯧꯕꯤꯔꯝꯃ ꯑꯗꯨꯝ ꯀꯛꯊꯠꯄꯤꯈ꯭ꯔꯦ꯫ ꯑꯗꯨꯝ ꯁꯥꯡꯅ ꯑꯗꯨꯝ ꯇꯧꯕꯤꯔꯛꯑꯣ, ꯐꯣꯟ ꯄꯥꯏꯈꯠꯆꯔꯒ ꯋꯥꯔꯤ ꯁꯥꯟꯅꯕ ꯌꯥꯅꯕ꯫ ꯌꯥꯝ ꯅꯨꯡꯉꯥꯏꯖꯩ꯫ ꯂꯥꯛꯂꯤꯕ ꯖꯨꯟꯒꯤ ꯇꯥꯡ 24ꯁꯤ ꯑꯩꯈꯣꯏ ꯗꯣꯅꯔꯁ, ꯗꯥꯏꯃꯟ ꯗꯣꯅꯔꯁꯀꯤ ꯐꯥꯎꯟꯗꯦꯁꯟꯅꯤ꯫ ꯑꯗꯨ ꯐꯥꯎꯟꯗꯦꯁꯟ ꯅꯪꯅꯕ ꯐꯣꯇꯣꯅꯆꯤꯡꯕ ꯑꯩꯈꯣꯏ ꯈꯣꯝꯒꯠꯆꯔꯤ꯫ ꯑꯗꯨꯅ ꯗꯣꯅꯔꯁ ꯌꯥꯎꯕꯤꯕꯁꯤꯡ ꯐꯣꯇꯣ ꯄꯤꯕꯤꯌꯨ꯫ ꯍꯜꯂꯣ꯫ ꯍꯜꯂꯣ, ꯁꯥꯔ, ꯑꯩ ꯍꯨꯏꯀꯞꯇꯒꯤ ꯃꯦꯝꯆꯧꯕꯤ꯫ ꯇꯔꯥꯝꯅ ꯑꯣꯛꯆꯔꯤ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔ, ꯑꯍꯥꯟꯕꯃꯛꯇꯗ ꯁꯥꯔꯕꯨ ꯊꯥꯒꯠꯆꯔꯤ, ꯁꯥꯔ꯫ ꯌꯥꯝ ꯅꯨꯡꯉꯥꯏꯖꯩ꯫ ꯁꯥꯔꯒꯤ ꯋꯥꯍꯣꯡ ꯔꯦꯗꯤꯑꯣ ꯍꯥꯡꯉꯤꯕ ꯃꯐꯝꯗ ꯁꯥꯔ ꯏꯄꯥꯝ ꯂꯝꯗꯝꯅꯤ, ꯌꯥꯝ ꯍꯔꯥꯎꯏ꯫ ꯏꯄꯥꯝꯗ ꯔꯦꯗꯤꯑꯣ ꯂꯩꯕꯒꯤ ꯍꯥꯏꯇꯥꯔꯦꯀꯣ꯫ ꯔꯦꯗꯤꯑꯣ ꯁ꯭ꯇꯦꯁꯟ ꯑꯃ ꯍꯥꯡꯉꯤ ꯀꯥꯏꯗꯣ ꯍꯔꯥꯎꯕꯅ ꯂꯩꯐꯝ ꯈꯪꯗꯦ꯫ ꯁꯤꯈꯣꯡꯒꯤ ꯑꯣꯏꯅ, ꯁꯤꯈꯣꯡ ꯁꯦꯛꯃꯥꯏꯒꯤ ꯑꯣꯏꯅ ꯃꯥꯏ ꯆꯥꯎꯊꯣꯛꯆꯅꯤꯡꯉꯥꯏꯅꯤ ꯍꯥꯏꯇꯥꯔꯦ꯫ ꯑꯩꯈꯣꯏ ꯁꯤꯈꯣꯡ ꯁꯦꯛꯃꯥꯏꯗ, ꯁꯤꯈꯣꯡ ꯁꯦꯛꯃꯥꯏꯗ ꯀꯔꯤ ꯂꯩ? ꯑꯧ, ꯁꯤꯈꯣꯡ ꯁꯦꯛꯃꯥꯏꯗ ꯀꯔꯤ ꯂꯩ ꯍꯥꯏꯔꯗꯤ ꯔꯦꯗꯤꯑꯣ ꯁ꯭ꯇꯦꯁꯟ ꯑꯃ ꯋꯥꯍꯣꯡ ꯔꯦꯗꯤꯑꯣ ꯂꯩꯌꯦꯅ꯫ ꯑꯗꯨꯅꯦꯕ꯫ ꯑꯗꯨꯅꯦ, ꯀꯣꯜ ꯇꯧꯖꯗꯕꯁꯨ ꯌꯥꯝ ꯀꯨꯏꯔꯦ꯫ ꯁꯥꯔꯅ ꯔꯦꯗꯤꯑꯣꯗꯒꯤ ꯇꯣꯛꯈꯤꯕꯗꯒꯤ ꯊꯃꯣꯏꯁꯦ ꯈꯨꯇꯨꯝꯅ ꯁꯨꯔꯒ ꯈꯥꯡꯉꯦꯅ ꯑꯔꯣꯏꯕ ꯀꯣꯜ ꯇꯧꯖꯈꯤꯕꯅꯤ꯫ ꯑꯗꯨꯗꯒꯤ ꯑꯗꯨꯝ ꯇꯧꯖꯈꯤꯗ꯭ꯔꯦ꯫ ꯑꯗꯨ ꯀꯩꯅꯣ, ꯗꯥꯏꯃꯟ ꯇꯤꯚꯤꯒꯤ ꯁꯥꯔꯅ ꯍꯥꯡꯉꯛꯄꯩꯗꯨꯗ ꯅꯣꯡꯃ ꯑꯃꯨꯛ ꯂꯥꯛꯆꯔꯝꯃꯦ꯫ ꯑꯗꯣ ꯁꯥꯔꯗꯤ ꯂꯤꯂꯥ ꯆꯠꯈꯤꯅ ꯂꯩꯕꯤꯔꯝꯗ꯭ꯔꯦ꯫ ꯑꯗ ꯏꯁꯨ ꯅꯨꯄꯥ ꯌꯥꯎꯔꯛꯑꯦ꯫ ꯑꯁ, ꯐꯛꯂꯥꯡꯗ ꯁꯥꯔꯒꯤ ꯄꯤꯛꯆꯔ ꯊꯦꯠꯄꯗꯣ, ꯍꯣꯏ, ꯍꯣꯏ꯫ ꯑꯗꯨ ꯎꯕꯗ ꯑꯩꯅ, "ꯕꯣꯕꯣꯛ, ꯁꯥꯔ ꯖꯦꯝꯁ ꯂꯩꯔꯦ, ꯁꯥꯔ ꯖꯦꯝꯁ ꯂꯩꯔꯦ" ꯍꯥꯏꯅꯀꯣ, ꯃꯥꯅ ꯍꯔꯥꯎꯕꯁꯤ ꯂꯣꯏꯔꯦꯕꯀꯣ꯫ ꯍꯣꯏ, ꯍꯣꯏ꯫ ꯑꯗꯩꯗꯤ ꯄꯞ ꯄꯞ ꯆꯪꯀꯥꯟꯗ ꯃꯦꯗꯥꯝꯅ ꯂꯤꯂꯥ ꯆꯠꯈ꯭ꯔꯦꯅ ꯍꯥꯏꯔꯛꯑꯦ꯫ ꯑꯗꯒꯤ ꯀꯩꯅꯣꯒꯤ ꯁꯥꯔꯒꯤ ꯂꯤꯂꯥ ꯃꯐꯝꯗ ꯆꯠꯁꯤꯅꯤ, ꯃꯥꯏ ꯉꯔꯪ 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 ꯍꯦꯛ ꯉꯪꯗ꯭ꯔ ꯌꯨꯝ ꯍꯦꯛ ꯌꯧꯕꯐꯥꯎ ꯍꯦꯛ ꯀꯞꯄꯒ ꯍꯜꯂꯛꯈꯤ ꯁꯥꯔ꯫ ꯑꯣꯍꯣ꯫ ꯅꯨꯡꯉꯥꯏꯇꯦ꯫ ꯏꯆꯥ ꯅꯨꯄꯥꯗꯨꯅ ꯍꯔꯥꯎꯗꯅ ꯃꯥ ꯂꯦꯛꯍꯧꯔꯒꯦꯌꯦ ꯁꯥꯔ ꯍꯣꯏꯗ꯫ ꯁꯥꯔ ꯍꯣꯏꯗ ꯂꯦꯛꯍꯧꯔꯒꯦ, ꯑꯩꯁꯨ ꯀꯩꯅꯣꯒ ꯏꯟꯁꯄꯦꯛꯇꯔ ꯀꯌꯥꯒ ꯇꯨꯝꯗꯧꯔꯤꯅꯤꯅ ꯑꯃꯨꯛꯇꯣꯏꯅ ꯀꯞꯄꯁꯤ ꯀꯞꯄꯁꯤ ꯌꯨꯝꯗ ꯍꯟꯕ ꯀꯥꯟꯗ ꯅꯤꯡꯉꯥꯏꯁꯨ ꯇꯧꯕꯁꯤ ꯑꯃꯨꯛꯇꯣꯏ ꯂꯣꯏꯔꯦ꯫ ꯑꯗꯨ ꯑꯗ ꯂꯥꯛꯑꯝꯕꯗꯒꯤ ꯂꯥꯛꯇ꯭ꯔꯤ꯫ ꯑꯩ ꯑꯉꯝꯕꯁꯨ ꯗꯣꯅꯦꯁꯟꯁꯨ ꯇꯧꯖꯔꯝꯕꯅꯤ꯫ ꯌꯥꯝ ꯅꯨꯡꯉꯥꯏꯖꯩ꯫ ꯏꯄꯥꯝꯗ ꯆꯠꯄ ꯀꯥꯟꯗ ꯆꯪꯖꯒꯦꯅꯗꯤ ꯈꯜꯂꯤ꯫ ꯁꯥꯔ ꯀꯔꯝꯕ ꯃꯇꯝꯗ ꯔꯦꯗꯤꯑꯣꯗ ꯂꯩꯕꯤꯒꯦ? ꯄꯨꯡ ꯀꯌꯥ ꯀꯌꯥꯗ? ꯑꯩꯁꯦ ꯅꯨꯡꯊꯤꯜ ꯑꯌꯥꯝꯕ ꯆꯠꯀꯜꯂꯤ꯫ ꯄꯨꯡ 4ꯗꯒꯤꯅ ꯄꯨꯡ 7-8 ꯁ꯭ꯋꯥꯏꯐꯥꯎ ꯍꯦꯛ ꯂꯩꯒꯟꯕ ꯍꯥꯏꯕ ꯇꯥꯔꯦ꯫ ꯑꯗꯨ ꯁ꯭ꯋꯥꯏ ꯃꯇꯝꯁꯤ꯫ ꯑꯗꯨꯒ ꯆꯠꯇꯕ ꯅꯨꯃꯤꯠꯁꯨ ꯌꯥꯎꯏ, ꯏꯁꯥ ꯈꯔ ꯅꯨꯡꯉꯥꯏꯇ꯭ꯔꯒꯗꯤ꯫ ꯍꯟꯗꯛꯁꯦ ꯈꯔ ꯍꯛꯆꯥꯡ ꯅꯨꯡꯉꯥꯏꯇꯕꯒꯤ ꯍꯥꯏꯇꯥꯔꯦ, ꯈꯔ ꯇꯧꯏ꯫ ꯑꯗꯣ ꯑꯉꯥꯡꯁꯤꯡ ꯑꯥꯗ ꯂꯩꯔꯤꯕꯁꯤꯡ, ꯑꯗꯨꯒ ꯄꯥꯎ ꯐꯥꯎꯅꯔꯒ ꯑꯗꯨꯝ ꯇꯧꯖꯔꯤ ꯍꯥꯏꯕ ꯇꯥꯔꯦꯅꯦ ꯑꯗꯨꯝ꯫ ꯑꯣ, ꯑꯗꯨꯅꯦ ꯁꯥꯔꯅ ꯀꯩꯅꯣ ꯏꯁꯇꯦꯁꯟ ꯍꯥꯡꯕꯤꯕ ꯏꯃꯨꯡꯗꯨꯁꯨ ꯏꯃꯥꯟꯅꯕꯤꯒꯤ ꯏꯃꯨꯡꯅꯦ꯫ ꯑꯗꯩꯗ ꯆꯣꯉꯥ ꯑꯃꯨꯕꯤ ꯃꯔꯣꯟ ꯊꯣꯛꯄꯤ ꯌꯥꯝ ꯅꯨꯡꯁꯤꯕ ꯑꯃꯒ ꯂꯣꯏꯔꯝꯃꯦ ꯃꯣꯏꯒꯤ꯫ ꯍꯣꯏ꯫ ꯑꯗꯩ ꯏꯃꯥꯟꯅꯕꯤ ꯇꯣꯕꯤꯅ ꯑꯃꯒ ꯂꯩꯕ꯫ ꯑꯗꯣ ꯑꯩꯈꯣꯏꯅ ꯍꯦꯛ ꯆꯠꯈꯤꯁꯦ ꯆꯣꯉꯥ ꯑꯃꯨꯕꯤꯗꯨꯅ, "ꯇꯣꯕꯤ, ꯃꯤ ꯂꯥꯛꯑꯦ, ꯃꯤ ꯂꯥꯛꯑꯦ"ꯅ ꯀꯧꯊꯣꯛꯇꯣꯏꯅꯦꯕ꯫ ꯑꯗꯨꯁꯨ ꯂꯣꯏ ꯅꯤꯡꯁꯤꯡꯉꯦ ꯁꯥꯔꯒꯤ ꯋꯥꯍꯣꯡ ꯔꯦꯗꯤꯑꯣ ꯍꯥꯡꯉꯤꯗꯣ ꯇꯥꯕꯗꯒꯤ ꯑꯗꯨꯝ, ꯑꯁ, ꯏꯃꯥꯟꯅꯕꯤꯗꯨꯁꯨ ꯅꯤꯡꯁꯤꯡꯉꯦ, ꯃꯣꯏꯒꯤ ꯆꯣꯉꯥ ꯑꯃꯨꯕꯤ ꯅꯨꯡꯁꯤꯕꯗꯨꯁꯨ ꯅꯤꯡꯁꯤꯡꯉꯦ꯫ ꯍꯣꯏ꯫ ꯂꯣꯏ ꯅꯤꯡꯁꯤꯡꯉꯦ꯫ ꯑꯗꯨ ꯍꯥꯏ ꯁ꯭ꯀꯨꯜ ꯂꯥꯏꯐꯀꯤ ꯃꯇꯝꯗꯅꯦꯕ ꯁꯥꯔ꯫ ꯑꯣꯀꯦ꯫ ꯌꯥꯝ ꯅꯨꯡꯉꯥꯏꯖꯩ꯫ ꯌꯥꯝ ꯅꯨꯡꯁꯤꯖꯩ꯫ ꯑꯗꯨ ꯂꯥꯛꯆꯈꯤꯅꯤ ꯁꯥꯔ ꯑꯃꯨꯛ꯫ ꯍꯟꯗꯛ ꯀꯛꯆꯤꯡ ꯂꯝꯈꯥꯏꯗ ꯏꯅꯝꯃ ꯂꯩꯌꯦ꯫ ꯑꯗꯨꯒꯤ ꯏꯃꯧ ꯅꯨꯄꯤꯒꯤ ꯃꯆꯥꯒꯤ ꯁ꯭ꯋꯁꯇꯤ ꯂꯥꯛꯄꯗ ꯆꯪꯉꯛꯑꯝꯕꯅꯦ꯫ ꯑꯗꯣ ꯑꯃꯨꯛ ꯍꯟꯗꯛ ꯑꯃꯨꯛ ꯂꯥꯛꯄꯗ ꯂꯥꯛꯆꯈꯤꯅꯤ, ꯑꯗꯨꯝ ꯑꯃꯨꯛ ꯆꯪꯖꯔꯛꯀꯦꯅꯗꯤ ꯈꯜꯂꯤ ꯁꯥꯔ꯫ ꯍꯣꯏ, ꯍꯣꯏ꯫ ꯌꯥꯝ ꯅꯨꯡꯉꯥꯏꯖꯩ꯫ ꯑꯗꯨꯝ ꯔꯦꯗꯤꯑꯣꯒꯤꯗꯁꯨ ꯑꯍꯨꯝꯂꯛ ꯑꯗꯨꯝ ꯂꯥꯛꯆꯔꯝꯃꯦ꯫ ꯑꯁꯣꯝꯗ ꯔꯦꯗꯤꯑꯣ ꯇꯧꯔꯤꯉꯩ ꯀꯥꯟꯒꯤꯗꯣ꯫ ꯑꯣꯀꯦ꯫ ꯑꯗꯨꯁꯨ ꯃꯇꯦꯡ ꯑꯉꯝꯕ ꯑꯗꯨꯝ ꯄꯥꯡꯖꯔꯝꯃꯦ꯫ ꯑꯗ ꯏꯃꯥ ꯑꯅꯤ ꯑꯃꯒ ꯑꯀꯣꯟꯕꯩꯗꯨꯗ ꯄꯨꯕꯤꯔꯛꯑꯦ꯫ ꯍꯣꯏ꯫ ꯑꯗ ꯏꯃꯥ ꯔꯦꯗꯤꯑꯣ ꯁ꯭ꯇꯦꯁꯟꯗ ꯖꯦꯝꯁꯀꯤꯗ ꯆꯠꯂꯨꯁꯤꯅꯦ ꯍꯥꯏꯕ ꯌꯥꯝ ꯍꯔꯥꯎꯋꯦꯕ ꯏꯃꯥ ꯑꯅꯤꯁꯦ꯫ ꯑꯗꯩ ꯍꯔꯥꯎꯕꯁꯤ ꯂꯣꯏꯔꯦ꯫ ꯑꯗꯩꯗꯤ ꯂꯨꯄꯥ 500ꯒ ꯄꯤꯔꯝꯃꯤ ꯏꯃꯥ ꯑꯍꯟꯗꯨꯅ꯫ ꯑꯗꯩ ꯍꯔꯥꯎꯗꯅ, "ꯑꯁ, ꯅꯪꯅ ꯄꯨꯕꯤꯔꯛꯄꯁꯦ ꯌꯥꯝ ꯅꯨꯡꯉꯥꯏ꯫ ꯑꯩ, ꯏꯕꯦꯝꯃ, ꯅꯃꯥꯆꯥ ꯅꯥ ꯌꯦꯛꯀꯅꯨꯀꯣ, ꯅꯨꯡꯉꯥꯏ ꯌꯥꯏꯐꯅ ꯄꯥꯜꯂꯨꯀꯣ" ꯀꯥꯏꯅ ꯏꯃꯥꯅ ꯕꯣꯔ ꯄꯤꯕꯤꯌꯦꯕ꯫ ꯑꯗ ꯑꯩ ꯏꯃꯥꯒꯤ ꯕꯣꯔꯗꯒꯤ ꯅꯥꯔꯔꯣꯏ, ꯏꯃꯥ ꯌꯥꯝ ꯅꯨꯡꯉꯥꯏꯖꯒꯦꯀꯣꯅ ꯑꯩꯁꯦ ꯍꯥꯏꯌꯦꯕ꯫ ꯍꯣꯏ꯫ ꯑꯗ ꯍꯔꯥꯎꯗꯅ ꯏꯃꯥ ꯑꯅꯤꯁꯤꯅꯅꯦ, ꯑꯁ, ꯀꯌꯥꯝ ꯍꯔꯥꯎꯏ ꯑꯩꯅ ꯄꯣꯔꯛꯄꯗꯅꯤ꯫ ꯏꯃꯥ ꯑꯍꯟꯁꯨ ꯑꯣꯏꯔꯛꯑꯦ, ꯑꯗꯣ ꯔꯦꯗꯤꯑꯣ, ꯀꯩꯅꯣ, ꯏꯁꯇꯦꯁꯟ ꯑꯥꯗ ꯖꯦꯝꯁꯀꯤ ꯍꯥꯡꯕꯗꯣ ꯑꯗ ꯆꯠꯎꯁꯤꯔꯥ ꯍꯥꯏꯗ, "ꯆꯠꯎꯁꯤꯅꯦ" ꯍꯥꯏꯔꯦ꯫ ꯑꯗ ꯑꯁ, ꯑꯩꯅ ꯊꯥꯎꯒ ꯍꯥꯜꯂꯒ, "ꯆꯠꯁꯤ ꯏꯃꯥ, ꯑꯗꯨꯏꯗꯤ ꯑꯍꯟꯁꯨ ꯑꯣꯏꯔꯦ, ꯍꯌꯦꯡ ꯉꯝꯗꯕꯁꯨ ꯌꯥꯏ ꯅꯣꯡꯃꯩꯗꯤ" ꯀꯥꯏꯅ ꯄꯨꯔꯒ ꯂꯥꯛꯄꯗ ꯃꯥ ꯍꯔꯥꯎꯗꯅ ꯏꯃꯥ ꯑꯅꯤꯗꯨꯅ ꯇꯧꯋꯦ꯫ ꯑꯗꯨ ꯁꯥꯔꯒ ꯐꯣꯇꯣꯒ ꯀꯥꯞꯃꯤꯟꯅꯔꯛꯄꯒꯗꯤ ꯂꯣꯏ ꯂꯩꯔꯤ꯫ ꯌꯥꯝ ꯅꯨꯡꯉꯥꯏ, ꯌꯥꯝ ꯅꯨꯡꯉꯥꯏ꯫ ꯃꯦꯃꯣꯔꯤ ꯑꯣꯏꯅꯕꯅ꯫ ꯃꯥꯅꯤ, ꯏꯆꯥꯅꯨꯄꯤ ꯌꯥꯏꯃꯗꯨ ꯅꯝꯕꯣꯜꯂꯣꯝꯗ ꯄꯥꯟꯕ, ꯑꯗ ꯁꯤꯗ ꯂꯥꯛꯄꯅꯦꯕ꯫ ꯍꯣꯏ, ꯍꯣꯏ꯫ ꯑꯗ ꯂꯥꯛꯄꯗꯨꯗ ꯐꯣꯇꯣ ꯀꯥꯞꯃꯤꯟꯅꯁꯦꯅ ꯁꯥꯔꯒ ꯀꯥꯞꯃꯤꯟꯅꯔꯛꯄꯗꯣ ꯂꯣꯏ ꯂꯩꯔꯤ꯫ Thank you. ꯅꯨꯡꯉꯥꯏꯗꯅ ꯁꯨꯝ ꯌꯦꯡꯉꯒ ꯑꯗꯨꯝ ꯁꯥꯔ ꯌꯥꯝ ꯅꯨꯡꯉꯥꯏꯖꯩ ꯁꯥꯔ꯫ ꯄ꯭ꯔꯣꯒ꯭ꯔꯥꯝ ꯈꯨꯗꯤꯡꯃꯛꯇꯤ ꯂꯣꯏꯅꯃꯛ ꯑꯗꯨꯝ ꯇꯥꯖꯩ꯫ ꯑꯩ ꯑꯗꯨꯝ ꯀꯣꯜ ꯇꯧꯖꯔꯛꯄꯗꯕꯨ ꯇꯧꯔꯛꯇ꯭ꯔꯦ, ꯃꯌꯥꯝꯅ ꯁꯨꯝ ꯇꯧꯔꯒ ꯑꯗꯨꯝ ꯇꯥꯕꯗꯨꯗ ꯇꯥꯗꯗ ꯂꯩ ꯍꯥꯏꯔꯅꯤꯅ ꯇꯧꯔꯛꯏ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯑꯗꯨꯒ ꯈꯨꯗꯣꯡꯆꯥꯕꯁꯦ ꯂꯧꯖꯔꯒ ꯍꯥꯏꯇꯥꯔꯦ, ꯉꯔꯥꯡꯁꯦ ꯑꯁꯨꯃꯥꯏꯅ ꯇꯧꯋꯤ, ꯑꯩꯈꯣꯏ ꯁꯤꯗ ꯃꯩ ꯂꯥꯛꯄꯁꯦ ꯋꯥꯍꯣꯡꯗ ꯃꯩ ꯂꯥꯛꯇꯕꯁꯨ ꯑꯗꯨꯝ ꯌꯥꯎꯋꯦ, ꯃꯩ ꯃꯥꯟꯅꯗꯕꯅꯤꯅ ꯍꯥꯏꯇꯥꯔꯦ꯫ ꯑꯗꯨꯅ ꯃꯩꯁꯦ ꯑꯩꯈꯣꯏ ꯄ꯭ꯔꯣꯕ꯭ꯂꯦꯝ ꯈꯔ ꯑꯣꯏꯔꯤꯌꯦ ꯋꯥꯍꯣꯡꯒꯤꯁꯤꯁꯨ꯫ ꯑꯗꯨꯒ ꯑꯩꯈꯣꯏ ꯑꯗꯩꯗ ꯃꯩ ꯃꯨꯠꯈ꯭ꯔꯀꯥꯟꯗ ꯕꯦꯛꯑꯞ ꯑꯅ ꯑꯩꯈꯣꯏꯒꯤ ꯃꯩ ꯕꯦꯛꯑꯞ ꯑꯃ ꯄꯥꯜꯂꯦꯕ꯫ ꯃꯩꯁꯦ ꯕꯦꯛꯑꯞꯁꯨ ꯄꯩꯁꯥꯁꯨ ꯌꯥꯝ ꯆꯪꯉꯤ꯫ ꯄꯨꯟꯅ ꯕꯦꯛꯑꯞꯇꯨ ꯈꯛ ꯄꯥꯟꯕꯗ ꯂꯨꯄꯥ 46,000ꯀꯨꯝꯕ ꯆꯪꯉꯤ꯫ ꯑꯗꯨꯒ 46,000ꯁꯤ ꯆꯪꯉꯀꯥꯟꯗ ꯑꯍꯥꯟꯕꯗꯗꯤ ꯍꯦꯛ ꯍꯧꯗꯣꯛꯄꯗꯒꯤꯅ ꯊꯥ 3 ꯐꯥꯎꯕꯗꯤ ꯃꯅꯥ ꯃꯅꯤꯜ ꯀꯔꯤꯝꯇ ꯅꯥꯏꯗ꯭ꯔꯦ꯫ ꯁꯝꯅ ꯍꯥꯏꯔꯕꯗ ꯃꯩꯁꯦ ꯇꯦꯛ ꯂꯥꯎꯅ ꯃꯨꯠꯈꯤꯀꯥꯟꯗ ꯋꯥꯍꯣꯡ ꯔꯦꯗꯤꯑꯣꯗ ꯄꯨꯡ 8ꯁꯦ, ꯄꯨꯡ 8ꯁꯤ ꯖꯦꯅꯦꯔꯦꯇꯔ ꯉꯪꯗ꯭ꯔꯁꯨ ꯌꯥꯏꯑꯕ꯫ ꯃꯁꯤ ꯀꯔꯤꯅꯣ ꯍꯥꯏꯀꯥꯟꯗ ꯑꯩꯈꯣꯏꯅ ꯕꯦꯛꯑꯞꯇꯨ ꯂꯩꯔꯒ ꯊꯝꯃꯦ, 46,000ꯃꯨꯛ ꯆꯪꯉꯒ꯫ ꯑꯗꯨꯒ ꯃꯩꯁꯦ ꯃꯨꯠꯈꯤꯕꯗ ꯄꯨꯡ 8 ꯌꯥꯕꯅꯤꯅ ꯑꯩꯈꯣꯏ ꯄ꯭ꯔꯣꯕ꯭ꯂꯦꯝ ꯀꯔꯤꯝꯇ ꯂꯩꯔꯝꯗꯦꯕ꯫ ꯑꯗꯒꯤ ꯄꯨꯡ 8ꯗꯨꯒꯤ ꯃꯅꯨꯡꯗ ꯃꯩ ꯂꯥꯛꯁꯜꯂꯛꯄ, ꯑꯗꯨꯒ ꯀꯔꯤꯒꯨꯝꯕ ꯃꯇꯝꯗ ꯃꯩꯁꯦ ꯗꯛ ꯃꯨꯠꯈꯤ ꯇꯥꯔꯕ, ꯑꯗꯨꯒ ꯕꯦꯛꯑꯞ ꯄꯨꯡ 8ꯁꯤ ꯃꯇꯨꯡꯗ ꯃꯩ ꯂꯥꯛꯇ꯭ꯔꯒꯗꯤ ꯑꯩꯈꯣꯏ ꯇꯉꯥꯏ ꯐꯗꯅ ꯖꯦꯅꯦꯔꯦꯇꯔ ꯑꯃ ꯉꯪꯗꯕ ꯌꯥꯗꯦꯕ꯫ ꯑꯗꯨ ꯖꯦꯅꯦꯔꯦꯇꯔ ꯉꯪꯗ꯭ꯔꯒꯗꯤ ꯊꯧꯔꯝꯗꯣ ꯃꯨꯠꯇꯣꯏꯕ꯫ ꯑꯗꯨꯅ ꯖꯦꯅꯦꯔꯦꯇꯔꯁꯦ ꯑꯃꯨꯛ ꯉꯪꯖꯕ ꯍꯥꯏꯇꯥꯔꯦ꯫ ꯑꯗꯣ ꯑꯩꯈꯣꯏ ꯋꯥꯍꯣꯡ ꯔꯦꯗꯤꯑꯣꯅ ꯂꯩꯔꯤꯁꯦ ꯑꯃꯨꯛ ꯌꯨꯝꯂꯛ ꯑꯣꯏꯕ ꯍꯥꯏꯇꯥꯔꯦ꯫ ꯌꯨꯝꯂꯛ ꯑꯣꯏꯕꯅꯤꯅ ꯑꯋꯥꯡꯂꯣꯝꯗꯁꯨ ꯃꯆꯤꯟ ꯃꯅꯥꯎ ꯂꯩꯔꯦ, ꯑꯗꯨꯒ ꯁꯣꯝꯒꯤ ꯅꯣꯡꯄꯣꯛ ꯊꯪꯕꯗ ꯑꯇꯣꯞꯄ ꯁꯥꯒꯩ ꯂꯩꯔꯦ, ꯅꯣꯡꯆꯨꯞꯂꯣꯝꯗ ꯑꯇꯣꯞꯄ ꯁꯥꯒꯩ ꯂꯩꯔꯦ, ꯑꯗꯩ ꯃꯅꯤꯡꯂꯣꯝ ꯁꯥꯏꯠ, ꯃꯈꯥꯔꯣꯝ ꯁꯥꯏꯠꯇꯁꯨ ꯑꯇꯣꯞꯄ ꯁꯥꯒꯩ ꯂꯩꯔꯦ ꯍꯥꯏꯇꯥꯔꯦ꯫ ꯑꯗꯣ ꯖꯦꯅꯦꯔꯦꯇꯔ ꯉꯪꯕꯁꯦ, ꯑꯗꯨ ꯀꯩꯔꯣꯜ ꯂꯩꯀꯥꯏꯗꯗꯤ ꯌꯥꯝꯅ ꯅꯨꯡꯉꯥꯏꯇ꯭ꯔꯦꯕ, ꯑꯩꯈꯣꯏꯁꯨ ꯈꯪꯖꯩꯌꯦꯕ꯫ ꯃꯁꯤꯒꯤꯗꯃꯛꯇ ꯌꯥꯝ ꯉꯥꯛꯄꯤꯒꯅꯤ꯫ ꯑꯗꯨꯒ ꯌꯨꯝꯊꯪꯅꯔꯤꯕꯁꯤꯡ ꯍꯥꯏꯇꯥꯔꯦꯀꯣ, ꯌꯥꯝꯅ ꯔꯤꯀ꯭ꯋꯦꯁꯅꯦ꯫ ꯑꯗꯨꯒ ꯈꯨꯗꯣꯡꯆꯥꯗꯕꯅ ꯑꯃꯨꯛ ꯀꯃꯥꯏꯅ ꯇꯧꯒꯦꯗ, ꯍꯟꯗꯛꯁꯦ ꯑꯗꯨꯒꯤ ꯃꯩꯁꯦ ꯑꯩꯈꯣꯏ ꯕꯦꯛꯑꯞꯁꯦ ꯕꯦꯔꯥ ꯑꯃꯨꯛ ꯇꯧꯁꯜꯂꯛꯄ ꯍꯥꯏꯇꯥꯔꯦ꯫ ꯄꯨꯡ 8 ꯍꯦꯟꯅ ꯕꯦꯛꯑꯞ ꯌꯥꯕꯁꯦ ꯄꯨꯡꯈꯥꯏ ꯑꯃꯗ ꯍꯦꯟꯅ ꯌꯥꯗ꯭ꯔꯕ ꯍꯥꯏꯇꯥꯔꯦ ꯍꯟꯗꯛꯁꯦ꯫ ꯗꯥꯎ ꯌꯥꯗꯕ ꯍꯥꯏꯕꯗꯨꯅꯤ꯫ ꯑꯗꯨꯗꯒꯤ ꯀꯩꯗꯧꯒꯦꯕꯨ, ꯖꯦꯅꯦꯔꯦꯇꯔꯁꯦ ꯑꯌꯥꯝꯕ ꯉꯪꯉꯦꯕ ꯍꯟꯗꯛꯇꯤ꯫ ꯖꯦꯅꯦꯔꯦꯇꯔ ꯉꯪꯕꯅꯤꯅ, ꯑꯗꯩ ꯈꯨꯡꯒꯪ ꯑꯣꯏꯕꯅꯤꯅ, ꯃꯌꯥꯝꯁꯨ ꯑꯗꯥꯏꯗ ꯂꯩꯅꯕꯁꯤꯡꯁꯨ ꯌꯥꯝ ꯉꯟ ꯉꯟꯅ ꯇꯨꯝꯕ ꯍꯥꯏꯇꯥꯔꯦ꯫ ꯄꯨꯡ 7, 8 ꯑꯗꯥꯏꯗ ꯇꯨꯝꯕꯅꯤꯅ꯫ ꯑꯗꯨꯅ ꯑꯩꯈꯣꯏꯅꯗꯤ ꯄꯨꯡ 1 ꯐꯥꯎ ꯖꯦꯅꯦꯔꯦꯇꯔ ꯉꯪꯕꯗꯣ ꯂꯩꯀꯥꯏꯗꯨꯗ ꯑꯋꯥꯕ ꯑꯣꯏꯔꯦꯕ꯫ ꯑꯗꯨꯒꯤ ꯑꯋꯥꯕꯗꯣ ꯑꯩꯈꯣꯏꯁꯨ ꯌꯥꯝ ꯅꯨꯡꯉꯥꯏꯖꯗꯦ꯫ ꯑꯗꯨꯒ ꯑꯩꯈꯣꯏ ꯌꯥꯝ ꯀꯟꯅ ꯍꯣꯠꯅꯖꯔꯤ꯫ ꯖꯦꯅꯦꯔꯦꯇꯔ ꯑꯃꯈꯛ, ꯃꯈꯣꯟ ꯊꯣꯛꯇꯕ ꯖꯦꯅꯦꯔꯦꯇꯔ ꯑꯃꯈꯛ ꯋꯥꯍꯣꯡ ꯔꯦꯗꯤꯑꯣꯒꯤ ꯑꯣꯏꯅ ꯂꯩꯅꯅꯕ ꯁꯦꯝ ꯁꯥꯖꯔꯤ꯫ ꯑꯗꯨꯒ ꯌꯨꯝꯊꯪꯅꯔꯤꯕ ꯂꯩꯀꯥꯏ ꯃꯌꯥꯝ, ꯔꯦꯗꯤꯑꯣ ꯇꯥꯕꯤꯕꯁꯤꯡꯅꯁꯨ ꯃꯌꯥꯝ ꯈꯔ ꯈꯤꯇꯪ ꯈꯥꯡꯃꯤꯟꯅꯁꯤ꯫ ꯑꯗꯨꯒ ꯌꯥꯝꯅ ꯌꯥꯡꯅ ꯑꯩꯈꯣꯏ ꯃꯈꯣꯟ ꯊꯣꯛꯇꯕ ꯖꯦꯅꯦꯔꯦꯇꯔꯗꯨꯃ ꯂꯩꯅꯅꯕ ꯌꯥꯝꯅ ꯀꯟꯅ ꯍꯣꯠꯅꯖꯔꯤ꯫ ꯑꯗꯨꯒ ꯁꯣꯏꯗꯅ ꯂꯩꯔꯀꯥꯟꯗ ꯈꯤꯇꯪꯗꯤ ꯂꯥꯡꯕ ꯐꯔꯛꯀꯅꯤ꯫ ꯑꯗꯣ ꯑꯩꯈꯣꯏꯅ ꯇꯧꯖꯔꯤꯁꯤꯁꯨ ꯃꯌꯥꯝꯒꯤꯅꯤ꯫ ꯌꯥꯝ ꯁꯦꯡꯅ ꯍꯥꯏꯔꯗꯤ ꯔꯦꯗꯤꯑꯣꯗ ꯂꯨꯄꯥ ꯄꯩꯁꯥ ꯃꯌꯥꯝ ꯐꯪꯗꯅ ꯄꯩꯁꯥ ꯂꯥꯛꯄꯗꯤ ꯅꯠꯇꯦ꯫ ꯑꯗꯨꯅ ꯑꯩꯈꯣꯏꯅ ꯇꯧꯖꯔꯤꯕ ꯊꯕꯛꯁꯤ ꯂꯝꯗꯝꯗꯨꯒꯤ ꯍꯥꯏꯇꯥꯔꯦ, ꯀꯩꯔꯣꯜ ꯂꯩꯀꯥꯏ ꯌꯨꯝꯊꯪꯅꯔꯤꯕꯁꯤꯡꯅꯁꯨ ꯈꯔ ꯅꯨꯡꯁꯤꯕꯤꯌꯨ ꯍꯥꯏꯗꯅꯁꯨ ꯍꯥꯏꯖꯒꯦ꯫ ꯑꯗꯣ ꯉꯔꯥꯡꯃꯛꯁꯦ ꯑꯩꯈꯣꯏ ꯃꯩ ꯂꯥꯛꯅ ꯂꯥꯛꯅ ꯀꯃꯥꯏꯅ ꯇꯧꯒꯦꯕ, ꯃꯩ ꯂꯥꯛꯅ ꯂꯥꯛꯅ ꯑꯩꯈꯣꯏ ꯕꯦꯛꯑꯞꯁꯦ ꯃꯩ ꯆꯪꯉꯨ ꯌꯥꯗꯕ ꯍꯥꯏꯇꯥꯔꯦ꯫ ꯃꯩꯁꯤ ꯂꯥꯛꯅ ꯂꯥꯛꯅ ꯕꯦꯛꯑꯞꯁꯦ ꯃꯩ ꯆꯪꯉꯨ ꯌꯥꯗꯕꯗꯒꯤ ꯑꯩꯈꯣꯏꯁꯦ ꯉꯔꯥꯡ ꯄꯨꯡ 12ꯗꯒꯤ ꯍꯧꯔꯒ ꯃꯩ ꯑꯗꯨꯝ ꯖꯦꯅꯦꯔꯦꯇꯔ ꯉꯪꯉꯦ꯫ ꯑꯗꯨꯝ ꯉꯪꯉꯕꯅꯤꯅ ꯅꯨꯃꯤꯗꯥꯡꯒꯤ ꯄꯨꯡ 10 ꯐꯥꯎ ꯉꯪꯁꯜꯂꯛꯄꯗꯨꯗꯗꯤ ꯌꯨꯝꯊꯪꯅꯕꯗꯤ ꯃꯤ ꯀꯣꯛ ꯆꯤꯛꯄ ꯇꯥꯕꯅꯤꯗꯣ꯫ ꯑꯗꯨꯅ ꯀꯣꯛ ꯆꯤꯛꯑꯦ꯫ ꯑꯗꯨ ꯀꯣꯛ ꯆꯤꯛꯑꯕꯅꯤ ꯀꯩꯗꯧꯔꯦ, ꯌꯨꯝꯊꯪꯅꯕ ꯀꯣꯜ ꯇꯧꯔꯛꯑꯦ ꯑꯩꯉꯣꯟꯗ꯫ ꯑꯩ ꯃꯃꯤꯡ ꯀꯩꯀꯩꯗꯨꯕꯨꯗꯤ ꯍꯥꯏꯖꯔꯔꯣꯏꯕ꯫ ꯀꯣꯜ ꯇꯧꯕꯤꯔꯦ, ꯌꯥꯝ ꯐꯖꯅ ꯕꯦꯕꯥꯔꯗ ꯑꯗꯨꯝ ꯇꯧꯕꯤꯔꯦ꯫ ꯑꯆꯧꯕ ꯔꯦꯗꯤꯑꯣ ꯆꯦꯅꯦꯜ ꯑꯃ ꯍꯥꯡꯕꯤꯔꯕꯅꯤꯅ ꯃꯈꯣꯟ ꯊꯣꯛꯇꯕ ꯖꯦꯅꯦꯔꯦꯇꯔꯗꯨꯃꯇꯪꯒ ꯂꯩꯕꯤꯕꯗ ꯀꯔꯤ ꯀꯥꯏꯒꯦ ꯍꯥꯏ꯫ ꯑꯁ, ꯌꯥꯝ ꯐꯖꯈ꯭ꯔꯖꯥꯠꯅꯤ ꯈꯨꯍꯥꯏꯗꯣ, ꯑꯣꯟꯊꯣꯛꯅ ꯐꯖꯅ ꯍꯥꯏꯔꯛꯈ꯭ꯔꯕ ꯍꯥꯏꯇꯥꯔꯦ꯫ ꯃꯤꯅ ꯐꯖꯅ ꯍꯥꯏꯔꯛꯄꯁꯤꯁꯨ ꯑꯗꯨꯝ ꯆꯨꯝꯅ ꯍꯥꯏꯔꯛꯄꯅꯤꯅ ꯅꯥꯏꯌꯦꯕ ꯑꯗꯨꯝ꯫ ꯑꯗ ꯑꯩꯁꯤ ꯇꯌꯥꯏꯒꯤ ꯋꯥꯔꯤ ꯏ ꯂꯩꯔꯝꯕꯅꯦ꯫ ꯑꯗꯨꯗꯒꯤ ꯏꯁꯥꯁꯦ ꯑꯗꯨꯝ ꯆꯤꯡ ꯂꯥꯎꯈ꯭ꯔꯦ ꯍꯥꯏꯇꯥꯔꯦ꯫ ꯅꯨꯡꯉꯥꯏꯇꯕꯗꯣ, ꯑꯩꯅ ꯅꯨꯡꯉꯥꯏꯇ꯭ꯔꯤꯗꯤ ꯑꯩꯉꯣꯟꯗ ꯉꯥꯡꯉꯛꯑꯦꯅ ꯍꯥꯏꯕꯒꯤ ꯅꯨꯡꯉꯥꯏꯇꯕ ꯅꯠꯇꯦꯕ, ꯑꯩꯉꯣꯟꯗ ꯆꯩꯔꯛꯄ ꯅꯠꯇꯦꯕ꯫ ꯁꯖꯦꯁ ꯇꯧꯔꯛꯄꯅꯦꯕ꯫ ꯑꯗꯨꯕꯨ ꯑꯩꯅ ꯑꯃꯨꯛ ꯅꯨꯡꯉꯥꯏꯖꯗ꯭ꯔꯤꯅ, ꯑꯩꯈꯣꯏꯅ ꯃꯔꯝ ꯑꯣꯏꯔꯒ ꯌꯨꯝꯊꯪꯅꯕꯒꯤ ꯃꯤꯉꯣꯟꯗ ꯂꯩꯔꯤꯕ ꯂꯩꯀꯥꯏꯗꯨꯗ ꯑꯋꯥꯕ ꯄꯤꯔ ꯃꯥꯜꯂꯦ ꯈꯜꯂꯨꯕꯗꯀꯣ, ꯃꯤꯅ ꯅꯨꯡꯉꯥꯏꯈꯤꯗ꯭ꯔꯦꯅ ꯈꯜꯂꯨꯕꯗ ꯑꯩꯁꯦ ꯑꯗꯨꯝ ꯂꯩꯕ ꯌꯥꯈꯤꯗ꯭ꯔꯦ꯫ ꯑꯗꯨꯅ ꯌꯥꯝ ꯅꯨꯡꯉꯥꯏꯇꯕ ꯐꯥꯎꯋꯦ꯫ ꯑꯗꯨꯅ ꯌꯨꯝꯊꯪꯅꯔꯤꯕ ꯃꯌꯥꯝ, ꯑꯗꯨꯋꯥꯏꯗ ꯂꯩꯕꯤꯔꯤꯕꯁꯤꯡ ꯍꯥꯏꯇꯥꯔꯦ, ꯔꯦꯗꯤꯑꯣꯒꯤ ꯈꯨꯠꯊꯥꯡꯗ ꯅꯣꯜꯂꯨꯛꯆꯔꯤ, ꯃꯇꯝ ꯈꯖꯤꯛꯇꯪ ꯈꯥꯡꯃꯤꯟꯅꯁꯦ꯫ ꯁꯣꯏꯗꯅꯃꯛꯀꯤ ꯃꯈꯣꯟ ꯊꯣꯛꯇꯕ ꯖꯦꯅꯦꯔꯦꯇꯔꯗꯣ ꯑꯃ ꯂꯩꯅꯕ ꯍꯣꯠꯅꯖꯒꯦ, ꯑꯗꯨꯒ ꯍꯣꯠꯅꯖꯔꯤ ꯍꯥꯏꯇꯥꯔꯦ, ꯍꯣꯠꯅꯖꯒꯦ ꯅꯠꯇꯕ ꯍꯣꯠꯅꯖꯔꯤ, ꯑꯗꯨꯒ ꯌꯥꯝ ꯌꯥꯡꯅ ꯂꯩꯕ ꯉꯝꯕꯁꯨ ꯑꯣꯏꯖꯒꯦ꯫ ꯑꯗꯨꯒ ꯈꯖꯤꯛꯇꯪ ꯋꯥꯔꯧꯕꯤꯗꯅꯕ ꯃꯌꯥꯝ ꯄꯨꯝꯅꯃꯛꯄꯨ ꯅꯣꯜꯂꯨꯛꯆꯔꯤ ꯍꯥꯏꯅ ꯑꯗꯨꯝ ꯇꯥꯟꯖꯥꯁꯤ ꯂꯧꯖꯒꯦ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯀꯣꯜ ꯂꯥꯛꯇꯕꯒꯤ ꯑꯩ ꯁꯣꯝ ꯁꯥꯡꯅ ꯑꯗꯨꯝ ꯉꯥꯡꯖꯔꯕꯅꯤ꯫ ꯑꯗꯨꯅ ꯊꯕꯛ ꯊꯧꯔꯝ ꯇꯧꯕꯁꯦ ꯑꯗꯨꯅ ꯄꯨꯡꯂꯥꯏ ꯂꯥꯏꯗꯦꯕ꯫ ꯑꯗꯨꯒ ꯔꯦꯗꯤꯑꯣ ꯇꯧꯔꯝꯅꯤ ꯀꯥꯏꯅ ꯔꯦꯗꯤꯑꯣꯗꯒꯤ ꯄꯩꯁꯥꯒ ꯃꯌꯥꯝ ꯂꯥꯛꯇꯅ ꯁꯅꯥ ꯁꯤꯕ ꯌꯥꯕ, ꯂꯧꯁꯤꯡ, ꯑꯗꯒꯤ ꯂꯦꯞꯄ ꯌꯥꯕ, ꯌꯨꯝ ꯃꯊꯣꯟ ꯃꯊꯣꯟ ꯁꯥꯕ ꯌꯥꯕ ꯁꯦꯜ ꯂꯥꯛꯀꯅꯤ ꯍꯥꯏꯕꯗꯨꯅꯦ ꯔꯦꯗꯤꯑꯣ ꯇꯧꯕ ꯈꯛꯇꯅ ꯈꯪꯒꯅꯤ꯫ ꯔꯦꯗꯤꯑꯣ ꯇꯧꯔꯤꯁꯤ ꯗꯦꯜꯂꯤꯗꯒꯤ ꯅꯣꯏ ꯑꯗꯩ ꯁ꯭ꯇꯥꯐ ꯀꯌꯥꯅꯣ, ꯑꯗꯨꯒ ꯅꯣꯏ ꯁ꯭ꯇꯥꯐ ꯃꯌꯥꯝꯗꯨꯒꯤ ꯇꯣꯂꯣꯞ ꯄꯤꯔꯒꯦ ꯀꯥꯏꯅ ꯄꯤꯔꯛꯄ ꯅꯠꯇꯦꯕ, ꯀꯔꯤꯝ ꯄꯤꯔꯛꯑꯣꯏꯕ꯫ ꯑꯗꯣ ꯈꯣꯡꯉꯒ ꯈꯪꯒꯅꯦꯕ ꯁꯤ ꯃꯌꯥꯝꯁꯦ꯫ ꯑꯗꯨꯅ ꯃꯌꯥꯝꯒꯤꯅꯦꯅ ꯇꯧꯖꯔꯤꯅꯤ꯫ ꯑꯗꯨꯒ ꯁꯨꯝ ꯅꯨꯡꯉꯥꯏꯖꯕꯗꯣ ꯀꯔꯤ ꯍꯥꯏꯇꯥꯔꯦ, ꯃꯌꯥꯝꯅꯒ ꯈꯔ ꯊꯥꯒꯠꯄꯤꯕ, ꯂꯤꯂꯥ ꯐꯂꯥ ꯈꯔ ꯊꯥꯔꯒ ꯑꯗꯨꯝ ꯄꯪꯅꯨꯡ ꯅꯨꯡꯉꯥꯏꯖꯕꯗꯣ ꯑꯗꯨꯅꯤ ꯍꯥꯏꯇꯥꯔꯦ꯫ ꯑꯗꯣ ꯃꯗꯨ ꯈꯛꯇꯁꯨ ꯅꯠꯇꯦ, ꯊꯧꯔꯝ ꯀꯌꯥ ꯃꯔꯨꯝ ꯍꯥꯞꯀꯠꯆꯅꯕ ꯍꯣꯠꯅꯖꯔꯤ꯫ ꯇꯦꯟꯁꯤꯟꯖꯒꯦ, ꯃꯊꯪ ꯀꯣꯜ ꯂꯥꯛꯑꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ Sir, good afternoon, sir. ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯑꯩ ꯌꯥꯏꯔꯤꯄꯣꯛ ꯕꯥꯃꯣꯟ ꯂꯩꯀꯥꯏꯗꯒꯤ ꯔꯣꯕꯤꯟꯗ꯭ꯔꯣ, ꯈꯣꯏꯔꯣꯝ ꯔꯣꯕꯤꯟꯗ꯭ꯔꯣ꯫ Thank you so much. ꯑꯩ ꯍꯧꯖꯤꯛ ꯄꯟꯖꯥꯕꯇꯒꯤ꯫ ꯌꯥꯝ ꯅꯨꯡꯉꯥꯏꯖꯩ, ꯑꯣꯖꯥ ꯔꯣꯕꯤꯟꯗ꯭ꯔꯣ꯫ ꯇꯥꯛꯄꯤꯌꯨ, ꯀꯔꯤ ꯀꯔꯤ ꯍꯥꯏꯕꯤꯅꯤꯡꯕ? ꯉꯔꯥꯡ ꯑꯩꯅ ꯂꯨꯄꯥ 1000 ꯑꯗꯨꯝ ꯃꯔꯨꯞꯀꯤ ꯏꯕꯣꯇꯣꯝꯕꯒꯤ, ꯇꯣꯟꯗꯣꯟꯕꯒꯤ? ꯃꯥꯒꯤ ꯇꯣꯟꯗꯣꯟꯕꯒꯤ ꯀꯥꯞꯆꯈꯤꯕꯅꯦ, ꯁꯥꯔ꯫ ꯌꯧꯖꯔꯦ, ꯌꯧꯖꯔꯦ, ꯑꯩ ꯏꯁꯟꯖꯔꯦ꯫ ꯑꯩ ꯏꯔꯒ ꯂꯩꯖꯔꯕꯅꯤ꯫ ꯌꯥꯝ ꯅꯨꯡꯉꯥꯏꯇꯕ ꯑꯩꯉꯣꯟꯗꯁꯨ꯫ ꯑꯩꯗ ꯉꯔꯥꯡ ꯄꯨꯡ 9:30ꯗꯣ ꯑꯩ ꯊꯕꯛ ꯑꯃ ꯁꯨꯝ ꯇꯧꯕꯗꯨꯗ ꯌꯦꯡꯉꯨꯕꯅꯤꯗ ꯚꯤꯗꯤꯑꯣꯗꯣ꯫ ꯁꯥꯔꯅꯗꯤ ꯄꯨꯛꯅꯤꯡ ꯋꯥꯗ ꯚꯤꯗꯤꯑꯣ ꯑꯃ ꯊꯥꯒꯠꯆꯔꯛꯀꯦ ꯍꯥꯏꯕ꯫ ꯑꯩ ꯑꯗꯨ ꯊꯦꯡꯅꯗꯕ, ꯑꯗꯣ ꯑꯩꯅ 9:30ꯗ ꯊꯤꯕ ꯀꯥꯟꯗ ꯐꯪꯉꯦ꯫ ꯑꯗꯨꯗ ꯑꯩ ꯌꯥꯝ ꯅꯨꯡꯉꯥꯏꯇꯕ ꯑꯩꯉꯣꯟꯗꯁꯨ ꯐꯥꯎꯏ꯫ ꯑꯗꯨꯗ ꯑꯩꯁꯨ ꯈꯤꯇꯪ ꯑꯩꯁꯨ ꯑꯉꯝꯕ ꯃꯇꯦꯡ ꯈꯤꯇꯪꯗꯤ ꯄꯥꯡꯒꯦꯅ ꯑꯩꯁꯨ ꯈꯤꯇꯪꯗꯤ, ꯌꯥꯝꯗꯤ ꯌꯥꯝꯗꯦ, ꯈꯔ ꯀꯥꯞꯆꯈꯤꯕꯅꯤ꯫ ꯌꯥꯝ ꯅꯨꯡꯉꯥꯏꯖꯩ꯫ ꯌꯥꯝꯕ ꯌꯥꯝꯗꯕ ꯍꯥꯏꯕ ꯀꯩꯁꯨ ꯂꯩꯇꯦ, ꯌꯥꯝ ꯌꯥꯝꯃꯤꯀꯣ, ꯂꯨꯄꯥ 1000 ꯄꯤꯕꯤꯔꯛꯄꯅꯦ꯫ ꯃꯤꯑꯣꯏ, ꯇꯣꯟꯗꯣꯟꯕꯒꯤꯗꯃꯛ ꯁꯦꯟ ꯄꯤꯔꯛꯄꯁꯦ ꯁꯨꯞꯅꯇꯒꯤ ꯃꯤꯑꯣꯏ ꯑꯅꯤꯈꯛꯇ ꯉꯥꯏꯔꯤ ꯃꯥꯜꯂꯦ ꯍꯧꯖꯤꯛ ꯐꯥꯎꯕꯗ ꯑꯩꯈꯣꯏꯗ꯫ ꯑꯗꯨꯒ ꯑꯌꯥꯝꯕꯗꯤ ꯃꯈꯣꯏꯒꯤ ꯏꯃꯨꯡ ꯃꯅꯨꯡꯒꯤ ꯖꯤꯄꯦꯗꯣ ꯑꯗꯨꯗꯩ ꯑꯗꯨꯝ ꯀꯥꯞꯍꯜꯂꯦ꯫ ꯃꯌꯥꯝ ꯑꯗꯣꯝꯗ ꯑꯗꯨꯝ ꯀꯥꯞꯄꯤꯔꯣꯅ ꯍꯥꯏꯔꯒ ꯑꯩꯈꯣꯏꯒꯤ ꯑꯣꯏꯕꯁꯨ ꯑꯩꯈꯣꯏꯒꯤꯕꯨꯗꯤ ꯇꯧꯖꯒꯅꯤ꯫ ꯑꯗꯨꯅ ꯏꯆꯤꯟ ꯏꯅꯥꯎ ꯑꯩꯈꯣꯏ ꯑꯣꯖꯥ ꯔꯕꯤꯟꯗ꯭ꯔꯣꯅ ꯄꯤꯕꯤꯔꯛꯂꯤꯕꯗꯨ ꯑꯩꯈꯣꯏ ꯑꯗꯨꯝ ꯄꯥꯏꯁꯤꯟꯖꯔꯦ꯫ ꯑꯗꯨꯒ ꯑꯩꯈꯣꯏ ꯉꯝꯖꯕꯈꯩ, ꯑꯩꯈꯣꯏꯗ ꯄꯤꯔꯛꯄꯈꯩꯗꯤ ꯑꯩꯈꯣꯏ ꯈꯣꯝꯖꯤꯜꯂꯀꯥꯟꯗ ꯑꯩꯈꯣꯏꯒꯤ ꯃꯥꯏꯀꯩꯗꯒꯤ ꯑꯩꯈꯣꯏꯅ ꯉꯝꯖꯕ ꯈꯨꯗꯣꯜ ꯄꯤꯕꯗ ꯁꯣꯏꯗꯅ ꯍꯥꯞꯆꯒꯦ ꯑꯣꯖꯥ ꯔꯕꯤꯟꯗ꯭ꯔꯣ꯫ Thank you. ꯁꯥꯔ, ꯑꯇꯩ ꯑꯩꯒꯤꯗꯣ ꯋꯥꯍꯣꯡ ꯄꯤꯌꯣꯒꯤ ꯁꯟꯇꯣꯏꯗꯣ ꯁꯥꯔ꯫ ꯍꯣꯏ꯫ ꯑꯗꯣꯝꯗꯒꯤꯗꯣ ꯑꯩꯁꯨ ꯅꯨꯄꯤ ꯂꯧꯖꯕꯅꯦ ꯁꯥꯔ꯫ ꯑꯣ, ꯑꯗꯣꯝꯗꯒꯤ ꯂꯧꯋꯦꯕ꯫ ꯍꯟꯗꯛꯇꯤ ꯃꯔꯤ ꯂꯣꯏ ꯊꯣꯛꯅꯒꯗꯧꯔꯦ ꯍꯟꯗꯛꯇꯤꯀꯣ꯫ ꯑꯗꯣ ꯑꯩ ꯍꯥꯟꯅꯗꯤ ꯈꯪꯖꯗꯦꯕ ꯁꯥꯔ, ꯋꯥꯍꯣꯡ ꯄꯤꯕꯤ ꯁꯟꯇꯣꯏ ꯍꯥꯏꯗꯣ꯫ ꯑꯗ ꯑꯩ ꯆꯠꯀꯥꯟꯗ ꯑꯩ ꯁꯣꯏꯗꯅ ꯆꯠꯆꯒꯦ꯫ Thank you, thank you. ꯌꯥꯝ ꯅꯨꯡꯉꯥꯏꯖꯩ꯫ ꯑꯗꯨꯒ ꯉꯔꯥꯡꯒꯤ ꯏꯃꯥ ꯇꯔꯦꯠꯅ ꯇꯧꯕꯩꯗꯣ ꯑꯗꯨꯁꯨ ꯌꯥꯝ ꯅꯨꯡꯉꯥꯏꯇꯦ꯫ ꯑꯗꯣ ꯑꯩꯈꯣꯏꯒꯤ, ꯑꯩꯒꯤ ꯃꯣꯠꯇ ꯋꯥꯈꯜꯗ ꯑꯁꯨꯛ ꯌꯥꯝꯅ ꯑꯩꯈꯣꯏꯒꯤ ꯃꯅꯤꯄꯨꯔꯗ ꯋꯥꯔꯕ ꯃꯇꯝꯁꯤꯗ ꯑꯩꯈꯣꯏꯒꯤ ꯏꯟꯖꯤꯟ ꯁꯔꯀꯥꯔꯁꯤꯅ ꯀꯔꯤꯅꯣ ꯌꯦꯡꯉꯤꯁꯦ ꯁꯤꯅꯦꯕ ꯑꯩ ꯈꯜꯂꯤꯁꯦ꯫ ꯌꯥꯝ ꯅꯨꯡꯉꯥꯏꯇꯦ꯫ ꯁꯤꯒꯤ ꯀꯩꯅꯣꯁꯦ, ꯑꯩꯈꯣꯏ ꯃꯅꯤꯄꯨꯔꯗ ꯑꯋꯥꯕꯁꯦ ꯃꯣꯏꯅ ꯁꯨꯝ ꯌꯦꯡꯕꯤꯗꯕ, ꯎꯕꯤꯗꯕꯁꯦ, ꯁꯤ ꯌꯥꯝ ꯅꯨꯡꯉꯥꯏꯇꯦ, ꯊꯃꯣꯏ ꯌꯥꯝ ꯀꯥꯏ ꯁꯥꯔ꯫ ꯋꯥ ꯉꯥꯡꯕꯕꯨꯗꯤ ꯑꯩꯁꯨ ꯈꯔ ꯃꯤꯉꯣꯟꯗ ꯋꯥꯁꯦ ꯉꯥꯡꯖꯗꯕ, ꯑꯗꯨꯒ ꯈꯔ ꯉꯥꯡꯕꯁꯦ ꯑꯩꯁꯨ ꯍꯩꯇꯦꯕ꯫ ꯑꯗꯨꯅ ꯑꯩꯁꯦ ꯐꯣꯟ ꯇꯧꯕꯁꯦ ꯈꯔ ꯂꯠꯂꯦ ꯀꯩꯅꯣ꯫ ꯋꯥꯔꯤꯗꯤ ꯑꯗꯨꯝ ꯇꯥꯖꯩ ꯁꯥꯔ, ꯄ꯭ꯔꯣꯒ꯭ꯔꯥꯝꯗꯤ ꯂꯣꯏ ꯇꯥꯖꯩ ꯁꯥꯔ꯫ ꯑꯇꯩꯗꯤ ꯀꯩꯁꯨ ꯂꯩꯖꯗ꯭ꯔꯦ, ꯁꯨꯝ ꯁꯤ ꯈꯛꯇ ꯍꯥꯏꯖꯒꯦꯅ ꯇꯧꯖꯕ꯫ ꯊꯥꯒꯠꯆꯔꯤ꯫ Thank you so much, ꯑꯣꯖꯥ ꯔꯕꯤꯟꯗ꯭ꯔꯣ꯫ Thank you, thank you so much. ꯊꯥꯒꯠꯆꯔꯤ꯫ ꯊꯤꯅꯔꯨꯔꯕꯗꯤ ꯂꯣꯏꯅꯃꯛ ꯄ꯭ꯔꯥꯏꯝ ꯃꯤꯅꯤꯁꯇꯔ ꯐꯥꯎ ꯏꯀꯨꯕꯣꯛ ꯊꯣꯛꯑꯦ ꯑꯗꯨꯅꯤ꯫ ꯑꯩꯈꯣꯏ ꯃꯌꯥꯝꯁꯦ ꯂꯣꯏꯅꯃꯛ ꯃꯔꯤꯁꯦ ꯊꯤꯅꯔꯨꯔ ꯇꯥꯔꯒꯗꯤ ꯍꯥꯏꯇꯥꯔꯦ꯫ ꯑꯦꯅꯤꯋꯦ, ꯊꯥꯒꯠꯆꯔꯤ꯫ ꯑꯗꯨꯒ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯑꯃꯨꯛꯇꯪꯒ ꯑꯩ ꯅꯣꯜꯂꯨꯛꯆꯕ ꯋꯥꯐꯝ ꯑꯃꯇꯪ ꯊꯝꯖꯒꯦ꯫ ꯑꯩꯅ ꯉꯥꯡꯖꯔꯤꯕ ꯚꯣꯀꯦꯜꯁꯤ, ꯁꯤꯒꯤ ꯚꯣꯀꯦꯜ ꯔꯦꯟꯖꯁꯤ ꯈꯔ ꯅꯦꯝꯕ꯭ꯔꯥ, ꯑꯗꯨꯒ ꯆꯞ ꯆꯥꯕ꯭ꯔꯥ, ꯃꯌꯥꯝ ꯑꯃꯇꯪ ꯍꯥꯏꯕꯤꯔꯛꯁꯤ꯫ ꯈꯤꯇꯪ ꯉꯁꯤ ꯅꯨꯡꯉꯥꯏꯇꯕ ꯃꯥꯟꯕ ꯑꯩꯉꯣꯟꯗ꯫ ꯑꯗꯨꯒ ꯊꯥꯒꯠꯆꯔꯤ ꯉꯔꯥꯡꯒꯤ ꯚꯤꯗꯤꯑꯣ ꯌꯦꯡꯕꯤꯕꯒꯤꯗꯃꯛ, ꯃꯦꯗꯥꯝ ꯁꯥꯟꯇꯤꯕꯂꯥ꯫ ꯌꯥꯝ ꯅꯨꯡꯉꯥꯏꯖꯩ꯫ ꯏꯃꯨꯡ ꯃꯅꯨꯡꯁꯤꯡ ꯃꯇꯦꯡ ꯄꯥꯡꯕꯤꯈ꯭ꯔꯦ ꯍꯥꯏꯗꯨꯅꯁꯨ ꯌꯥꯝ ꯇꯥꯛꯄꯤꯔꯛꯄ ꯌꯥꯎꯏ꯫ Thank you. ꯃꯁꯥ ꯃꯁꯥꯗ ꯑꯩꯈꯣꯏ ꯃꯇꯦꯡ ꯉꯝꯖꯕ ꯃꯇꯦꯡ ꯄꯥꯡꯈ꯭ꯔꯦ ꯀꯥꯏꯅ ꯇꯥꯛꯄꯤꯔꯛꯄ꯫ ꯇꯣꯝꯕꯤ ꯁꯅꯥ ꯀꯣꯟꯊꯧꯖꯝ ꯀꯣꯜ ꯇꯧꯕꯤꯔꯝꯃꯤ ꯑꯩꯈꯣꯏꯒꯤ ꯖꯤꯄꯦ ꯅꯝꯕꯔꯗ꯫ ꯑꯗꯨꯕꯨ ꯍꯥꯏꯔꯤꯕꯁꯤ ꯍꯧꯖꯤꯛꯇꯤ ꯑꯩ ꯀꯣꯜꯁꯤ ꯄꯥꯏꯈꯠꯆꯕ ꯉꯝꯗ꯭ꯔꯦ, ꯑꯗꯨꯒ ꯊꯧꯔꯝꯁꯤ ꯂꯣꯏꯔꯕ ꯃꯇꯨꯡꯗ ꯇꯧꯕꯤꯔꯒꯗꯤ ꯌꯥꯝ ꯅꯨꯡꯉꯥꯏꯖꯒꯅꯤ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯁꯥꯔ, ꯁꯥꯎꯟꯒꯤ ꯑꯣꯏꯅꯗꯤ ꯌꯥꯔꯦ, ꯌꯥꯝꯅ ꯀꯟꯕꯁꯨ ꯑꯣꯏꯗꯦ꯫ ꯁꯔꯤꯞ, thank you. ꯑꯩꯒꯤ ꯀꯩꯅꯣꯁꯤ, ꯁꯥꯎꯟ ꯂꯦꯚꯦꯜꯁꯦ ꯑꯩꯅ ꯀꯟꯕ ꯋꯥꯠꯄ, ꯁꯣꯟꯕ꯫ Hello, hello, hello. ꯀꯩꯒꯨꯝꯕ ꯑꯃ ꯂꯩꯕ ꯃꯥꯟꯕ ꯍꯥꯏꯇꯥꯔꯦ꯫ Anyway, thank you so much. Hello. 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 ꯇꯔꯥꯝꯅ ꯑꯣꯛꯆꯔꯤ꯫ ꯃꯩꯅꯣ ꯂꯩꯔꯛꯀꯤ ꯏꯃꯥ ꯁꯈꯤꯅꯦ꯫ ꯇꯥꯛꯄꯤꯌꯨ, ꯏꯃꯥ, ꯂꯣꯛ ꯊꯨꯡꯉꯕ꯭ꯔꯣ? ꯑꯁ, ꯂꯣꯛ ꯈꯤꯇꯪ ꯊꯨꯡꯉꯦ꯫ ꯅꯍꯥꯟꯁꯦ ꯑꯩꯁꯦ ꯊꯕꯛ ꯈꯔ ꯐꯔꯨꯕ ꯅꯣꯡ ꯃꯔꯛꯇ꯫ ꯏꯃꯥꯅ ꯍꯥꯏꯕ ꯕꯤꯗ꯭ꯌꯥꯃꯅꯤꯗꯣ ꯍꯌꯦꯡ ꯏꯁꯩ ꯁꯛꯇꯣꯔꯦ, ꯏꯃꯥ꯫ ꯑꯗꯨꯒꯤꯗꯃꯛꯁꯨ ꯑꯩ ꯊꯥꯒꯠꯀꯦꯅ ꯇꯧꯕꯅꯦ꯫ ꯑꯗ ꯃꯤꯠꯁꯦ ꯄꯤ ꯑꯣꯔꯣꯔꯣ ꯇꯥꯕꯁꯤꯗ ꯑꯩ ꯆꯥꯠꯇ ꯀꯩꯝꯇ ꯀꯩꯅꯣ ꯇꯧ ꯉꯝꯗ꯭ꯔꯦꯀꯣ꯫ ꯍꯣꯏ, ꯍꯣꯏ꯫ ꯆꯥꯕꯗꯤ ꯑꯗꯨꯝ ꯆꯥꯕ꯫ ꯑꯗ ꯑꯩ ꯅꯍꯥꯟ ꯅꯣꯡ ꯏꯁꯤꯡ ꯊꯨꯝꯕꯗꯨꯗꯅꯦ, ꯏꯁꯤꯡ ꯊꯨꯝꯕꯒꯤ ꯂꯩꯍꯧꯕ ꯀꯩꯅꯣꯁꯤꯡꯗꯨ ꯈꯔ ꯁꯤꯠ ꯁꯦꯡꯗꯅ ꯗ꯭ꯔꯦꯟꯒꯗꯨ ꯈꯔ ꯇꯧꯔꯨꯕ ꯍꯥꯏꯇꯥꯔꯦ꯫ ꯑꯗꯩꯗ ꯑꯍꯜ ꯑꯣꯏꯔꯛꯄꯅꯤꯅ ꯌꯥꯗꯦꯗ, ꯊꯕꯛ ꯁꯨꯕꯗꯤ ꯍꯥꯟꯅꯒꯤ ꯅꯍꯥ ꯑꯣꯏꯔꯤꯉꯩꯒꯤ ꯑꯗꯨꯝ ꯇꯧꯒꯦꯅ ꯈꯟꯕ, ꯑꯗꯨ ꯌꯥꯗꯦ꯫ ꯑꯗꯨ ꯏꯁꯥꯗ ꯌꯥꯝꯅ ꯂꯥꯏꯍꯧ ꯇꯧꯗꯅ ꯇꯧꯕꯗꯤ ꯇꯧꯗꯦ, ꯆꯥꯕ ꯊꯛꯄ ꯑꯗꯨꯝ ꯀꯩꯁꯨꯝ ꯇꯧꯗꯦ꯫ ꯑꯩꯅ ꯉꯔꯥꯡꯒꯤ ꯚꯤꯗꯤꯑꯣ ꯑꯃ ꯏꯆꯥꯅ ꯊꯥꯒꯠꯂꯛꯀꯅꯤ ꯍꯥꯏꯕꯗꯣ, ꯑꯁ, ꯑꯩꯗꯤ ꯌꯥꯝꯅ ꯏꯃꯣꯁꯅꯦꯜꯁꯨ ꯑꯣꯏꯒꯟꯕꯅꯤꯅ, ꯃꯥꯅ ꯑꯣꯇꯣ ꯊꯧꯔꯒ ꯍꯤꯡꯖꯔꯝꯃꯒ ꯑꯗꯨꯃꯥꯏꯅꯒ ꯇꯧꯔꯛꯄꯗꯨꯗꯅꯦ, ꯌꯥꯝ ꯅꯨꯡꯉꯥꯏꯖꯗꯕ ꯍꯥꯏꯇꯥꯔꯦ꯫ ꯑꯩꯁꯨ ꯈꯔ ꯉꯝꯖꯕ ꯈꯔ ꯑꯩ ꯏꯆꯥꯅꯨꯄꯥ ꯇꯧꯔꯒ ꯀꯥꯞꯍꯜꯂꯛꯑꯒꯦ꯫ ꯃꯥꯒꯤ ꯖꯤꯄꯦꯗꯤ ꯎꯠꯇꯕ꯭ꯔꯥ ꯈꯪꯗꯦ꯫ ꯀꯩꯅꯣꯁꯦ꯫ ꯑꯩꯅ ꯃꯥꯒꯤ ꯖꯤꯄꯦ ꯎꯠꯄꯅꯦ, ꯑꯩꯈꯣꯏꯒꯤꯗꯤ ꯎꯠꯇꯕꯅꯦ꯫ ꯑꯣ, ꯑꯣ꯫ ꯑꯩꯈꯣꯏꯒꯤꯗꯤ ꯃꯥꯒꯤ ꯚꯤꯗꯤꯑꯣꯗꯨ ꯌꯦꯡꯉꯒ ꯃꯣꯏ ꯏꯃꯨꯡ ꯃꯅꯨꯡꯁꯤꯡꯅ ꯃꯣꯏ ꯅꯝꯕꯔꯗꯨꯗ ꯑꯗꯨꯝ ꯀꯥꯞꯆꯔꯁꯅꯣꯅ꯫ ꯑꯩꯈꯣꯏꯒꯤ ꯑꯣꯏꯅꯗꯤ ꯑꯩꯈꯣꯏꯒꯤ ꯑꯣꯏꯕ ꯑꯗꯨꯝ ꯄꯥꯡꯖꯒꯅꯤ꯫ ꯑꯗꯨꯒ ꯃꯈꯣꯏꯒꯤ ꯖꯤꯄꯦꯗ ꯀꯥꯞꯈꯤꯕꯗꯨꯗꯤ ꯑꯩꯈꯣꯏ ꯁꯤꯗꯗꯤ ꯂꯥꯎꯊꯣꯛꯆꯔꯔꯣꯏ꯫ ꯃꯔꯝꯗꯤ ꯀꯩꯅꯣ ꯍꯥꯏꯀꯥꯟꯗ ꯑꯩꯈꯣꯏ ꯀꯌꯥ ꯀꯥꯞꯄꯛꯄꯅꯣ ꯀꯩꯗꯧꯕꯅꯣ ꯍꯥꯏꯕꯗꯤ ꯑꯗꯨꯒꯤ ꯏꯟꯐꯣꯔꯃꯦꯁꯟ ꯑꯩꯈꯣꯏꯗ ꯂꯩꯇꯦꯕ꯫ ꯑꯗꯨꯅ ꯑꯩꯈꯣꯏꯅ ꯂꯥꯎꯊꯣꯛꯆꯔꯤꯁꯤꯅ ꯑꯩꯈꯣꯏꯗ ꯀꯥꯞꯄꯛꯄ ꯍꯥꯏꯇꯥꯔꯦꯀꯣ꯫ ꯑꯩꯈꯣꯏꯒꯤ ꯍꯥꯟꯅꯒꯤ ꯅꯝꯕꯔ ꯈꯪꯕ ꯃꯤ ꯍꯧꯖꯤꯛ ꯐꯥꯎꯕꯗ ꯃꯤꯑꯣꯏ ꯑꯅꯤꯒꯨꯝꯕꯗꯤ ꯀꯥꯞꯄꯤꯔ ꯃꯥꯜꯂꯦ, ꯑꯗꯨꯒ ꯍꯧꯖꯤꯛ ꯑꯅꯧꯕ ꯀꯥꯞꯄ ꯂꯥꯛꯑꯝꯕꯁꯨ ꯌꯥꯏ꯫ ꯑꯦꯅꯤꯋꯦ꯫ ꯑꯩ ꯉꯔꯥꯡꯒꯤ ꯀꯩꯅꯣꯒꯤ ꯏꯟꯁꯄꯦꯛꯇꯔ ꯇꯌꯥꯏꯒꯤ ꯅ꯭ꯌꯨ ꯁ꯭ꯇꯣꯔꯤꯗꯣ, ꯑꯗꯨ ꯑꯩꯒ ꯌꯥꯝ ꯊꯤ ꯃꯥꯟꯅꯕ ꯍꯥꯏꯇꯥꯔꯦ꯫ ꯑꯩꯁꯨ ꯏꯆꯥ ꯑꯍꯨꯝꯅꯤ, ꯅꯨꯄꯥ ꯑꯅꯤꯒ ꯅꯨꯄꯤ ꯑꯃꯈꯛꯀ, ꯑꯗꯨꯕꯨ ꯏꯆꯥ ꯅꯨꯄꯥ ꯑꯃꯗꯤ ꯂꯩꯈꯤꯗ꯭ꯔꯦ꯫ ꯑꯗꯨꯒ ꯏꯆꯥ ꯅꯨꯄꯤꯗꯨꯁꯨ ꯃꯌꯨꯝ ꯄꯥꯟꯈ꯭ꯔꯦ꯫ ꯑꯗꯩ ꯏꯆꯥ ꯅꯨꯄꯥ ꯑꯇꯣꯝꯕꯁꯤꯅ ꯃꯥꯁꯦ ꯒꯨꯔꯒꯥꯎꯟꯗ ꯂꯩꯕ, ꯑꯥꯗ ꯊꯕꯛ ꯇꯧꯔꯒ꯫ ꯑꯗꯨ ꯂꯩꯕꯗꯨꯗꯅꯦ, ꯍꯧꯖꯤꯛꯁꯦ ꯃꯥꯁꯦ ꯃꯌꯨꯝ ꯃꯀꯩ ꯄꯥꯟꯕ ꯌꯥꯕꯒꯤ ꯃꯇꯝ ꯑꯣꯏꯔꯛꯑꯦꯕ꯫ ꯑꯗꯩ ꯑꯩꯅꯅꯦ, ꯃꯥ ꯍꯧꯖꯤꯛꯀꯤ ꯑꯗꯨꯝ ꯃꯃꯥꯅ ꯈꯜꯂꯤꯕ, ꯃꯄꯥꯅ ꯈꯜꯂꯤꯕ ꯑꯗꯨꯃꯥꯏꯅ ꯑꯩꯈꯣꯏꯁꯨ ꯑꯩꯈꯣꯏ ꯕꯕꯥꯒ ꯈꯟꯕꯁꯤꯒ ꯆꯞ ꯃꯥꯟꯅꯕ꯫ ꯑꯗꯒꯤ ꯑꯩꯈꯣꯏ ꯕꯕꯥꯁꯤ ꯃꯆꯥꯗ ꯀꯩꯗ ꯉꯥꯡꯕ ꯁꯛꯄꯁꯤ ꯀꯌꯥ ꯀꯩꯅꯣ ꯇꯧꯗꯦꯕ, ꯑꯩꯉꯣꯟꯗ ꯑꯃꯨꯛ ꯏꯟꯁꯤꯜꯂꯦ ꯃꯥꯅ꯫ ꯑꯗꯩ ꯑꯩꯅ ꯑꯃꯨꯛ ꯏꯆꯥ ꯅꯨꯄꯥꯗꯨꯗ ꯑꯃꯨꯛ ꯍꯥꯏꯔꯦ, "ꯑꯁ, ꯑꯗꯨ ꯍꯦꯛ ꯍꯥꯏꯔꯨꯕꯒ ꯐꯣꯟ ꯊꯝꯃꯣ" ꯍꯦꯛꯇ ꯍꯥꯏꯔꯛꯀꯗꯣꯏꯕ꯫ ꯑꯗꯩ ꯍꯧꯖꯤꯛꯁꯦ ꯑꯩꯅ, "ꯑꯁ, ꯃꯁꯤꯒꯤ ꯋꯥꯔꯤꯁꯤ ꯃꯥ ꯏꯆꯥ ꯅꯨꯄꯥꯗꯣ ꯑꯝꯇ ꯇꯥꯍꯟꯒꯦꯅ" ꯑꯩ ꯅꯣꯡꯉꯥꯟꯕꯒ ꯐꯣꯟ ꯇꯧ, ꯃꯥꯗꯤ ꯑꯌꯨꯛ ꯅꯨꯡꯊꯤꯟ ꯇꯨꯝꯃꯒ ꯀꯩꯅꯣ ꯅꯨꯡꯗꯥꯡ ꯊꯕꯛ ꯇꯧꯕꯅꯦꯕ꯫ ꯑꯗ ꯉꯁꯤꯗꯤ ꯁꯟꯗꯦ, ꯁꯦꯇꯔꯗꯦꯅꯤꯅ ꯀꯩꯅꯣ ꯂꯩꯌꯦꯅ, ꯉꯁꯤ ꯁꯦꯇꯔꯗꯦ ꯅꯠꯇ꯭ꯔ ꯁꯥꯔ? ꯁꯦꯇꯔꯗꯦꯅꯤꯅ ꯀꯩꯅꯣ ꯁꯨꯇꯤ ꯂꯩꯌꯦꯅ ꯑꯩꯅ ꯅꯣꯡꯉꯥꯟꯕꯒ ꯐꯣꯟ ꯇꯧꯋꯦ꯫ ꯑꯁ, ꯄꯥꯛ ꯄꯥꯏꯔꯛꯇꯦ꯫ ꯑꯗꯩ ꯃꯥꯅ ꯑꯃꯨꯛ ꯍꯜꯂꯒ ꯑꯃꯨꯛ ꯇꯧꯔꯛꯄꯗꯨꯗ, "ꯀꯩꯅꯣ ꯏꯃꯥ, ꯅꯪ ꯉꯟꯇꯥ ꯐꯣꯟ ꯇꯧꯔꯝꯃꯤꯗꯣ?"ꯅ ꯍꯥꯏ꯫ ꯑꯩꯅ, "ꯅꯪ ꯏꯟꯁꯄꯦꯛꯇꯔ ꯀꯩꯅꯣꯗꯣ, ꯗꯥꯏꯃꯟ ꯇꯤꯚꯤꯗꯣ ꯁꯕꯁꯀ꯭ꯔꯥꯏꯕ ꯇꯧꯔꯕ?" "ꯇꯧꯈ꯭ꯔꯦ, ꯇꯧꯈ꯭ꯔꯒ ꯄ꯭ꯔꯣꯒ꯭ꯔꯥꯝꯗꯤ ꯌꯦꯡꯗꯦ꯫ ꯉꯁꯤꯒꯤ, ꯉꯔꯥꯡ ꯏꯟꯁꯄꯦꯛꯇꯔ ꯇꯌꯥꯏꯗꯣ ꯑꯝꯇ ꯇꯥꯎꯀꯣ꯫" "ꯍꯣꯏ, ꯇꯥꯒꯦ ꯏꯃꯥ, ꯉꯥꯛꯇ ꯇꯨꯝꯈꯤꯒꯦ" ꯍꯥꯏꯔꯛꯑꯦꯕ꯫ ꯑꯗꯨ ꯑꯩꯅ ꯏꯆꯥꯁꯦ ꯅꯨꯄꯤ ꯌꯥꯝ ꯊꯤꯍꯟꯅꯤꯡꯉꯕꯅꯦꯕ꯫ ꯑꯗꯣ ꯃꯥꯅꯅꯦ ꯅꯨꯄꯤꯒꯤ ꯋꯥ ꯁꯨꯡꯍꯧ ꯍꯧꯗꯣꯛ ꯌꯥꯗꯦ꯫ ꯃꯥ ꯊꯕꯛ ꯆꯤꯜꯂꯤ, ꯊꯕꯛ ꯆꯤꯜꯂꯤ ꯑꯗꯨꯝ ꯍꯥꯏ ꯂꯩꯕ꯫ ꯑꯗ ꯏꯆꯥꯅ ꯁꯥꯟꯅꯔꯤꯕ ꯋꯥꯔꯤꯁꯤꯒ ꯑꯣꯟꯊꯣꯛꯅ ꯃꯥꯟꯅꯈ꯭ꯔꯦꯗꯀꯣ꯫ ꯑꯩꯅ, "ꯅꯪ ꯑꯝꯇ ꯇꯥꯎꯀꯣ, ꯅꯪ ꯏꯁꯩ ꯁꯛꯄꯁꯨ ꯈꯔꯒ ꯍꯩꯕꯅꯦꯕ, ꯅꯪ ꯏꯁꯩ ꯁꯛꯅ ꯁꯤ ꯄ꯭ꯔꯣꯒ꯭ꯔꯥꯝꯗ ꯌꯥꯎꯔꯒ ꯑꯝꯇ ꯀꯩꯅꯣ ꯇꯧ ꯏꯃꯥ, ꯅꯪꯒꯤ ꯈꯣꯟꯖꯦꯜ ꯇꯥꯗ ꯀꯨꯏꯔꯦꯅ" ꯑꯗꯨꯃꯥꯏꯅ ꯇꯧꯋꯦ꯫ ꯑꯗꯨꯒ ꯑꯃꯅꯅꯦ, ꯍꯧꯖꯤꯛꯀꯤ ꯀꯩꯅꯣ, ꯏꯆꯥꯅꯨꯄꯥ ꯗꯥꯏꯃꯟ ꯔꯦꯗꯤꯑꯣ, ꯗꯥꯏꯃꯟ ꯔꯦꯗꯤꯑꯣꯅ ꯍꯥꯏꯔꯤꯁꯤꯒꯤ ꯋꯥꯔꯤꯁꯤꯗ ꯑꯩ ꯌꯥꯝ ꯅꯣꯛꯅꯤꯡꯉꯛꯄ ꯑꯃ ꯍꯥꯏꯔꯛꯀꯦꯕ꯫ ꯑꯩꯅ ꯀꯩꯅꯣꯗ ꯃꯈꯥꯔꯣꯝ ꯂꯩꯔꯤꯉꯩꯗ ꯏꯕꯦꯆꯥ ꯀꯧꯕ ꯑꯃ, ꯃꯥꯁꯦ ꯀꯂꯥ ꯀꯧꯕ ꯅꯨꯄꯥ ꯑꯃꯅ ꯃꯌꯨꯝ ꯄꯥꯟꯕ, ꯀꯂꯥ ꯏꯕꯦꯆꯥ, ꯀꯂꯥ ꯏꯕꯦꯆꯥ ꯍꯥꯏꯕ, ꯑꯗꯨꯋꯥꯏꯗ ꯏꯕꯦꯆꯥ ꯀꯧꯕꯗꯤ ꯈꯔ ꯂꯩꯕ꯫ ꯑꯗ ꯀꯂꯥ ꯏꯕꯦꯆꯥ, ꯀꯂꯥ ꯏꯕꯦꯆꯥ ꯍꯥꯏꯕꯁꯤꯗ ꯃꯇꯝ ꯈꯔ ꯂꯩꯔꯒ ꯃꯥꯒꯤꯁꯤ ꯑꯉꯥꯡ ꯌꯥꯎꯗꯕꯗꯒꯤ ꯈꯥꯏꯅꯈ꯭ꯔꯦ, ꯆꯍꯤ 5-6 ꯂꯩꯔꯝꯃꯒ꯫ ꯑꯗꯨꯒ ꯑꯩꯈꯣꯏ ꯑꯗꯥꯏꯒꯤ ꯌꯥꯝ ꯅꯛꯅꯕ ꯃꯣꯍꯣꯟ ꯀꯧꯕ ꯑꯃꯗ ꯃꯌꯨꯝ ꯄꯥꯜꯂꯛꯄ꯫ ꯑꯗ ꯍꯥꯟꯅꯒꯤ ꯃꯤꯡꯒꯧꯗꯣ ꯃꯣꯍꯣꯟꯗ ꯂꯩꯔꯐꯥꯎꯗ ꯀꯂꯥ ꯏꯕꯦꯆꯥ, ꯀꯂꯥ ꯏꯕꯦꯆꯥ ꯑꯗꯨꯝ ꯀꯧꯕ꯫ ꯑꯗ ꯃꯥꯅ ꯍꯦꯛ ꯍꯦꯛ, "ꯑꯩ ꯀꯂꯥ ꯏꯕꯦꯆꯥ ꯍꯥꯏꯔꯅꯨꯀꯣ, ꯀꯂꯥ ꯏꯕꯦꯆꯥ ꯍꯥꯏꯔꯅꯨꯀꯣ"꯫ ꯑꯗꯨ ꯅꯤꯡꯁꯤꯡꯉꯛꯇ ꯑꯩꯁꯨ ꯅꯣꯛꯎꯔꯤꯕ꯫ ꯍꯥꯟꯅ ꯀꯧꯈꯤꯕꯁꯦ ꯍꯦꯛꯇ ꯍꯣꯡꯗꯣꯛ ꯌꯥꯗꯦꯕ꯫ ꯊꯥꯒꯠꯆꯔꯤ ꯏꯃꯥ꯫ ꯍꯣꯏ, ꯃꯗꯨꯅꯤ꯫ ꯌꯥꯝ ꯅꯨꯡꯉꯥꯏꯖꯩ ꯏꯃꯥ꯫ ꯑꯗꯨ ꯍꯌꯦꯡ ꯏꯁꯩ ꯇꯥꯕꯤꯔꯣ꯫ ꯑꯗꯨꯒ ꯍꯧꯖꯤꯛꯀꯥꯟꯗꯤ ꯕꯤꯗ꯭ꯌꯥꯃꯅꯤ ꯍꯥꯏꯇꯥꯔꯦꯀꯣ, ꯏꯃꯥꯅ ꯄꯥꯝꯕꯗꯨꯁꯨ ꯑꯣꯏꯔꯕꯅꯤꯅ, ꯑꯗꯨꯒ ꯂꯣꯛ ꯊꯨꯡꯕꯗꯨꯁꯨ ꯐꯕꯤꯔꯣ꯫ ꯍꯟꯅ ꯍꯟꯅ ꯊꯥꯒꯠꯆꯔꯤ꯫ ꯑꯩ ꯄ꯭ꯔꯣꯒ꯭ꯔꯥꯝꯁꯦ ꯑꯗꯨꯝ ꯇꯥꯏ꯫ ꯑꯗꯨꯒ ꯃꯥꯅ ꯖꯤꯑꯣ ꯐꯥꯏꯕꯔ ꯑꯃꯁꯨ ꯂꯧꯁꯜꯂꯕꯅꯤꯅ ꯄ꯭ꯔꯣꯒ꯭ꯔꯥꯝꯁꯨ ꯌꯥꯝ ꯅꯨꯡꯉꯥꯏꯔꯦ ꯀꯩꯅꯣꯁꯨ꯫ Thank you. ꯏꯆꯥ ꯅꯨꯄꯥꯗꯨꯅ ꯁꯤꯗ ꯂꯩꯔꯝꯕꯒꯤ꯫ ꯑꯗꯨꯒ ꯀꯩꯅꯣꯒꯤ, ꯀꯔꯤ, ꯕꯤꯗ꯭ꯌꯥꯃꯅꯤꯒꯤꯗꯨꯁꯨ ꯑꯩꯗꯤ ꯌꯥꯝꯗꯤ ꯌꯥꯝꯗꯦ, ꯑꯩ ꯉꯝꯖꯕ ꯈꯖꯤꯛ ꯈꯖꯤꯛꯇꯤ ꯀꯥꯞꯆꯔꯛꯀꯦ ꯏꯁꯩꯒꯤꯗ꯫ ꯑꯩ ꯃꯃꯥꯡꯗꯁꯨ ꯑꯗꯨꯝ ꯍꯦꯛ ꯑꯣꯖꯥ ꯙꯅꯕꯤꯒꯤ ꯀꯩꯅꯣꯗꯒꯤ ꯑꯩꯅ ꯉꯝꯖꯕ ꯈꯤꯖꯤꯛ ꯈꯤꯖꯤꯛꯇꯤ ꯀꯥꯞꯄꯤ, ꯌꯥꯝꯗꯤ ꯌꯥꯝꯗꯦ, ꯌꯥꯝꯗꯕꯅꯤ, ꯌꯥꯝ ꯏꯀꯥꯏꯔꯦ꯫ ꯀꯩꯁꯨ ꯀꯥꯏꯗꯦ, ꯀꯩꯁꯨ ꯀꯥꯏꯗꯦ꯫ Thank you, thank you. ꯌꯥꯝ ꯅꯨꯡꯉꯥꯏꯖꯩ ꯏꯃꯥ, ꯅꯥꯗ ꯌꯦꯛꯇꯕ ꯑꯣꯏꯕꯤꯔꯣ, ꯍꯦꯟꯅ ꯂꯣꯛ ꯊꯨꯡꯕ ꯈꯣꯠꯄꯒꯥꯏꯗꯨ ꯐꯕ ꯑꯣꯏꯕꯤꯔꯣ ꯍꯥꯏꯗꯅ ꯅꯤꯖꯔꯤ, ꯊꯥꯒꯠꯆꯔꯤ ꯏꯃꯥ꯫ ꯀꯔꯤꯒꯨꯝꯕ ꯁꯟꯗꯣꯛꯆꯔꯤꯕ ꯊꯧꯔꯝ ꯑꯁꯤꯗ ꯇꯣꯟꯗꯣꯟꯕꯒꯤ ꯃꯥꯒꯤ ꯃꯇꯦꯡ ꯀꯥꯞꯄꯤꯈꯤꯕ ꯂꯩꯔꯁꯨ ꯀꯩꯁꯨ ꯀꯥꯏꯕ ꯂꯩꯇꯦ꯫ ꯑꯩꯈꯣꯏꯒꯤ ꯈꯨꯟ ꯉꯥꯛꯄꯁꯤꯡꯒꯤ ꯍꯥꯏꯕ ꯇꯥꯔꯦ, ꯃꯇꯦꯡꯒꯤꯗꯃꯛ ꯏꯁꯩ ꯅꯣꯡꯃꯥꯏ ꯇꯧꯖ ꯃꯌꯥꯝꯅ ꯈꯥꯏꯔꯛꯄꯗ 14,000 ꯂꯩꯔꯝꯕꯗꯨ 15,000 ꯁꯨꯈ꯭ꯔꯦ꯫ ꯑꯗꯨꯒ ꯃꯗꯨꯒꯤ ꯃꯊꯛꯇꯨꯗ ꯑꯩꯈꯣꯏꯒꯤ ꯃꯥꯏꯀꯩꯗꯒꯤ ꯑꯃꯨꯛ ꯁꯦꯜ ꯍꯥꯞꯆꯤꯟꯖꯔꯀꯥꯟꯗ ꯃꯊꯪ ꯃꯊꯪ ꯑꯩꯈꯣꯏꯅ ꯈꯨꯟ ꯉꯥꯛꯄꯁꯤꯡꯒꯤ ꯆꯥꯅ ꯊꯛꯅꯅꯕꯒꯤ ꯍꯣꯠꯅꯖꯒꯗꯧꯔꯤꯕꯅꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯁꯥꯔ, ꯌꯥꯏꯔꯤꯄꯣꯛ ꯀꯥꯡꯃꯌꯥꯏꯗꯒꯤ ꯔꯣꯃꯤꯇꯥꯅꯦ꯫ ꯇꯔꯥꯝꯅ ꯑꯣꯛꯆꯔꯤ, ꯔꯣꯃꯤꯇꯥ꯫ ꯁꯥꯔꯒꯤ ꯇꯌꯥꯏ ꯇꯥꯕꯗ ꯉꯔꯥꯡ ꯅꯨꯡꯗꯥꯡꯗꯤ ꯀꯤꯕꯗ ꯐꯤ ꯁꯥꯕ ꯉꯝꯗꯦ ꯁꯥꯔ, ꯌꯥꯝ ꯃꯥꯜꯂꯦ꯫ ꯅꯣꯡꯃꯩ ꯀꯥꯞꯅꯕꯒꯤꯗꯨꯔꯣ? ꯅꯣꯡꯃꯩ ꯀꯥꯞꯅꯕꯒꯤ ꯅꯠꯇꯕ ꯁꯥꯔ, ꯅꯨꯡꯙꯪ ꯄꯥꯏꯕꯒꯤ ꯃꯇꯥꯡꯗꯣ꯫ ꯑꯣ, ꯀꯩꯅꯣꯒꯤꯗꯣ, ꯉꯜꯂꯤꯉꯩꯒꯤ? ꯍꯣꯏ꯫ 8:30ꯒꯤ? ꯍꯣꯏ꯫ ꯑꯩꯈꯣꯏ ꯃꯄꯥꯟꯗ ꯐꯤ ꯁꯥꯕꯗ ꯁꯥꯔꯅ ꯅꯊꯟ ꯅꯊꯟꯗ ꯂꯩꯒꯅꯨ ꯀꯥꯏꯅ ꯇꯧꯕꯩ ꯃꯇꯥꯡꯗ ꯌꯥꯝ ꯈꯜꯂꯨꯔꯒ ꯅꯣꯡꯒ ꯃꯪꯂꯤ ꯃꯪꯂꯤ ꯇꯧꯕꯅꯦ꯫ ꯑꯩꯈꯣꯏꯁꯦ ꯀꯤꯗꯅ ꯐꯤ ꯁꯥꯕ ꯉꯝꯗꯦ, ꯌꯥꯝ ꯃꯥꯜꯂꯦ ꯍꯥꯏꯒꯦꯅ ꯐꯣꯟ ꯇꯧꯔꯛꯏꯅꯤ ꯁꯥꯔ꯫ ꯐꯤ ꯁꯥꯕꯗꯤ ꯇꯣꯛꯀꯅꯨꯗ, ꯐꯤ ꯁꯥꯕ ꯋꯥꯔꯤꯅꯤꯗ, ꯁꯨꯝ ꯋꯥꯔꯤ ꯑꯣꯏꯅ ꯇꯥꯔ ꯍꯣꯏ꯫ ꯑꯗꯣ ꯍꯧꯖꯤꯛꯀꯤ ꯇꯣꯝꯕꯤꯁꯅꯥ ꯀꯣꯟꯊꯧꯖꯝꯅ ꯐꯣꯟ ꯇꯧꯁꯟꯈꯤꯕꯗꯣ ꯁꯥꯔ ꯑꯩꯅꯦꯕꯀꯣ꯫ ꯑꯣ, ꯑꯣ꯫ ꯁꯣꯏꯈꯤꯕꯅꯦ꯫ ꯀꯩꯁꯨ ꯀꯥꯏꯗꯦ, ꯀꯩꯁꯨ ꯀꯥꯏꯗꯦ꯫ ꯑꯗꯨꯅ ꯑꯩꯈꯣꯏ ꯏꯗꯣꯝꯆꯥ ꯑꯃ ꯂꯩꯌꯦ, ꯃꯥꯗꯤ ꯔꯦꯗꯤꯑꯣꯁꯦ ꯌꯥꯝ ꯄꯥꯝꯃꯦꯕ꯫ ꯑꯗꯣ ꯃꯥꯒꯤ ꯔꯦꯗꯤꯑꯣꯗꯣ ꯀꯣꯟ ꯃꯊꯛꯇ ꯊꯥꯔꯒ ꯊꯝꯃꯝꯕꯗ, ꯁꯨꯝ ꯊꯝꯃꯝꯕꯗꯒꯤ ꯃꯨꯠꯊꯠꯂꯝꯃꯒ ꯊꯥꯕꯗ ꯌꯥꯔꯝꯗ꯭ꯔꯦ꯫ ꯑꯗꯨ ꯁꯦꯝꯃꯨꯀꯥꯟꯗ IC ꯆꯥꯛꯈ꯭ꯔꯦꯌꯦ꯫ ꯑꯗꯨꯗꯒꯤ ꯏꯗꯣꯝꯆꯥꯗꯣ ꯅꯨꯡꯉꯥꯏꯇ꯭ꯔꯦ ꯍꯥꯏꯅ ꯍꯌꯦꯡ ꯁꯦꯝꯃꯨꯔꯁꯦꯅ ꯍꯥꯏꯔꯦ꯫ ꯑꯗꯨ ꯁꯥꯔꯒꯤ ꯇꯌꯥꯏꯁꯦ ꯌꯥꯝ ꯅꯨꯡꯉꯥꯏ꯫ ꯑꯩꯈꯣꯏꯗꯤ ꯑꯍꯤꯡ ꯑꯊꯦꯡꯕꯗꯨꯕꯨ ꯑꯗꯨꯝ ꯇꯥꯏꯅꯦ ꯁꯥꯔ꯫ Thank you, ꯇꯥꯕꯤꯕꯒꯤꯗꯃꯛ꯫ ꯅꯍꯥꯟ ꯃꯈꯩ ꯇꯥꯗꯕ ꯃꯌꯥꯝ, ꯐꯪꯗꯕ ꯃꯌꯥꯝ ꯄꯨꯝꯅꯃꯛ ꯑꯗꯣ ꯍꯧꯖꯤꯛꯇꯤ ꯃꯌꯥꯝ ꯏꯃꯥ ꯏꯕꯦꯜꯁꯤꯡꯗ ꯂꯣꯏ ꯐꯪꯍꯜꯂꯕꯅꯤꯅꯀꯣ꯫ ꯍꯣꯏ꯫ ꯈꯔ ꯈꯔꯗ ꯑꯣꯏꯔꯁꯨ ꯇꯥꯍꯟꯕꯒꯤ ꯈꯨꯗꯣꯡꯆꯥꯕꯗꯣ ꯌꯥꯝ ꯅꯨꯡꯉꯥꯏꯖꯔꯦ꯫ ꯍꯣꯏ ꯁꯥꯔ, ꯁꯤ ꯍꯥꯏꯒꯦꯅ ꯁꯨꯝ ꯇꯧꯔꯛꯄꯅꯦ ꯁꯥꯔ꯫ Thank you, thank you, Romita. ꯊꯥꯒꯠꯆꯔꯤ꯫ Thank you, sir. ꯏꯆꯦ ꯁꯨꯅꯤꯇꯥꯗꯣ, ꯃꯥꯁꯦ ꯌꯥꯝ ꯀꯟꯅ ꯅꯥꯔꯤ, ꯁꯤꯡꯂꯤ ꯅꯥꯎꯔꯤ, ꯑꯗꯨꯒ ꯍꯦꯃꯟꯇ ꯀꯨꯃꯥꯔꯗ ꯂꯥꯌꯦꯡꯉꯤ, ꯈꯔ ꯐꯔꯦ, ꯑꯝꯇ ꯂꯥꯎꯊꯣꯛꯄꯤꯌꯣꯅ ꯍꯥꯏꯔꯛꯑꯦ ꯏꯆꯦ ꯁꯨꯅꯤꯇꯥ ꯃꯣꯡꯁꯥꯡꯒꯩꯒꯤꯗꯣ꯫ ꯑꯣꯀꯦ, ꯌꯥꯝ ꯅꯨꯡꯉꯥꯏꯖꯔꯦ ꯏꯆꯦ ꯁꯨꯅꯤꯇꯥ ꯃꯣꯡꯁꯥꯡꯒꯩꯅ ꯇꯥꯛꯄꯤꯔꯛꯄ ꯍꯥꯏꯇꯥꯔꯦ꯫ ꯑꯗꯨꯒ ꯏꯆꯦ ꯌꯥꯝꯅ ꯌꯥꯡꯅ ꯅꯥꯕ ꯐꯔꯣ꯫ ꯏꯆꯦꯒꯤ ꯅꯟ ꯁ꯭ꯇꯣꯞꯇ ꯍꯥꯏꯕꯗꯤ, ꯍꯥꯏꯕꯗꯤ ꯍꯥꯏꯔꯒ ꯏꯆꯦꯒꯤ ꯁꯥꯡꯅ ꯁꯥꯡꯅ ꯄꯣꯏꯟ ꯃꯌꯥꯝ ꯍꯥꯏꯕꯗꯨ ꯏꯆꯦ꯫ ꯊꯥꯒꯠꯆꯔꯤ ꯍꯟꯅ ꯍꯟꯅ꯫ ꯃꯦꯗꯥꯝ ꯅꯟꯗꯤꯅꯤ, ꯒꯨꯗ ꯑꯥꯐꯇꯔꯅꯨꯟ ꯅ ꯇꯥꯛꯄꯤꯔꯛꯑꯦ꯫ ꯑꯗꯨꯒ ꯏꯟꯁꯄꯦꯛꯇꯔ ꯇꯌꯥꯏ, ꯃꯃꯤꯒꯤ ꯃꯆꯦꯗ ꯁꯩꯊꯥꯕ ꯏꯁꯩ ꯑꯁꯨꯛꯀꯤ ꯃꯇꯤꯛ ꯅꯨꯡꯁꯤꯖꯈ꯭ꯔꯦ, ꯌꯥꯝꯅ ꯃꯒꯨꯟ ꯂꯩꯕ ꯏꯁꯩ, ꯑꯗꯨꯒꯤꯗꯃꯛ ꯊꯥꯒꯠꯆꯔꯤ ꯇꯥꯛꯄꯤꯔꯦ꯫ Madam Nandini, thank you so much. ꯑꯩꯅ ꯏꯖꯕ ꯏꯁꯩꯗ ꯏꯃꯥꯗ ꯁꯩꯊꯥꯕ ꯏꯁꯩ, ꯏꯆꯜꯗ ꯁꯩꯊꯥꯕ ꯏꯁꯩ, ꯏꯆꯦꯗ ꯁꯩꯊꯥꯕ ꯏꯁꯩ, ꯅꯦꯀꯣ, ꯑꯗꯒꯤ ꯃꯕꯨꯡꯗ ꯑꯃꯨꯛ ꯁꯩꯊꯥꯕ ꯂꯥꯛꯈꯤꯅꯤ, ꯃꯄꯥꯗ ꯑꯃꯨꯛ ꯁꯩꯊꯥꯕ ꯂꯥꯛꯈꯤꯅꯤ, ꯃꯊꯪ ꯃꯊꯪ ꯍꯥꯏꯇꯥꯔꯦ꯫ ꯑꯗꯨꯅ ꯏꯁꯩꯁꯤ ꯃꯅꯨꯡꯗ ꯍꯟꯗꯛꯀꯤ ꯏꯁꯩ ꯃꯧꯄ꯭ꯋꯥꯅ ꯃꯆꯦꯗ ꯁꯩꯊꯥꯖꯕ ꯏꯁꯩ ꯍꯥꯏꯇꯥꯔꯦ꯫ ꯑꯗꯨꯒ ꯃꯧꯄ꯭ꯋꯥ ꯍꯥꯏꯕꯁꯦ ꯃꯆꯦꯒꯤꯗꯤ ꯀꯔꯤ ꯍꯥꯏꯇꯥꯔꯦ, ꯃꯥꯒꯤ ꯃꯧꯄ꯭ꯋꯥ ꯑꯣꯏꯅ ꯎꯗꯦꯕ꯫ ꯃꯆꯦꯁꯤꯡꯅ ꯃꯈꯥ ꯊꯥꯕꯁꯦ ꯅꯨꯄꯤ ꯑꯣꯏꯔꯁꯨ ꯅꯨꯄꯥ ꯑꯣꯏꯔꯁꯨ ꯃꯣꯏꯅ ꯄꯣꯛꯆꯕ ꯃꯆꯥ ꯑꯗꯨꯝ ꯈꯜꯂꯦ ꯍꯥꯏꯇꯥꯔꯦ, ꯌꯥꯝ ꯁꯦꯡꯅ ꯍꯥꯏꯀꯥꯟꯗ꯫ ꯑꯗꯨꯅ ꯃꯊꯛ ꯊꯣꯡꯕꯁꯦ ꯑꯌꯥꯝꯕꯅ ꯃꯌꯥꯝꯕ ꯑꯣꯏꯔꯁꯨꯀꯣ, ꯃꯌꯥꯝꯕꯅ ꯃꯅꯥꯎ ꯅꯨꯄꯥꯒꯩꯁꯦ ꯃꯥꯒꯤ ꯄꯣꯛꯆꯕ ꯃꯆꯥꯗꯧꯅ ꯈꯜꯂꯦ꯫ ꯃꯅꯥꯎ ꯅꯨꯄꯥꯁꯤꯅ ꯁꯣꯏꯀꯥꯟꯗꯀꯣ, ꯆꯩ ꯑꯃ ꯄꯥꯏꯔꯒ ꯃꯅꯥꯎ ꯅꯨꯄꯥꯁꯦ ꯐꯨꯅꯦ, ꯃꯌꯥꯝꯕꯅ ꯐꯨꯔꯤꯗꯨ, ꯐꯨꯕꯗꯨ ꯐꯨꯕꯤꯔꯦꯅ ꯍꯥꯏꯕꯗꯨ ꯅꯠꯇꯕ, ꯐꯨꯗꯤ ꯐꯨꯅꯦꯕ ꯃꯥꯅ, ꯃꯥꯅ ꯐꯨꯔꯤꯗꯨ ꯀꯩꯒꯤꯅꯣ, ꯃꯥꯏ ꯃꯆꯥꯗꯧꯅ ꯐꯨꯏꯌꯦꯕ꯫ ꯑꯗꯨꯒ ꯀꯩꯒꯤꯅꯣ ꯅꯪ ꯉꯁꯤ ꯇꯧꯔꯤꯁꯤ ꯀꯩꯒꯤꯅꯣ, ꯑꯗꯨ ꯇꯧꯕ ꯀꯥꯏꯅ ꯆꯩꯅ ꯐꯨꯕ, ꯑꯗꯒꯤ ꯑꯇꯩ ꯑꯇꯩ ꯀꯩꯅꯣ ꯇꯧꯕ ꯌꯥꯎꯏꯀꯣ꯫ ꯑꯗꯨꯒ ꯃꯌꯥꯝꯕꯗꯨꯁꯨ ꯃꯅꯥꯎ ꯅꯨꯄꯥ ꯐꯨꯕ ꯂꯣꯏꯔꯒ ꯃꯌꯥꯝꯕꯗꯨ ꯀꯞꯄꯅꯦꯕ꯫ ꯑꯗꯨꯝ ꯀꯔꯤ ꯍꯥꯏꯇꯥꯔꯦ, ꯃꯥꯏ ꯏꯃꯣꯁꯟꯗꯨ ꯌꯦꯡꯉꯨꯅꯦ꯫ ꯃꯥꯁꯨ ꯃꯥ ꯊꯣꯛ ꯇꯧꯖꯅꯤꯗ, ꯑꯩ ꯊꯣꯛ ꯇꯧꯕꯒꯤ ꯍꯥꯏꯕ ꯂꯩꯇꯕꯅꯦꯕ꯫ ꯌꯥꯝ ꯅꯨꯡꯁꯤꯅꯕꯅꯦ ꯃꯆꯤꯟ ꯃꯅꯥꯎꯁꯦ ꯌꯥꯝꯅ, ꯃꯌꯥꯝꯕꯒ ꯃꯅꯥꯎ ꯅꯨꯄꯥꯒꯁꯨ꯫ ꯑꯗꯨꯒ ꯀꯗꯥꯏꯋꯥꯏꯗ ꯀꯥꯏꯅꯒꯦ ꯍꯥꯏ ꯀꯥꯟꯗ, ꯍꯌꯦꯡ ꯃꯥꯏ ꯃꯥꯏ ꯅꯨꯄꯤ ꯂꯥꯛꯀꯥꯟꯗꯣ, ꯑꯗꯥꯏꯗꯨꯗꯒꯤꯗꯤ ꯑꯗꯨꯝ ꯈꯤꯇꯪ ꯂꯥꯞꯊꯣꯛꯅꯩꯌꯦꯕ ꯁꯤꯒꯤ ꯀꯩꯅꯣꯁꯦ꯫ ꯑꯗꯨꯕꯨ ꯌꯥꯝ ꯅꯨꯡꯁꯤꯅꯕꯁꯨ ꯑꯗꯨꯝ ꯂꯩꯀꯣ꯫ ꯑꯩꯈꯣꯏꯗꯤ ꯅꯨꯡꯁꯤꯅꯩ ꯑꯗꯨꯝ꯫ ꯑꯗꯨꯒ ꯈꯔꯗꯤ ꯁꯝꯕꯜ ꯈꯥꯅꯗꯅ ꯃꯆꯤꯟ ꯃꯅꯥꯎꯁꯤ ꯆꯦꯛꯀꯤ ꯄꯜꯒ ꯈꯥꯅꯗꯅ ꯇꯧꯕ ꯌꯥꯎꯋꯦꯕ꯫ ꯌꯥꯝ ꯅꯨꯡꯁꯤꯕ ꯍꯥꯏꯇꯥꯔꯦꯅꯦ꯫ ꯑꯗꯨꯝ ꯃꯊꯪ ꯀꯣꯜꯁꯨ ꯂꯥꯛꯑꯦ꯫ ꯑꯩ ꯏꯅꯥꯎꯅꯨꯄꯥꯁꯤ ꯁ꯭ꯀꯨꯜ ꯆꯠꯈꯤ ꯀꯥꯟꯗ, ꯑꯉꯥꯡ ꯑꯣꯏꯔꯤ ꯃꯇꯝꯗ, ꯑꯩ ꯏꯅꯥꯎꯅꯨꯄꯥꯁꯤ ꯁ꯭ꯀꯨꯜ ꯆꯠꯈꯤꯕꯗ, ꯁ꯭ꯀꯨꯜꯗ ꯃꯃꯥꯟꯅꯕꯅ ꯐꯨꯕꯤꯔꯝꯒꯅꯦꯅ ꯁ꯭ꯀꯨꯜꯗ ꯆꯠꯂꯒ ꯄꯂꯤꯗ ꯁꯪꯉ ꯐꯝ ꯂꯩꯕ ꯌꯥꯎꯔꯤꯕꯅꯦ ꯑꯩꯅꯒ꯫ ꯏꯅꯥꯎꯅꯨꯄꯥꯁꯦ, ꯑꯁ, ꯃꯥ ꯈꯔ ꯀꯩꯅꯣ ꯇꯧꯖꯕꯅꯤꯀꯣ, ꯄꯪꯖꯕꯅꯤ, ꯃꯤꯅꯒ ꯐꯨꯕꯤꯈꯤꯅꯤ ꯀꯥꯏꯅ ꯆꯠꯂꯤꯅꯦ꯫ ꯑꯗꯨꯒ ꯑꯁ, ꯁ꯭ꯀꯨꯜꯗ ꯃꯃꯥꯟꯅꯕ ꯑꯃꯅ ꯁꯨꯃꯥꯏꯅ ꯃꯣꯏ ꯃꯊꯛ ꯊꯣꯡꯕ ꯑꯃꯅ ꯐꯨꯔꯛꯑꯦ ꯀꯥꯏꯅ ꯑꯩꯅꯒ ꯆꯪꯁꯤꯜꯂꯒ, "ꯅꯪꯅ ꯑꯉꯥꯡꯗ ꯐꯨꯏ ꯍꯥꯏ ꯀꯩꯒꯤꯅꯣ?" ꯀꯥꯏꯅ ꯑꯩꯅꯒ ꯃꯤꯁꯧꯒ ꯀꯥꯔꯨꯔꯤ ꯄꯣꯠꯅꯤ꯫ ꯃꯁꯤ ꯃꯆꯤꯟ ꯃꯅꯥꯎ ꯅꯨꯡꯁꯤꯅꯕꯁꯦ꯫ ꯑꯗꯨꯅ ꯃꯧꯄ꯭ꯋꯥ ꯅꯨꯄꯥꯁꯦ ꯈꯤꯇꯪ ꯃꯤꯑꯣꯏ ꯆꯥꯖꯗ꯭ꯔꯒꯗꯤ ꯃꯊꯛ ꯊꯣꯡꯕ ꯃꯆꯦ ꯑꯗꯨꯅ ꯌꯥꯝ ꯅꯨꯡꯁꯤꯖꯩꯌꯦꯕ꯫ ꯑꯗꯨꯅ ꯃꯤꯑꯣꯏ ꯆꯥꯖꯗꯕꯗꯨꯅ ꯃꯥꯅ ꯑꯃꯨꯛ ꯃꯆꯦ ꯑꯗꯨ ꯅꯨꯡꯁꯤꯖꯕꯗꯒꯤ ꯍꯥꯏꯇꯥꯔꯦ, ꯑꯗꯨꯅ "ꯑꯩꯒꯤꯗꯤ ꯆꯦꯆꯦ ꯅꯠꯇꯅ ꯀꯅꯥꯃꯠꯇ ꯂꯩꯇꯦ"ꯅ ꯁꯛꯄ ꯏꯁꯩꯅꯤ ꯍꯥꯏꯇꯥꯔꯦ꯫ Thank you so much, ꯊꯥꯒꯠꯆꯔꯤ꯫ ꯑꯩ ꯅꯦꯔꯦꯠ ꯌꯥꯝ ꯁꯥꯡ ꯇꯧꯃꯟꯈ꯭ꯔꯦ꯫ ꯍꯜꯂꯣ꯫ ꯇꯔꯥꯝꯅ ꯑꯣꯛꯆꯔꯤ꯫ ꯍꯜꯂꯣ꯫ ꯃꯤꯡꯒ ꯂꯩꯐꯝꯒ ꯍꯥꯏꯕꯤꯌꯨ꯫ ꯀꯣꯡꯕꯗꯒꯤ ꯃꯃꯥ ꯕꯔꯅꯥꯕꯇꯤꯅꯦ꯫ Thank you so much, ꯊꯧꯔꯝ ꯁꯔꯨꯛ ꯌꯥꯕꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯑꯧ꯫ ꯇꯥꯛꯄꯤꯌꯨ, ꯀꯔꯤ ꯃꯃꯥꯗꯤ ꯋꯥꯐꯝ ꯑꯗꯨꯝ ꯍꯥꯏꯕꯤꯅꯤꯡꯕ? ꯅꯨꯃꯤꯠ ꯈꯨꯗꯤꯡꯒꯤ ꯇꯥꯔꯤꯅꯤ, ꯑꯗꯨꯒ ꯍꯣꯏ, ꯍꯣꯏ꯫ ꯇꯥꯕꯗꯤ ꯇꯣꯛꯄ ꯌꯥꯗꯦ, ꯇꯦꯂꯤꯐꯣꯟ ꯇꯧꯔꯛꯇꯕꯩ ꯋꯥꯅꯤ꯫ ꯍꯣꯏ, ꯐꯣꯟ ꯑꯗꯨꯒꯅꯦ, ꯇꯧꯗꯕꯩ ꯋꯥꯅꯤ꯫ ꯉꯁꯤꯅꯦ ꯌꯥꯝꯅ ꯉꯔꯥꯡꯒꯤ ꯏꯕꯦꯝꯃ ꯑꯃꯅꯁꯨ ꯍꯥꯏꯔꯛꯈꯤꯕꯗꯣ, ꯍꯧꯖꯤꯛ ꯍꯥꯏꯔꯛꯈꯤꯕꯗꯣ, ꯅꯨꯡꯗꯥꯡꯒꯤ ꯅꯨꯡꯊꯪꯅ ꯀꯩꯅꯣ ꯇꯧꯒꯦ ꯍꯥꯏꯕꯗꯣ, ꯍꯣꯏ꯫ ꯃꯃꯥꯗꯤ ꯀꯤꯖꯩꯌꯦꯕꯀꯣ, ꯉꯔꯥꯡꯗꯤ ꯅꯣꯡꯒ ꯈꯔ ꯃꯪꯕꯅꯤꯅ꯫ ꯑꯗꯨꯒꯅꯦ, ꯑꯗꯨꯁꯨꯅꯦ ꯍꯥꯟꯅꯁꯨ ꯇꯥꯈ꯭ꯔꯕꯅꯤ, ꯑꯍꯥꯟꯕꯗ ꯍꯥꯟꯅ ꯍꯧꯒꯠꯂꯛꯄꯗꯒꯤ ꯇꯥꯈꯤꯕꯗꯨꯅ ꯍꯧꯖꯤꯛ ꯇꯥꯈꯠꯂꯛꯏꯁꯦ, ꯉꯔꯥꯡꯁꯨ ꯑꯃꯨꯛ ꯇꯥꯔꯤꯅꯦ, ꯍꯟꯖꯤꯜꯂ ꯇꯥꯔꯤꯅꯦ꯫ ꯑꯗꯒꯤ ꯉꯔꯥꯡꯒꯤ ꯅꯨꯡꯗꯥꯡꯒꯤ ꯀꯩꯅꯣꯁꯨ ꯌꯥꯝ ꯐꯖꯩ, ꯐꯖꯗꯧꯔꯤ, ꯃꯗꯨꯒꯤ ꯀꯩꯅꯣꯗꯨꯃꯗꯤ, ꯁꯦꯔꯤꯌꯦꯜꯗꯨꯃꯗꯤ ꯐꯖꯗꯧꯔꯤ꯫ ꯑꯗꯒꯤ ꯏꯃꯥꯅ ꯀꯩꯅꯣꯝꯁꯨ ꯍꯥꯏꯅꯤꯡꯕ, ꯁꯨꯅꯤꯇꯥꯒꯤ ꯀꯩꯅꯣꯗꯣ, ꯁꯨꯅꯤꯇꯥ ꯏꯃꯥꯟꯅꯕꯤ ꯍꯥꯏꯇꯥꯔꯦ, ꯁꯨꯅꯤꯇꯥ ꯍꯣꯏꯁꯦ꯫ ꯏꯃꯥꯟꯅꯕꯤꯗꯨꯁꯨ ꯅꯥꯕ꯭ꯔꯥ ꯈꯣꯠꯄ꯭ꯔꯥ ꯇꯧꯔꯛꯇꯦ ꯍꯥꯏꯕ, ꯑꯩꯁꯨ ꯇꯧꯒꯦꯅ ꯈꯜꯂꯝꯃꯤꯅꯦꯕꯀꯣ꯫ ꯊꯋꯥꯏ ꯅꯨꯡꯉꯥꯏꯇꯗꯅ ꯑꯗꯨ ꯅꯥꯕꯗꯣ ꯈꯔꯗꯤ ꯐꯔꯦ ꯈꯣꯠꯂꯦ ꯍꯥꯏꯕꯗꯨꯗ ꯍꯧꯖꯤꯛ ꯑꯃꯨꯛ ꯍꯥꯏꯈꯤꯕꯗꯨꯗ ꯑꯃꯨꯛ ꯇꯥꯍꯧꯔꯦ, ꯅꯨꯡꯉꯥꯏꯔꯦ, ꯇꯥꯕꯗ ꯑꯃꯨꯛ ꯅꯨꯡꯉꯥꯏꯔꯦ꯫ ꯑꯩꯁꯨ ꯇꯧꯒꯦ ꯀꯥꯏ ꯏꯊꯟꯗ ꯇꯦꯂꯤꯐꯣꯟꯗꯤ ꯇꯧꯖꯗ꯭ꯔꯒꯁꯨ ꯑꯗꯨꯝ ꯇꯥꯕꯗꯤ ꯃꯃꯥ ꯍꯣꯏ ꯇꯣꯏ ꯅꯨꯃꯤꯠ ꯈꯨꯗꯤꯡ ꯃꯥꯗꯤ ꯇꯣꯏꯅꯃꯛꯅꯤ ꯇꯥꯔꯤꯁꯦ, ꯑꯝꯇ ꯅꯠꯇꯦ꯫ ꯍꯦꯛ ꯄ꯭ꯔꯣꯒ꯭ꯔꯥꯝ ꯈꯨꯗꯤꯡꯃꯛ ꯍꯧꯕꯗꯩ ꯇꯥꯈꯠꯂꯛꯑꯕꯅꯤ꯫ ꯑꯗꯨꯝ ꯑꯩꯗꯤ ꯃꯣꯕꯥꯏꯜ ꯀꯩꯅꯣꯁꯦ ꯑꯗꯨꯝ ꯇꯥꯖꯔꯒ ꯑꯗꯨꯝ ꯂꯩꯖꯔꯤꯅꯦꯕ꯫ ꯍꯣꯏ꯫ ꯑꯗꯩ ꯀꯩꯅꯣꯝꯁꯨ ꯍꯥꯏꯅꯤꯡꯕ ꯑꯃꯁꯨ ꯂꯩꯔꯦ꯫ ꯑꯩꯈꯣꯏꯒꯤ ꯗꯥꯛꯇꯔ ꯒꯤꯕꯠꯅꯦ, ꯑꯗꯒꯤ ꯑꯣꯖꯥ ꯁꯤꯁꯀꯤꯌꯥꯅꯦ, ꯑꯗꯩ ꯀꯔꯤꯕ ꯍꯩꯔꯥꯝꯖꯥꯡꯂꯣꯝꯒꯤ ꯑꯉꯥꯡꯗꯨ ꯃꯃꯤꯡ ꯀꯥꯎꯊꯣꯛꯈ꯭ꯔꯦ꯫ ꯃꯥꯅꯦ, ꯃꯣꯏ ꯑꯍꯨꯝꯅ ꯇꯧꯔꯛꯄꯁꯦ ꯉꯥꯏꯔꯤꯅꯤ ꯃꯃꯥꯍꯣꯏꯗꯤ꯫ ꯅꯨꯡꯇꯤꯒꯤ ꯇꯧꯔꯛꯎ ꯍꯥꯏꯅꯤ ꯃꯃꯥꯍꯣꯏꯗꯤ꯫ ꯑꯗꯨ ꯃꯣꯏꯅ ꯍꯥꯏꯔꯛꯄ ꯋꯥꯍꯩ ꯈꯣꯍꯩ ꯂꯩꯗꯅꯀꯣ, ꯃꯃꯥꯍꯣꯏꯗ ꯍꯥꯏꯕ ꯍꯩꯖꯗꯕꯅꯤꯅ, ꯀꯩꯅꯣ ꯇꯧꯖꯗꯕꯅꯤꯅ, ꯀꯩꯅꯣ ꯍꯥꯏꯕꯁꯨ ꯍꯩꯇꯦ, ꯇꯦꯂꯤꯐꯣꯟ ꯇꯧꯕꯁꯨ ꯀꯌꯥ ꯀꯟꯅ ꯍꯩꯖꯗꯦ꯫ ꯑꯗꯨ ꯃꯣꯏꯅ ꯉꯥꯡꯕꯗꯨꯗꯤ ꯑꯩꯈꯣꯏ ꯂꯧꯁꯤꯜꯂꯤꯅꯦꯕ꯫ ꯌꯥꯝ ꯄꯨꯛꯅꯤꯡ ꯂꯧꯁꯤꯡ ꯌꯥꯝ ꯑꯣꯏꯖꯩꯌꯦꯕꯀꯣ꯫ ꯑꯗꯨ ꯃꯣꯏꯅ ꯃꯤꯅꯒ ꯀꯩꯅꯣ ꯇꯧꯕ ꯅꯨꯄꯤꯁꯦ ꯇꯥꯕꯁꯨ ꯅꯨꯡꯉꯥꯏꯇꯦ꯫ ꯑꯩꯁꯨ ꯃꯃꯥꯍꯣꯏꯗꯤ ꯇꯥꯅꯤꯡꯉꯤꯀꯣ꯫ ꯑꯗꯨ ꯍꯥꯏꯖꯒꯦꯅ ꯇꯧꯔꯛꯄꯅꯤ ꯃꯃꯥꯍꯣꯏꯁꯦ꯫ Thank you. ꯑꯗꯨꯅꯤ꯫ ꯊꯥꯒꯠꯆꯔꯤ꯫ ꯑꯗꯨꯅꯤ ꯅꯨꯡꯉꯥꯏꯖꯩ꯫ ꯑꯧ꯫ ꯑꯧ, ꯃꯃꯥꯍꯣꯏꯗꯤ ꯅꯨꯡꯉꯥꯏꯖꯩ, ꯇꯥꯕꯗ ꯅꯨꯡꯉꯥꯏ, ꯃꯣꯏꯅ ꯉꯥꯡꯉꯛꯄꯁꯤꯡꯁꯦ ꯂꯧꯁꯤꯟꯅꯤꯡꯉꯥꯏ ꯑꯣꯏ, ꯏꯆꯥꯒꯤ ꯄꯨꯛꯅꯤꯡ ꯋꯥꯔꯣꯟꯁꯤꯗꯤꯕꯀꯣ꯫ ꯍꯦꯛ ꯀꯩꯅꯣ ꯇꯧꯕꯗꯒꯤ ꯑꯗꯨꯝ ꯇꯥꯈꯠꯂꯛꯄꯗ, ꯇꯥꯈꯠꯂꯛꯄꯅ ꯉꯁꯤꯐꯥꯎ ꯂꯦꯞꯇꯅ ꯇꯥꯔꯤꯕꯅꯤ ꯃꯃꯥꯍꯣꯏꯗꯤ꯫ ꯃꯁꯤꯅ ꯄꯨꯛꯅꯤꯡ ꯂꯧꯁꯤꯡ ꯑꯣꯏꯖꯔꯤꯅꯤ ꯃꯃꯥꯍꯣꯏꯗꯤ꯫ ꯑꯗꯨ ꯍꯥꯏꯒꯦꯅ ꯃꯃꯥ ꯇꯧꯖꯔꯛꯄꯅꯦ꯫ ꯅꯨꯡꯉꯥꯏꯈ꯭ꯔꯦ꯫ ꯑꯗꯨꯒꯅꯦ, ꯍꯌꯦꯡ ꯀꯩꯅꯣꯁꯦ, ꯀꯩꯅꯣ ꯍꯣꯏ, ꯏꯁꯩ ꯁꯛꯄ ꯀꯩꯅꯣ ꯍꯣꯏꯁꯦ, ꯀꯩꯅꯣꯗꯤ, ꯑꯩꯈꯣꯏꯒꯁꯨ ꯅꯛꯅꯔꯦ, ꯋꯥꯡꯈꯩꯗꯩꯅꯤ ꯃꯥꯅ, ꯑꯩꯈꯣꯏꯅ ꯀꯣꯡꯕꯗ ꯍꯧꯖꯤꯛ ꯏꯅꯛ ꯅꯛꯅꯔꯦꯀꯣ, ꯄꯪꯂꯥꯞ ꯂꯥꯞꯅꯕꯗꯤ ꯅꯠꯇꯦ꯫ ꯑꯗꯣ ꯃꯃꯥꯁꯦ ꯍꯌꯦꯡ ꯍꯣꯔꯦꯟ ꯏꯆꯥꯅꯨꯄꯥ ꯂꯥꯛꯑ ꯄꯩꯁꯥ ꯈꯔ ꯀꯥꯞꯍꯜꯂꯛꯀꯦ꯫ Thank you. ꯀꯥꯞꯄ ꯍꯩꯇꯕꯁꯤꯗꯅꯤ ꯁꯥꯎꯅꯤꯡꯉꯤꯁꯦ, ꯃꯃꯥ ꯑꯣꯏꯅ ꯅꯨꯡꯇꯤꯒꯤ ꯑꯗꯨꯝ ꯈꯨꯗꯤꯡꯒꯤ ꯀꯥꯞꯀꯗꯕꯅꯤꯀꯣ ꯃꯃꯥꯁꯦ꯫ ꯍꯣꯏ, ꯑꯗꯨ ꯃꯗꯨ ꯀꯥꯞꯄ ꯍꯩꯔꯗꯤ ꯄꯩꯁꯥ ꯄꯪꯀꯥꯞꯇ ꯀꯥꯞ ꯇꯥꯔꯦꯅꯦ, ꯏꯁꯣꯔꯅ ꯍꯩꯍꯟꯗꯕ ꯑꯣꯏꯔꯝꯒꯅꯤ꯫ ꯀꯥꯞꯄꯗꯤ ꯑꯗꯨꯝ ꯀꯥꯞꯄꯛꯀꯅꯤ꯫ ꯃꯃꯥꯗꯤ ꯑꯗꯨꯝ ꯀꯥꯞꯄꯛꯀꯅꯤ꯫ ꯍꯩꯕ ꯍꯩꯔꯗꯤꯀꯣ, ꯅꯨꯡꯇꯤꯒꯤ ꯀꯥꯞꯄꯛꯀꯅꯤ ꯃꯃꯥꯅ꯫ ꯃꯗꯨ ꯍꯩꯇꯕ, ꯍꯩꯕꯗꯒꯤ꯫ ꯎꯄꯥꯏ ꯂꯩꯇꯕ꯫ ꯏꯁ, ꯏꯆꯥꯒꯤ ꯄ꯭ꯔꯣꯒ꯭ꯔꯥꯝ ꯅꯨꯡꯉꯥꯏꯈ꯭ꯔꯦ, ꯅꯨꯡꯉꯥꯏꯈ꯭ꯔꯦ, ꯈꯨꯅꯨꯡꯉꯥꯏ ꯑꯃꯅꯤ, ꯅꯤꯔꯃꯂꯥ ꯍꯣꯏ, ꯑꯗꯩ ꯀꯩꯅꯣ ꯍꯣꯏ, ꯅꯪ ꯏꯆꯥ ꯏꯁꯨꯅꯒ ꯇꯧꯕꯁꯤꯡꯗꯣ ꯀꯌꯥꯝ ꯅꯨꯡꯁꯤꯈ꯭ꯔꯦ꯫ ꯑꯩ ꯑꯗꯨꯝ ꯌꯦꯡꯖꯔꯤ, ꯏꯃꯥ ꯂꯥꯛꯇ꯭ꯔꯒꯁꯨ, ꯂꯥꯛꯇꯤ ꯂꯥꯛꯀꯅꯤ꯫ ꯄꯥꯕꯨꯡꯒꯤ ꯐꯣꯇꯣꯒꯗꯣ ꯊꯥꯈ꯭ꯔꯕꯅꯦ꯫ ꯍꯣꯏ, ꯃꯥꯏ ꯄꯥꯕꯨꯡ ꯀꯩꯅꯣꯒꯗꯣ ꯃꯥꯗꯤ ꯌꯥꯝ ꯊꯋꯥꯏ ꯌꯥꯎꯖꯩꯌꯦꯕꯀꯣ꯫ ꯍꯣꯏ, ꯍꯣꯏ꯫ ꯑꯩꯅ, "ꯇꯌꯥꯏ, ꯍꯟꯗꯛꯇꯤ ꯑꯃꯨꯛ ꯆꯠꯁꯤ, ꯄꯩꯁꯥ ꯈꯔ ꯇꯥꯟꯕꯤꯔꯨꯁꯤ" ꯀꯥꯏ ꯍꯥꯏꯔꯤ ꯄꯣꯠꯅꯤ꯫ ꯍꯣꯏ ꯀꯥꯏ ꯍꯥꯏꯔꯤ ꯄꯣꯠꯅꯤ꯫ ꯃꯥꯗꯤ ꯍꯔꯥꯎꯔꯤ ꯄꯣꯠꯅꯤ꯫ ꯍꯔꯥꯎꯖꯗꯅꯀꯣ꯫ ꯃꯥꯅꯤ, ꯑꯩꯅ, "ꯅꯪ ꯊꯥꯈ꯭ꯔꯣꯗꯅ꯫ ꯍꯩꯕ꯭ꯔꯥ ꯌꯦꯡꯉꯨ, ꯊꯥꯎꯗꯅ" ꯍꯥꯏꯌꯦꯕꯀꯣ꯫ ꯉꯔꯥꯡꯁꯦ ꯃꯃꯥꯟꯅꯕꯗꯩ ꯇꯝꯃꯨꯏꯕ꯭ꯔꯥ ꯀꯩꯅꯣ꯫ ꯍꯣꯏ꯫ ꯑꯗꯨꯒ ꯀꯩꯅꯣ, ꯋꯥꯀꯤꯡ ꯆꯠꯃꯤꯟꯅꯕꯗ ꯇꯝꯃꯦꯌꯦ꯫ ꯍꯣꯏ꯫ ꯑꯗ ꯊꯥꯈ꯭ꯔꯦꯌꯦ꯫ ꯑꯗ ꯑꯩꯅ, "ꯍꯌꯦꯡ ꯑꯃꯨꯛꯇꯗꯤ ꯄꯩꯁꯥ ꯊꯥꯕꯗꯨ ꯇꯝꯍꯜꯂꯛꯑꯣ꯫ ꯄꯩꯁꯥ ꯊꯥꯕꯗꯨꯒ ꯑꯃꯨꯛꯇꯪ ꯇꯝꯃꯛꯑꯒꯗꯤ ꯑꯩꯈꯣꯏꯅ ꯑꯃꯨꯛꯇꯪ ꯊꯥꯁꯨ ꯇꯝꯁꯤ꯫ ꯅꯪꯅ ꯊꯥꯕꯤꯌꯦ ꯌꯥꯔꯦꯗꯅ"ꯅ ꯍꯥꯏꯕ ꯑꯩꯅ꯫ ꯑꯩꯅ ꯀꯩꯅꯣ ꯇꯧꯔ ꯂꯣꯏꯔꯦ, ꯊꯥꯁꯤ ꯈꯣꯠꯁꯤꯅ꯫ ꯃꯃꯥꯅ ꯋꯥꯔꯤ ꯁꯥꯟꯅꯔꯤꯃꯤꯗ꯫ ꯑꯗꯨꯃꯥꯏꯅ ꯇꯧꯗꯅ ꯉꯔꯥꯡ ꯑꯗꯣ ꯐꯣꯇꯣꯒ ꯊꯥꯈ꯭ꯔꯦꯕꯅꯤ꯫ ꯌꯥꯝ ꯂꯥꯛꯀꯅꯤ, ꯃꯃꯥ ꯑꯃꯨꯛꯁꯨ ꯂꯥꯛꯀꯦꯀꯣ꯫ Thank you, ꯊꯥꯒꯠꯆꯔꯤ, ꯊꯥꯒꯠꯆꯔꯤ꯫ ꯑꯧ, ꯃꯃꯥ ꯌꯥꯝꯅ ꯊꯝꯖꯔꯒꯦ ꯑꯗꯨꯗꯤ꯫ ꯐꯅꯤ, ꯐꯅꯤ꯫ ꯑꯗꯒꯤꯅꯦ, ꯀꯩꯅꯣꯗꯣ ꯏꯃꯥꯅ ꯄꯥꯝꯖꯕꯗꯤ ꯑꯝꯇꯪ ꯀꯩꯅꯣ ꯇꯧꯅꯤꯡꯉꯛꯑꯦ, ꯀꯩꯅꯣꯗꯣ ꯑꯩꯈꯣꯏꯒꯤ ꯑꯋꯥꯡꯂꯣꯝꯒꯤ ꯏꯆꯦ ꯃꯦꯝ ꯍꯥꯏ, ꯑꯩꯈꯣꯏꯗꯩꯗꯤ ꯈꯔ ꯍꯟꯒꯗ꯭ꯔꯥ ꯈꯪꯗꯦ, ꯏꯆꯦ ꯍꯣꯏ꯫ ꯑꯗꯨ ꯏꯃꯥꯟꯅꯕꯤ ꯍꯥꯏꯇꯥꯔꯦꯗ꯫ ꯍꯣꯏ, ꯍꯣꯏ, ꯍꯣꯏ꯫ ꯃꯥꯒꯤ ꯅꯝꯕꯔꯗꯣ ꯃꯃꯥ ꯄꯥꯝꯖꯩ, ꯑꯝꯇ ꯊꯥꯕꯤꯔꯛꯑꯣ꯫ ꯍꯣꯏ, ꯑꯃꯨꯛ ꯄ꯭ꯔꯣꯒ꯭ꯔꯥꯝꯁꯤ ꯃꯔꯛꯇ ꯍꯣꯔꯦꯟ ꯃꯦꯁꯦꯖ ꯑꯝꯇ ꯍꯦꯛ ꯊꯥꯕꯤꯔꯛꯑꯣ, ꯑꯩ ꯊꯥꯖꯔꯛꯀꯦ꯫ ꯍꯣꯏ, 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 ꯐꯔꯦ, ꯐꯔꯦ꯫ Thank you, thank you. ꯊꯝꯖꯔꯦ, ꯊꯥꯒꯠꯆꯔꯤ, ꯊꯝꯖꯔꯦ꯫ ꯊꯥꯒꯠꯆꯔꯤ꯫ ꯌꯥꯝ ꯅꯨꯡꯉꯥꯏꯖꯩ꯫ ꯏꯃꯥꯁꯤꯡꯒꯤꯗꯤ ꯃꯁꯤ ꯃꯉꯥꯏꯔꯦ ꯀꯩꯅꯣ꯫ ꯑꯗꯨꯅ ꯑꯩꯈꯣꯏ ꯀꯩꯅꯣꯝꯃ ꯌꯥꯎꯔꯤ, ꯑꯩꯈꯣꯏ ꯒ꯭ꯔꯨꯞ ꯑꯃ ꯌꯥꯎꯔꯤ, ꯒ꯭ꯔꯨꯞꯇꯨꯗ ꯂꯩꯖꯩꯗꯨ ꯁꯤꯅꯤ ꯀꯥꯏꯅ꯫ ꯑꯗ ꯁꯤꯒꯤ ꯇꯥꯟꯖꯥꯁꯤ ꯂꯧꯔꯒ ꯄꯥꯕꯨꯡꯒꯁꯨ ꯂꯥꯛꯄ, ꯑꯗꯒꯤꯗꯤ ꯑꯩꯈꯣꯏ ꯁꯤꯗꯁꯨ ꯉꯥꯏꯍꯥꯛ ꯂꯥꯡꯃꯤꯟꯅꯕ, ꯃꯌꯥꯝ ꯄꯨꯟꯕ ꯍꯥꯏꯕ ꯇꯥꯔꯦꯅꯦ꯫ ꯑꯗꯨ ꯅꯨꯡꯉꯥꯏꯖꯕꯗꯨ ꯁꯤꯅꯦꯕ꯫ ꯑꯗ thank you so much, ꯊꯥꯒꯠꯆꯔꯤ꯫ ꯁꯤꯗꯒꯤ ꯍꯦꯟꯕ ꯀꯩꯁꯨ ꯂꯩꯇꯦꯗ꯫ Thank you. ꯑꯗ ꯏꯃꯥ ꯏꯕꯦꯜꯁꯤꯡꯒꯤ ꯌꯥꯝ ꯅꯨꯡꯉꯥꯏꯖꯕ ꯄꯣꯊꯥꯐꯝ ꯍꯥꯏꯕꯗꯤ ꯑꯩꯈꯣꯏꯅ ꯇꯧꯖꯔꯤꯕ ꯃꯐꯝꯁꯤꯅꯤ ꯍꯥꯏꯇꯥꯔꯦ꯫ ꯑꯗꯨꯅ ꯍꯧꯖꯤꯛ ꯐꯥꯎꯕꯗ ꯂꯩꯕꯤꯔꯤꯕ ꯗꯣꯅꯔꯁꯀꯤ ꯃꯤꯑꯣꯏ 844-5 ꯍꯥꯏꯕ ꯇꯥꯔꯦ꯫ ꯉꯔꯥꯡ ꯅꯍꯥꯟꯗꯒꯤꯗꯤ ꯗꯣꯅꯔ ꯌꯥꯎꯕꯁꯨ ꯌꯥꯝ ꯍꯦꯜꯂꯦ꯫ ꯄꯨꯝꯅꯃꯛꯄꯨꯁꯨ ꯍꯟꯅ ꯍꯟꯅ ꯊꯥꯒꯠꯆꯔꯤ ꯗꯣꯅꯔ ꯌꯥꯎꯕꯤꯕꯒꯤ꯫ ꯑꯗꯨꯒ ꯊꯧꯔꯝ ꯇꯧꯔꯤꯉꯩ ꯃꯅꯨꯡꯗ ꯑꯩꯈꯣꯏꯒꯤ ꯃꯇꯦꯡ ꯄꯥꯡꯕꯤꯔꯛꯄ ꯍꯥꯏꯕ ꯇꯥꯔꯦ, ꯑꯩꯈꯣꯏꯒꯤ ꯑꯩꯅ ꯊꯥꯒꯠꯆꯔꯤꯕ ꯚꯤꯗꯤꯑꯣꯁꯤ ꯎꯔꯕ ꯃꯇꯨꯡꯗ ꯈꯨꯗꯛꯀꯤ ꯑꯣꯏꯅ ꯚꯤꯗꯤꯑꯣ ꯊꯥꯕꯤꯔꯛꯄ ꯌꯥꯎꯏ, ꯉꯥꯛꯄꯤꯒꯅꯤ, ꯁꯦꯜ ꯀꯥꯞꯄꯤꯔꯛꯄ ꯌꯥꯎꯏ꯫ ꯇꯧꯕꯗꯗꯤ ꯁꯦꯜ ꯀꯥꯞꯄꯤꯈꯤꯕ ꯃꯇꯝꯗ ꯁꯦꯜ ꯀꯥꯞꯄꯤꯔꯤꯕꯗꯨꯒꯤ ꯃꯈꯥꯗ ꯑꯗꯣꯝ ꯑꯗꯣꯝꯅ ꯀꯥꯞꯄꯤꯔꯤꯕꯗꯨꯒꯤ ꯄꯔꯄꯁ, ꯃꯔꯝꯗꯣ ꯍꯥꯏꯕꯤꯔꯝꯃꯨ ꯍꯥꯏꯕ ꯋꯥꯐꯝꯁꯤ ꯅꯣꯜꯂꯨꯛꯆꯔꯤ꯫ ꯑꯗꯩ ꯍꯧꯖꯤꯛꯀꯤ ꯑꯣꯏꯅ ꯉꯥꯏꯍꯥꯛꯇꯪꯗ ꯂꯨꯄꯥ 200 ꯀꯥꯞꯄꯛꯄ, ꯑꯗꯒꯤ 500 ꯀꯥꯞꯄꯛꯄ ꯄ꯭ꯂꯨꯇꯣ ꯑꯃꯣꯝ, ꯑꯗꯩ ꯀꯣꯟꯖꯦꯡꯕꯝ ꯇꯣꯝꯕꯤ ꯂꯨꯄꯥ 100, ꯄꯣꯏꯔꯩ ꯋꯥꯀꯝꯁꯥ ꯂꯨꯄꯥ 300, ꯁꯨꯃꯥꯏꯅ ꯇꯝꯐꯥꯁꯅꯥ ꯏꯂꯥꯡꯕꯝ ꯂꯨꯄꯥ 100, ꯃꯅꯤꯁꯅꯥ ꯂꯨꯄꯥ 100, ꯑꯗꯒꯤ ꯁꯨꯃꯥꯏꯅ ꯀꯥꯞꯄꯤꯔꯛꯄ ꯌꯥꯎꯋꯦꯕ꯫ ꯉꯁꯥꯏ ꯊꯧꯔꯝ ꯍꯧꯔꯝꯗꯥꯏꯗ ꯁꯣꯃꯣꯀꯥꯟꯇꯁꯨ ꯂꯨꯄꯥ 100 ꯀꯥꯞꯄꯤꯔꯛꯄ ꯑꯗꯨꯝ ꯌꯥꯎꯋꯦ꯫ ꯑꯗꯨꯒ ꯁꯨꯃꯥꯏꯅ ꯍꯥꯏꯇꯥꯔꯦ, ꯉꯁꯤ ꯑꯌꯨꯛ ꯄꯨꯡ 11 ꯃꯤꯅꯤꯠ 18ꯗꯁꯨ ꯃꯥꯏꯕꯝꯁꯨ ꯁꯨꯔꯖꯦꯟ ꯂꯨꯄꯥ 500ꯁꯨ ꯀꯥꯞꯄꯤꯔꯛꯄ ꯌꯥꯎꯋꯤ꯫ ꯁꯨꯃꯥꯏꯅ ꯑꯁꯤ ꯗꯣꯅꯔꯒꯤ ꯀꯥꯞꯄꯛꯏꯅꯤ, ꯑꯗꯩ ꯀꯩꯅꯣꯒꯤ ꯀꯥꯞꯄꯛꯏꯅꯤ ꯈꯪꯗꯕ ꯍꯥꯏꯇꯥꯔꯦ꯫ ꯑꯗꯣ ꯁꯣꯏꯗꯅ ꯑꯗꯨꯁꯨ ꯇꯥꯛꯄꯤꯔꯛꯑꯣ ꯍꯥꯏꯕ ꯋꯥꯐꯝꯁꯨ ꯅꯣꯜꯂꯨꯛꯆꯒꯦ꯫ ꯑꯗꯨꯒ ꯃꯊꯪꯒꯤ ꯀꯣꯂꯔ ꯑꯃꯨꯛ ꯂꯧꯈꯠꯆꯒꯦ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯃꯇꯝ ꯑꯗꯨꯝ ꯈꯖꯤꯛꯇꯪ ꯂꯩꯖꯔꯤ, ꯃꯤꯅꯠ 40, ꯃꯤꯅꯤꯠ 15ꯒꯨꯝꯕꯒꯤ ꯆꯥꯡꯗ ꯍꯥꯏꯕ ꯇꯥꯔꯦ, 12 ꯌꯧꯈ꯭ꯔꯦ꯫ 15ꯒꯨꯝꯕꯒꯤ ꯆꯥꯡ ꯂꯩꯖꯔꯤ꯫ ꯁꯣꯏꯗꯅ ꯁꯔꯨꯛ ꯌꯥꯕꯤꯌꯨ ꯍꯥꯏꯕ ꯋꯥꯐꯝꯗꯨ ꯊꯝꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯍꯜꯂꯣ ꯁꯥꯔ, ꯑꯩ ꯍꯨꯏꯀꯞꯇꯒꯤꯅꯦ, ꯕꯤꯃꯣꯂꯥ ꯀꯧꯋꯦ꯫ ꯑꯧ, ꯇꯔꯥꯝꯅ ꯑꯣꯛꯆꯔꯤ꯫ ꯇꯥꯛꯄꯤꯌꯨ, ꯀꯔꯤ ꯋꯥꯐꯝ ꯍꯥꯏꯕꯤꯅꯤꯡꯕ ꯍꯥꯏꯕꯤꯌꯨ꯫ ꯁꯥꯔ, ꯌꯥꯝ ꯋꯥꯔꯦꯗ ꯍꯧꯖꯤꯛꯁꯦ꯫ ꯂꯥꯟꯁꯤꯕꯨ ꯀꯔꯝ ꯀꯥꯟꯗ ꯂꯣꯏꯒꯗꯕꯅꯣ ꯈꯪꯗ꯭ꯔꯦ ꯁꯥꯔ꯫ ꯂꯥꯟ ꯎꯕꯒꯤ ꯃꯃꯤꯗꯤ ꯀꯔꯤꯝꯇ ꯂꯩꯇ꯭ꯔꯤ꯫ ꯂꯥꯟ ꯂꯣꯏꯔꯛꯀꯅꯤ ꯍꯥꯏꯕꯒꯤ ꯊꯥꯖꯕꯁꯨ ꯂꯩꯇ꯭ꯔꯤ꯫ ꯃꯔꯝꯗꯤ ꯂꯥꯟ ꯇꯧꯔꯤꯕ ꯑꯁꯣꯝ ꯅꯥꯀꯟꯗꯨ ꯂꯥꯟ ꯂꯦꯞꯄꯒꯤ ꯋꯥ ꯁꯨꯡꯂꯩ ꯂꯩꯇꯦ꯫ ꯑꯗꯨꯒꯤ ꯃꯍꯨꯠꯇ ꯂꯥꯟꯁꯤ ꯃꯈꯥ ꯆꯠꯊꯅꯕꯒꯤ ꯁꯦꯝ ꯁꯥꯗꯅ ꯑꯗꯨꯝ ꯂꯩꯕꯅ ꯍꯦꯟꯅ ꯎꯏ ꯍꯥꯏꯇꯥꯔꯦ꯫ ꯑꯗꯨꯕꯨ ꯂꯥꯟꯁꯤ ꯃꯈꯣꯏꯅ ꯆꯠꯊꯅꯤꯡꯉꯦ ꯍꯥꯏꯔꯒꯁꯨ ꯃꯁꯤꯕꯨ ꯊꯤꯡꯕꯤꯅꯕꯗꯤ ꯁꯦꯟꯇꯔꯅ ꯁꯣꯏꯗꯅ ꯊꯤꯡꯕ ꯉꯝꯒꯅꯤ꯫ ꯃꯈꯣꯏꯅ ꯊꯤꯡꯉꯒꯗꯤ ꯉꯁꯤ ꯍꯥꯏꯕ ꯂꯩꯇꯦ, ꯍꯌꯦꯡ ꯍꯥꯏꯕ ꯂꯩꯇꯦ, ꯑꯗꯨꯝ ꯊꯤꯡꯉꯛꯄꯁꯨ ꯌꯥꯏ꯫ ꯚꯣꯠꯀꯤ ꯃꯇꯨꯡꯗ ꯀꯩꯅꯣꯝꯗꯤ ꯂꯥꯛꯇꯧ ꯃꯥꯜꯂꯦ꯫ ꯑꯗꯨ ꯁꯥꯔꯒꯤ ꯄ꯭ꯔꯣꯒ꯭ꯔꯥꯝ ꯈꯨꯗꯤꯡꯃꯛ ꯏꯟꯁꯄꯦꯛꯇꯔ ꯇꯌꯥꯏ ꯄꯨꯛꯅꯤꯡꯒꯤ ꯋꯥꯔꯣꯜ ꯌꯥꯝꯅ ꯊꯋꯥꯏ ꯌꯥꯎꯅ ꯑꯩꯁꯨ ꯇꯥꯖꯩꯌꯦ ꯁꯥꯔ꯫ ꯐꯣꯟꯗꯕꯨ ꯃꯌꯥꯝꯅ ꯇꯧꯕ ꯇꯥꯔꯒ ꯑꯩꯁꯨ ꯑꯩ ꯐꯣꯟ ꯀꯌꯥ ꯇꯧꯖꯔꯛꯇꯕ ꯋꯥꯅꯤ ꯁꯥꯔ꯫ ꯍꯣꯏ, ꯌꯥꯝ ꯅꯨꯡꯉꯥꯏꯖꯩ꯫ ꯇꯧꯕꯇꯕꯨ ꯀꯩꯅꯣ, ꯗꯥꯏꯃꯟꯒꯤꯗ ꯂꯩꯔꯤꯉꯩꯒꯤꯗꯣ, ꯑꯗꯨꯗꯗꯤ ꯑꯃꯨꯛ ꯑꯅꯤꯔꯛꯇꯤ ꯇꯧꯔꯝꯃꯦ꯫ ꯑꯗꯨꯗꯒꯤ ꯍꯦꯛ ꯇꯣꯛꯈꯤꯕꯗꯒꯤ ꯉꯁꯤꯅ ꯑꯍꯥꯟꯕꯅꯦ ꯇꯧꯔꯤꯁꯦ, ꯁꯥꯔ꯫ ꯍꯣꯏ, ꯍꯣꯏ, ꯌꯥꯝ ꯅꯨꯡꯉꯥꯏꯖꯩ ꯃꯌꯥꯝ꯫ ꯅꯣꯡꯃꯩ ꯃꯈꯣꯟ ꯇꯥꯗꯕ ꯖꯒꯥꯗ ꯂꯩꯕ ꯑꯣꯏꯇꯥꯔꯒꯁꯨ, ꯁꯥꯔ, ꯃꯆꯤ ꯃꯆꯤꯗꯗꯤ ꯇꯧꯔꯤꯕꯅꯤꯅ, ꯑꯗꯨꯕꯨ ꯎꯅꯤꯡꯕ ꯏꯕꯨꯡ ꯏꯄ꯭ꯋꯥ ꯀꯌꯥꯁꯨ ꯎꯕ ꯐꯪꯗ꯭ꯔꯦꯗ, ꯁꯥꯔ꯫ ꯆꯠꯄꯁꯨ ꯉꯝꯗ꯭ꯔꯦ ꯃꯣꯏꯒꯤ ꯖꯒꯥꯗꯨꯗꯤ, ꯑꯩꯅꯁꯨ ꯌꯥꯝꯅ ꯈꯨꯗꯣꯡꯊꯤꯕ ꯖꯒꯥ ꯑꯣꯏꯕꯅꯤꯅꯀꯣ꯫ ꯁꯣꯝ ꯏꯊꯝ ꯃꯣꯏꯔꯥꯡꯄꯦꯟ ꯑꯁꯣꯝꯗꯒꯤꯅꯦ, ꯑꯁꯣꯝꯗꯅꯦꯕ ꯏꯄꯥꯝꯁꯦ꯫ ꯑꯗꯨꯕꯨ ꯁꯥꯔ, ꯍꯥꯏꯔꯤꯕ ꯍꯧꯖꯤꯛꯀꯤ ꯇꯨꯃꯨꯈꯣꯡꯗꯨꯗ ꯗꯥꯏꯔꯦꯛ ꯑꯣꯏꯕꯅꯤꯅ ꯀꯨꯀꯤꯒ ꯌꯥꯝꯅ ꯇꯨꯔꯦꯜ ꯋꯥꯡꯃ ꯋꯥꯡꯃ ꯈꯛꯇꯅꯦꯕ ꯀꯨꯀꯤꯒ ꯂꯩꯅꯔꯤꯁꯦ꯫ ꯑꯗꯨꯅ ꯑꯁꯣꯟꯕ ꯏꯕꯨꯡ ꯂꯩꯍꯧꯋꯤ, ꯏꯄ꯭ꯋꯥ ꯑꯁꯣꯟꯕ ꯂꯩ, ꯑꯗꯨꯕꯨ ꯏꯄ꯭ꯋꯥꯗꯨꯗꯤ ꯆꯦꯟꯕ ꯉꯝꯗꯕꯅꯤꯅ ꯑꯗꯨꯗꯒꯤ ꯊꯣꯛꯂꯛꯑꯒ ꯍꯧꯖꯤꯛ ꯇꯣꯞ ꯃꯣꯏꯔꯥꯡ ꯀꯝꯄꯨꯗ ꯃꯥꯗꯤ ꯚꯔꯥ ꯂꯧꯔꯒ ꯂꯤꯂꯤ ꯀꯦꯝꯗ ꯂꯩꯔꯝꯕꯗꯒꯤ ꯑꯉꯥꯡ ꯅꯨꯄꯤ ꯂꯥꯏꯔꯤꯛ ꯇꯝꯕꯗ ꯐꯔꯛ ꯇꯥꯏꯅ ꯚꯔꯥ ꯂꯧꯔꯒ ꯂꯩꯈ꯭ꯔꯦꯕ ꯁꯥꯔ꯫ ꯑꯗꯣ ꯏꯕꯨꯡꯗꯣ ꯒꯥꯔꯤ ꯑꯦꯛꯁꯤꯗꯦꯟ ꯇꯧꯗꯅ ꯃꯈꯣꯡꯗꯣ ꯇꯦꯛꯑꯒ ꯂꯩꯕꯅꯤ꯫ ꯑꯗꯣ ꯆꯦꯟꯕꯁꯨ ꯉꯝꯗꯦ꯫ ꯑꯗꯣ ꯊꯣꯛꯂꯛꯑꯣ ꯍꯥꯏꯁꯨ ꯌꯥꯗꯦ ꯁꯥꯔ꯫ ꯀꯨꯀꯤꯅꯁꯨ ꯑꯃꯨꯛꯇꯣꯏꯒꯤ ꯍꯧꯖꯤꯛꯁꯦ ꯑꯉꯛꯄ ꯐꯪꯒꯩ ꯑꯃꯨꯛ ꯂꯩꯔꯦꯅ ꯍꯥꯏ꯫ ꯑꯩ ꯑꯗꯨ ꯈꯟꯕꯗꯁꯨ ꯂꯩꯕ ꯌꯥꯗꯦꯗ ꯁꯥꯔ꯫ ꯑꯩꯅ ꯁꯤꯗ ꯀꯩꯒꯨꯝꯕ ꯑꯝꯇ ꯇꯧꯗ꯭ꯔꯁꯨ꯫ ꯍꯣꯏ꯫ ꯂꯩꯐꯝ ꯆꯥꯐꯝ ꯈꯪꯗꯦ ꯁꯥꯔ꯫ ꯏꯕꯨꯡ ꯏꯄ꯭ꯋꯥꯅ ꯂꯩꯔꯤꯕ ꯃꯐꯝꯗꯨ ꯁꯥꯐꯗꯕꯅꯤꯅ ꯂꯩꯐꯝ ꯆꯥꯐꯝ ꯈꯪꯗꯦ ꯍꯥꯏꯕ ꯇꯥꯔꯦꯅꯦ꯫ ꯈꯪꯗꯦ ꯁꯥꯔ꯫ ꯑꯁ, ꯑꯉꯛꯄꯅꯤ ꯁꯥꯔ꯫ ꯍꯧꯖꯤꯛ ꯇꯧꯗꯧꯁꯦ꯫ ꯑꯩꯅ ꯅꯣꯡꯃꯩ ꯑꯁꯣꯝꯗ ꯀꯥꯞꯅꯔꯦ ꯍꯦꯛ ꯇꯥꯕꯒ ꯑꯩ ꯐꯣꯟ ꯇꯧꯋꯦ꯫ "ꯀꯃꯥꯏꯅ ꯇꯧꯔꯤꯒꯦꯅ?" ꯍꯥꯏ꯫ "ꯏꯕꯦꯝꯃ, ꯏꯕꯨꯡꯗꯤ ꯆꯦꯟꯕꯁꯨ ꯉꯝꯗꯕꯅꯤꯅ ꯁꯤꯔꯁꯨ ꯑꯗꯨꯝ ꯁꯤ ꯇꯥꯃꯤꯅꯦꯅ" ꯍꯥꯏ꯫ ꯑꯣꯍꯣ꯫ ꯎꯄꯥꯏ ꯂꯩꯇꯦ ꯁꯥꯔ꯫ ꯑꯣ, ꯁꯥꯔ, ꯁꯤ ꯑꯃꯇꯪ ꯐꯣꯡꯗꯣꯛꯆꯒꯦ ꯇꯧꯕꯅꯤ ꯁꯥꯔ꯫ ꯃꯊꯪꯒꯤ ꯀꯣꯂꯔꯗ ꯈꯨꯗꯣꯡꯆꯥꯕ ꯑꯃꯨꯛ ꯄꯤꯖꯔꯒꯦ꯫ ꯊꯝꯖꯔꯒꯦ꯫ ꯁꯣꯐꯤꯌꯥ ꯁꯒꯣꯜꯁꯦꯝ, ꯁꯣꯐꯤꯌꯥ ꯁꯒꯣꯜꯁꯦꯝꯒꯤ ꯂꯨꯄꯥ 300 ꯄꯥꯡꯕꯤꯔꯛꯄ ꯊꯥꯒꯠꯆꯔꯤ꯫ ꯅꯤꯉꯣꯝꯕꯝ ꯅꯥꯎꯕꯤ ꯂꯨꯄꯥ 100 ꯄꯥꯡꯕꯤꯔꯛꯄ ꯊꯥꯒꯠꯆꯔꯤ꯫ ꯃꯌꯥꯝ, ꯍꯌꯦꯡ ꯏꯁꯩ ꯀꯥꯎꯏ꯫ ꯄꯨꯡ 7 ꯇꯥꯕ ꯃꯇꯝꯗ ꯀꯦꯅꯦꯗꯤ ꯈꯨꯃꯟ ꯑꯃꯗꯤ ꯕꯤꯗ꯭ꯌꯥꯃꯅꯤ ꯁꯣꯏꯗꯅꯃꯛꯀꯤ ꯍꯌꯦꯡ ꯏꯁꯩꯁꯤ ꯃꯤꯠꯌꯦꯡ ꯇꯥꯕ ꯀꯥꯎꯕꯤꯒꯅꯤ꯫ ꯍꯜꯂꯣ꯫ ꯍꯜꯂꯣ꯫ ꯍꯜꯂꯣ, ꯍꯜꯂꯣ, ꯁꯥꯔ, ꯑꯩ ꯊꯣꯛꯆꯣꯝꯗꯒꯤ ꯖꯥꯇꯦꯁꯣꯔꯅꯤ, ꯁꯥꯔ꯫ ꯇꯔꯥꯝꯅ ꯑꯣꯛꯆꯔꯤ꯫ ꯇꯥꯛꯄꯤꯌꯨ꯫ ꯋꯥꯐꯝ ꯑꯝꯇꯪ ꯐꯣꯡꯗꯣꯛꯆꯒꯦ ꯇꯧꯕꯅꯦ꯫ ꯑꯩꯈꯣꯏ ꯇꯥꯛꯄꯤꯌꯨ꯫ ꯔꯤꯂꯤꯐ ꯀꯦꯝꯗ ꯂꯩꯔꯤꯕ ꯑꯩꯈꯣꯏ ꯅꯨꯡꯁꯤꯔꯕ ꯑꯩꯈꯣꯏ ꯏꯃꯥ ꯏꯕꯦꯟꯁꯤꯡꯅ ꯑꯩꯈꯣꯏ ꯁꯣꯔꯣꯛꯇ ꯊꯣꯛꯂꯛꯑꯒ ꯃꯣꯏ ꯄꯣꯠ ꯆꯩꯁꯤꯡꯁꯤ ꯃꯌꯥꯝ ꯌꯣꯜꯂꯦꯕ ꯍꯧꯖꯤꯛꯁꯦ꯫ ꯑꯗ ꯃꯁꯤ ꯌꯣꯟꯕꯁꯦ ꯑꯩꯅ ꯁꯨꯝ ꯋꯥꯈꯜꯗ ꯑꯩꯅ ꯈꯟꯖꯕꯗ, ꯃꯣꯏꯅ ꯌꯣꯜꯂꯤꯕ ꯄꯣꯠ ꯆꯩꯁꯤꯡꯁꯤ ꯑꯩꯈꯣꯏꯒꯤ ꯆꯠꯂꯒ ꯌꯣꯟꯕꯒꯤ ꯃꯍꯨꯠꯇ ꯁꯔꯀꯥꯔꯁꯤꯅ ꯄꯨꯂꯞ ꯂꯧꯕꯤꯔꯕ ꯃꯣꯏꯗꯒꯤ, ꯑꯗꯨꯒ ꯁꯔꯀꯥꯔꯁꯤꯅ ꯑꯃꯨꯛ ꯍꯣꯜꯁꯦꯜ ꯃꯃꯜꯁꯤꯗ ꯊꯥꯗꯣꯛꯑꯒ ꯗꯨꯀꯥꯟꯁꯤꯡꯁꯤꯗ ꯌꯣꯟꯒꯗ꯭ꯔꯥ? ꯃꯁꯤ ꯑꯗꯨꯃꯥꯏꯅ ꯇꯧꯔꯒꯗꯤ ꯑꯩꯈꯣꯏꯒꯤ ꯃꯣꯏꯒꯤ ꯇꯁꯦꯡꯅ ꯔꯤꯂꯤꯐ ꯀꯦꯝꯗ ꯂꯩꯔꯒ ꯂꯥꯡꯐꯩ ꯑꯃꯗꯤ ꯂꯥꯡꯐꯩ ꯑꯃ ꯆꯠꯄꯗꯨ ꯊꯣꯛꯑꯦ ꯃꯣꯏꯗ꯫ ꯍꯥꯏꯕꯗꯤ ꯂꯝ ꯌꯥꯝ ꯁꯥꯡꯕꯗ ꯋꯥꯡꯖꯤꯡ ꯀꯣꯗꯣꯝꯄꯣꯛꯄꯤꯗ ꯂꯩꯕꯅ ꯅꯣꯡꯄꯣꯛ ꯁꯦꯛꯃꯥꯏꯔꯣꯝ ꯂꯥꯛꯑꯒ ꯄꯣꯠ ꯌꯣꯟꯕ ꯌꯥꯎꯔꯤꯑꯕ꯫ ꯑꯗꯣ ꯃꯁꯤꯒꯨꯝꯕꯁꯤ ꯁꯨꯝ ꯎꯕꯗ ꯌꯥꯝ ꯅꯨꯡꯉꯥꯏꯖꯗꯕ ꯍꯥꯏꯇꯥꯔꯦ꯫ ꯑꯗꯣ ꯃꯣꯏꯅ ꯇꯧꯔꯤꯁꯦ ꯑꯩꯈꯣꯏꯒꯤ ꯁꯔꯀꯥꯔꯁꯤꯅ ꯃꯣꯏꯗꯒꯤ ꯄꯨꯂꯞ ꯂꯧꯕꯤꯔꯒ ꯁꯔꯀꯥꯔꯅ ꯑꯃꯨꯛ ꯍꯣꯜꯁꯦꯜꯗ ꯊꯥꯗꯣꯛꯄ ꯌꯥꯒꯗ꯭ꯔꯥ ꯍꯥꯏꯕ ꯁꯤ ꯋꯥꯈꯜꯁꯤ ꯁꯨꯝ ꯈꯟꯖꯕꯅꯤ ꯁꯥꯔ꯫ ꯁꯤ ꯋꯥꯐꯝ ꯊꯝꯖꯒꯦ ꯇꯧꯕꯅꯤ꯫ ꯊꯥꯒꯠꯆꯔꯤ꯫ ꯊꯥꯒꯠꯆꯔꯤ ꯑꯣꯖꯥ ꯊꯝꯕꯤꯔꯤꯕ ꯋꯥꯐꯝ ꯑꯁꯤꯒꯤꯗꯃꯛ꯫ ꯄꯨꯂꯞ ꯂꯧꯁꯤꯜꯂꯒꯗꯤ ꯃꯣꯏꯗꯁꯨ ꯌꯣꯟꯕ ꯋꯥꯗꯅꯕ, ꯑꯗꯨ ꯀꯣꯏꯆꯠ ꯆꯠꯂꯒ ꯌꯣꯜꯂꯤꯕꯁꯤ ꯍꯥꯏꯇꯥꯔꯦ, ꯃꯗꯨ ꯋꯥꯐꯝꯗꯨ ꯍꯣꯏ, ꯄꯥꯡꯊꯣꯛꯄꯤꯒꯗ꯭ꯔꯥ ꯄꯥꯡꯊꯣꯛꯑꯣꯏꯗ꯭ꯔꯥ ꯃꯗꯨ ꯌꯦꯡꯃꯤꯟꯅꯕ ꯇꯥꯔꯦ ꯍꯥꯏꯇꯥꯔꯦ꯫ Thank you, ꯊꯥꯒꯠꯆꯔꯤ꯫ ꯌꯥꯝ ꯐꯖꯕ ꯋꯥꯐꯝꯅꯤ꯫ ꯑꯗꯩ ꯏꯆꯜ ꯏꯆꯦꯁꯤꯡꯅ ꯌꯥꯝ ꯋꯥꯅ ꯌꯣꯜꯂꯤꯕꯗꯨ, ꯑꯩꯈꯣꯏꯒꯤ ꯀꯣꯏꯆꯠ ꯆꯠꯂꯒ ꯌꯣꯟꯗꯕ, ꯃꯗꯨꯗ ꯃꯣꯏꯅ ꯄꯨꯂꯞ ꯂꯧꯁꯤꯟꯕꯤꯔꯗꯤ ꯀꯌꯥꯝ ꯅꯨꯡꯉꯥꯏꯅꯤ꯫ ꯑꯗꯨ ꯑꯣꯏꯔꯗꯤ ꯄꯨꯂꯞ ꯂꯧꯁꯤꯜꯂꯗꯤ꯫ Anyway, thank you so much. ꯃꯊꯪꯒꯤ ꯀꯣꯂꯔ ꯈꯨꯗꯣꯡꯆꯥꯕ ꯄꯤꯖꯔꯤ꯫ ꯍꯜꯂꯣ꯫ ꯁꯥꯔ, ꯑꯩ ꯍꯤꯌꯥꯡꯂꯝ ꯋꯥꯏꯈꯣꯝ ꯂꯩꯀꯥꯏꯗꯒꯤ ꯑꯆꯧꯕ ꯋꯥꯏꯈꯣꯝ, ꯁꯥꯔ꯫ ꯇꯔꯥꯝꯅ ꯑꯣꯛꯆꯔꯤ ꯑꯣꯖꯥ, ꯇꯥꯛꯄꯤꯌꯨ꯫ ꯁꯥꯔ, ꯉꯁꯤꯒꯤ ꯃꯅꯤꯄꯨꯔꯒꯤ ꯆꯔꯥꯡꯅꯕ ꯃꯤꯀꯨꯞꯁꯤꯗ ꯃꯩꯇꯩ ꯃꯆꯥ ꯑꯃ ꯑꯣꯏꯅ ꯏꯔꯝꯗꯝ ꯑꯁꯤꯗ ꯑꯩꯈꯣꯏ ꯀꯌꯥꯝ ꯀꯨꯏꯅ ꯑꯁꯨꯝꯅ ꯂꯩꯈꯤꯒꯗꯧꯔꯤ? ꯈꯧꯔꯥꯡꯅ ꯉꯥꯏꯖꯔꯤ, ꯈꯧꯔꯥꯡꯅ ꯉꯥꯏꯖꯔꯤ ꯁꯥꯔ, ꯃꯍꯧꯁꯥꯒꯤ ꯖꯥꯠ ꯕꯤꯖꯥꯠ ꯁꯨꯅ ꯄꯨꯛꯆꯦꯜ ꯈꯣꯟꯖꯦꯜ ꯇꯤꯟꯅꯅ ꯍꯤꯡꯃꯤꯟꯅꯕ ꯂꯩꯇ ꯂꯥꯏꯔ ꯍꯟꯗꯣꯛ ꯍꯟꯖꯤꯟ ꯈꯨꯟꯗꯥꯃꯤꯟꯅꯕ ꯃꯅꯤꯄꯨꯔꯗꯣ ꯑꯃꯨꯛ ꯍꯟꯖꯤꯟꯕꯤꯔꯣ ꯍꯥꯏꯗꯨꯅ ꯇꯥꯏꯕꯪ ꯃꯄꯨꯗ ꯈꯨꯔꯨꯝꯖꯔꯤ꯫ ꯁꯥꯔ, ꯑꯗꯨꯒ ꯑꯃꯨꯛ ꯁꯥꯔ, ꯃꯇꯝ ꯑꯃꯒꯤ ꯂꯝꯕꯤ ꯃꯄꯥꯟꯗ ꯍꯧꯔꯝꯕ ꯆꯍꯤ ꯑꯍꯜ ꯑꯣꯏꯔꯕ ꯈꯣꯡꯅꯥꯡ ꯄꯥꯝꯕꯤ ꯀꯌꯥꯗꯣ ꯂꯝꯕꯤ ꯄꯥꯛ ꯊꯣꯛꯂꯛꯄꯒꯤ ꯍꯥꯏ ꯂꯥꯏꯟ ꯇꯤꯡꯕꯒꯤ ꯃꯃꯤꯡꯗ ꯁꯥꯔ ꯌꯥꯟꯊꯠꯄꯤꯈꯤ꯫ ꯇꯁꯦꯡꯅ ꯃꯤꯑꯣꯏ ꯀꯌꯥꯅꯗꯤ ꯑꯍꯜ ꯑꯣꯏꯔꯕ ꯈꯣꯡꯅꯥꯡꯁꯤꯡꯗꯣ ꯂꯥꯏ ꯑꯣꯏꯅ ꯈꯣꯡꯅꯥꯡ ꯄꯥꯝꯕꯤꯁꯤꯡꯗ ꯑꯉꯧꯕ ꯐꯤꯅ ꯌꯦꯠꯄꯤꯗꯨꯅ ꯊꯧꯒꯜ ꯇꯧꯖꯈꯤꯕꯅꯤ꯫ ꯑꯗꯨꯒ ꯁꯥꯔ, ꯈꯣꯡꯅꯥꯡ ꯄꯥꯝꯕꯤꯅ ꯁꯒꯂꯥ ꯀꯌꯥꯒꯤ ꯃꯆꯤꯟꯖꯥꯛ ꯄꯤꯔꯤꯕꯅꯤ, ꯃꯌꯨꯝ ꯀꯌꯥ ꯑꯣꯏꯔꯤꯕꯅꯤ꯫ ꯃꯗꯨꯗ ꯅꯠꯇꯅ ꯑꯇꯣꯞꯄ ꯖꯤꯕ ꯀꯌꯥꯁꯨ ꯈꯨꯟꯗꯥꯔꯤꯕꯅꯤ꯫ ꯂꯣꯏꯅꯅ ꯑꯁꯦꯡꯕ ꯑꯣꯛꯁꯤꯖꯦꯟ ꯒ꯭ꯌꯥꯁꯁꯨ ꯄꯤꯔꯤꯕꯅꯤ꯫ ꯂꯣꯏꯅꯅ ꯁꯥꯔꯤꯕ ꯅꯨꯡꯁꯥꯗ ꯂꯝꯕꯤ ꯆꯠꯄꯁꯤꯡꯒꯤ ꯁꯥꯔ ꯎꯔꯨꯝ ꯑꯣꯏꯈꯤꯕꯅꯤ꯫ ꯁꯥꯔ, ꯉꯁꯤꯒꯤ ꯀ꯭ꯂꯥꯏꯃꯦꯠ ꯆꯦꯟꯖꯀꯤ ꯋꯥꯐꯝ ꯑꯁꯤ ꯂꯥꯛꯄꯗ ꯌꯥꯟꯊꯠꯄꯤꯈ꯭ꯔꯕ ꯈꯣꯡꯅꯥꯡ ꯄꯥꯝꯕꯤꯁꯤꯡꯗꯣ ꯀꯌꯥꯗ ꯄꯥꯝꯃꯨꯈ꯭ꯔꯕ꯫ ꯑꯩꯈꯣꯏ ꯎ ꯊꯥꯁꯤ, ꯃꯍꯧꯁꯥ ꯀꯟꯁꯤ, ꯃꯗꯨꯇꯅ ꯀ꯭ꯂꯥꯏꯃꯦꯠ ꯆꯦꯟꯖꯀꯤ ꯁꯣꯂꯨꯁꯟ ꯑꯣꯏꯒꯅꯤ꯫ ꯁꯥꯔ, ꯃꯇꯥꯡꯁꯤꯗ ꯑꯩꯒꯤ ꯄꯨꯛꯅꯤꯡ ꯋꯥꯔꯣꯜ ꯂꯣꯏꯁꯤꯟꯖꯔꯦ, ꯁꯥꯔ꯫ ꯊꯥꯒꯠꯆꯔꯤ, ꯑꯣꯖꯥ꯫ ꯁꯥꯔ꯫ ꯑꯣꯖꯥ ꯑꯆꯧꯕꯒꯤ ꯌꯥꯝ ꯐꯖꯕ ꯋꯥꯐꯝ ꯊꯝꯕꯤꯔꯝꯃꯤ, ꯊꯥꯒꯠꯆꯔꯤ꯫ ꯀ꯭ꯂꯥꯏꯃꯦꯠ ꯆꯦꯟꯖꯀꯤ ꯃꯇꯥꯡꯗ ꯍꯧꯖꯤꯛꯇꯤ ꯈꯣꯡꯅꯥꯡ ꯊꯥꯕꯁꯨ ꯂꯩꯇ꯭ꯔꯦ, ꯑꯗꯣ ꯎ ꯊꯥꯕꯁꯨ ꯂꯩꯇ꯭ꯔꯦ꯫ ꯎ ꯊꯥꯔꯤꯁꯤ ꯆꯍꯤ ꯈꯨꯗꯤꯡꯒꯤ ꯎꯗꯤ ꯑꯗꯨꯝ ꯊꯥꯏ, ꯑꯗꯣ ꯎ ꯍꯧꯔꯦ ꯍꯥꯏꯕꯒꯤ ꯎꯠꯄꯒꯤ ꯐꯣꯇꯣꯒ꯭ꯔꯥꯐ ꯍꯥꯏꯕ ꯇꯥꯔꯦ, ꯌꯥꯝ ꯃꯊꯧ ꯇꯥꯔꯛꯂꯤꯕ꯫ ꯉꯁꯤꯗꯒꯤ ꯑꯩꯅ ꯆꯍꯤ ꯑꯁꯨꯛꯀꯤ ꯃꯃꯥꯡꯗ ꯊꯥꯖꯈꯤꯕ ꯎꯗꯨ ꯁꯤꯅꯦꯅ ꯎꯗꯨꯒꯤ ꯃꯅꯥꯛꯇꯨꯗ ꯂꯦꯞꯄꯒ ꯐꯣꯇꯣ ꯑꯃ ꯀꯥꯞꯄꯤꯕ ꯍꯥꯏꯕ ꯇꯥꯔꯦ꯫ ꯆꯍꯤ ꯑꯩꯅ ꯊꯥꯕꯗ ꯆꯍꯤ 20 ꯁꯨꯔꯛꯑꯕ ꯎ ꯀꯥꯏꯅ꯫ ꯅꯨꯡꯕꯨ ꯅꯨꯡꯁꯤ ꯎ ꯍꯥꯏꯔꯀꯥꯟꯗ꯫ ꯑꯩꯅ ꯀ꯭ꯂꯥꯁ 12 ꯄꯥꯁ ꯇꯧꯔꯛꯄꯒꯤ ꯑꯗꯩꯗ ꯎ ꯑꯃ ꯊꯥꯖꯩ ꯍꯥꯏꯇꯥꯔꯦ꯫ ꯑꯩꯅ ꯐꯝꯕ ꯗꯨꯀꯥꯟ, ꯀꯝꯄ꯭ꯌꯨꯇꯔ ꯗꯨꯀꯥꯟ ꯃꯃꯥꯡꯗ ꯎ ꯑꯃ ꯊꯥꯏ, ꯑꯗꯨꯒ ꯍꯥꯏꯔꯤꯕ ꯎꯁꯤ ꯌꯥꯟꯗꯕ ꯌꯥꯗꯕꯒꯤ ꯂꯝꯕꯤ ꯄꯥꯛꯊꯣꯔꯛꯄꯒꯤ ꯁꯣꯔꯣꯛ ꯃꯄꯥꯟꯗ ꯊꯥꯕ ꯎ ꯑꯣꯏꯈꯤꯕ꯫ ꯑꯗꯨꯅ ꯑꯣꯏꯔꯀꯥꯟꯗ ꯎꯁꯤ ꯀꯩꯅꯣꯗ, 2019ꯗ ꯍꯥꯏꯇꯥꯔꯦ, 2019ꯗ ꯎꯁꯤ ꯌꯥꯟꯗ ꯌꯥꯗꯅ ꯌꯥꯟꯒꯦ ꯍꯥꯏꯇꯥꯔꯦ꯫ ꯅꯨꯡꯉꯥꯏꯈꯤꯗꯦ꯫ ꯎꯗꯨ ꯌꯥꯝ ꯆꯥꯎꯋꯤ, ꯌꯥꯝ ꯁꯣꯔꯣꯛ ꯃꯄꯥꯟꯗ ꯍꯧꯕ ꯍꯥꯏꯇꯥꯔꯦ, ꯑꯩꯒꯤ ꯗꯨꯀꯥꯟꯒꯤ ꯍꯦꯛ ꯃꯃꯥꯡꯗ꯫ ꯃꯗꯨꯗ ꯀꯥꯞꯄ ꯐꯣꯇꯣ ꯃꯌꯥꯝ ꯑꯃ ꯂꯩꯔꯤ, ꯎꯗꯣ ꯍꯥꯏꯇꯥꯔꯦ꯫ ꯅꯨꯡꯁꯤ꯫ ꯑꯗꯣ ꯎꯗꯨ ꯌꯥꯟꯊꯠꯈꯤꯕꯗꯒꯤ ꯎꯗꯨꯒꯤ ꯃꯀꯛ ꯑꯃ ꯍꯥꯏꯇꯥꯔꯦ, ꯎꯗꯨꯒꯤ ꯎꯈꯣꯡꯗꯨꯗ ꯑꯩꯒꯤ ꯕꯤꯖꯤꯅꯦꯁ ꯑꯩꯅ ꯇꯧꯔꯛꯄꯒꯤ, ꯎꯈꯣꯡꯗꯨꯗ ꯕꯤꯖꯤꯅꯦꯁ ꯇꯧꯔꯛꯄꯒꯤ ꯍꯥꯏꯇꯥꯔꯦ, ꯎ ꯃꯀꯛ ꯑꯃ ꯊꯝꯕꯅꯦ꯫ ꯑꯗꯣ ꯎ ꯃꯀꯛꯁꯤꯁꯨ ꯑꯩꯅ ꯑꯁꯣꯝꯒꯤ ꯗꯥꯏꯃꯟꯗ ꯂꯩꯔꯤꯉꯩꯗ ꯑꯩꯅ ꯁꯨꯃꯥꯡꯗ ꯊꯝꯃꯦꯕ꯫ ꯎ ꯃꯀꯛ ꯑꯃ JCBꯅꯒ ꯊꯑꯣꯏ ꯊꯥꯡꯉꯤ ꯄꯣꯠꯅꯤꯗ꯫ "ꯁꯤ ꯎꯁꯤꯒꯤ ꯎꯀꯛꯁꯤꯒꯤ ꯃꯈꯣꯡꯗꯅꯦ ꯑꯩꯅ ꯇꯧꯔꯛꯄꯗꯣꯅ"꯫ ꯎꯀꯛꯇꯣ ꯑꯗꯨꯝ ꯂꯝꯄꯥꯛꯇ ꯂꯩꯍꯧꯔꯦ꯫ ꯑꯗꯨꯝ ꯍꯧꯖꯤꯛ ꯂꯩꯔꯤꯕ꯭ꯔꯥ ꯂꯩꯇꯕ꯭ꯔꯥꯗꯤ ꯈꯪꯗ꯭ꯔꯦ꯫ ꯑꯦꯅꯤꯋꯦ, ꯍꯜꯂꯣ꯫ ꯍꯜꯂꯣ, ꯑꯣꯖꯥ꯫ ꯑꯣꯖꯥ, ꯇꯔꯥꯝꯅ ꯑꯣꯛꯆꯔꯤ꯫ ꯑꯣꯖꯥ, ꯀꯩꯅꯣꯅꯦ, ꯑꯩ ꯃꯥꯏꯕꯝ ꯏꯕꯣꯇꯣꯝꯕꯤ, ꯅꯤꯡꯊꯦꯝ ꯃꯄꯥꯟ꯫ ꯑꯣꯖꯥ, ꯀꯩꯅꯣꯅꯤ, ꯇꯥꯛꯄꯤꯌꯨ ꯑꯣꯖꯥ, ꯀꯔꯤ ꯍꯥꯏꯕꯤꯅꯤꯡꯕ? ꯀꯩꯅꯣꯅ, ꯑꯩꯒꯤ ꯀꯩꯅꯣꯅ, ꯂꯣꯏꯅꯕꯤꯅ ꯀꯩꯅꯣꯗꯤ ꯌꯥꯝꯗꯤ ꯊꯥꯈꯤꯗꯕꯅꯤꯗ, ꯀꯩꯅꯣ, ꯇꯨꯟꯗꯣꯟꯕ ꯍꯥꯏꯗꯣ꯫ ꯊꯥꯒꯠꯆꯔꯤ ꯑꯣꯖꯥ, ꯂꯨꯄꯥ 200꯫ ꯍꯌꯦꯡ ꯏꯁꯩꯒꯅꯦ, ꯑꯗꯨꯒꯤ ꯂꯨꯄꯥ 200ꯒ ꯀꯥꯞꯆꯒꯦ, ꯃꯆꯥ ꯃꯆꯥ ꯑꯃ ꯑꯣꯏꯕꯤꯌꯣꯅ ꯑꯣꯖꯥ꯫ ꯌꯧꯖꯔꯦ ꯑꯣꯖꯥ, ꯑꯩ ꯉꯥꯏꯍꯥꯛꯀꯤ ꯃꯃꯥꯡꯗ ꯂꯥꯎꯊꯣꯛꯆꯈ꯭ꯔꯦ꯫ ꯌꯥꯝ ꯅꯨꯡꯉꯥꯏꯖꯩ ꯑꯣꯖꯥ, ꯂꯨꯄꯥ 200 ꯀꯥꯞꯄꯤꯔꯛꯄ꯫ Thank you ꯑꯣꯖꯥ꯫ ꯑꯣꯖꯥ, ꯑꯗꯨ ꯈꯛꯇ ꯍꯥꯏꯖꯒꯦ ꯇꯧꯕꯅꯤ ꯑꯣꯖꯥ꯫ Thank you, thank you. ꯌꯥꯝ ꯅꯨꯡꯉꯥꯏꯖꯩ ꯑꯣꯖꯥ꯫ ꯌꯥꯝ ꯅꯨꯡꯉꯥꯏꯖꯔꯦ꯫ Thank you so much, ꯑꯣꯖꯥ ꯏꯕꯣꯇꯣꯝꯕꯤ ꯃꯥꯏꯕꯝ꯫ ꯍꯥꯟꯅꯅ, ꯑꯗꯨꯒ ꯑꯉꯧꯕꯤ ꯁꯣꯔꯣꯛꯈꯥꯏꯕꯝ ꯀꯥꯔꯣꯡ ꯂꯨꯄꯥ 300 ꯀꯥꯞꯄꯤꯔꯛꯏ꯫ ꯑꯗꯨꯒ ꯁꯣꯐꯤꯌꯥ ꯁꯒꯣꯜꯁꯦꯝ ꯂꯨꯄꯥ 300 ꯀꯥꯞꯄꯤꯔꯛꯏ꯫ ꯅꯤꯉꯣꯝꯕꯝ ꯅꯥꯎꯕꯤ ꯂꯨꯄꯥ 100 ꯀꯥꯞꯄꯤꯔꯛꯏ꯫ ꯊꯥꯒꯠꯆꯔꯤ꯫ ꯃꯇꯝ ꯈꯪꯍꯧꯗꯦ, ꯖꯔ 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 ꯂꯣꯏꯅꯕꯒꯤ ꯃꯇꯝ ꯌꯧꯁꯤꯜꯂꯛꯑꯦ꯫ ꯃꯤꯅꯤꯠ 5-6ꯇ ꯉꯥꯏꯁꯤꯜꯂꯦ꯫ ꯑꯁꯤꯒꯤ ꯊꯧꯔꯝꯁꯤꯒꯤ ꯁꯔꯨꯛ ꯌꯥꯕꯤꯔꯛꯂꯤꯕꯁꯤꯡ ꯍꯟꯅ ꯍꯟꯅ ꯊꯥꯒꯠꯆꯔꯤ꯫ ꯍꯜꯂꯣ꯫ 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 ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯁꯤ꯫ ꯁꯣꯝꯗ ꯑꯃꯨꯛ ꯇꯥꯍꯧꯗ꯭ꯔꯦ꯫ ꯁꯥꯔ, ꯑꯩ ꯅꯣꯡꯗꯝꯗꯒꯤ ꯏꯅꯥꯎꯕꯤꯅꯦ꯫ ꯍꯧꯖꯤꯛ ꯏꯁꯩꯒꯤ ꯂꯨꯄꯥ 300 ꯈꯛꯇꯪ ꯀꯥꯞꯆꯕꯅꯦ, ꯌꯥꯝꯗꯦ ꯌꯥꯝꯗꯦ꯫ ꯏꯁꯩꯒꯤ 200 ꯑꯃ ꯑꯣꯏꯕꯤꯔꯣ, ꯑꯗꯨꯒ ꯑꯉꯥꯡ ꯑꯃ ꯇꯝꯕꯣꯗꯩ ꯍꯥꯏꯕ꯭ꯔꯥ, ꯇꯣꯟꯗꯣꯟꯕ ꯍꯥꯏꯕ꯭ꯔꯥ? ꯑꯗꯨꯒꯤ 100ꯇꯪꯒ ꯑꯣꯏꯕꯤꯔꯣꯅ ꯍꯥꯏꯖꯒꯦ ꯇꯧꯕ, ꯁꯥꯔ꯫ ꯊꯥꯒꯠꯆꯔꯤ꯫ Thank you, ꯊꯥꯒꯠꯆꯔꯤ꯫ ꯀꯩꯅꯣꯗꯨꯁꯨ ꯁꯥꯔꯅ ꯑꯔꯣꯏꯕꯗ ꯌꯦꯅꯤꯡꯍꯨ ꯂꯥꯏꯔꯤꯛꯁꯨ ꯁꯛꯄꯤ, ꯑꯗꯨꯒ ꯀꯔꯤ, ꯇꯤꯖꯦꯟꯗ꯭ꯔꯒꯤ ꯃꯈꯣꯟꯒ ꯆꯞ ꯃꯥꯟꯅ ꯇꯤꯖꯦꯟꯗ꯭ꯔꯒꯤ ꯏꯁꯩ ꯁꯛꯂꯦ꯫ ꯀꯩꯅꯣꯒꯤ, ꯊꯣꯉꯥꯝ ꯕꯤꯁ꯭ꯔꯨꯞꯅ ꯁꯛꯄ ꯏꯁꯩ ꯑꯃ ꯂꯩꯕ, ꯑꯗꯨꯝꯇꯒ ꯁꯛꯄꯤꯌꯨ ꯀꯩꯅꯣ, ꯁꯥꯔ꯫ ꯄꯣꯏꯅꯨ ꯂꯧꯕꯨꯛ ꯎꯔꯒ ꯅꯤꯡꯁꯤꯡꯂꯛꯂꯦꯅꯦ ꯍꯧꯅꯅ, ꯑꯗꯨ ꯃꯤ ꯑꯇꯩꯁꯨ ꯇꯥꯅꯤꯡꯉꯝꯅꯦ꯫ ꯑꯗꯨꯝꯇ ꯊꯥꯒꯠꯆꯔꯤ꯫ ꯈꯔ ꯑꯝꯇ ꯇꯝꯈꯤꯒꯦ, ꯈꯔ ꯌꯥꯝꯅ ꯍꯩꯗꯤ ꯍꯩꯈꯤꯕꯅꯤ ꯅꯍꯥꯟꯋꯥꯏ, ꯁꯨꯝ ꯁꯛꯇꯕꯗꯤ ꯀꯨꯏꯔꯦ, ꯔꯤꯍꯔꯁꯦꯜꯒ ꯇꯧꯗ꯭ꯔꯗꯤꯀꯣ꯫ ꯑꯗꯣ ꯁꯨꯝ ꯁꯛꯇꯤ ꯅꯍꯥꯟꯋꯥꯏ ꯌꯥꯝ ꯑꯗꯨꯝ ꯁꯛꯈꯤꯕꯅꯦꯕꯀꯣ꯫ ꯑꯉꯥꯡꯈꯩ ꯐꯪꯗꯕ ꯈꯟꯒꯦꯅ ꯐꯣꯟ ꯇꯧꯕꯁꯦ ꯐꯪ ꯐꯪꯗꯕ꯫ ꯑꯩ ꯄꯨꯛꯅꯤꯡꯒꯤ ꯋꯥꯔꯣꯜꯗꯗꯤ ꯑꯗꯨꯝ ꯀꯣꯟꯁꯦ ꯐꯪꯉꯦ, ꯑꯇꯩꯗꯅ ꯁꯨꯡꯐꯪ ꯐꯪꯗꯦ, ꯀꯃꯥꯏꯅ ꯇꯧꯔꯤꯖꯥꯠꯅꯣ ꯈꯪꯗꯦꯅ꯫ ꯑꯗꯨ ꯑꯗꯨ ꯏꯁꯩꯗꯣ ꯌꯥꯝ ꯇꯥꯅꯤꯡꯕ ꯍꯥꯏꯇꯥꯔꯦ, ꯑꯗꯨ ꯅꯍꯥꯟꯗꯤ ꯁꯥꯔꯅ ꯁꯛꯂꯦꯕ, ꯑꯗꯨꯗꯤ ꯑꯩꯁꯨ ꯑꯝꯇ ꯍꯥꯏꯒꯦꯗ꯫ ꯊꯥꯒꯠꯆꯔꯤ꯫ ꯍꯟꯗꯛꯁꯨ ꯏꯁꯩ ꯌꯥꯝ ꯁꯛꯇ꯭ꯔꯁꯨ ꯏꯁꯩ ꯑꯃꯇꯪ, ꯃꯇꯦꯛ ꯑꯃꯇꯪ ꯑꯗꯨꯝ ꯁꯛꯂꯛꯀꯦ, ꯍꯌꯦꯡ ꯂꯣꯏꯔꯛꯄꯗ ꯍꯥꯏꯕ ꯇꯥꯔꯦ, ꯂꯣꯏꯁꯤꯟ ꯇꯥꯁꯤꯟ ꯈꯣꯝꯖꯤꯟꯕꯗ ꯍꯌꯦꯡ꯫ ꯑꯗꯨꯅ thank you, thank you, ꯊꯥꯒꯠꯆꯔꯤ꯫ Thank you. ꯌꯦꯅꯤꯡ ꯍꯣꯂꯣꯛꯂꯤꯒ ꯑꯗꯨꯝ ꯇꯥꯔꯤꯒꯦ, ꯑꯗꯨꯝ ꯇꯥꯅꯤꯡꯉꯦ, ꯑꯗꯨꯝ ꯇꯥꯅꯤꯡꯕ ꯏꯁꯩ ꯑꯗꯨꯝ ꯑꯣꯏ ꯍꯥꯏꯕ꯫ ꯍꯣꯏ, ꯍꯣꯏ꯫ ꯌꯦꯅꯤꯡ ꯍꯣꯂꯣꯛꯂꯤ꯫ ꯃꯃꯤꯗꯣ ꯑꯩꯗꯤ ꯉꯔꯥꯡ ꯇꯥꯍꯧꯗꯦ, ꯉꯁꯤ ꯇꯥꯏꯌꯦ, ꯑꯗꯨꯝ ꯁꯥꯔ ꯌꯥꯝ ꯐꯖꯩꯌꯦ꯫ Thank you, thank you. ꯅꯨꯡꯉꯥꯏ, ꯃꯗꯣꯝꯆꯥꯗꯣ ꯅꯨꯡꯉꯥꯏꯇꯦ, ꯃꯃꯥꯡꯗꯕꯨꯗꯤ ꯐꯠꯇꯦꯕꯨ, ꯇꯥꯏꯕꯪ ꯃꯤ ꯅꯨꯡꯁꯤꯌꯦꯒ ꯃꯥꯅꯦ ꯑꯔꯨꯕꯗ ꯀꯤꯇꯤ ꯅꯥꯊꯔꯛꯄꯗꯣ ꯅꯨꯡꯉꯥꯏꯇꯦ꯫ ꯑꯗꯨꯒ ꯁꯨꯝ ꯃꯆꯦꯁꯤꯡ ꯃꯌꯨꯝ ꯃꯀꯩ ꯄꯥꯟꯅꯕ ꯃꯥꯕꯨ ꯀꯩꯅꯣ ꯇꯧꯅꯕ ꯍꯥꯏꯔꯦ, ꯑꯗꯒꯤ ꯃꯅꯥꯎ ꯅꯨꯄꯥ ꯑꯗꯨꯝ ꯌꯦꯡꯁꯤꯟꯕꯤꯅꯤ ꯍꯥꯏꯈ꯭ꯔꯦ, ꯑꯗꯨꯝ ꯃꯆꯤꯟ ꯃꯧꯄ꯭ꯋꯥꯒꯤ ꯑꯗꯨꯝ ꯅꯨꯡꯉꯥꯏꯖꯔꯦꯕꯀꯣ꯫ ꯌꯥꯝ ꯐꯖꯩ ꯁꯥꯔ, ꯑꯗꯨꯝ ꯄꯣꯠꯂꯣꯏ ꯐꯖꯕꯁꯦ, ꯃꯀꯣꯛꯇ ꯋꯥꯔꯁꯨ ꯂꯣꯏꯁꯤꯜꯂꯛꯄ ꯑꯗꯨꯃꯥꯏꯅ ꯅꯨꯡꯉꯥꯏꯕꯁꯦ, ꯑꯗꯨꯝ ꯐꯖꯅ ꯀꯩꯅꯣ ꯇꯧꯕꯁꯦ ꯑꯩꯈꯣꯏꯁꯨ, ꯑꯇꯥꯕ ꯑꯩꯈꯣꯏꯁꯨ ꯅꯨꯡꯉꯥꯏꯖꯩ ꯍꯥꯏꯕ꯫ ꯃꯥꯅꯤ, ꯃꯥꯅꯤ꯫ ꯊꯥꯒꯠꯆꯩ꯫ ꯑꯗꯣ ꯉꯁꯤ, ꯉꯔꯥꯡꯒꯤ ꯀꯩꯅꯣꯗꯨꯗꯤ ꯇꯥꯗ꯭ꯔꯤ, ꯐꯔꯛ ꯇꯥꯗꯅ ꯅꯍꯥꯟꯒꯩ ꯑꯗꯨꯝ ꯉꯟꯇꯥ ꯉꯟꯇꯥ ꯇꯥꯕꯅꯤ, ꯇꯥꯗ꯭ꯔꯤ꯫ ꯑꯗꯣ ꯑꯩꯈꯣꯏꯗꯤ ꯁꯝꯅ ꯍꯥꯏꯔꯒ ꯏꯟꯁꯄꯦꯛꯇꯔ ꯇꯌꯥꯏꯁꯤ ꯁꯝꯅ ꯍꯥꯏꯔꯒ ꯑꯗꯨꯝ ꯅꯤꯁꯥꯅꯦ ꯃꯣꯏꯗꯤ, ꯅꯤꯁꯥ ꯃꯈꯜ ꯑꯃ, ꯅꯤꯁꯥ ꯆꯨꯕꯒ ꯆꯞ ꯃꯥꯟꯅꯩ ꯍꯥꯏꯕ, ꯄꯨꯛꯅꯤꯡꯒꯤ ꯋꯥꯔꯣꯝꯒ ꯏꯟꯁꯄꯦꯛꯇꯔ ꯇꯌꯥꯏꯒꯁꯦ꯫ ꯑꯩ ꯏꯆꯥꯅꯨꯄꯥ ꯑꯃ ꯂꯩ, ꯆꯍꯤ 23, 24ꯃꯨꯛ ꯁꯨꯔꯦ, ꯑꯗꯣ ꯃꯣꯏ ꯃꯃꯥꯟꯅꯕꯒꯤ ꯁꯨꯝ ꯈꯪꯅꯕꯅ ꯐꯣꯟ ꯇꯧꯅꯩꯅꯦ, ꯑꯗ ꯑꯩꯗꯤ ꯌꯥꯍꯧ ꯉꯟꯕ꯭ꯔꯥ ꯍꯪꯉꯛꯏꯌꯦ, ꯃꯥꯏ ꯈꯪꯅꯩ ꯃꯤꯗꯨꯅ꯫ ꯑꯗ ꯑꯩꯈꯣꯏ ꯃꯥꯗꯤ ꯌꯥꯍꯧ ꯌꯥꯝ ꯉꯜꯂꯦ, ꯃꯥꯗꯤ ꯏꯟꯊꯤ ꯅꯨꯡꯉꯥꯏꯅ ꯇꯨꯝꯗꯦ, ꯄꯨꯡ 4, 4ꯗ ꯍꯧꯒꯠꯂꯦ, ꯑꯗꯨꯒ ꯐꯤ ꯁꯥꯏ꯫ ꯑꯗꯨꯒ ꯑꯩꯈꯣꯏ ꯃꯥꯗꯤ ꯇꯤꯚꯤꯒ ꯌꯦꯡꯉꯗꯤ ꯌꯥꯝ ꯎꯏꯒꯜꯂꯦ ꯃꯥ ꯍꯥꯏꯕ꯫ ꯑꯗꯨꯒ ꯄꯨꯛꯅꯤꯡꯒꯤ ꯋꯥꯔꯣꯝꯒ ꯏꯟꯁꯄꯦꯛꯇꯔ ꯇꯌꯥꯏꯒ ꯂꯥꯛꯑꯗꯤ ꯁꯨꯡꯎꯏ ꯎꯏꯗꯦ ꯍꯥꯏꯕ ꯋꯥꯅꯤ ꯏꯆꯥꯅꯨꯄꯥꯗꯨ꯫ ꯍꯣꯏ, ꯍꯣꯏ, ꯍꯧꯖꯤꯛꯀꯥꯟꯒꯤ ꯑꯉꯥꯡꯁꯤꯡ ꯍꯧꯅꯕꯤꯅꯤ ꯍꯥꯏꯇꯥꯔꯦ꯫ Thank you, thank you, madam. ꯑꯗꯨꯝ ꯇꯥꯅꯤꯡꯉꯦ ꯍꯥꯏꯕ꯫ ꯑꯗꯩ ꯁꯨꯝ ꯒꯥꯡꯃꯩꯒ ꯁꯥꯔꯒ ꯁꯥꯟꯅꯕ ꯋꯥꯔꯤꯒꯗꯣ ꯑꯩꯈꯣꯏꯅꯕꯨ ꯍꯥꯏꯗꯣꯛꯄꯗ ꯉꯝꯖꯗꯕ ꯋꯥꯅꯤ, ꯑꯆꯨꯝꯕ ꯉꯥꯛꯇ ꯑꯗꯨꯝ ꯁꯥꯟꯅꯔꯦ ꯍꯥꯏꯕ꯫ ꯁꯥꯔ, ꯂꯩꯕꯥꯛ ꯑꯩꯈꯣꯏꯁꯨ ꯌꯥꯝ ꯍꯧꯖꯤꯛ ꯊꯋꯥꯏ ꯌꯥꯝ ꯋꯥꯏ ꯍꯥꯏꯕ꯫ ꯑꯩꯈꯣꯏꯁꯨ ꯍꯧꯖꯤꯛ ꯀꯔꯤ ꯑꯣꯏꯒꯗꯒꯦꯅ ꯏꯆꯥꯁꯤꯡꯁꯨ ꯑꯗꯨꯝ ꯈꯨꯟ ꯉꯥꯛꯄ ꯑꯗꯨꯝ ꯆꯠꯆꯔꯤ ꯍꯥꯏꯕ꯫ ꯑꯇꯩ ꯑꯇꯩꯗ ꯍꯥꯏꯕ ꯌꯥꯗꯕꯗꯣ ꯂꯤꯂꯥꯗꯗꯤ ꯌꯥꯝ ꯑꯆꯨꯝ ꯑꯆꯨꯝꯕ ꯌꯥꯝ ꯍꯥꯏꯕꯅꯤ ꯍꯥꯏꯇꯥꯔꯦꯀꯣ꯫ ꯍꯥꯏꯕ ꯌꯥꯗꯕ ꯗꯣꯡ ꯗꯣꯡ ꯂꯣꯏ ꯍꯥꯏꯗꯣꯛꯄꯗꯣ꯫ ꯑꯧ꯫ ꯑꯗꯨꯅ ꯑꯗꯨꯝ ꯇꯥꯖꯕꯗꯨꯗ ꯀꯤꯕ ꯑꯃꯁꯨ ꯄꯣꯛꯆꯩ꯫ ꯑꯗꯩ ꯑꯁ, ꯁꯤꯕꯨ ꯊꯣꯛꯂꯛꯀꯗꯣꯔꯤ ꯖꯥꯠꯂꯅ ꯁꯨꯝ ꯈꯜꯂꯨꯕꯗꯀꯣ꯫ ꯑꯗꯩ ꯁꯨꯝ ꯒꯥꯡꯃꯩꯅꯒ ꯉꯥꯡꯕꯁꯦ ꯑꯗꯨꯝ ꯃꯔꯣꯟ ꯈꯣꯏꯗꯛ ꯈꯣꯏꯗꯛ ꯆꯨꯝꯅ ꯑꯗꯨꯝ ꯉꯥꯡꯁꯦ ꯇꯥꯕ ꯌꯥꯝ ꯅꯨꯡꯉꯥꯏ꯫ ꯈꯪꯗꯦ, ꯁꯥꯔꯁꯦ ꯈꯪꯗꯦ, ꯕꯨꯙꯤ ꯂꯧꯁꯤꯡ ꯌꯥꯝ ꯐꯩ꯫ ꯁꯥꯔꯁꯨ ꯀꯩ ꯒꯨꯂꯤꯒ ꯆꯥꯖꯥꯠꯂ, ꯕꯨꯙꯤ ꯂꯧꯁꯤꯡ ꯐꯅꯕ ꯃꯥꯅ ꯇꯧꯔꯤ ꯃꯌꯥꯝꯁꯦꯅ ꯈꯪꯗꯦ꯫ ꯁꯥꯔꯅ ꯁꯥꯕꯗ ꯑꯩꯉꯣꯟꯗ ꯁꯨꯝ ꯇꯌꯥꯏ ꯇꯧꯔꯤꯁꯦ, ꯃꯅꯦꯝꯕꯣꯛ ꯇꯥꯏꯖꯝ ꯄꯥꯜꯂꯩꯕꯤ, ꯇꯥꯏꯖꯝ ꯃꯦꯝꯃ ꯄꯥꯜꯂꯩꯕꯤ ꯍꯥꯏꯕꯗꯣ, ꯑꯗꯨꯅꯒ ꯀꯩꯁꯨ ꯍꯦꯟꯖꯜꯂꯔꯣꯏ ꯍꯥꯏꯕ꯫ ꯑꯗꯣ ꯃꯣꯏꯗꯤ ꯑꯃꯨꯛ ꯅꯨꯄꯤꯅꯤꯗꯅ꯫ ꯍꯣꯏ, ꯍꯣꯏ꯫ ꯑꯗꯣ ꯃꯕꯨꯛ ꯐꯠꯇꯕꯤ ꯁꯥꯕ, ꯑꯗꯒꯤ ꯃꯅꯦꯝꯕꯣꯛ ꯐꯠꯇꯕ ꯁꯥꯕ ꯈꯪꯗꯦ, ꯃꯇꯧ ꯇꯝꯅꯕꯗ ꯀꯩꯁꯨ ꯑꯩꯈꯣꯏ ꯅꯨꯄꯤ ꯑꯣꯏꯁꯨ ꯑꯩꯈꯣꯏꯅ ꯀꯩꯁꯨ ꯍꯦꯟꯖꯟ ꯉꯝꯃꯔꯣꯏ꯫ ꯅꯨꯄꯤ ꯑꯣꯏꯕ꯫ ꯕꯦꯠ ꯁꯥꯕꯁꯨ ꯌꯥꯝ ꯃꯥꯜꯂꯦ꯫ ꯃꯤꯒ ꯍꯥꯠꯂꯝꯗꯥꯏꯗꯒ ꯅꯣꯛꯂꯛꯄꯗꯣ ꯍꯥ ꯍꯥ ꯀꯥꯏꯅ ꯑꯁ ꯀꯤꯕ ꯑꯃ ꯌꯥꯎꯖꯥꯠꯅꯤ꯫ ꯃꯤꯒ ꯍꯥꯠꯂꯝꯗꯥꯏꯗꯒ ꯅꯣꯛꯂꯛꯄꯗꯣ꯫ ꯑꯥꯎ꯫ ꯑꯗꯒꯤ ꯍꯟꯗꯛꯀꯤꯗꯨꯁꯨ ꯑꯃ ꯌꯥꯎꯗꯣꯏꯅꯦ, ꯍꯨꯔꯨ ꯇꯧꯕ꯭ꯔꯥ ꯀꯩꯅꯣꯝ ꯌꯥꯎꯕ꯭ꯔꯥ ꯈꯪꯗꯦ꯫ ꯅꯣꯡꯒ ꯇꯥꯔꯒ ꯇꯧꯔꯗꯤ, ꯑꯁ, ꯃꯤꯅꯝꯕꯅ ꯑꯃ ꯇꯧꯈꯤꯕꯩꯗ ꯅꯨꯄꯤꯗꯣ ꯀꯔꯤ, ꯅꯨꯄꯤꯗꯨꯒ ꯅꯨꯄꯥꯗꯣ ꯃꯥꯟꯅꯔꯒ ꯅꯨꯄꯥꯗꯣ ꯃꯐꯧꯔꯤꯒ ꯂꯥꯛꯑꯝꯗꯥꯏꯗ ꯅꯣꯛꯂꯛꯄꯗꯨꯗꯤ꯫ ꯑꯗꯨ ꯀꯤꯖꯩꯌꯦ ꯑꯩꯈꯣꯏꯁꯨ ꯋꯥꯔꯤ ꯏꯈꯪ ꯈꯪꯗꯦ꯫ ꯈꯔ ꯃꯥꯜꯍꯜꯂꯤꯅꯤꯅꯦ, ꯈꯔ ꯃꯇꯧꯗꯣ꯫ ꯍꯩꯊꯅꯅ ꯁꯥꯕꯅꯤꯅꯀꯣ꯫ ꯃꯤꯁꯦ ꯁꯨꯝ ꯀꯔꯤ ꯍꯥꯏꯅꯤ, ꯍꯥꯠꯇꯕ, ꯋꯥꯔꯨꯔꯁꯨ ꯃꯀꯣꯛꯇ ꯑꯗꯨꯝ ꯍꯦꯛ ꯃꯃꯩꯗ ꯑꯗꯨꯝ ꯐꯖ ꯐꯖ ꯂꯣꯏꯁꯟꯕꯅꯤꯅ ꯑꯩꯈꯣꯏꯁꯨ ꯇꯥꯕꯗ ꯅꯨꯡꯉꯥꯏꯕ꯫ ꯁꯤꯕꯒ ꯁꯨꯝ ꯇꯧꯕꯁꯦ, ꯋꯥꯔꯤꯅꯤ ꯈꯪ ꯈꯪꯅ ꯑꯩꯈꯣꯏꯁꯨ ꯑꯗꯨꯝ ꯅꯨꯃꯤꯠ ꯅꯤꯅꯤ ꯍꯨꯝꯅꯤ ꯐꯥꯎꯁꯦ ꯋꯥꯈꯜꯁꯦ ꯑꯗꯨ ꯋꯥꯈꯜ ꯑꯗꯨꯝ ꯂꯩꯅꯦꯕ꯫ ꯍꯣꯏ, ꯍꯣꯏ꯫ ꯅꯨꯡꯉꯥꯏꯇꯦ꯫ ꯉꯁꯤꯒꯤꯁꯨ ꯇꯥꯕꯤꯌꯨ, ꯌꯥꯝꯅ ꯏꯆꯝ ꯆꯝꯕ ꯋꯥꯟ ꯗꯦ ꯁ꯭ꯇꯣꯔꯤꯅ ꯑꯃ ꯇꯧꯔꯤꯕꯅꯤ, ꯑꯗꯨꯅ ꯍꯣꯔꯦꯟ ꯑꯅꯤꯁꯨꯕ ꯁꯔꯨꯛ ꯇꯥꯕꯤꯌꯨ꯫ ꯍꯣꯏ, ꯍꯣꯏ, ꯌꯥꯝ ꯅꯨꯡꯉꯥꯏꯖꯔꯦ꯫ Thank you. ꯑꯐꯕ ꯌꯥꯏꯐꯕ ꯃꯌꯥꯝ ꯑꯣꯏꯃꯤꯟꯅꯔꯁꯤ꯫ ꯊꯥꯒꯠꯆꯔꯤ, ꯌꯥꯝ ꯅꯨꯡꯉꯥꯏꯖꯩ ꯃꯌꯥꯝ ꯄꯨꯝꯅꯃꯛꯅ ꯍꯦꯟꯅ ꯃꯄꯨꯡ ꯐꯥꯍꯟꯕꯤꯕ ꯑꯁꯤꯒꯤꯗꯃꯛ ꯍꯥꯏꯖꯕ ꯇꯥꯔꯦ꯫ ꯑꯗꯣ ꯇꯁꯦꯡꯕꯗꯤ ꯅꯨꯡꯇꯤꯒꯤ ꯋꯥꯔꯤ ꯑꯃꯃꯝ ꯂꯥꯛꯄꯅꯤꯅ ꯇꯥꯗꯕꯅꯗꯤ ꯈꯪꯉꯔꯣꯏ꯫ ꯑꯗ ꯃꯣꯏ ꯏꯟꯁꯄꯦꯛꯇꯔ ꯇꯌꯥꯏ ꯇꯥꯗꯕꯅ ꯊꯧꯔꯝꯁꯤ ꯌꯥꯎꯕꯤꯔꯝ ꯇꯥꯔꯒꯗꯤ, ꯑꯁ, ꯀꯔꯤꯅꯣꯅꯦ ꯏꯟꯁꯄꯦꯛꯇꯔ ꯇꯌꯥꯏꯗ ꯁꯨꯝ ꯍꯥꯏ ꯂꯩꯔꯤꯁꯦ ꯍꯥꯏꯗꯣꯏꯅꯦ꯫ ꯑꯗ ꯏꯟꯁꯄꯦꯛꯇꯔ ꯇꯌꯥꯏ ꯍꯥꯏꯁꯦ ꯅꯨꯡꯇꯤꯒꯤ ꯋꯥꯔꯤ ꯑꯃꯃꯝꯅꯤꯅ ꯅꯨꯡꯇꯤꯒꯤ ꯋꯥꯔꯤꯗꯨꯒꯤ ꯔꯤꯌꯦꯛꯁꯟ ꯑꯗꯨꯝ ꯂꯥꯛꯀꯅꯤ ꯍꯥꯏꯇꯥꯔꯦ꯫ ꯑꯗꯨꯕꯨ ꯊꯥꯒꯠꯆꯔꯤ꯫ ꯃꯔꯛꯁꯤꯗ ꯁꯤꯡꯍꯖꯤꯠ ꯃꯉꯥꯡ, ꯂꯥꯏꯚ ꯆꯥꯠꯇ ꯌꯥꯎꯕꯤꯔꯤꯕ ꯄꯅꯥ ꯄꯥꯏꯔꯤꯕ ꯃꯌꯥꯝ ꯌꯥꯎꯔꯤꯕꯁꯤ ꯀꯃꯥꯏꯅ ꯇꯧꯕꯅꯣ ꯈꯪꯗꯗꯅ ꯍꯪꯖꯕꯅꯤ, ꯋꯥꯔꯧꯕꯤꯔꯣꯏ꯫ ꯇꯥꯛꯄꯤꯔꯛꯏ꯫ ꯍꯪꯕꯤꯒꯗꯕꯅꯤ ꯁꯤꯡꯍꯖꯤꯠ ꯃꯉꯥꯡ, ꯑꯣꯖꯥ ꯁꯤꯡꯍꯖꯤꯠ, ꯍꯟꯅ ꯍꯟꯅ ꯊꯥꯒꯠꯆꯔꯤ ꯏꯆꯤꯜ ꯏꯅꯥꯎ ꯍꯥꯏꯖꯒꯦ꯫ ꯏꯆꯤꯜ ꯏꯅꯥꯎ ꯁꯤꯡꯍꯖꯤꯠ ꯃꯉꯥꯡ, ꯄꯅꯥ ꯄꯥꯏꯔꯤꯕꯁꯤꯡꯁꯤ ꯑꯇꯩ ꯀꯔꯤꯃꯠꯇ ꯅꯠꯇꯦ꯫ ꯄꯅꯥ ꯄꯥꯏꯔꯤꯁꯤ ꯊꯣꯏꯗꯣꯛ ꯍꯦꯟꯗꯣꯛꯅ ꯑꯩꯈꯣꯏꯒꯤ ꯊꯧꯔꯝꯁꯤꯗ ꯁꯨꯝ ꯌꯥꯎꯕ ꯀꯥꯡꯕꯨ ꯍꯥꯏꯇꯥꯔꯦ꯫ ꯑꯩꯈꯣꯏꯅ ꯁꯟꯗꯣꯛꯆꯕ ꯊꯧꯔꯝꯁꯤꯗ ꯑꯗꯨꯝ ꯑꯌꯨꯛ ꯅꯨꯡꯊꯤꯟ ꯑꯌꯥꯝꯕꯗ ꯁꯨꯝ ꯌꯥꯎꯕ, ꯑꯗ ꯃꯈꯣꯏꯗ ꯁꯨꯝ ꯌꯥꯎꯕꯅꯤ꯫ ꯗꯥꯏꯃꯟ ꯇꯤꯚꯤꯕꯨ ꯌꯥꯝꯅ ꯅꯨꯡꯁꯤꯖꯕ ꯍꯥꯏꯕ ꯇꯥꯔꯦ꯫ ꯑꯗꯣ ꯃꯌꯥꯝꯁꯨ ꯂꯣꯏ ꯅꯨꯡꯁꯤꯔꯤ, ꯃꯌꯥꯝꯁꯨ ꯂꯣꯏꯅ ꯑꯩꯈꯣꯏ ꯂꯣꯏꯅ ꯄꯅꯥꯁꯦ ꯑꯃꯃꯝ ꯂꯣꯏ ꯄꯥꯏꯍꯟꯕ ꯌꯥꯏ꯫ ꯑꯗꯣ ꯃꯁꯤꯒꯤ ꯄꯅꯥꯁꯤ ꯃꯊꯧꯁꯤ ꯀꯔꯤꯅꯣ ꯍꯥꯏꯔꯒꯗꯤ, ꯀꯅꯥꯒꯨꯝꯕꯅ ꯁꯤꯗꯩꯗ ꯂꯥꯏꯚ ꯆꯥꯠꯇ ꯏꯔꯛꯄ ꯈꯣꯠꯂꯛꯄꯗ ꯇꯧꯔꯛꯄꯗ ꯋꯥꯍꯩ ꯋꯥꯇꯥ ꯐꯖꯗꯕ, ꯑꯗꯒꯤꯗꯤ ꯀꯔꯤ ꯍꯥꯏꯕ ꯇꯥꯔꯦ, ꯏꯃꯨꯡ ꯃꯅꯨꯡꯗ ꯉꯥꯡꯅꯒꯗꯕ ꯋꯥꯗꯣ ꯁ꯭ꯋꯥꯏꯗ ꯍꯦꯛ ꯉꯥꯡꯅꯔꯛꯄ, ꯑꯗꯨꯒꯨꯝꯕ ꯇꯧꯔꯗꯤ ꯃꯣꯏꯅ ꯀꯛꯊꯠꯄ ꯉꯝꯃꯦ꯫ ꯏꯔꯛꯏꯕ ꯋꯥꯍꯩꯗꯣ ꯃꯣꯏꯅ ꯗꯤꯂꯤꯠ ꯍꯥꯏꯔꯒ ꯀꯛꯊꯠꯄ ꯉꯝꯃꯦꯕ꯫ ꯑꯗꯣ ꯏꯔꯛꯏꯕ ꯃꯤꯗꯣ ꯑꯃꯨꯛꯀꯁꯨ ꯏꯁꯤꯜꯂꯛ ꯇꯥꯔꯒꯗꯤ ꯑꯃꯨꯛꯀꯁꯨ ꯃꯣꯏꯅ ꯀꯛꯊꯠꯄ ꯉꯝꯃꯦ꯫ ꯍꯟꯖꯤꯟ ꯍꯟꯖꯤꯟ ꯀꯛꯄ ꯉꯝꯃꯦ꯫ ꯑꯗꯨꯒ ꯃꯤꯗꯣ, ꯃꯥꯁꯤ, ꯃꯥ ꯃꯦꯁꯦꯖꯁꯤ ꯁꯦꯀꯦꯟ 300ꯒꯨꯝꯕ ꯃꯦꯁꯦꯖ ꯏꯍꯟꯗꯕꯁꯨ ꯉꯝꯃꯦ꯫ ꯑꯗꯨꯒ ꯃꯍꯥꯛꯅ ꯑꯃꯨꯛ ꯁꯤꯒꯤ ꯆꯦꯅꯦꯜꯁꯤꯗꯒꯤ ꯃꯤꯗꯣ ꯑꯃꯨꯛ ꯍꯟꯅ ꯆꯪꯉꯛꯇꯅꯕ ꯃꯥꯕꯨ ꯂꯣꯠꯁꯤꯜꯂ ꯊꯝꯕꯁꯨ ꯉꯝꯃꯦ꯫ ꯃꯥꯗꯣ ꯌꯥꯝꯅ ꯃꯊꯣꯡ ꯆꯥꯗꯕ ꯑꯣꯏꯇꯥꯔꯒꯗꯤ ꯆꯦꯅꯦꯜꯁꯤꯗ ꯃꯥꯁꯤ ꯕ꯭ꯂꯣꯛ ꯇꯧꯁꯟꯈꯤꯕꯐꯥꯎ ꯉꯝꯃꯦ ꯍꯥꯏꯇꯥꯔꯦ꯫ ꯑꯗꯨꯕꯨ ꯍꯥꯏꯔꯤꯕꯁꯤꯡꯗꯣ ꯑꯩꯈꯣꯏꯅ, ꯄꯅꯥ ꯄꯥꯏꯕꯤꯔꯤꯕꯁꯤꯡꯗ ꯑꯩꯈꯣꯏꯅ ꯍꯥꯏꯖꯩ ꯃꯗꯨꯗꯤ ꯕ꯭ꯂꯣꯛ ꯇꯧꯕꯤꯒꯅꯨ꯫ ꯆꯪꯂꯛꯂꯤꯕ ꯃꯤꯁꯤꯡ ꯑꯗꯨꯅ ꯋꯥꯍꯩ ꯋꯥꯇꯥ ꯐꯖꯗꯕ ꯀꯔꯤꯒꯨꯝꯕ ꯌꯥꯎꯔꯁꯨ ꯋꯥꯍꯩꯗꯨꯗꯪ ꯀꯛꯄꯤꯌꯨ꯫ ꯑꯇꯩ ꯊꯣꯏꯗꯣꯛꯄ ꯀꯛꯄꯤꯔꯨꯅꯨ꯫ ꯏꯃꯣꯖꯤ, ꯑꯗꯒꯤ ꯅꯣꯛꯄ, ꯈꯨꯠ ꯍꯥꯏꯒꯠꯄ, ꯌꯦꯛꯄ ꯇꯧꯕꯗꯨ ꯀꯛꯄꯤꯔꯨꯅꯨ꯫ ꯃꯔꯝꯗꯤ ꯃꯈꯣꯏꯁꯨ ꯋꯥꯔꯧꯋꯦ꯫ ꯀꯔꯤꯒꯨꯝꯕ ꯃꯇꯝꯗ ꯑꯩꯅ ꯀꯔꯤ ꯍꯥꯏꯈꯤꯕꯩꯅꯣ ꯃꯣꯏꯅ ꯀꯛꯊꯠꯂꯤꯁꯦꯅ ꯇꯧꯔ ꯁꯥꯎꯕ ꯌꯥꯎꯋꯦꯕ꯫ ꯑꯗꯨꯅ ꯌꯥꯔꯤꯈꯩꯗꯤ ꯆꯤꯟ ꯊꯤꯕ ꯅꯠꯇꯕ ꯑꯗꯨꯗꯤ ꯀꯛꯄꯤꯔꯨꯅꯣꯅ ꯑꯗꯨꯃꯥꯏꯅ ꯂꯩꯕꯅꯦ꯫ ꯀꯩꯁꯨ ꯂꯩꯇꯦ꯫ ꯑꯩꯈꯣꯏꯒꯤ ꯆꯦꯅꯦꯜꯁꯤꯗꯗꯤ ꯃꯌꯥꯝ ꯑꯇꯩꯒ ꯃꯥꯟꯅꯗꯦ꯫ ꯑꯩꯈꯣꯏꯗꯗꯤ ꯖꯤꯔꯣ ꯅꯦꯒꯦꯇꯤꯞ ꯍꯥꯏꯇꯥꯔꯦꯀꯣ, ꯖꯤꯔꯣ ꯍꯦꯇꯔꯁ ꯍꯥꯏꯇꯥꯔꯦ꯫ ꯑꯩꯈꯣꯏꯗꯤ ꯁꯤꯗ ꯌꯥꯝꯅ ꯑꯩꯈꯣꯏꯕꯨ ꯅꯨꯡꯁꯤꯕꯤꯗꯕ ꯅꯠꯇ꯭ꯔꯒ ꯀꯩꯅꯣ ꯇꯧꯕ ꯀꯥꯡꯕꯨꯅ ꯁ꯭ꯂꯦꯡ ꯂꯦꯡꯒ꯭ꯋꯦꯖ ꯁꯤꯖꯤꯟꯅꯕꯁꯦ ꯑꯩꯈꯣꯏ ꯆꯦꯅꯦꯜꯁꯤꯒꯤ ꯑꯣꯏꯅ ꯆꯠꯅꯗꯦ꯫ ꯑꯗꯨꯒ ꯌꯥꯎꯁꯨ ꯌꯥꯎꯗꯦ ꯍꯥꯏꯇꯥꯔꯦ꯫ ꯁꯨꯝ ꯌꯥꯎꯕꯅꯤ, ꯑꯗꯨꯅ ꯀꯩꯁꯨ ꯂꯩꯇꯦ꯫ ꯕ꯭ꯔꯗꯔꯁꯤꯡ ꯍꯧꯖꯤꯛ ꯌꯥꯎꯕꯤꯕ ꯌꯥꯏ, ꯑꯗꯣꯝꯁꯨ ꯄꯥꯏꯕꯤꯕ ꯌꯥꯏ꯫ ꯑꯗꯨꯒ ꯇꯧꯕꯗꯗꯤ ꯊꯧꯔꯝꯁꯦ ꯁꯨꯝ ꯑꯍꯤꯡꯗ ꯁꯟꯗꯣꯛꯑꯁꯨ, ꯅꯨꯃꯤꯗꯥꯡ ꯁꯟꯗꯣꯛꯑꯁꯨ ꯁꯨꯝ ꯌꯥꯎꯒꯟꯕ, ꯌꯥꯝ ꯇꯣꯏꯅ ꯁꯨꯝ ꯊꯣꯛꯄ ꯂꯥꯏꯚ ꯌꯥꯎꯒꯟꯕ ꯀꯥꯡꯕꯨꯗ ꯄꯤꯕꯖꯥꯠꯅꯤ꯫ ꯑꯗꯨꯅ ꯑꯩꯈꯣꯏꯁꯨ ꯄꯤꯕꯤꯌꯨ ꯀꯥꯏꯅ ꯍꯥꯏꯔꯗꯤ ꯑꯗꯨꯃꯥꯏꯅ ꯇꯧꯔꯒ ꯄꯤꯕ, ꯆꯠꯅ ꯀꯥꯡꯂꯣꯟꯗꯣ ꯑꯗꯨꯃꯥꯏꯅ ꯉꯥꯛꯄꯒꯨꯝꯕꯗꯨꯒꯤ ꯋꯥꯅꯤꯗ꯫ ꯌꯥꯝ ꯊꯣꯏꯗꯣꯛꯄ ꯀꯩꯅꯣ ꯅꯠꯇꯦ꯫ ꯑꯗꯣ ꯍꯟꯗꯛ ꯀꯣꯛ ꯌꯥꯝꯅ ꯁꯥꯏ꯫ ꯑꯩꯈꯣꯏ ꯑꯣꯂꯦꯟꯅ ꯈꯔ ꯌꯥꯝꯅ ꯍꯥꯞꯆꯤꯜꯂꯝꯕ ꯍꯥꯏꯇꯥꯔꯦ ꯃꯥꯅ ꯁꯨꯝ꯫ ꯑꯗꯨꯒ ꯄꯅꯥꯗꯤ ꯄꯥꯏꯔꯒ ꯄꯅꯥ ꯄꯥꯏꯕꯒꯤ ꯅꯤꯌꯣꯝꯁꯦ ꯈꯪꯗꯕ꯫ ꯑꯗꯨꯅ ꯈꯪꯗꯕꯅꯤꯅ ꯀꯩꯗꯧꯒꯦꯕꯨ, ꯃꯤ ꯈꯔ ꯀꯛꯊꯠꯂꯛ, ꯐꯨꯔꯤꯠꯈꯥꯎꯗ ꯐꯝꯃꯒ ꯐꯨꯔꯤꯠꯈꯥꯎꯗ ꯃꯤꯒꯥꯏꯁꯦ ꯃꯨꯠꯊꯠꯂꯛ, ꯃꯤꯒꯥꯏꯁꯦ ꯄꯪꯀꯛꯇ ꯀꯛꯊꯠꯂꯛ ꯇꯧꯕꯗꯒꯤꯀꯣ, ꯃꯤꯋꯥ ꯌꯥꯝꯅ ꯇꯥꯏꯌꯦꯕ ꯍꯟꯗꯛꯇꯤ꯫ ꯑꯗꯨꯅ ꯑꯅꯧꯕ ꯍꯥꯞꯄꯉꯩꯁꯦ ꯑꯗꯨꯃꯥꯏꯅ ꯂꯩ ꯍꯥꯏꯖꯒꯦ꯫ ꯊꯥꯒꯠꯆꯔꯤ꯫ ꯑꯗꯨꯒ ꯃꯦꯗꯝ ꯅꯟꯗꯤꯅꯤ, thank you so much꯫ ꯂꯨꯄꯥ 2000 ꯌꯨꯇ꯭ꯌꯨꯕ ꯂꯥꯏꯚ ꯁ꯭ꯇ꯭ꯔꯤꯃꯤꯡꯗ ꯀꯥꯞꯄꯤꯔꯛꯑꯦ ꯃꯦꯗꯝ꯫ ꯃꯦꯗꯝꯁꯤ ꯌꯥꯝ ꯇꯥꯝꯅ ꯊꯕꯛ ꯄꯣꯁꯇꯤꯡ ꯃꯐꯝꯗꯁꯨ ꯂꯩꯕꯤꯔꯤ꯫ ꯑꯗꯨꯒ ꯑꯩꯈꯣꯏꯒꯁꯨ ꯎꯅꯗꯕ ꯀꯨꯏꯔꯦ꯫ ꯑꯗꯨꯕꯨ ꯃꯦꯗꯝ ꯅꯥꯗ ꯌꯦꯛꯇꯕ ꯑꯣꯏꯕꯤꯌꯨ꯫ ꯑꯗꯨꯒ ꯊꯥꯒꯠꯆꯔꯤ ꯂꯨꯄꯥ 2000 ꯑꯃ ꯊꯧꯔꯝꯁꯤꯗ ꯀꯥꯞꯄꯤꯔꯛꯄꯁꯤꯒꯤꯗꯃꯛꯇꯁꯨ ꯍꯥꯏꯅꯤꯡꯉꯥꯏ ꯂꯩꯇꯅ꯫ ꯉꯁꯤꯒꯤ ꯂꯥꯁ ꯀꯣꯜ ꯂꯧꯈꯠꯆꯒꯦ ꯊꯧꯔꯝ ꯑꯁꯤꯒꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯑꯣ, ꯏꯕꯨꯡꯉꯣ, ꯑꯩ ꯅꯤꯡꯊꯧꯈꯣꯡꯗꯩ ꯒꯨꯅꯦꯁꯣꯔꯤꯅꯦ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯉꯁꯥꯏꯁꯨ ꯇꯧꯔꯝꯃꯒ ꯑꯩ ꯉꯁꯤ ꯇꯧꯔꯤꯁꯦ 30-40ꯔꯛ ꯁꯨꯔꯦ꯫ ꯑꯁ, ꯑꯣꯟꯊꯣꯛꯅ ꯌꯥꯝꯅ ꯇꯧꯕꯤꯔꯦ꯫ ꯕꯤꯖꯤꯑꯅ ꯑꯗꯨꯝ ꯂꯩꯔꯕ꯫ ꯇꯥꯛꯄꯤꯌꯨ꯫ ꯑꯣ, ꯀꯩꯅꯣꯅꯦ, ꯉꯁꯤꯁꯦ ꯌꯥꯝ ꯅꯨꯡꯉꯥꯏꯇꯕ ꯑꯃ ꯀꯩꯅꯣ ꯇꯧꯕꯗꯨꯗ ꯑꯗꯨꯝ ꯇꯝꯖꯅꯤꯡꯗꯅ ꯇꯧꯕꯅꯤꯗ꯫ ꯍꯥꯏꯕꯤꯌꯨ꯫ ꯃꯧ ꯅꯍꯥ ꯑꯃ ꯑꯩꯈꯣꯏꯒꯤ ꯀꯪꯕꯥꯏꯗꯩꯅꯦ ꯂꯥꯛꯑꯦꯕꯀꯣ꯫ ꯑꯩꯅ ꯀꯪꯕꯥꯏꯗꯕꯨ ꯅꯣꯏ ꯂꯩꯔꯤꯕ꯭ꯔꯥ ꯍꯥꯏꯅ ꯍꯪꯕꯗ, ꯂꯩꯌꯦ, ꯃꯣꯏ ꯑꯥꯔꯃꯤ, BSF ꯀꯩꯀꯩ ꯇꯧꯔ ꯉꯥꯛꯏ ꯍꯥꯏꯌꯦ꯫ ꯑꯗꯨ ꯐꯤꯕꯝꯗꯨ ꯌꯥꯝ ꯆꯥꯗꯕ, ꯆꯍꯤ 30 ꯏꯆꯥꯒꯨꯝꯕꯩ ꯂꯣꯟꯅꯦꯕꯀꯣ꯫ ꯑꯗꯨ ꯃꯥꯁꯤ ꯂꯤꯒꯤ ꯕꯦꯒ ꯑꯁꯥꯕ ꯈꯔ ꯄꯣꯔꯛꯑꯦ, ꯃꯃꯥꯁꯤꯗ ꯂꯧꯕꯤ, ꯃꯥꯁꯦ ꯆꯠꯄꯁꯨ ꯉꯝꯗ꯭ꯔꯦ, ꯃꯕꯨꯛꯁꯨ ꯌꯥꯝ ꯅꯥꯏꯌꯦ, ꯑꯉꯥꯡ ꯎꯅꯕ ꯀꯨꯏꯗ꯭ꯔꯤ, ꯊꯥ 4ꯃꯨꯛꯇ ꯉꯥꯏꯔꯤ ꯍꯥꯏꯌꯦ꯫ ꯑꯗꯨꯗꯩ ꯆꯥꯛꯁꯨ ꯉꯔꯥꯡꯗꯩ ꯆꯥꯗ꯭ꯔꯤ ꯍꯥꯏꯔꯦꯕꯀꯣ꯫ ꯑꯗꯨꯗ ꯑꯩꯅ ꯀꯧꯁꯜꯂ ꯐꯝꯍꯜꯂꯦ, ꯑꯗꯨꯒ ꯆꯥꯛꯇꯣ, ꯑꯩꯁꯦ ꯉꯁꯤꯗꯤ ꯑꯩꯁꯨ ꯍꯤꯟꯖꯥꯡ ꯊꯣꯡꯗꯦ, ꯏꯆꯥꯅꯨꯄꯤ ꯄꯤꯔꯛꯀꯅꯦꯅ ꯆꯥꯛꯇꯣ ꯂꯣꯏ ꯃꯃꯥ ꯂꯧꯔꯨꯔꯅꯨ, ꯑꯩ ꯅꯥꯀꯟꯗꯒꯤ ꯆꯥꯒ ꯑꯆꯥꯄꯣꯠꯀ ꯄꯤꯖꯔꯛꯂꯦ, ꯕꯦꯒꯁꯤꯗ ꯂꯧꯕꯤꯌꯨ ꯑꯩ ꯇꯧꯕ꯫ ꯑꯩꯁꯦ ꯌꯥꯝ ꯅꯨꯡꯉꯥꯏꯇ꯭ꯔꯦ, ꯕꯦꯒꯇꯣ ꯃꯣꯏꯗꯤ ꯄꯩꯁꯥ ꯑꯣꯏꯅ ꯈꯔ ꯄꯥꯡꯉꯒꯦ, ꯕꯦꯒ ꯄꯣꯠꯇꯣ ꯂꯧꯔꯔꯣꯏꯁꯨ ꯁꯥꯎꯋꯦꯕ꯫ ꯑꯗꯨꯗ ꯅꯨꯡꯉꯥꯏꯇꯗꯅ ꯑꯩꯅ ꯕꯦꯒꯇꯣ ꯑꯅꯤ ꯂꯧꯔꯦ꯫ ꯑꯗꯨꯒ ꯑꯩꯅ ꯑꯍꯥꯟꯕ ꯐꯨꯕꯥꯂꯥꯒꯤ ꯃꯣꯏ ꯔꯤꯂꯤꯐ ꯀꯦꯝꯗꯩ ꯂꯧꯕꯗꯤ 250 ꯄꯤꯕꯅꯤ, ꯃꯥꯅ ꯑꯩꯗꯤ ꯁꯥꯕ ꯍꯩꯇꯦ, ꯃꯤꯉꯣꯟꯗꯩ ꯇꯤꯛꯂꯛꯄꯅꯦ ꯍꯥꯏꯌꯦ꯫ 300 300ꯅꯦ ꯕꯦꯒꯇꯣ ꯑꯅꯤ ꯂꯧꯔꯦ꯫ ꯂꯧꯔꯒ ꯅꯨꯡꯉꯥꯏꯇꯗꯅ ꯑꯩꯁꯦ ꯑꯉꯥꯡꯒꯤ ꯁꯪꯒꯣꯝ ꯂꯩꯌꯨ ꯍꯥꯏꯅ 1000 ꯄꯤꯕꯤꯔꯦ꯫ ꯀꯞꯄꯁꯤ ꯀꯞꯄꯁꯤ, ꯃꯋꯥꯗꯨꯁꯨ ꯌꯨ ꯉꯥꯎꯔ ꯉꯔꯥꯡ ꯀꯥꯎꯋꯦꯅ ꯌꯥꯡꯂꯦꯟꯗ ꯀꯥꯎꯋꯦ ꯍꯥꯏꯕ꯭ꯔꯥ ꯀꯩꯅꯣ꯫ ꯑꯗꯩꯗꯤ ꯃꯥꯅ ꯀꯞꯄꯗꯨꯗ ꯑꯩꯁꯨ ꯅꯨꯡꯉꯥꯏꯇꯗꯅ ꯏꯃꯥ, ꯀꯞꯄꯦ꯫ ꯀꯪꯕꯥꯏꯗꯒꯤꯅꯦ ꯍꯥꯏꯕꯗꯨꯕꯨ ꯀꯪꯕꯥꯏꯗꯒꯤ ꯃꯥꯒꯤ ꯑꯥꯏ ꯀꯥꯔꯗ, ꯚꯣꯇꯔꯒꯨꯝꯕ ꯌꯦꯡꯍꯧꯕ꯭ꯔꯣ ꯏꯃꯥꯕꯨ? ꯑꯗꯨꯒꯨꯝꯕꯗꯤ ꯑꯃꯠꯇ ꯌꯥꯎꯔꯛꯇꯦ꯫ ꯑꯗꯨ ꯐꯤꯕꯝꯗꯤ ꯌꯥꯝ ꯆꯥꯗꯕ ꯂꯥꯛꯏ꯫ ꯐꯤꯕꯝ ꯌꯥꯝ ꯆꯥꯗꯕꯗꯨꯗꯒꯤ, ꯍꯣꯏ ꯏꯃꯥ, ꯑꯣꯏꯗꯤ ꯑꯣꯏꯔꯝꯕ ꯌꯥꯏ꯫ ꯐꯤꯕꯝ ꯌꯥꯝ ꯆꯥꯗꯕꯗꯨꯒꯤ ꯈꯨꯗꯣꯡꯆꯥꯕ ꯂꯧꯔꯒ, ꯐꯤꯕꯝ ꯆꯥꯗꯕꯗꯨꯗ ꯍꯥꯏꯇꯥꯔꯦ, ꯑꯗꯨꯛ ꯌꯥꯝꯅ ꯋꯥꯔꯀꯥꯟꯗ ꯃꯄꯨꯔꯣꯏꯕꯅ ꯌꯨ ꯊꯛꯇꯅ ꯂꯩꯕ, ꯃꯄꯨꯔꯣꯏꯕꯅ ꯀꯥꯎꯔꯒ ꯂꯩ, ꯑꯗꯨꯒ ꯀꯪꯕꯥꯏꯗ ꯑꯗꯨꯃꯥꯏꯅ ꯃꯩꯇꯩ ꯂꯩ ꯍꯥꯏꯕꯕꯨ ꯏꯃꯥ ꯊꯥꯖꯕ꯭ꯔꯅꯦ? ꯑꯗꯨꯅꯦ ꯑꯩꯅ ꯀꯪꯕꯥꯏꯗꯕꯨ ꯃꯩꯇꯩ ꯂꯩꯕ ꯖꯥꯠꯂꯣ ꯍꯧꯖꯤꯛꯄꯨ ꯑꯩꯅ ꯍꯪꯕꯅꯦꯕ꯫ ꯑꯗ ꯁꯤꯈ ꯔꯦꯖꯤꯃꯦꯟꯒ CRP ꯀꯩꯅꯣ ꯉꯥꯛꯑꯒ ꯂꯩꯌꯦ, ꯃꯃꯥ ꯑꯩꯈꯣꯏꯗꯤꯅ ꯍꯥꯏꯌꯦ ꯅꯨꯄꯤ ꯍꯣꯏ, ꯈꯔ ꯃꯆꯥꯁꯤꯅ꯫ ꯃꯇꯥꯏ ꯋꯥꯏ ꯑꯣꯏꯔꯝꯕ ꯌꯥꯏ, ꯏꯃꯥ ꯑꯃ ꯑꯃ ꯑꯣꯏꯔꯝꯕ ꯌꯥꯏ, ꯑꯗꯨꯕꯨ ꯐꯤꯕꯝ ꯆꯥꯗꯕꯗꯨ ꯏꯃꯥꯅ ꯃꯇꯦꯡ ꯄꯥꯡꯕꯤꯕꯗꯨ ꯌꯥꯝ ꯅꯨꯡꯉꯥꯏ ꯌꯥꯏꯐꯕ ꯃꯤꯅꯗꯤ ꯂꯥꯛꯑꯒ ꯑꯗꯨꯒꯤ ꯑꯗꯨꯃꯥꯏꯅ ꯅꯝꯊꯥꯛ ꯇꯧꯕꯗꯤ ꯑꯣꯏꯔꯝꯃꯣꯏ꯫ ꯑꯗꯨꯕꯨ ꯑꯗꯨꯅꯤꯗ꯫ ꯑꯋꯥꯕꯗꯤ ꯑꯣꯏꯔꯝꯒꯅꯤ, ꯀꯪꯕꯥꯏ ꯑꯣꯏꯔꯝꯗꯕꯁꯨ ꯌꯥꯏ, ꯑꯣꯏꯔꯝꯃꯒꯁꯨ ꯃꯇꯨꯡꯗ ꯂꯥꯛꯄꯗꯗꯤ ꯑꯥꯏ ꯀꯥꯔꯗꯀꯨꯝꯕ ꯀꯩꯒꯨꯝꯕꯁꯤ ꯌꯦꯡꯕꯤꯔꯒ ꯄꯥꯡꯉꯁꯨ ꯍꯦꯛ ꯅꯨꯡꯉꯥꯏꯖꯩꯀꯣ꯫ ꯑꯗꯣ ꯏꯃꯥꯅ, ꯃꯥꯅ ꯐꯤꯕꯝ ꯆꯥꯗꯅ ꯂꯥꯛꯏꯗꯨꯅꯗꯤ ꯌꯥꯝ ꯅꯨꯡꯉꯥꯏꯕ ꯃꯤꯗꯤ ꯀꯩꯁꯨ ꯑꯣꯏꯔꯝꯃꯣꯏ꯫ ꯐꯤꯕꯝ ꯑꯗꯨꯒ ꯆꯥꯗꯦ, ꯑꯁ, ꯀꯌꯥ ꯅꯨꯡꯉꯥꯏꯈꯤꯗ꯭ꯔꯦ ꯑꯩꯁꯦ꯫ ꯑꯗꯣ ꯑꯉꯥꯡ ꯎꯅꯕ ꯀꯨꯏꯗ꯭ꯔꯤ ꯍꯥꯏꯗꯤ ꯑꯉꯥꯡꯗꯤ ꯌꯥꯎꯕꯤꯔꯛꯄ꯭ꯔꯣ? ꯑꯉꯥꯡꯗꯤ ꯌꯥꯎꯗꯦ, ꯃꯥꯁꯦ ꯑꯣꯄꯔꯦꯁꯟ ꯇꯧꯕꯅꯦꯅ꯫ ꯑꯗꯣ ꯑꯉꯥꯡ ꯑꯣꯄꯔꯦꯁꯟ ꯄꯤꯛꯈ꯭ꯔꯕ, ꯇꯧꯕꯗꯣ꯫ ꯄꯤꯛꯈ꯭ꯔꯕ ꯑꯉꯥꯡꯗꯣ ꯍꯨꯟꯇꯣꯛꯑꯝꯃꯒ ꯃꯥꯅ ꯑꯉꯥꯡ ꯃꯕꯨꯛ ꯊꯥ 4ꯗ ꯄꯤꯊꯛꯀꯗꯕ, ꯉꯥꯏꯔꯤ ꯍꯥꯏ꯫ ꯊꯥ 4 ꯈꯛꯇ ꯉꯥꯏꯕ ꯑꯉꯥꯡꯗꯣ ꯍꯨꯟꯇꯣꯛꯑ ꯃꯥ ꯄꯣꯠ ꯌꯣꯟꯕ ꯂꯥꯛꯀꯗ꯭ꯔꯅꯦ? ꯁꯪꯒꯣꯝꯅ ꯌꯣꯛꯑꯦ ꯍꯥꯏꯌꯦ꯫ ꯑꯣ, ꯑꯗꯨꯁꯨ ꯋꯥꯔꯤꯗꯨꯗꯤ ꯐꯖꯔꯤꯅꯦꯕ, ꯁꯪꯒꯣꯝꯅ ꯌꯣꯛꯑꯦ ꯍꯥꯏꯔꯒꯗꯤ꯫ ꯃꯥ ꯍꯥꯏꯗꯤ ꯁꯪꯒꯣꯝ ꯌꯣꯛꯑꯦ, ꯃꯆꯥ ꯃꯔꯤ ꯁꯨꯔꯦ ꯍꯥꯏꯌꯦ꯫ ꯃꯥꯏ ꯄꯦꯝꯃ, ꯃꯥꯏ ꯄꯦꯝꯃ꯫ ꯑꯗꯨ ꯃꯥ ꯑꯣꯄꯔꯦꯁꯟ ꯇꯧꯐꯝꯗꯣ ꯎꯠꯂꯦ ꯍꯥꯏꯕ ꯑꯩꯉꯣꯟꯗ꯫ ꯍꯣꯏ, ꯑꯣꯄꯔꯦꯁꯟ ꯇꯧꯔꯝꯕ ꯌꯥꯏ, ꯌꯥꯝ ꯅꯥꯇꯩ ꯆꯥꯖꯗꯕ ꯑꯣꯏꯔꯝꯕ ꯌꯥꯏ꯫ ꯑꯗꯨꯒ ꯏꯃꯥ, ꯂꯩꯇꯕꯗꯤ ꯂꯩꯇꯕꯅꯤ, ꯑꯗꯨꯒ ꯑꯣꯏꯗꯕ ꯉꯥꯡꯕ ꯍꯥꯏꯕꯁꯦ ꯁꯤꯗꯤ ꯌꯥꯝ ꯐꯠꯇꯦꯕ꯫ ꯑꯣꯏꯗꯕ ꯍꯥꯏꯗꯨꯗꯤ ꯉꯥꯡꯉꯣꯏꯗꯕꯅꯦꯕ꯫ ꯂꯩꯇꯕꯗꯨꯗ ꯑꯃꯨꯛ ꯑꯣꯏꯗꯕ ꯑꯃꯒ ꯉꯥꯡꯖꯟ ꯇꯥꯔꯗꯤ ꯖꯨꯔꯥ ꯆꯥꯔꯦꯕ꯫ ꯑꯗꯨꯅ ꯃꯄꯥ ꯆꯥꯗꯕꯁꯦ ꯑꯗꯨꯃꯥꯏꯅ ꯇꯧꯕꯁꯦ ꯍꯦꯛ ꯍꯦꯛ ꯌꯥꯎꯋꯦ ꯍꯥꯏꯇꯥꯔꯦ ꯏꯃꯥ꯫ ꯑꯗꯨ ꯅꯨꯡꯉꯥꯏꯇꯦ ꯏꯃꯥꯅ ꯇꯥꯛꯄꯤꯔꯤꯗꯣ꯫ ꯑꯗꯨ ꯏꯃꯥꯅ ꯃꯇꯦꯡ ꯄꯥꯡꯕꯤꯈꯤꯕꯗꯣ ꯑꯗꯨ ꯌꯥꯝ ꯅꯨꯡꯉꯥꯏꯖꯩ꯫ ꯏꯃꯥꯅ ꯉꯝꯖꯕ ꯈꯔ ꯃꯇꯦꯡ ꯄꯥꯡꯈꯤꯕꯗꯨꯒꯤꯗꯃꯛꯇꯗꯤꯀꯣ ꯏꯃꯥ꯫ ꯑꯗ ꯑꯩꯈꯣꯏꯅ ꯑꯃꯨꯛ ꯈꯜꯂꯦ, "ꯑꯁ, ꯀꯅꯥꯅꯕꯨ ꯁꯨꯃꯥꯏꯅ ꯆꯠꯅꯤꯡꯕꯅꯣ? ꯀꯅꯥꯁꯨ ꯆꯠꯅꯤꯡꯕ ꯅꯠꯇꯦ꯫ ꯎꯄꯥꯏ ꯂꯩꯇꯕꯒꯤ ꯂꯥꯛꯏꯅꯦ꯫ ꯃꯥꯅ ꯑꯩꯉꯣꯟꯗ ꯃꯤꯅꯝꯃꯗꯤ ꯃꯥꯏ ꯁꯔꯨꯛ ꯑꯣꯏꯖꯁꯅꯣ꯫" ꯑꯗꯣ ꯑꯩꯁꯨ ꯑꯩꯒꯤ ꯑꯉꯝꯕ ꯄꯥꯡꯖꯕꯅꯦ꯫ ꯑꯗꯨꯗꯤ ꯑꯩꯁꯤ ꯆꯥꯛꯐꯧ ꯆꯥꯅꯤꯡꯗ꯭ꯔꯦꯕ, ꯊꯋꯥꯏꯁꯤ ꯅꯨꯡꯉꯥꯏꯃꯟꯗꯗꯅ꯫ ꯑꯗꯨꯕꯨ ꯏꯃꯥꯅ ꯂꯨꯄꯥ 1000ꯁꯨ ꯃꯇꯦꯡ ꯄꯥꯡꯈ꯭ꯔꯕꯅꯤ, ꯃꯥ ꯀꯔꯤꯒꯤ ꯋꯥꯔꯤꯅꯣ? ꯃꯥ ꯅꯨꯡꯉꯥꯏꯖꯗꯅ ꯉꯁꯤꯗꯤ ꯅꯣꯡꯃ ꯅꯤꯅꯤꯗꯤ ꯑꯗꯨꯝ ꯂꯨꯄꯥ 1000ꯗꯨꯅ ꯈꯔꯗꯤ ꯀꯩꯅꯣ ꯈꯔꯗꯤ ꯃꯥ ꯍꯣꯠꯅꯖꯕ ꯉꯝꯖꯔꯅꯤ, ꯏꯃꯥꯅ ꯃꯇꯦꯡ ꯃꯥ ꯌꯥꯝ ꯄꯥꯡꯕꯤꯕꯗꯣ꯫ ꯍꯔꯥꯎꯅ ꯆꯠꯈꯤꯕꯀꯣ, ꯃꯥ ꯁꯦꯛ ꯁꯦꯛꯇꯅ ꯆꯤꯡ ꯆꯤꯡꯗꯅ ꯆꯠꯈꯤꯕ, ꯃꯕꯨꯛꯇꯨꯁꯨ ꯅꯥꯏꯌꯦꯅ ꯃꯥꯁꯦ꯫ ꯑꯗ ꯌꯦꯡꯕꯗ ꯅꯨꯡꯉꯥꯏꯍꯧꯗꯕ, ꯑꯗꯒꯤ ꯏꯃꯥ ꯍꯣꯏꯗꯤ ꯋꯥꯈꯜꯁꯦ ꯈꯤꯇꯪ ꯁꯣꯟꯊꯈꯤꯕ ꯌꯥꯗꯦꯕ, ꯑꯗꯨꯝ ꯀꯣꯛꯁꯤꯗ ꯑꯗꯨꯝ ꯁꯣꯟꯖꯜꯂ ꯂꯩꯕ ꯑꯃ ꯇꯧꯋꯦꯕ ꯑꯩꯁꯦ꯫ ꯑꯗꯨꯅ ꯑꯩꯁꯦ ꯀꯌꯥ ꯑꯋꯥꯕ ꯐꯤꯂꯝꯗ ꯑꯣꯏꯔꯁꯨ ꯀꯩꯗ ꯑꯣꯏꯔꯁꯨ ꯑꯩꯁꯦ ꯀꯌꯥ ꯌꯦꯡꯒꯟꯗꯦ, ꯇꯥꯒꯟꯗꯦꯕꯀꯣ꯫ ꯑꯗꯨꯅ ꯑꯗꯨꯝ ꯏꯕꯨꯡꯉꯣꯒꯤ ꯗꯥꯏꯃꯟ ꯅꯨꯡꯃꯟ ꯇꯥꯔꯒ ꯑꯗꯨꯝ ꯂꯩꯖꯕꯅꯦ꯫ ꯑꯗꯣ ꯉꯁꯥꯏ ꯗꯥꯏꯕꯤꯇꯤꯁꯀꯤ ꯑꯃ ꯍꯥꯏꯅꯈꯤꯕꯗꯣ, ꯑꯗꯨ ꯀꯩꯅꯣꯅꯦ, ꯁꯨꯒꯔꯗꯣ ꯃꯥꯏꯗꯣ ꯈꯤꯇꯪꯗꯤ ꯂꯩꯔꯦ꯫ ꯑꯗꯨ ꯐꯖꯅ ꯌꯦꯡꯉꯒ ꯑꯩꯈꯣꯏꯒꯤ ꯁꯨꯒꯔꯁꯦ ꯑꯩꯈꯣꯏꯒꯤ ꯃꯅꯤꯄꯨꯔꯒꯤꯁꯤ ꯍꯧꯖꯤꯛꯄꯨꯗꯤ ꯆꯥꯎꯈꯠꯂꯦ, ꯐꯔꯦ꯫ ꯑꯩꯈꯣꯏꯅ ꯅꯥꯕ ꯃꯇꯝꯗꯗꯤ 1999, 98 ꯑꯗꯨꯋꯥꯏꯗꯩꯅꯦꯕ ꯑꯩꯈꯣꯏꯅ ꯗꯥꯏꯕꯤꯇꯤꯁ ꯅꯥꯔꯛꯏꯁꯤꯗꯤ꯫ ꯃꯇꯝꯗꯨꯗꯗꯤ ꯁꯤꯗ ꯗꯥꯛꯇꯔ ꯑꯐꯥꯎꯕꯅꯤ, ꯃꯉꯣꯟꯗ ꯌꯦꯡꯕꯁꯤ, ꯌꯦꯡꯕꯁꯤ꯫ ꯑꯩꯁꯦ ꯑꯉꯥꯡ ꯎꯅꯔꯕ ꯃꯇꯨꯡ ꯊꯥ 3ꯁꯦ ꯃꯉꯣꯟꯗ ꯌꯦꯡꯉꯛꯄꯗ ꯆꯈꯥꯎꯁꯤꯗ ꯌꯦꯡ ꯂꯩꯕ꯫ ꯑꯗꯩ ꯐꯤꯕꯝ ꯑꯃ ꯇꯧꯁꯜꯂꯛꯇꯅ ꯑꯩꯁꯦ ꯒꯧꯍꯥꯇꯤꯗ ꯗꯥꯎꯟ ꯇꯥꯎꯟꯗ ꯆꯠꯂꯀꯥꯟꯗꯗꯤ ꯑꯩꯈꯣꯏꯒꯤ ꯂꯤꯚꯔꯗꯤ ꯆꯥꯎꯊꯣꯛꯑꯝꯃꯦ, ꯑꯇꯩꯕꯨꯗꯤ ꯀꯌꯥ ꯀꯩ ꯄ꯭ꯔꯣꯕ꯭ꯂꯦꯝ ꯂꯩꯔꯝꯗꯔꯦ꯫ ꯁꯨꯒꯔꯁꯦ 400ꯃꯨꯛ ꯂꯩꯔꯝꯃꯦ꯫ ꯑꯗꯒꯤ ꯊꯥ ꯃꯈꯥꯏ ꯑꯃ ꯃꯣꯏꯅ ꯁꯤꯠꯇ ꯂꯩꯇ꯭ꯔꯒꯗꯤ ꯂꯥꯌꯦꯡꯕ ꯉꯝꯃꯣꯏꯅ ꯃꯣꯏꯒꯤꯗ ꯂꯩꯔꯒ ꯄꯨꯔꯥ ꯀꯟꯇ꯭ꯔꯣꯜ ꯇꯧꯁꯜꯂꯒ ꯗꯥꯏꯠꯁꯦ ꯇꯧꯔꯒ ꯃꯣꯏ ꯅꯣꯔꯃꯦꯜꯗ ꯊꯥꯗꯣꯔꯛꯑꯦꯕ, ꯗꯥꯎꯟ ꯇꯥꯎꯟꯗꯒꯤ꯫ ꯑꯗꯩ ꯑꯩꯅ ꯊꯣꯛꯂꯛꯑꯒ ꯑꯗꯨꯝ ꯃꯣꯏꯒꯤꯗꯨ ꯃꯇꯨꯡ ꯏꯟꯕꯗ ꯑꯩ ꯆꯍꯤ 2ꯃꯨꯛ ꯒꯨꯂꯤ ꯆꯥꯗꯦ꯫ ꯊꯥꯒꯠꯆꯔꯤ ꯏꯃꯥ, ꯌꯥꯝ ꯅꯨꯡꯉꯥꯏꯖꯩ ꯏꯃꯥ ꯋꯥꯔꯤ ꯁꯥꯟꯅꯕꯁꯨ꯫ ꯏꯃꯥ, ꯃꯇꯝꯁꯤ ꯂꯣꯏꯔꯦ꯫ ꯃꯊꯪꯒꯤ ꯊꯧꯔꯝ ꯑꯃꯨꯛ ꯌꯧꯁꯜꯂꯦ꯫ ꯊꯥꯒꯠꯆꯔꯤ ꯏꯃꯥ, ꯌꯥꯝ ꯅꯨꯡꯉꯥꯏꯖꯔꯦ꯫ ꯃꯤꯅꯤꯠ 6ꯃꯨꯛ ꯍꯦꯟꯅ ꯏꯃꯥ ꯋꯥꯔꯤ ꯁꯥꯟꯅꯖꯕ, ꯏꯃꯥꯅ ꯃꯇꯦꯡ ꯄꯥꯡꯕꯤꯈꯤꯕꯗꯨꯒꯤꯗꯃꯛꯇꯁꯨ ꯊꯥꯒꯠꯆꯔꯤ꯫ ꯌꯥꯝꯅ ꯅꯨꯡꯉꯥꯏꯖꯩ ꯏꯃꯥ꯫ ꯍꯟꯅ ꯍꯟꯅ ꯊꯥꯒꯠꯆꯔꯤ꯫ ꯑꯗꯨꯒ ꯃꯇꯦꯡ ꯄꯥꯡꯕꯤꯔꯛꯄ ꯂꯣꯏꯁꯤꯜꯂꯛꯄꯗ ꯑꯃꯅꯤꯗꯪ ꯂꯥꯎꯊꯣꯛꯆꯍꯧꯒꯦ꯫ ꯑꯗꯨꯒ ꯃꯇꯦꯡ ꯄꯥꯡꯕꯁꯤ ꯂꯥꯎꯊꯣꯛꯆꯗ꯭ꯔꯤꯉꯩꯗ ꯉꯁꯥꯏ ꯑꯩꯈꯣꯏꯒꯤ ꯀꯩꯅꯣꯅꯁꯨ ꯍꯥꯏꯕꯤꯔꯛꯄꯗ ꯍꯥꯏꯇꯥꯔꯦ, ꯆꯟ ꯏꯂꯥꯡꯕꯝ, ꯑꯩꯅ ꯀꯩꯅꯣꯗ ꯎꯠꯆꯔꯤꯁꯦ, ꯚꯤꯗꯤꯑꯣꯗꯤ ꯉꯔꯥꯡ ꯊꯥꯒꯠꯆꯈ꯭ꯔꯕꯅꯤ, ꯑꯗꯨꯒ ꯐꯦꯁꯕꯨꯛꯇꯁꯨ ꯊꯥꯒꯠꯈ꯭ꯔꯕꯅꯤ, ꯑꯗꯨꯅ ꯑꯩ ꯗꯤꯇꯦꯜꯁ ꯍꯥꯏꯗꯕꯅꯤ꯫ ꯀꯣꯡꯈꯥꯝ ꯇꯣꯟꯗꯣꯟꯕ ꯀꯧꯏ ꯃꯍꯥꯛꯀꯤ ꯃꯃꯤꯡꯁꯦ꯫ ꯃꯍꯥꯛꯁꯤ ꯈꯨꯟ ꯉꯥꯛꯄꯅꯤ꯫ ꯍꯧꯈꯤꯕ ꯖꯅꯋꯥꯔꯤꯒꯤ ꯇꯥꯡ 19ꯗ ꯐꯥꯏꯒꯟꯗ ꯅꯣꯡꯃꯩ ꯄꯥꯟꯕꯅꯤ, ꯑꯗꯨꯒ ꯂꯦꯡꯖꯨꯝꯗ ꯑꯃ ꯄꯥꯟꯕꯅꯤ꯫ ꯑꯗꯨꯒ ꯃꯥꯁꯦ ꯑꯇꯇꯥꯏ ꯑꯣꯏꯔꯕ ꯍꯥꯏꯇꯥꯔꯦ ꯍꯧꯖꯤꯛꯇꯤ꯫ ꯑꯣꯇꯣ ꯊꯧꯔꯒ ꯃꯌꯨꯝꯁꯦ ꯃꯥꯅ ꯄꯨꯔꯝꯕꯅꯤ, ꯃꯆꯥꯅꯨꯄꯤ ꯑꯅꯤ, ꯑꯗꯨꯒ ꯃꯥꯒꯤ ꯂꯣꯏꯅꯕꯤ꯫ ꯁꯨꯃꯥꯏꯅ ꯇꯧꯗꯅ ꯁꯦꯜ ꯊꯨꯝ ꯈꯔ ꯇꯥꯟꯖꯔꯀꯥꯟꯗ ꯏꯃꯨꯡ ꯃꯅꯨꯡꯗꯨ ꯍꯤꯡꯖꯔꯝꯕꯅꯦꯕ꯫ ꯑꯗꯣ ꯉꯁꯤꯗꯤ ꯀꯩꯗꯧꯔꯦ? ꯂꯥꯟ ꯆꯠꯄꯅꯦꯅ ꯈꯨꯟ ꯉꯥꯛꯄꯅꯦꯅ ꯌꯥꯎꯔꯨꯔꯦ, ꯅꯣꯡꯃꯩ ꯄꯥꯜꯂꯦ, ꯃꯁꯥ ꯑꯇꯇꯥꯏ ꯑꯣꯏꯔꯦ, ꯊꯥ ꯑꯃꯗ ꯂꯨꯄꯥ 35,000ꯒꯤ ꯍꯤꯗꯥꯛ ꯒꯨꯂꯤ ꯆꯥꯔꯦ꯫ ꯑꯗꯨꯒ ꯍꯧꯖꯤꯛꯇꯤ ꯑꯣꯇꯣꯁꯨ ꯊꯧꯕ ꯉꯝꯗ꯭ꯔꯦ, ꯍꯧꯒꯠꯂ ꯆꯠꯄꯁꯨ ꯉꯝꯗ꯭ꯔꯦ꯫ ꯃꯥꯒꯤ ꯅꯨꯄꯤꯅ ꯊꯥꯡꯊꯣꯛ ꯊꯥꯡꯖꯤꯟ ꯇꯧꯔꯒ ꯂꯩꯔꯦ ꯍꯧꯖꯤꯛꯇꯤ꯫ ꯑꯗꯩꯗ ꯃꯥꯁꯤ ꯈꯤꯇꯪ ꯃꯇꯦꯡ ꯄꯥꯡꯕꯤꯌꯨ ꯏꯌꯥꯝꯕ ꯍꯥꯏꯗꯅ ꯃꯥꯅ ꯑꯩꯉꯣꯟꯗ ꯇꯥꯛꯄꯤꯔꯛꯄꯅꯤ꯫ ꯑꯗꯣ ꯃꯥꯒꯤ ꯏꯃꯨꯡ ꯃꯅꯨꯡꯒꯤ ꯚꯤꯗꯤꯑꯣ ꯀꯩꯅꯣꯅꯦ ꯑꯩꯅ ꯍꯥꯞꯆꯔꯤꯁꯦ, ꯖꯤꯄꯦ ꯍꯥꯏꯇꯥꯔꯦ꯫ ꯑꯗꯨꯅ ꯃꯣꯏ ꯖꯤꯄꯦꯁꯤꯗ ꯗꯥꯏꯔꯦꯛ ꯃꯌꯥꯝꯅ ꯀꯥꯞꯄꯁꯨ ꯌꯥꯔꯦ꯫ ꯑꯗꯨꯕꯨ ꯑꯩꯈꯣꯏꯒꯤꯁꯨ ꯍꯥꯏꯇꯥꯔꯦ, ꯍꯧꯖꯤꯛ ꯈꯨꯟ ꯉꯥꯛꯄꯁꯤꯡꯒꯤ ꯃꯇꯦꯡ ꯄꯥꯡꯒꯗꯧꯒꯤ ꯂꯩꯔꯤ꯫ ꯄ꯭ꯂꯁ ꯄꯨꯟꯁꯤꯜꯂꯀꯥꯟꯗ ꯃꯥꯒꯤꯁꯨ ꯉꯝꯖꯕ ꯃꯇꯦꯡ ꯈꯔ ꯄꯥꯡꯒꯦ ꯍꯥꯏꯗꯅ ꯑꯩ ꯍꯣꯠꯅꯖꯕꯅꯦ꯫ ꯑꯗꯨꯅ ꯃꯌꯥꯝꯅ ꯄꯥꯡꯕꯤꯔꯛꯑꯦ, ꯐꯔꯦ꯫ ꯑꯗꯨꯒ ꯈꯔꯕꯨꯗꯤ ꯑꯗꯨꯝ ꯄꯥꯡꯕꯤꯔꯛꯄ, ꯂꯨꯄꯥ 50, 100 ꯄꯥꯡꯕꯤꯔꯛꯄꯁꯨ ꯌꯥꯎꯔꯦ꯫ ꯑꯗꯨꯒ ꯁꯤꯒꯤ ꯃꯊꯛꯁꯤꯗ ꯑꯩꯈꯣꯏꯅ ꯉꯝꯖꯕ ꯈꯔ ꯑꯃꯨꯛ ꯍꯥꯞꯆꯤꯟꯖꯔꯀꯥꯟꯗ ꯑꯩꯈꯣꯏ ꯁꯣꯏꯗꯅ ꯃꯇꯦꯡ ꯄꯥꯡꯖꯒꯦ, ꯌꯥꯝꯕ ꯌꯥꯝꯗꯕ꯫ ꯑꯗꯨꯒ ꯑꯩꯈꯣꯏꯅ ꯎꯠꯆꯔꯤꯕꯗꯤ ꯀꯌꯥꯃꯨꯛ ꯌꯥꯝꯅ ꯃꯥꯒꯤꯗꯃꯛ ꯀꯅꯥꯅ ꯃꯇꯦꯡ ꯄꯥꯡꯕ ꯉꯝꯒꯦ ꯍꯥꯏꯕꯗꯣ꯫ ꯑꯗꯨꯒ ꯊꯥ ꯑꯃꯗ 35,000, 35 ꯆꯥꯔꯒ ꯀꯩꯁꯨ ꯑꯩꯈꯣꯏ ꯃꯌꯥꯝ ꯆꯪꯗꯅ ꯂꯨꯄꯥ ꯂꯥꯈ 1 ꯐꯥꯅꯕ ꯄꯥꯡ ꯉꯝꯗꯧ ꯅꯠꯇꯦ, ꯂꯨꯄꯥ 50,000 ꯐꯥꯎ ꯊꯥꯖꯗꯦ꯫ ꯑꯗꯨ ꯃꯥ ꯈꯛꯇ ꯅꯠꯇꯦ, ꯁꯣꯛꯄꯁꯨ ꯃꯌꯥꯝ ꯁꯣꯛꯑ ꯁꯣꯛꯑꯒ ꯇꯇꯥꯏ ꯂꯣꯏ ꯇꯥꯏꯕ꯫ ꯑꯗꯣ ꯈꯨꯟ ꯉꯥꯛꯄꯁꯤꯡꯅ ꯁꯣꯛꯂꯛꯑꯀꯥꯟꯗ ꯇꯇꯥꯏ ꯐꯖꯅ ꯇꯥꯏ, ꯀꯅꯥꯃꯠꯇ ꯃꯇꯦꯡ ꯄꯥꯡꯅꯕꯁꯦ ꯃꯁꯤꯡ ꯈꯔ ꯇꯥꯡꯉꯤ, ꯈꯔꯅ ꯄꯥꯡꯕꯤꯔꯒꯁꯨ ꯍꯥꯏꯇꯥꯔꯦ꯫ ꯑꯗꯣ ꯑꯩꯈꯣꯏ ꯂꯩꯔꯤꯕ ꯃꯌꯥꯝꯁꯤꯗ ꯃꯤ ꯂꯥꯈ 1ꯅ ꯂꯨꯄꯥ ꯑꯃꯃꯝ ꯄꯥꯡꯕꯗ ꯂꯨꯄꯥ ꯂꯥꯈ 1ꯗꯤ ꯑꯗꯨꯝ ꯇꯥꯗꯣꯏꯅꯦꯕ꯫ ꯑꯗꯣ ꯄꯥꯡꯅꯗꯦ ꯃꯌꯥꯝꯁꯦ, ꯀꯩꯒꯤꯅꯣ ꯍꯥꯏꯀꯥꯟꯗ ꯍꯧꯖꯤꯛꯇꯤ ꯌꯨꯝꯗꯒꯤꯁꯨ ꯁꯦꯜ ꯑꯗꯨꯝ ꯈꯥꯏꯅꯩ, ꯂꯝꯕꯤꯗꯁꯨ ꯁꯦꯜ ꯑꯗꯨꯝ ꯈꯥꯏ, ꯑꯗꯨꯁꯨ ꯑꯗꯨꯝ ꯄꯥꯡꯅꯩ꯫ ꯄꯥꯡꯅꯗꯕꯕꯨꯗꯤ ꯂꯩꯕ ꯅꯠꯇꯦ ꯍꯥꯏꯖꯔꯤꯕ, ꯑꯗꯨꯕꯨ ꯃꯥꯒꯤꯁꯨ ꯃꯔꯥꯏꯕꯛꯅꯤ꯫ ꯑꯗꯨꯕꯨ ꯑꯩꯈꯣꯏ ꯀꯔꯤꯒꯨꯝꯕ ꯈꯔꯗꯤ ꯑꯩꯈꯣꯏ ꯃꯥꯏꯀꯩꯗꯒꯤ ꯇꯧꯐꯝ ꯊꯣꯛꯄ꯭ꯔꯅ ꯑꯗꯨꯃꯥꯏꯅ ꯚꯤꯗꯤꯑꯣ ꯊꯥꯒꯠꯆꯔꯦ꯫ ꯄꯨꯛꯆꯦꯜ ꯆꯥꯎꯕꯁꯤꯡꯅ ꯃꯥꯒꯤ ꯖꯤꯄꯦꯗ ꯀꯥꯞꯄꯤꯔꯒ ꯀꯥꯞꯄꯤꯔꯦ꯫ ꯍꯧꯖꯤꯛ ꯐꯥꯎꯕꯗꯤ ꯈꯔ ꯀꯥꯞꯈ꯭ꯔꯦ ꯍꯥꯏꯕꯁꯨ ꯑꯗꯨꯝ ꯇꯥꯖꯔꯦ꯫ ꯑꯗꯣ ꯑꯩꯈꯣꯏꯒꯤ ꯃꯥꯏꯀꯩꯗꯁꯨ ꯈꯔ ꯉꯝꯖꯕ ꯇꯧꯖꯒꯦ ꯍꯥꯏꯕ ꯋꯥꯐꯝꯗꯨꯗ ꯇꯦꯟꯁꯤꯟꯖꯒꯦ, ꯑꯩ ꯃꯈꯥ ꯁꯥꯡꯖꯔꯔꯣꯏ꯫ ꯒꯣꯂꯥꯘꯥꯠꯇꯒꯤ ꯗꯦꯖꯤ ꯍꯌꯦꯡꯒꯤ ꯀꯩꯅꯣꯒꯤꯁꯤꯗ ꯂꯨꯄꯥ 200 ꯀꯥꯞꯄꯤꯔꯦ꯫ ꯑꯗꯨꯒ ꯊꯥꯒꯠꯆꯔꯤ ꯂꯨꯄꯥ 300 ꯄꯨꯟꯅ ꯀꯥꯞꯄꯤꯔꯛꯄ ꯒꯣꯂꯥꯘꯥꯠꯇꯒꯤ ꯗꯦꯖꯤ, thank you so much꯫ ꯅꯂꯤꯅꯤ ꯃꯌꯥꯡꯂꯝꯕꯝ ꯀꯛꯆꯤꯡꯗꯒꯤ ꯏꯁꯩꯒꯤ ꯂꯨꯄꯥ 100 ꯀꯥꯞꯄꯤꯔꯦ, ꯗꯣꯅꯔꯒꯤ ꯂꯨꯄꯥ 100 ꯀꯥꯞꯄꯤꯔꯛꯄꯅꯤ, ꯑꯗꯨꯒ ꯏꯁꯩꯒꯤ ꯂꯨꯄꯥ 100 ꯃꯔꯨꯑꯣꯏꯅ ꯁꯤꯁꯤꯄꯨꯔꯗꯒꯤ ꯕꯦꯝꯕꯦꯝ ꯔꯤꯂꯤꯐ ꯀꯦꯝꯞꯇ ꯂꯩꯕꯅ ꯂꯨꯄꯥ 100 ꯃꯇꯦꯡ ꯄꯥꯡꯕꯤꯔꯦ꯫ ꯋꯥꯡꯖꯝ ꯄ꯭ꯔꯦꯃꯥꯕꯇꯤ ꯆꯟꯗ꯭ꯔꯈꯣꯡꯗꯒꯤꯅ ꯂꯨꯄꯥ 500 ꯄꯥꯡꯕꯤꯔꯦ꯫ ꯋꯥꯡꯖꯝ ꯅꯤꯉꯣꯜ ꯃꯦꯝꯃ ꯆꯟꯗ꯭ꯔꯈꯣꯡꯗꯒꯤꯁꯨ ꯂꯨꯄꯥ 500 ꯈꯨꯟ ꯉꯥꯛꯄꯁꯤꯡꯒꯤ ꯄꯥꯡꯕꯤꯔꯝꯃꯤ, ꯊꯥꯒꯠꯆꯔꯤ꯫ ꯉꯥꯏꯔꯥꯡꯕꯝ ꯁꯣꯔꯣꯗꯣꯅꯤ ꯁꯤꯡꯖꯃꯩ ꯊꯣꯉꯥꯝ ꯂꯩꯀꯥꯏꯗꯒꯤ, ꯂꯦꯟꯐꯣꯔꯗꯒꯤ ꯏꯃꯥꯅ ꯇꯌꯥꯏꯒꯤ ꯍꯟꯗꯛꯀꯤ ꯁꯟꯗꯣꯛꯈꯤꯕ ꯃꯃꯤꯒꯤ ꯇꯥꯡꯀꯛꯇꯨꯗ ꯑꯣꯟꯊꯣꯛꯅ ꯄꯦꯟꯖꯔꯦ ꯍꯥꯏꯗꯅ ꯏꯃꯥ ꯁꯣꯔꯣꯗꯣꯅꯤꯅ, ꯆꯍꯤ ꯌꯥꯝꯂꯕ, ꯆꯍꯤ 80 ꯍꯦꯜꯂꯕ ꯏꯃꯥꯁꯤ ꯂꯨꯄꯥ 500 ꯄꯤꯕꯤꯔꯦ, ꯊꯥꯒꯠꯆꯔꯤ ꯏꯃꯥ꯫ ꯂꯩꯁꯥꯡꯊꯦꯝ ꯁꯣꯃꯣꯀꯥꯟꯇ ꯈꯨꯟ ꯉꯥꯛꯄꯁꯤꯡꯒꯤ ꯂꯨꯄꯥ 100 ꯄꯤꯕꯤꯔꯦ, ꯊꯥꯒꯠꯆꯔꯤ꯫ ꯌꯥꯏꯔꯤꯄꯣꯛ ꯕꯥꯃꯣꯟ ꯂꯩꯀꯥꯏ ꯑꯩꯈꯣꯏꯒꯤ ꯈꯣꯏꯔꯣꯝ ꯔꯣꯕꯤꯟꯗ꯭ꯔꯣ ꯂꯨꯄꯥ 1000 ꯇꯣꯟꯗꯣꯟꯕꯒꯤꯗꯃꯛ ꯀꯥꯞꯄꯤꯔꯦ꯫ ꯃꯁꯤꯅꯤ꯫ ꯑꯗꯨꯒ ꯑꯇꯩꯗꯤ ꯑꯩꯅ ꯂꯥꯎꯊꯣꯛꯆꯈ꯭ꯔꯦ꯫ ꯍꯟꯅ ꯍꯟꯅ ꯊꯥꯒꯠꯆꯔꯤ꯫ ꯇꯣꯟꯗꯣꯟꯕꯒꯤ ꯄꯥꯡꯕꯤꯔꯛꯄꯁꯤꯡ ꯀꯌꯥ ꯇꯥꯏ ꯍꯥꯏꯕꯗꯨ ꯌꯦꯡꯃꯤꯟꯅꯁꯤ꯫ ꯑꯗꯨꯒ ꯃꯔꯛꯁꯤꯗ ꯍꯪꯕꯤꯔꯛꯄ ꯑꯃ ꯌꯥꯎꯈꯤ, ꯇꯣꯟꯗꯣꯟꯕꯒꯤꯁꯤ ꯀꯔꯝ ꯀꯥꯟꯗ ꯃꯇꯦꯡ ꯄꯥꯡꯕ ꯆꯠꯄꯤꯗꯣꯏꯅꯣꯅ ꯃꯅꯤ ꯁꯅꯥꯅ ꯍꯥꯏꯕꯤꯔꯛꯑꯦ꯫ ꯁꯦꯜ ꯂꯩꯇ꯭ꯔꯤꯉꯩꯗꯗꯤ ꯇꯥꯡ ꯑꯁꯨꯛꯇ ꯆꯠꯀꯅꯤ ꯍꯥꯏꯕꯗꯤ ꯌꯥꯗ꯭ꯔꯦ꯫ ꯃꯅꯤꯁꯟꯅ ꯃꯌꯥꯝꯅ ꯄꯥꯡꯕꯤꯔꯛꯄꯁꯦ ꯈꯔ ꯈꯣꯝꯖꯤꯟ ꯇꯥꯁꯤꯟꯖꯔꯀꯥꯟꯗ ꯄꯨꯛꯅꯤꯡꯒꯤ ꯋꯥꯔꯣꯜ ꯍꯥꯏꯔꯤꯕ ꯊꯧꯔꯝꯁꯤꯗ ꯆꯠꯀꯗꯕ ꯅꯨꯃꯤꯠꯇ ꯂꯥꯎꯊꯣꯛꯆꯔꯛꯀꯦ ꯍꯥꯏꯕ ꯋꯥꯐꯝꯁꯦ ꯁꯤꯃꯇꯪꯒ ꯅꯣꯜꯂꯨꯛꯆꯔꯤ꯫ ꯊꯥꯒꯠꯆꯔꯤ, ꯑꯐꯕ ꯌꯥꯏꯐꯕ ꯑꯣꯏꯃꯤꯟꯅꯔꯁꯤ꯫ ꯇꯦꯟꯁꯤꯟꯖꯔꯤ ꯉꯁꯤꯒꯤ ꯊꯧꯔꯝ ꯑꯁꯤꯒꯤ ꯁꯔꯨꯛ ꯌꯥꯕꯤꯔꯤꯕ ꯄꯨꯝꯅꯃꯛ ꯍꯟꯅꯅ꯫ ꯑꯗꯨꯒ ꯉꯁꯤꯒꯤ ꯄꯨꯛꯅꯤꯡꯒꯤ ꯋꯥꯔꯣꯜꯗ ꯍꯦꯟꯅ ꯃꯄꯨꯡ ꯐꯥꯍꯟꯕꯤꯕꯒꯤꯗꯃꯛ ꯃꯌꯥꯝ ꯄꯨꯝꯅꯃꯛꯄꯨ ꯊꯥꯒꯠꯆꯔꯤ꯫ ꯑꯗꯨꯒ ꯇꯦꯡꯕꯥꯡꯈꯤꯕꯁꯤꯡꯅ ꯁ꯭ꯀ꯭ꯔꯤꯟꯁꯣꯠꯇ ꯑꯃꯃꯝ ꯇꯦꯡꯕꯥꯡꯈꯤꯕꯒꯤ ꯑꯦꯃꯥꯎꯟꯠꯀ, ꯑꯗꯨꯒ ꯍꯌꯦꯡ ꯏꯁꯩꯅꯤꯅ ꯍꯌꯦꯡꯒꯤ ꯏꯁꯩꯒꯤꯔꯥ, ꯑꯗꯨꯒ ꯈꯨꯟ ꯉꯥꯛꯄ ꯑꯣꯏꯔꯣ, ꯇꯣꯟꯗꯣꯟꯕꯒꯤ ꯑꯣꯏꯔꯁꯨ ꯗꯤꯇꯦꯜꯁꯨ ꯍꯥꯏꯕꯤꯔꯣ ꯍꯥꯏꯕ ꯋꯥꯐꯝꯁꯤꯒ ꯂꯣꯏꯅꯅ ꯉꯁꯤꯒꯤꯗꯃꯛꯇꯗꯤ ꯄꯨꯝꯅꯃꯛꯄꯨ ꯈꯨꯔꯨꯝꯖꯔꯤ꯫ Take care. ꯍꯥꯡꯗꯣꯛꯆꯔꯦ, ꯍꯥꯡꯗꯣꯛꯆꯔꯦ, ꯑꯥꯏꯁꯦꯛ ꯊꯧꯕꯥꯜꯅ ꯏꯟꯈꯠꯂꯛꯂꯤꯕ ꯅꯍꯥꯔꯣꯜꯁꯤꯡꯒꯤꯗꯃꯛ ꯑꯃꯗꯤ ꯃꯍꯩꯔꯣꯏꯁꯤꯡꯒꯤꯗꯃꯛ AISEC Skill Knowledge Provider Centre, Thoubal Okram ꯋꯥꯡꯃ ꯇꯥꯕ, ꯊꯧꯕꯥꯜ꯫ ꯑꯥꯏꯁꯦꯛ ꯊꯧꯕꯥꯜꯅ ꯉꯁꯤ ꯃꯅꯤꯄꯨꯔꯒꯤ ꯃꯥꯌꯣꯛꯅꯔꯤꯕ ꯁꯤꯆꯨꯋꯦꯁꯟ ꯑꯁꯤꯗ ꯌꯦꯡꯂꯒ ꯃꯁꯥꯅ ꯃꯁꯥꯒꯤ ꯊꯕꯛ ꯄꯤꯖꯅꯕꯒꯤ ꯄꯥꯟꯗꯝꯗ ꯑꯥꯏꯁꯦꯛ NSDCꯅ ꯁꯔꯇꯤꯐꯥꯏꯗ ꯇꯧꯒꯗꯕ ꯁ꯭ꯀꯤꯜ ꯇ꯭ꯔꯦꯅꯤꯡꯒꯤ ꯈꯨꯗꯣꯡꯆꯥꯕ ꯄꯤꯖꯔꯤ꯫ ꯀꯣꯔꯁꯁꯤꯡ ꯑꯗꯨꯗꯤ: ꯑꯍꯥꯟꯕꯗ Certificate Course in Computer Concept, CCC, ꯑꯅꯤꯁꯨꯕꯗ Certificate Course in Accounting with Tally, ꯑꯃꯗꯤ ꯅꯨꯄꯤ ꯃꯆꯥꯁꯤꯡ, ꯍꯥꯎꯁꯋꯥꯏꯐꯁꯤꯡ ꯑꯃꯗꯤ ꯇ꯭ꯔꯥꯟꯁꯖꯦꯟꯗꯔꯁꯤꯡꯒꯤꯗꯃꯛꯇ Certificate Course in Basic of Beauty, Hair Dresser and Bridal Makeup꯫ Makeup course ꯑꯁꯤ ꯏꯟꯇ꯭ꯔꯣꯗꯛꯇꯔꯤ ꯑꯣꯐꯔ ꯑꯣꯏꯅ ꯇ꯭ꯔꯦꯅꯤꯡ ꯐꯤ ꯂꯧꯖꯔꯣꯏ꯫ ꯂꯣꯏꯅꯅ ꯃꯊꯛꯇ ꯄꯟꯖꯔꯤꯕ ꯀꯣꯔꯁ ꯑꯍꯨꯝꯃꯛ ꯑꯁꯤ ꯑꯣꯔꯐꯥꯟ ꯑꯃꯗꯤ ꯔꯤꯂꯤꯐ ꯀꯦꯝꯞꯇ ꯂꯩꯔꯤꯕ ꯃꯍꯩꯔꯣꯏꯁꯤꯡꯒꯤ ꯑꯣꯏꯅ ꯀꯔꯤꯒꯨꯝꯕ ꯐꯤ ꯑꯃꯠꯇ ꯂꯧꯗꯅ ꯂꯦꯝꯅ ꯇ꯭ꯔꯦꯅꯤꯡ ꯄꯤꯖꯒꯅꯤ꯫ ꯐꯣꯔꯝ ꯏꯁꯨ ꯑꯃꯗꯤ ꯁꯕꯃꯤꯁꯟ ꯇꯧ ꯒꯤ ꯑꯔꯣꯏꯕ ꯅꯨꯃꯤꯠ, ꯆꯠꯂꯤꯕ ꯆꯍꯤ ꯑꯁꯤꯒꯤ ꯑꯦꯄ꯭ꯔꯤꯜꯒꯤ ꯇꯥꯡ 25, ꯏꯪ 2024꯫ ꯀꯣꯔꯁ ꯍꯧꯒꯗꯕ ꯅꯨꯃꯤꯠ, ꯑꯦꯄ꯭ꯔꯤꯜꯒꯤ ꯇꯥꯡ 29, ꯏꯪ 2024꯫ ꯑꯀꯨꯞꯄ ꯃꯔꯣꯜꯒꯤꯗꯃꯛ ꯀꯟꯇꯦꯛ ꯇꯧꯕꯤꯌꯨ, ꯑꯥꯏꯁꯦꯛ ꯊꯧꯕꯥꯜ, opposite New Era Higher Secondary School, Thoubal. Mobile number 7005356020꯫ ꯑꯃꯨꯛ ꯍꯟꯅ, 7005356020꯫ ꯑꯗꯣꯝ ꯇꯣꯉꯥꯟ ꯇꯣꯉꯥꯟꯕ ꯀꯝꯄ꯭ꯌꯨꯇꯔꯒꯤ ꯀꯣꯔꯁ ꯀꯌꯥꯃꯔꯨꯝꯗꯤ ꯇꯝꯕ ꯏꯔꯥꯏ ꯂꯥꯏ, ꯑꯗꯨꯕꯨ ꯂꯨꯔꯤꯕꯗꯤ ꯃꯍꯩꯁꯨ ꯍꯩꯕ ꯑꯃꯗꯤ ꯑꯁꯦꯡꯕ ꯁꯥꯔꯇꯤꯐꯤꯀꯦꯠ ꯄꯥꯏꯕꯗꯨꯅꯤ꯫ ꯃꯔꯝ ꯑꯁꯤꯅ ꯈꯨꯗꯣꯡꯆꯥꯕꯁꯤ ꯂꯧꯕꯤꯍꯧ꯫ ꯈꯪꯍꯟꯖꯔꯤꯕ, ꯑꯀꯣꯏꯖꯝ ꯕꯤꯁ꯭ꯋꯖꯤꯠ, ꯁꯦꯟꯇꯔ ꯃꯦꯅꯦꯖꯔ, ꯑꯥꯏꯁꯦꯛ ꯊꯧꯕꯥꯜ꯫ ꯍꯥꯡꯗꯣꯛꯆꯔꯤ, ꯍꯥꯡꯗꯣꯛꯆꯔꯤ, ꯑꯥꯌꯨꯁ ꯍꯤꯂꯤꯡ ꯄꯣꯏꯟꯠ, ꯑꯥꯔꯃꯅꯤ ꯕꯤꯜꯗꯤꯡ, ꯄꯥꯈꯪꯂꯥꯛꯄꯝ ꯄꯔꯦꯡ, ꯀꯛꯆꯤꯡ ꯈꯨꯟꯌꯥꯏ ꯂꯩꯀꯥꯏ꯫ ꯃꯐꯝ ꯑꯁꯤꯗ ꯑꯥꯌꯨꯁꯀꯤ ꯂꯥꯌꯦꯡꯕꯒꯤ ꯈꯨꯗꯣꯡꯆꯥꯕ ꯐꯪꯕꯤꯔꯒꯅꯤ꯫ ꯂꯣꯏꯅꯅ ꯃꯈꯜ ꯈꯨꯗꯤꯡꯃꯛꯀꯤ ꯊꯦꯔꯥꯄꯤ ꯇꯧꯕꯒꯤ ꯈꯨꯗꯣꯡꯆꯥꯕꯁꯨ ꯐꯪꯕꯤꯒꯅꯤ꯫ ꯊꯦꯔꯥꯄꯤ ꯃꯈꯜꯁꯤꯡ ꯑꯗꯨꯗꯤ homeopathic consultation, yoga and naturopathic consultation, Ayush medicine, acupuncture, massage therapy, yoga therapy, steam bath, ultrasound therapy, interferential therapy, infrared therapy, vibro massage, back therapy, weight loss therapy ꯑꯁꯤꯅꯆꯤꯡꯕ ꯃꯈꯜ ꯀꯌꯥꯒꯤ ꯊꯦꯔꯥꯄꯤꯁꯤꯡ ꯐꯪꯕꯤꯒꯅꯤ꯫ ꯂꯣꯏꯅꯅ ꯂꯤꯚꯔꯒꯤ ꯑꯅꯥꯕ ꯑꯃꯗꯤ ꯀꯤꯗꯅꯤꯗ ꯅꯨꯡ ꯂꯩꯕ ꯑꯃꯗꯤ ꯇꯣꯟꯁꯤꯂꯥꯏꯇꯤꯁ, ꯁ꯭ꯀꯤꯟꯒꯤ ꯄ꯭ꯔꯣꯕ꯭ꯂꯦꯝ, ꯂꯣꯏꯅꯅ ꯅꯨꯄꯤꯒꯤ ꯑꯅꯥꯕꯁꯤꯡ ꯑꯃꯗꯤ ꯑꯦꯟꯖꯥꯏꯇꯤ, ꯁ꯭ꯇ꯭ꯔꯦꯁ, ꯇꯨꯝꯕ ꯌꯥꯗꯕ ꯑꯁꯤꯅꯆꯤꯡꯕ ꯑꯁꯤꯒꯤ ꯂꯥꯌꯦꯡꯒꯤ ꯈꯨꯗꯣꯡꯆꯥꯕ ꯄꯤꯖꯔꯤ꯫ ꯃꯁꯤ ꯈꯛꯇ ꯅꯠꯇꯅ ꯑꯦꯂꯔꯖꯤꯛ ꯑꯣꯏꯕ, ꯒꯥꯎꯠ ꯂꯩꯕ, ꯍꯥꯔꯠ ꯑꯃꯗꯤ ꯃꯁꯤꯒ ꯃꯔꯤ ꯂꯩꯅꯕ ꯂꯥꯏꯅꯥꯁꯤꯡ, ꯗꯥꯏꯕꯦꯇꯤꯁ ꯑꯃꯗꯤ ꯍꯛꯆꯥꯡꯒꯤ ꯋꯦꯠ ꯍꯦꯟꯒꯠꯄ, ꯇꯣꯉꯥꯟ ꯇꯣꯉꯥꯟꯕ ꯂꯥꯏꯅꯥ ꯀꯌꯥꯒꯤ ꯃꯔꯝꯗꯁꯨ ꯇꯥꯟꯅꯕꯤꯕ ꯌꯥꯒꯅꯤ꯫ ꯅꯤꯡꯊꯧꯀꯥꯕ ꯅꯨꯃꯤꯠꯇꯒꯤꯅ ꯊꯥꯡꯖ ꯅꯨꯃꯤꯠꯀꯤ ꯑꯌꯨꯛ ꯄꯨꯡ 9ꯗꯒꯤꯅ ꯄꯨꯡ 2 ꯐꯥꯎꯕ, ꯂꯣꯏꯅꯅ ꯅꯣꯡꯃꯥꯏꯖꯤꯡ ꯅꯨꯃꯤꯠ ꯑꯌꯨꯛ ꯄꯨꯡ 8ꯗꯒꯤꯅ ꯅꯨꯡꯊꯤꯜ ꯄꯨꯡ 4 ꯐꯥꯎꯕꯒꯤ ꯗꯣꯛꯇꯔ ꯎꯅꯕꯤꯕꯒꯤ ꯈꯨꯗꯣꯡꯆꯥꯕ ꯐꯪꯕꯤꯒꯅꯤ꯫ ꯑꯀꯨꯞꯄ ꯃꯔꯣꯜꯒꯤꯗꯃꯛ 8413935890, ꯂꯣꯏꯅꯅ 6009968145꯫ Ayush Healing Point, Cure with Care, ꯑꯥꯔꯃꯥꯅꯤ building, Pakhanglakpam ꯄꯔꯦꯡ, ꯀꯛꯆꯤꯡ ꯈꯨꯟꯌꯥꯏ ꯂꯩꯀꯥꯏ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ New Era Higher Secondary School ꯊꯧꯕꯥꯜꯅ High School Leaving Certificate Examination 2024 ꯊꯥꯔꯤꯕ ꯃꯍꯩꯔꯣꯏꯁꯤꯡꯗ ꯌꯥꯏꯐ ꯄꯥꯎꯖꯦꯜ ꯄꯤꯖꯔꯤ꯫ ꯂꯣꯏꯅꯅ ꯍꯧꯈꯤꯕ ꯆꯍꯤ ꯀꯌꯥꯗꯒꯤ ꯁ꯭ꯀꯨꯜ ꯑꯁꯤꯅ ꯂꯦꯞꯇꯅ ꯀ꯭ꯂꯥꯁ 11 ꯁꯥꯏꯟꯁꯀꯤ ꯁ꯭ꯄꯦꯁꯦꯜ ꯐ꯭ꯔꯤ ꯐꯥꯎꯟꯗꯦꯁꯟ ꯀꯣꯔꯁ ꯇꯧꯕꯒꯨꯝꯅ, ꯍꯟꯗꯛ ꯆꯍꯤꯒꯤ ꯂꯥꯛꯂꯤꯕ ꯑꯦꯄ꯭ꯔꯤꯜꯒꯤ ꯇꯥꯡ 10, ꯏꯪ 2024ꯗꯒꯤ ꯍꯧꯖꯔꯒꯅꯤ꯫ ꯅꯤꯡꯊꯤꯅ ꯇ꯭ꯔꯦꯟ ꯇꯧꯔꯕ ꯑꯣꯖꯥꯁꯤꯡꯅ ꯁꯕꯖꯦꯛ ꯁꯨꯅ, ꯍꯥꯏꯕꯗꯤ ꯐꯤꯖꯤꯛꯁ, ꯀꯦꯃꯤꯁꯇ꯭ꯔꯤ, ꯕꯥꯏꯑꯣꯂꯣꯖꯤ, ꯃꯦꯊꯃꯦꯇꯤꯛꯁ, ꯏꯪꯂꯤꯁ ꯑꯃꯗꯤ ꯀꯝꯄ꯭ꯌꯨꯇꯔ ꯁꯥꯏꯟꯁꯅꯆꯤꯡꯕ ꯑꯌꯨꯛꯇ ꯁꯕꯖꯦꯛ ꯑꯍꯨꯝ, ꯑꯗꯨꯒ ꯅꯨꯡꯊꯤꯜꯗ ꯁꯕꯖꯦꯛ ꯑꯍꯨꯝ, ꯅꯨꯡꯇꯤꯒꯤ ꯑꯌꯨꯛ ꯄꯨꯡ 5ꯗꯒꯤ ꯍꯧꯖꯒꯅꯤ꯫ ꯑꯔꯥꯞꯄ ꯃꯐꯝꯗꯒꯤ ꯀꯣꯔꯁ ꯑꯁꯤꯕꯨ ꯌꯥꯎꯕꯤꯅꯤꯡꯕ ꯃꯍꯩꯔꯣꯏꯁꯤꯡꯒꯤꯗꯃꯛ ꯐ꯭ꯔꯤ ꯕꯣꯔꯗꯤꯡꯒꯤ ꯈꯨꯗꯣꯡꯆꯥꯕꯁꯨ ꯄꯤꯖꯔꯤ꯫ ꯁ꯭ꯀꯨꯜ ꯑꯁꯤꯅ ꯍꯧꯕꯗꯒꯤ ꯂꯦꯞꯄ ꯂꯩꯇꯅ ꯀꯣꯁꯦꯝꯅ ꯂꯧꯕ ꯍꯥꯌꯔ ꯁꯦꯀꯦꯟꯗꯔꯤ ꯑꯦꯛꯖꯥꯃꯤꯅꯦꯁꯟꯁꯤꯡꯗ 4th, 5th, 12, 13, 14, 15, 17, ꯂꯣꯏꯅꯅ 18 ꯑꯃꯗꯤ 20 ꯔꯦꯡꯛ ꯄꯨꯊꯣꯛꯄ ꯉꯝꯖꯈ꯭ꯔꯦ꯫ ꯐ꯭ꯔꯤ ꯀꯣꯆꯤꯡ ꯀ꯭ꯂꯥꯁ ꯑꯁꯤꯕꯨ ꯏꯟꯇꯔꯦꯁ ꯂꯩꯕꯤꯕ ꯃꯍꯩꯔꯣꯏꯁꯤꯡꯅ ꯄꯤꯖꯔꯤꯕ ꯃꯣꯕꯥꯏꯜ ꯅꯝꯕꯔ 8837040537, ꯂꯣꯏꯅꯅ 7085247055 ꯑꯃꯗꯤ 9612915991 ꯍꯥꯏꯔꯤꯕ ꯅꯝꯕꯔꯁꯤꯡ ꯑꯁꯤꯗꯒꯤ ꯑꯀꯨꯞꯄ ꯃꯔꯣꯜ ꯅꯠꯇ꯭ꯔꯒ ꯁ꯭ꯀꯨꯜꯗ ꯂꯦꯡꯕꯤꯔꯛꯂꯒ ꯈꯪꯕꯤꯕ ꯌꯥꯒꯅꯤ꯫ ꯄꯥꯎꯖꯦꯟꯖꯔꯤꯕ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜ, ꯊꯧꯕꯥꯜ꯫ ꯀꯔꯤꯒꯨꯝꯕ ꯑꯗꯣꯝ ꯌꯨꯝꯗ ꯂꯩꯕ ꯑꯅꯥꯕꯁꯤꯡꯒꯤ ꯍꯤꯗꯥꯛ ꯀꯥꯞꯄ, ꯗ꯭ꯔꯦꯁꯤꯡ ꯇꯧꯕ, ꯕ꯭ꯂꯗ ꯁꯦꯝꯄꯜ ꯂꯧꯕ, ꯔꯥꯏꯜꯁ ꯇ꯭ꯌꯨꯕ ꯍꯥꯞꯄ, ꯀꯦꯊꯦꯇꯔꯥꯏꯖꯦꯁꯟ ꯍꯥꯞꯄ, ꯑꯦꯅꯤꯃꯥ ꯇꯧꯕꯤꯅꯕ ꯑꯦꯛꯁꯄꯤꯔꯤꯌꯦꯟꯁ ꯂꯩꯔꯕ ꯅꯔꯁ ꯑꯃꯗꯤ ꯗꯣꯛꯇꯔ ꯊꯤꯕꯗ ꯑꯋꯥꯕ ꯊꯦꯡꯅꯕꯤꯔꯕꯗꯤ ꯋꯥꯕꯤꯔꯒꯅꯨ꯫ ꯃꯦꯗꯂꯦꯟ ꯍꯣꯝ ꯅꯔꯁꯤꯡ ꯀꯦꯌꯔ ꯁꯔꯚꯤꯁ ꯃꯅꯤꯄꯨꯔꯅ ꯄꯨꯡ 24 ꯆꯨꯞꯅ ꯑꯗꯣꯝꯒꯤ ꯌꯨꯝꯗ ꯂꯥꯛꯇꯨꯅ ꯍꯤꯗꯥꯛ ꯀꯥꯞꯄ, ꯏꯟꯖꯦꯛꯁꯟ ꯄꯤꯕ, ꯗ꯭ꯔꯦꯁꯤꯡ ꯇꯧꯕ, ꯐꯤꯗꯤꯡ ꯇ꯭ꯌꯨꯕ ꯍꯥꯞꯄ, ꯀꯦꯊꯦꯇꯔ ꯍꯥꯞꯄ ꯑꯃꯗꯤ ꯃꯈꯜ ꯀꯌꯥꯒꯤ ꯑꯅꯥꯕꯁꯤꯡ ꯑꯦꯛꯁꯄꯤꯔꯤꯌꯦꯟꯁ ꯂꯩꯔꯕ ꯗꯣꯛꯇꯔ ꯑꯃꯗꯤ ꯅꯔꯁꯁꯤꯡ ꯂꯥꯛꯇꯨꯅ ꯃꯇꯦꯡ ꯄꯥꯡꯖꯔꯤ꯫ ꯑꯀꯨꯞꯄ ꯃꯔꯣꯜꯒꯤꯗꯃꯛ ꯃꯦꯗꯤꯂꯦꯟꯒꯤ ꯍꯦꯜꯞꯂꯥꯏꯟ ꯅꯝꯕꯔ 9205987988ꯇ ꯀꯣꯜ ꯇꯧꯗꯨꯅ ꯇꯥꯟꯅꯕꯤꯌꯨ꯫ ꯅꯦꯁꯅꯦꯜ ꯑꯃꯗꯤ ꯁ꯭ꯇꯦꯠ ꯑꯦꯋꯥꯔꯗꯤ MD ꯖꯤꯌꯥ ꯎꯜ ꯍꯛꯄꯨ ꯁꯝꯅ ꯃꯈꯥꯗ ꯄꯤꯖꯔꯤꯕ ꯂꯥꯏꯑꯣꯡꯁꯤꯡ ꯑꯁꯤ ꯂꯥꯌꯦꯡꯖꯔꯤ: ꯃꯅꯨꯡ ꯆꯪꯕ ꯌꯥꯗꯕ, ꯃꯅꯨꯡ ꯆꯪꯕꯗ ꯆꯥꯡ ꯅꯥꯏꯗꯕ, ꯃꯅꯨꯡ ꯆꯪꯕꯗ ꯃꯇꯝ ꯀꯨꯏꯅ ꯆꯪꯕ, ꯁꯧꯖ ꯅꯥꯟꯊꯕ, ꯑꯃꯥꯡꯊꯣꯡ ꯃꯌꯥꯗ ꯄꯣꯝꯕ, ꯑꯃꯥꯡꯊꯣꯡ ꯃꯅꯨꯡꯗ ꯄꯣꯝꯕ, ꯑꯃꯥꯡꯊꯣꯡꯗ ꯃꯈꯨꯟ ꯍꯨꯠꯂꯒ ꯅꯥꯏ ꯆꯥꯕ, ꯐꯤꯁꯇꯨꯂꯥ, ꯑꯃꯥꯡꯊꯣꯡꯒꯤ ꯑꯀꯣꯏꯕꯗ ꯃꯔꯦꯡ ꯃꯔꯦꯡ ꯆꯠꯂꯒ ꯍꯥꯒꯠꯆꯕ, ꯄꯨꯛ ꯅꯨꯡꯁꯤꯠ ꯀꯥꯕ, ꯒ꯭ꯌꯥꯁꯇ꯭ꯔꯤꯛ ꯄ꯭ꯔꯣꯕ꯭ꯂꯦꯝ ꯂꯩꯕ, ꯏ ꯇꯥꯕ, ꯆꯤꯛꯄ ꯅꯥꯕ, ꯇꯣꯟꯁꯤꯜ, ꯁꯥꯏꯅꯁ, ꯑꯁꯃꯥ, ꯈ꯭ꯋꯥꯡ ꯅꯥꯕ, ꯊꯥꯒꯤ ꯈꯣꯡꯀꯥꯞ ꯆꯥꯡ ꯅꯥꯏꯗꯕ, ꯐꯤꯉꯧ ꯆꯠꯄ, ꯁꯤꯡꯂꯤ ꯅꯥꯎꯔꯤ ꯁꯣꯟꯊꯕ ꯑꯁꯤꯅꯆꯤꯡꯕꯁꯤꯡ ꯂꯥꯌꯦꯡꯖꯔꯤ꯫ ꯂꯥꯌꯦꯡꯖꯔꯤꯕ ꯃꯐꯝꯁꯤꯡꯗꯤ ꯀꯦꯀ꯭ꯔꯨ ꯚꯤꯂꯥ, ꯅꯣꯔꯠ AOC, opposite ꯀꯦꯀ꯭ꯔꯨ ꯄꯥꯠ, ꯏꯝꯐꯥꯜ, ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 5 ꯐꯥꯎꯕ꯫ ꯃꯌꯥꯡ ꯏꯝꯐꯥꯜ ꯀꯣꯆꯥꯛ ꯕꯖꯥꯔꯗ ꯑꯌꯨꯛꯀꯤ ꯄꯨꯡ 6ꯇꯒꯤ ꯑꯌꯨꯛꯀꯤ ꯄꯨꯡ 9 ꯐꯥꯎꯕ꯫ ꯌꯥꯏꯔꯤꯄꯣꯛ ꯕꯥꯃꯣꯟ ꯂꯩꯀꯥꯏ, ꯀꯕꯔꯁꯇꯥꯟ ꯔꯣꯗ, ꯊꯥꯡꯖ ꯅꯨꯃꯤꯠ ꯑꯃꯁꯨꯡ ꯌꯨꯝꯁꯀꯩꯁ ꯈꯨꯗꯤꯡꯒꯤ ꯑꯌꯨꯛꯀꯤ ꯄꯨꯡ 10ꯗꯒꯤ ꯅꯨꯡꯊꯤꯜꯒꯤ ꯄꯨꯡ 4 ꯐꯥꯎꯕ꯫ ꯖꯨꯃꯤ ꯀꯣꯂꯣꯅꯤ, ꯑꯣꯜ ꯕꯖꯥꯔ, ꯅꯤꯌꯔ ꯃꯨꯁꯂꯤꯝ ꯃꯁꯖꯤꯗ, ꯁꯤꯁꯤꯄꯨꯔ꯫ ꯑꯀꯨꯞꯄ ꯃꯔꯣꯜꯒꯤꯗꯃꯛ ꯀꯟꯇꯦꯛ ꯇꯧꯕꯤꯌꯨ, MD ꯖꯤꯌꯥ ꯎꯜ ꯍꯛ ꯄꯨꯁꯝ, 8414825323꯫ ꯑꯃꯨꯛꯇꯪ ꯍꯟꯅ, 8414825323꯫ ꯁꯤꯗꯔꯥ ꯃꯅꯤꯄꯨꯔꯗ ꯅꯥꯂꯥ ꯁꯥꯔꯦ ꯍꯥꯏꯁꯦ? ꯑꯣ, ꯃꯦꯆꯤꯟꯁꯨ ꯁꯤꯗ ꯁꯥꯔꯒ ꯅꯥꯂꯥꯁꯨ ꯁꯤꯗ ꯑꯗꯨꯝ ꯁꯦꯝꯕ꯫ ꯑꯉꯛꯄꯅꯤꯅꯦ꯫ ꯀꯣꯟꯁꯝ ꯏꯟꯇꯔꯄ꯭ꯔꯥꯏꯖꯦꯁ, ꯁꯤꯡꯖꯃꯩ, ꯑꯣꯏꯅꯥꯝ ꯊꯤꯡꯉꯦ꯫ ꯌꯨꯝ ꯑꯃ ꯁꯥꯕꯗ ꯅꯣꯡ ꯌꯥꯅꯅꯕ ꯅꯥꯂꯥ ꯌꯥꯎꯗꯕ ꯌꯥꯗꯦ꯫ ꯑꯌꯥꯝꯕꯅ ꯅꯥꯂꯥꯁꯤꯡ ꯑꯁꯤ ꯃꯄꯥꯟ ꯂꯝꯒꯤ ꯄꯣꯠꯊꯣꯛ ꯑꯣꯏꯅ ꯂꯣꯏꯅꯃꯛ ꯁꯤꯖꯤꯟꯅꯩ꯫ ꯑꯗꯨꯕꯨ ꯋꯥꯕꯤꯔꯨꯔꯒꯅꯨ, ꯏꯔꯝꯗꯝ ꯑꯁꯤꯗ ꯁꯥꯖꯕ ꯀ꯭ꯋꯥꯂꯤꯇꯤ ꯂꯩꯔꯕ, ꯃꯃꯜꯁꯨ ꯍꯣꯡꯕ, ꯑꯗꯣꯝ ꯑꯗꯣꯝꯒꯤ ꯑꯄꯥꯝꯕ ꯐꯤꯠ ꯃꯁꯤꯡꯗ ꯑꯁꯥꯡꯕ ꯅꯥꯂꯥꯁꯤꯡ ꯂꯧꯕꯤꯕ ꯌꯥꯒꯅꯤ꯫ ꯇꯣꯉꯥꯟ ꯇꯣꯉꯥꯟꯕ ꯃꯆꯨꯁꯤꯡꯗ ꯅꯥꯂꯥꯁꯤꯡ ꯑꯁꯤ ꯂꯧꯕꯤꯕ ꯌꯥꯒꯅꯤ꯫ ꯏꯔꯝꯗꯝ ꯃꯅꯤꯄꯨꯔ ꯑꯁꯤꯗ ꯄꯨꯊꯣꯛꯆꯕ, ꯃꯤꯔꯝꯗ ꯁꯦꯜ ꯆꯠꯇꯅꯕ ꯑꯃꯗꯤ ꯃꯐꯝ ꯑꯁꯤꯗ ꯂꯩꯔꯤꯕ ꯁꯤꯟꯃꯤ ꯀꯌꯥꯗꯁꯨ ꯊꯕꯛ ꯄꯤꯔꯤꯕ ꯃꯐꯝꯅꯤ꯫ ꯀꯣꯟꯁꯝ ꯏꯟꯇꯔꯄ꯭ꯔꯥꯏꯖꯦꯁ, ꯁꯤꯡꯖꯃꯩ ꯑꯣꯏꯅꯥꯝ ꯊꯤꯡꯉꯦꯅ ꯄꯨꯊꯣꯛꯆꯕ ꯅꯥꯂꯥ꯫ ꯍꯥꯏꯔꯤꯕ ꯄꯣꯠꯂꯝꯁꯤꯡ ꯑꯁꯤ ꯇꯤꯟ ꯌꯣꯟꯕ ꯗꯨꯀꯥꯟ ꯑꯃꯗꯤ ꯍꯥꯔꯗꯋꯦꯌꯔꯁꯤꯡꯗ ꯐꯪꯕꯤꯒꯅꯤ꯫ ꯀꯣꯟꯁꯝ ꯏꯟꯇꯔꯄ꯭ꯔꯥꯏꯖꯦꯁ, ꯁꯤꯡꯖꯃꯩ ꯑꯣꯏꯅꯥꯝ ꯊꯤꯡꯉꯦ꯫ ꯑꯀꯨꯞꯄ ꯃꯔꯣꯜꯒꯤꯗꯃꯛ 8837271494, ꯂꯣꯏꯅꯅ 7005355592꯫ ꯀꯥꯎꯕꯤꯔꯒꯅꯨ, ꯀꯥꯎꯕꯤꯔꯒꯅꯨ, ꯀꯣꯟꯁꯝ ꯏꯟꯇꯔꯄ꯭ꯔꯥꯏꯖꯦꯁ, ꯁꯤꯡꯖꯃꯩ ꯑꯣꯏꯅꯥꯝ ꯊꯤꯡꯉꯦ꯫ ꯑꯉꯛꯄꯅꯤ, ꯀꯣꯟꯁꯝ ꯏꯟꯇꯔꯄ꯭ꯔꯥꯏꯖꯦꯁꯅ ꯄꯨꯊꯣꯛꯄ ꯏꯁꯤꯡ ꯌꯥꯅꯕ ꯅꯥꯂꯥꯁꯦ ꯃꯃꯜꯁꯨ ꯍꯣꯡꯕ, ꯑꯄꯥꯝꯕ ꯃꯆꯨ, ꯑꯗꯣꯝꯒꯤ ꯑꯄꯥꯝꯕ ꯑꯁꯥꯡꯕ ꯂꯣꯏꯅ ꯐꯪꯕꯤꯔꯒꯅꯤ꯫ ꯑꯦꯛꯁꯦꯁꯔꯤꯁ ꯌꯥꯎꯅ ꯄꯨꯂꯞ ꯐꯪꯂꯕꯅꯤ꯫ ꯀ꯭ꯋꯥꯂꯤꯇꯤ ꯂꯩꯔꯕ ꯀꯣꯟꯁꯝ ꯏꯟꯇꯔꯄ꯭ꯔꯥꯏꯖꯦꯁꯅ ꯄꯨꯊꯣꯛꯄ ꯅꯥꯂꯥ꯫ ꯏꯝꯐꯥꯜ ꯋꯦꯁ ꯗꯤꯁꯇ꯭ꯔꯤꯛꯀꯤ ꯅꯤꯡꯊꯦꯝꯆꯥ ꯀꯥꯔꯣꯡꯗ ꯂꯩꯕ Holistic Vista Substance Use Disorders Treatment Centreꯅ drug ꯑꯃꯁꯨꯡ ꯑꯜꯀꯣꯍꯣꯜꯒꯤ ꯄ꯭ꯔꯣꯕ꯭ꯂꯦꯝ ꯂꯩꯔꯕꯁꯤꯡ ꯃꯇꯝꯒ ꯆꯨꯅꯕ ꯃꯑꯣꯡꯗ ꯁꯦꯜ ꯌꯥꯝꯅ ꯆꯪꯗꯅ ꯂꯥꯌꯦꯡꯂꯤ꯫ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯂꯥꯏꯁꯦꯟꯁ ꯃꯈꯥꯗ ꯆꯂꯥꯏꯔꯤꯕ ꯇ꯭ꯔꯤꯠꯃꯦꯟꯠ ꯁꯦꯟꯇꯔ ꯑꯁꯤꯅ ꯄꯤꯔꯤꯕ ꯇꯣꯉꯥꯟ ꯇꯣꯉꯥꯟꯕ ꯁꯔꯚꯤꯁꯁꯤꯡꯗꯤ detoxification, yoga and meditation, psychoeducation, art therapy, group therapy, cognitive behavioural therapy, case management, relapse prevention program, relationship building worksheet, family and friends therapy, individual therapy, addiction co-occurring therapy, aftercare, extended care, recovery convergence meeting ꯑꯁꯤꯅꯆꯤꯡꯕꯅꯤ꯫ ꯃꯂꯦꯁꯤꯌꯥꯒꯤ ꯃꯂꯥꯀꯥꯗ ꯂꯩꯕ ꯑꯦꯁꯤꯌꯥ ꯃꯦꯇ꯭ꯔꯣꯄꯣꯂꯤꯇꯥꯟ ꯌꯨꯅꯤꯚꯔꯁꯤꯇꯤꯗꯒꯤ ꯑꯦꯗꯤꯛꯁꯟ ꯂꯥꯏꯅꯥꯒꯤ ꯃꯇꯥꯡꯗ ꯃꯥꯁꯇꯔꯁ ꯗꯤꯒ꯭ꯔꯤ ꯄꯥꯏꯕꯗ ꯅꯠꯇꯅ ICCE Colombo ꯄ꯭ꯂꯥꯟꯗꯒꯤ ꯏꯟꯇꯔꯅꯦꯁꯅꯦꯜ ꯁꯔꯇꯤꯐꯥꯏꯗ ꯑꯣꯏꯔꯕ ꯗꯣꯛꯇꯔ ꯁꯥꯄꯝ ꯂꯂꯤꯠꯅ ꯂꯤꯡꯈꯠꯄ ꯇ꯭ꯔꯤꯠꯃꯦꯟꯠ ꯁꯦꯟꯇꯔ ꯑꯁꯤꯗ ꯃꯤꯑꯣꯏ 2000ꯒꯤ ꯃꯊꯛꯇ ꯂꯥꯌꯦꯡꯈ꯭ꯔꯦ꯫ ꯃꯁꯤꯒꯤ ꯃꯅꯨꯡ ꯃꯤꯑꯣꯏ 1000 ꯍꯦꯟꯅ ꯃꯍꯧꯁꯥꯒꯤ ꯄꯨꯟꯁꯤꯗ ꯍꯜꯂꯛꯄ ꯉꯝꯈ꯭ꯔꯦ꯫ ꯇ꯭ꯔꯤꯠꯃꯦꯟꯠ ꯁꯦꯟꯇꯔ ꯑꯁꯤꯗ ꯂꯩꯔꯤꯕ ꯁ꯭ꯇꯥꯐ ꯄꯨꯝꯅꯃꯛ ꯅꯦꯁꯅꯦꯜ ꯑꯃꯁꯨꯡ ꯏꯟꯇꯔꯅꯦꯁꯅꯦꯜꯒꯤ ꯊꯥꯛꯇ ꯇ꯭ꯔꯦꯅꯤꯡ ꯐꯪꯂꯕ ꯉꯥꯛꯇꯅꯤ꯫ ꯍꯞꯇꯥ ꯈꯨꯗꯤꯡꯒꯤ ꯃꯦꯗꯤꯀꯦꯜ ꯑꯣꯐꯤꯁꯔꯅ ꯇ꯭ꯔꯤꯠꯃꯦꯟꯠ ꯂꯧꯔꯤꯕ ꯈꯨꯗꯤꯡꯃꯛ ꯔꯨꯇꯤꯟ ꯆꯦꯛꯑꯞ ꯇꯧꯗꯨꯅ ꯌꯥꯝꯅ ꯆꯦꯛꯁꯤꯟꯅ ꯂꯥꯌꯦꯡ ꯆꯠꯊꯩ꯫ ꯑꯃꯔꯣꯝꯗ ꯇ꯭ꯔꯤꯠꯃꯦꯟꯠ ꯁꯦꯟꯇꯔ ꯑꯁꯤꯗ ꯂꯩꯔꯤꯕ ꯃꯤꯑꯣꯏ ꯈꯨꯗꯤꯡꯃꯛꯀꯤ ꯔꯥꯏꯠ ꯃꯄꯨꯡ ꯐꯥꯅ ꯏꯀꯥꯏ ꯈꯨꯝꯅꯔꯒ ꯂꯥꯌꯦꯡ ꯆꯠꯊꯕ ꯑꯁꯤꯅ ꯃꯔꯝ ꯑꯣꯏꯔꯒ ꯁ꯭ꯇꯥꯐ ꯑꯃꯁꯨꯡ ꯄꯦꯁꯦꯟꯠ ꯑꯅꯤꯒꯤ ꯃꯔꯛꯇ ꯑꯐꯕ ꯃꯔꯤ ꯊꯝꯕ ꯉꯝꯃꯤ꯫ ꯃꯁꯤꯗ ꯅꯠꯇꯅ ꯐꯦꯃꯤꯂꯤ ꯑꯦꯖꯨꯀꯦꯁꯟ ꯄ꯭ꯔꯣꯒ꯭ꯔꯥꯝ ꯄꯥꯡꯊꯣꯛꯇꯨꯅ ꯑꯦꯗꯤꯛꯁꯟ ꯂꯥꯏꯅꯥ ꯀꯔꯝꯅ ꯊꯦꯡꯅꯒꯅꯤ ꯍꯥꯏꯕꯒꯤ ꯒ꯭ꯌꯥꯟ ꯂꯧꯁꯤꯡꯁꯤꯡꯁꯨ ꯏꯃꯨꯡ ꯃꯅꯨꯡꯗ ꯆꯞ ꯆꯥꯅ ꯄꯤꯔꯤ꯫ ꯀꯅꯥꯒꯨꯝꯕ ꯗ꯭ꯔꯒ ꯅꯠꯇ꯭ꯔꯒ ꯑꯜꯀꯣꯍꯣꯜꯒꯤ ꯄ꯭ꯔꯣꯕ꯭ꯂꯦꯝ ꯂꯩꯕ ꯌꯥꯎꯔꯕꯗꯤ ꯇ꯭ꯔꯤꯠꯃꯦꯟꯠ ꯁꯦꯟꯇꯔ ꯑꯁꯤꯒꯤ ꯐꯣꯟ ꯅꯝꯕꯔ 9774857077 ꯅꯠꯇ꯭ꯔꯒ 8798621531 ꯅꯠꯇ꯭ꯔꯒ 9612323551ꯗ ꯉꯁꯤꯃꯛ ꯇꯥꯟꯅꯕꯤꯌꯨ꯫ ꯍꯥꯡꯗꯣꯛꯆꯔꯦ, ꯍꯥꯡꯗꯣꯛꯆꯔꯦ꯫ ꯂꯝꯖꯤꯡ De-Addiction Rehab Centre, a centre for ꯌꯦꯜꯍꯧꯃꯤ rehabilitation. ꯈꯥꯡꯉꯕꯣꯛ ꯄꯥꯔꯠ 3 ꯂꯝꯗꯥꯏꯕꯨꯡ꯫ ꯁꯤꯟꯖ ꯂꯥꯡꯖꯔꯤꯕ ꯊꯧꯕꯥꯜ ꯗꯤꯁꯇ꯭ꯔꯤꯛꯇ ꯂꯩꯔꯤꯕ ꯇꯣꯉꯥꯟ ꯇꯣꯉꯥꯟꯕ ꯏꯃꯥ ꯃꯩꯔꯥ ꯄꯥꯏꯕꯤꯁꯤꯡ, ꯅꯤꯁꯥꯒꯤ ꯏꯄꯥꯛꯇ ꯂꯨꯞꯈ꯭ꯔꯕ ꯑꯐꯕ ꯐꯠꯇꯕ ꯈꯟꯊꯕ ꯉꯝꯗ꯭ꯔꯕ ꯈꯨꯟꯅꯥꯏ ꯑꯁꯤꯒꯤ ꯏꯟꯈꯠꯂꯛꯂꯤꯕ ꯅꯍꯥꯁꯤꯡ, ꯏꯔꯝꯗꯝ ꯑꯁꯤꯗ ꯊꯧꯗꯣꯛ ꯋꯥꯊꯣꯛ ꯀꯌꯥꯗ ꯆꯦꯟꯅꯔꯛꯂꯤ꯫ ꯑꯁꯤꯒꯨꯝꯕ ꯀꯌꯥ ꯑꯁꯤꯗꯒꯤ ꯃꯈꯣꯏꯕꯨ ꯑꯆꯨꯝꯕ ꯂꯝꯕꯤꯗ ꯄꯨꯔꯛꯅꯅꯕ, ꯑꯐꯕ ꯈꯨꯟꯅꯥꯏꯒꯤ ꯀꯪꯂꯩꯄꯥꯛꯀꯤ ꯋꯥꯈꯜ ꯈꯟꯕ ꯉꯝꯕ ꯌꯦꯜꯍꯧꯃꯤ ꯑꯃ ꯑꯣꯏꯅꯅꯕꯒꯤꯗꯃꯛ, ꯂꯣꯏꯅꯅ ꯃꯁꯥ ꯃꯊꯟꯇ ꯃꯔꯣꯝꯗꯣꯝ ꯂꯦꯞꯆꯕ ꯉꯝꯅꯅꯕꯒꯤꯗꯃꯛ ꯍꯣꯠꯅꯖꯔꯤꯕ ꯂꯝꯖꯤꯡ ꯗꯤ ꯑꯦꯗꯤꯛꯁꯟ ꯔꯤꯍꯦꯕ ꯁꯦꯟꯇꯔꯅꯤ꯫ ꯁꯦꯟꯇꯔ ꯑꯁꯤꯗꯕꯨ ꯂꯩꯔꯕꯗꯤ ꯃꯈꯣꯏꯗ ꯁꯦꯟꯃꯤꯠꯂꯣꯟ ꯐꯒꯠꯍꯟꯕ ꯑꯃꯗꯤ ꯇꯣꯉꯥꯟ ꯇꯣꯉꯥꯟꯕ ꯇ꯭ꯔꯦꯅꯤꯡ ꯀꯌꯥ ꯄꯤꯗꯨꯅ ꯇꯥꯛꯄꯤ ꯇꯝꯕꯤꯒꯅꯤ꯫ ꯃꯈꯣꯏꯅ ꯊꯕꯛ ꯁꯨꯖꯗꯨꯅ ꯌꯨꯝꯗ ꯂꯩꯍꯧꯔꯤꯕ ꯑꯍꯜ ꯂꯃꯟꯁꯤꯡ ꯑꯃꯗꯤ ꯃꯆꯥꯁꯤꯡꯒꯤ ꯁꯦꯟꯃꯤꯠꯂꯣꯟꯗ ꯃꯇꯦꯡ ꯄꯥꯡꯕ ꯉꯝꯅꯕ ꯍꯣꯠꯅꯕ ꯁꯦꯟꯇꯔ ꯑꯁꯤꯗ ꯖꯤꯝ ꯑꯃꯗꯤ ꯌꯣꯒꯥꯒꯤ ꯈꯨꯗꯣꯡꯆꯥꯕ ꯄꯤꯔꯤꯕ ꯃꯐꯝꯅꯤ꯫ ꯑꯗꯣꯝ ꯑꯗꯣꯝꯒꯤ ꯅꯤꯁꯥꯗ ꯂꯥꯏꯆꯨꯗꯨꯅ ꯂꯩꯔꯕ ꯏꯆꯥ ꯏꯁꯨꯁꯤꯡ ꯊꯝꯕꯗ ꯂꯨꯄꯥ ꯑꯃꯠꯇ ꯂꯧꯖꯗꯦ꯫ ꯇꯧꯕꯗꯗꯤ ꯑꯗꯣꯝ ꯑꯗꯣꯝꯒꯤ ꯅꯤꯁꯥꯗ ꯂꯥꯏꯆꯨ